ꯑꯍꯜ ꯂꯃꯟ, ꯏꯆꯤꯜ ꯏꯅꯥꯎ ꯃꯍꯩꯔꯣꯏ, ꯏꯆꯦ ꯏꯆꯜ ꯑꯣꯖꯥꯁꯤꯡ ꯄꯨꯝꯅꯃꯛꯄꯨ ꯑꯍꯥꯟꯕꯃꯛꯇꯗ ꯐꯤꯛꯁꯟ ꯑꯦꯟ ꯄꯣꯏꯇ꯭ꯔꯤ ꯀ꯭ꯂꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯖꯨꯟꯒꯤ ꯇꯥꯡ 16, ꯌꯥꯏꯐꯔꯕ ꯅꯣꯡꯃꯥꯏꯖꯤꯡ ꯅꯨꯃꯤꯠꯀꯤ ꯅꯨꯡꯊꯤꯜꯒꯤ ꯄꯨꯡ 1 ꯇꯥꯕ ꯃꯇꯝꯗ ꯅꯤꯉꯣꯝꯕꯝ ꯅꯟꯗꯣꯅ ꯏꯕ ꯇꯣꯉꯥꯟ ꯇꯣꯉꯥꯟꯕ ꯃꯅꯤꯄꯨꯔꯒꯤ ꯁꯛꯅꯥꯏꯔꯕꯁꯤꯡ ꯎꯅꯔꯨꯕꯒꯤ ꯈꯣꯝꯖꯤꯟꯕ ꯂꯥꯏꯔꯤꯛ ꯑꯃ, ꯑꯗꯨꯒ ꯁꯥꯍꯤꯇ꯭ꯌꯒꯤ ꯅꯩꯅꯕ ꯂꯥꯏꯔꯤꯛ ꯑꯃ, ꯂꯥꯏꯔꯤꯛ ꯑꯅꯤ ꯑꯁꯤ ꯍꯧꯖꯤꯛ ꯉꯥꯏꯍꯥꯛꯀꯤ ꯃꯇꯨꯡꯗ ꯐꯣꯡꯅꯅꯕꯒꯤꯗꯃꯛꯇ ꯉꯁꯤꯒꯤ ꯊꯧꯔꯝ ꯑꯁꯤ ꯍꯧꯅꯅꯕꯒꯤ ꯑꯌꯥꯕ ꯃꯌꯥꯝꯗꯒꯤ ꯂꯧꯖꯔꯤ꯫ ꯑꯍꯥꯟꯕꯃꯛꯇꯗ ꯉꯁꯤꯒꯤ ꯊꯧꯔꯝ ꯑꯁꯤꯒꯤ ꯃꯌꯥꯏ ꯇꯝꯕꯗ ꯂꯦꯡꯁꯤꯟꯕꯤꯒꯗꯕ, ꯏꯀꯥꯏ ꯈꯨꯝꯅꯖꯔꯤꯕ ꯉꯁꯤꯒꯤ ꯆꯤꯐ ꯒꯦꯁꯀꯤ ꯃꯐꯝ ꯂꯥꯟꯅ ꯂꯦꯡꯁꯤꯟꯕꯤꯒꯗꯕ ꯑꯣꯖꯥ ꯂꯣꯡꯖꯝ ꯖꯣꯏꯆꯟꯗ꯭ꯔ, ꯄ꯭ꯔꯁꯤꯗꯦꯟꯠ, ꯃꯅꯤꯄꯨꯔ ꯁꯥꯍꯤꯇ꯭ꯌ ꯄꯔꯤꯁꯠ ꯏꯝꯐꯥꯜꯕꯨ ꯐꯝꯕꯥꯛꯇ ꯂꯦꯡꯈꯠꯄꯤꯔꯛꯅꯕ ꯍꯥꯏꯖꯔꯤ꯫ ꯃꯊꯪꯗ ꯉꯁꯤꯒꯤ ꯊꯧꯔꯝ ꯑꯁꯤꯒꯤ ꯄ꯭ꯔꯤꯁꯥꯏꯗ ꯇꯧꯕꯤꯒꯗꯕ ꯏꯀꯥꯏ ꯈꯨꯝꯅꯖꯔꯤꯕ ꯗꯣꯛꯇꯔ ꯕꯨꯙꯤꯆꯟꯗ꯭ꯔ ꯍꯩꯁꯥꯝꯕ, ꯐꯤꯛꯁꯟ ꯑꯦꯟ ꯄꯣꯏꯇ꯭ꯔꯤ ꯀ꯭ꯂꯕꯀꯤ ꯍꯧꯖꯤꯛ ꯍꯧꯖꯤꯛ ꯄ꯭ꯔꯁꯤꯗꯦꯟꯠꯁꯨ ꯑꯣꯏꯕꯤꯔꯤꯕ ꯏꯌꯥꯝꯕꯕꯨꯁꯨ ꯉꯁꯤꯒꯤ ꯐꯝꯕꯥꯛꯇ ꯂꯦꯡꯈꯠꯄꯤꯔꯛꯅꯕ ꯅꯣꯂꯨꯛꯆꯔꯤ꯫ ꯃꯊꯪꯗ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯂꯥꯟꯗ ꯂꯦꯡꯁꯤꯟꯅꯕꯒꯤꯗꯃꯛꯇ ꯏꯀꯥꯏ ꯈꯨꯝꯅꯖꯔꯤꯕ ꯂꯝꯖꯦꯟꯕꯝ ꯏꯕꯣꯝꯆꯥ, ꯁꯥꯍꯤꯇ꯭ꯌ ꯑꯦꯀꯥꯗꯃꯤ ꯑꯦꯋꯥꯔꯗꯤ, ꯂꯣꯏꯅꯅ ꯄ꯭ꯔꯣꯐꯦꯁꯔ ꯅꯍꯥꯛꯄꯝ ꯑꯔꯨꯅꯥ, former Dean, School of Humanities, MU, ꯂꯣꯏꯅꯅ ꯗꯣꯛꯇꯔ ꯃꯍꯦꯝꯕꯝ ꯀꯨꯃꯥꯔꯤ ꯆꯅꯨ, ꯑꯦꯁꯣꯁꯤꯌꯦꯠ ꯄ꯭ꯔꯣꯐꯦꯁꯔ, ꯃꯅꯤꯄꯨꯔ ꯗꯤꯄꯥꯔꯠꯃꯦꯟꯠ, MU, ꯂꯣꯏꯅꯅ ꯂꯥꯏꯁ꯭ꯔꯝ ꯃꯦꯃꯨ, ꯏꯃꯤꯅꯦꯟꯠ ꯀ꯭ꯔꯤꯇꯤꯛ ꯑꯃꯁꯨꯡ ꯇ꯭ꯔꯥꯟꯁꯂꯦꯇꯔꯕꯨ ꯉꯁꯤꯒꯤ ꯒꯦꯁ ꯑꯣꯐ ꯑꯣꯅꯔꯒꯤ ꯐꯝꯂꯥꯟꯗ ꯂꯦꯡꯁꯤꯟꯕꯤꯅꯕ ꯅꯣꯂꯨꯛꯆꯔꯤ꯫ ꯉꯁꯤꯒꯤ ꯂꯥꯏꯔꯤꯛ ꯑꯁꯤ ꯑꯏꯕ ꯅꯟꯗꯣ ꯅꯤꯉꯣꯝꯕꯒꯤ ꯃꯥꯏꯀꯩꯗꯒꯤ ꯃꯐꯝ ꯑꯗꯨ ꯂꯦꯡꯁꯤꯟꯕꯤꯕꯁꯤꯡꯗ ꯆꯝꯂꯕ ꯈꯨꯗꯣꯜ ꯑꯃꯃꯝ ꯐꯪꯍꯟꯕꯤꯅꯕ ꯍꯣꯠꯅꯖꯒꯦ꯫ ꯃꯃꯥꯟꯅꯕ ꯌꯥꯝꯅ ꯁꯥꯡꯅ ꯂꯨꯅ ꯇꯤꯟꯅꯖꯔꯛꯄ ꯂꯩꯄꯥꯛ ꯃꯆꯥ ꯈꯨꯃꯟ ꯈꯨꯠꯂꯥꯏꯗꯒꯤ ꯃꯍꯥꯛꯅ ꯆꯝꯂꯕ ꯂꯣꯟ ꯑꯃꯃꯝ ꯑꯩꯈꯣꯏꯒꯤ ꯗꯥꯏꯁ ꯃꯦꯝꯕꯔꯁꯤꯡꯗ ꯐꯪꯍꯟꯕꯤꯅꯕ ꯃꯥꯒꯤ ꯃꯥꯏꯀꯩꯗꯒꯤ ꯇꯝꯖꯕꯅꯤ꯫ ꯕꯣꯛꯁ ꯃꯅꯨꯡꯗ ꯀꯔꯤ ꯌꯥꯎꯏ ꯍꯥꯏꯕꯗꯨꯗꯤ ꯑꯩꯈꯣꯏꯁꯨ ꯈꯪꯗ꯭ꯔꯦ꯫ ꯃꯃꯥꯡꯗ ꯅꯤꯡꯁꯤꯡꯕꯤꯕꯁꯤꯡꯅ ꯍꯥꯡꯗꯣꯛ ꯌꯦꯡꯕꯤꯅꯕ ꯅꯤꯡꯁꯤꯡꯖꯔꯤ꯫ ꯀꯔꯤꯅꯣꯗꯤ ꯈꯪꯗꯦ꯫ ꯊꯥꯒꯠꯆꯔꯤ ꯉꯁꯤꯒꯤ ꯂꯥꯏꯔꯤꯛ ꯑꯁꯤꯒꯤ ꯑꯏꯕ ꯏꯇꯥꯎ ꯅꯟꯗꯣ ꯅꯤꯉꯣꯝꯕ, ꯂꯣꯏꯅꯅ ꯂꯩꯄꯥꯛ ꯃꯆꯥ ꯈꯨꯃꯟ ꯈꯨꯠꯂꯥꯏꯗꯒꯤ ꯂꯦꯡꯕꯤꯔꯛꯄ꯫ ꯊꯧꯔꯝ ꯑꯁꯤꯒꯤ ꯃꯈꯥ ꯆꯠꯊꯔꯛꯄ ꯑꯣꯏꯅ ꯂꯦꯡꯕꯤꯔꯛꯂꯤꯕ ꯈ꯭ꯋꯥꯏ ꯈꯨꯗꯤꯡꯃꯛꯄꯨ ꯇꯔꯥꯝꯅ ꯑꯣꯛꯄꯒꯤ ꯋꯥꯔꯣꯜ ꯊꯝꯕꯤꯅꯕꯒꯤꯗꯃꯛꯇ ꯐꯤꯛꯁꯟ ꯑꯦꯟ ꯄꯣꯏꯇ꯭ꯔꯤ ꯀ꯭ꯂꯕꯀꯤ ꯍꯧꯖꯤꯛ ꯍꯧꯖꯤꯛ ꯚꯥꯏꯁ ꯄ꯭ꯔꯁꯤꯗꯦꯟꯠ ꯇꯧꯕꯤꯔꯤꯕ ꯑꯏꯕ ꯀꯕꯤ ꯅꯦꯇ꯭ꯔꯖꯤꯠ ꯊꯧꯗꯥꯝ ꯂꯦꯡꯁꯤꯟꯕꯤꯔꯛꯄ ꯍꯪꯒꯠꯆꯔꯤ꯫ ꯑꯍꯥꯟꯕꯃꯛꯇꯗ ꯄꯨꯝꯅꯃꯛꯄꯨ ꯈꯨꯔꯨꯝꯖꯔꯤ꯫ ꯉꯁꯤ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯒꯤ ꯑꯩꯈꯣꯏꯒꯤ ꯌꯥꯝꯅ ꯃꯔꯨꯑꯣꯏꯕ ꯊꯧꯔꯝ ꯑꯃ ꯑꯣꯏꯅ ꯄ꯭ꯔꯦꯁ ꯀ꯭ꯂꯕ ꯏꯝꯐꯥꯜꯗ ꯄꯥꯡꯊꯣꯛꯆꯔꯤꯕ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯒꯤ ꯃꯈꯥꯗ ꯑꯗꯨꯒꯨꯝꯂꯕ ꯅꯟꯗꯣ ꯅꯤꯉꯣꯝꯕ ꯁꯝꯅ ꯍꯥꯏꯔꯕꯗ ꯁ꯭ꯀꯣꯂꯔ, ꯏꯁꯩ ꯏꯕ, ꯔꯥꯏꯇꯔ ꯅꯟꯗꯣ ꯅꯤꯉꯣꯝꯕꯝꯒꯤ ꯁꯤꯒꯨꯝꯂꯕ ꯌꯥꯝꯅ ꯃꯔꯨ ꯑꯣꯏꯔꯕ ꯂꯥꯏꯔꯤꯛ ꯐꯣꯡꯕꯒꯤ ꯊꯧꯔꯝ ꯑꯁꯤꯗ ꯉꯁꯤꯒꯤ ꯆꯤꯐ ꯒꯦꯁꯀꯤ ꯐꯝꯐꯝꯗ ꯂꯦꯡꯁꯤꯟꯕꯤꯔꯤꯕ ꯏꯀꯥꯏ ꯈꯨꯝꯅꯖꯔꯤꯕ ꯄꯥꯕꯨꯡ ꯁ꯭ꯔꯤ ꯂꯣꯡꯖꯝ ꯖꯣꯏꯆꯟꯗ꯭ꯔ, ꯄ꯭ꯔꯁꯤꯗꯦꯟ, ꯃꯅꯤꯄꯨꯔ ꯁꯥꯍꯤꯇ꯭ꯌ ꯄꯔꯤꯁꯠ ꯏꯝꯐꯥꯜꯕꯨ ꯑꯍꯥꯟꯕꯃꯛꯇꯗ ꯁꯤꯟꯖ ꯂꯥꯡꯖꯔꯤꯕ ꯐꯤꯛꯁꯟ ꯑꯦꯟ ꯄꯣꯏꯇ꯭ꯔꯤ ꯀ꯭ꯂꯕꯀꯤ ꯃꯥꯏꯀꯩꯗꯒꯤ ꯌꯥꯝꯅ ꯇꯔꯥꯝꯅ ꯑꯣꯛꯆꯔꯤ꯫ ꯑꯅꯤꯁꯨꯕꯗ, ꯄ꯭ꯔꯁꯤꯗꯦꯟ, ꯐꯤꯛꯁꯟ ꯑꯦꯟ ꯄꯣꯏꯇ꯭ꯔꯤ ꯀ꯭ꯂꯕꯀꯤ ꯄ꯭ꯔꯁꯤꯗꯦꯟꯁꯨ ꯑꯣꯏꯕꯤꯔꯤꯕ, ꯑꯗꯨꯒ ꯉꯁꯤꯒꯤ ꯊꯧꯔꯝ ꯃꯄꯨꯁꯨ ꯑꯣꯏꯕꯤꯔꯤꯕ ꯑꯩꯒꯤ ꯃꯔꯨꯞ ꯗꯥꯛꯇꯔ ꯍꯩꯁꯅꯥꯝ ꯕꯨꯙꯤꯆꯟꯗ꯭ꯔ ꯁꯤꯡ, ꯐꯤꯛꯁꯟ ꯑꯦꯟ ꯄꯣꯏꯇ꯭ꯔꯤ ꯀ꯭ꯂꯕꯀꯤ ꯃꯥꯏꯀꯩꯗꯒꯤ ꯌꯥꯝꯅ ꯇꯔꯥꯝꯅ ꯑꯣꯛꯆꯔꯤ꯫ ꯒꯦꯁ ꯑꯣꯐ ꯑꯣꯅꯔꯁꯤꯡꯗ ꯑꯩꯈꯣꯏꯅ ꯌꯥꯝꯅ ꯏꯀꯥꯏ ꯈꯨꯝꯅꯖꯔꯤꯕ ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯀꯤ ꯑꯦꯗꯚꯥꯏꯖꯔꯁꯨ ꯑꯣꯏꯕꯤꯔꯤꯕ, ꯏꯀꯥꯏ ꯈꯨꯝꯅꯖꯔꯤꯕ ꯏꯕꯥ ꯏꯕꯨꯡꯉꯣ ꯁꯥꯍꯤꯇ꯭ꯌ ꯑꯀꯥꯗꯃꯤ ꯑꯦꯋꯥꯔꯗꯤ ꯌꯨꯝꯂꯦꯝꯕ ꯏꯕꯣꯝꯆꯥ ꯇꯔꯥꯝꯅ ꯑꯣꯛꯆꯔꯤ꯫ ꯃꯊꯪꯗ ꯄ꯭ꯔꯣꯐꯦꯁꯔ, ꯑꯣꯖꯥ, ꯑꯩꯈꯣꯏꯕꯨ ꯇꯥꯛꯄꯤ ꯇꯝꯕꯤꯔꯤꯕ ꯑꯩꯈꯣꯏ ꯄꯨꯝꯅꯃꯛꯀꯤ ꯑꯩꯈꯣꯏꯒꯤ ꯇꯥꯡꯅ ꯇꯤꯟꯅꯖꯔꯤꯕ, ꯇꯥꯡꯅ ꯇꯤꯟꯅꯖꯔꯤꯕꯤ ꯑꯣꯖꯥ ꯄ꯭ꯔꯣꯐꯦꯁꯔ ꯅꯍꯥꯛꯄꯝ ꯑꯔꯨꯅꯥ, ꯏꯀꯥꯏ ꯈꯨꯝꯅꯖꯔꯤꯕꯤ ꯐꯤꯛꯁꯟ ꯑꯦꯟ ꯄꯣꯏꯇ꯭ꯔꯤ ꯀ꯭ꯂꯕꯀꯤ ꯑꯦꯗꯚꯥꯏꯖꯔ ꯑꯣꯏꯕꯤꯔꯤꯕꯤ ꯑꯣꯖꯥꯕꯨꯁꯨ ꯇꯔꯥꯝꯅ ꯑꯣꯛꯆꯔꯤ꯫ ꯂꯣꯏꯅꯅ ꯑꯩꯈꯣꯏꯒꯤ ꯏꯆꯜ ꯏꯕꯦꯝꯃ, ꯑꯩꯈꯣꯏ ꯐꯤꯛꯁꯟ ꯑꯦꯟ ꯄꯣꯏꯇ꯭ꯔꯤ ꯀ꯭ꯂꯕꯀꯤꯁꯨ ꯌꯥꯝꯅ ꯃꯔꯨ ꯑꯣꯏꯕ ꯑꯩꯈꯣꯏꯒꯤ ꯃꯄꯥꯎꯒꯤ 20ꯁꯨꯕ ꯑꯦꯗꯤꯁꯟ ꯐꯣꯡꯂꯛꯄꯗ ꯌꯥꯝꯅ ꯃꯔꯨ ꯑꯣꯏꯕ ꯗꯥꯏꯇ ꯂꯧꯕꯤꯔꯤꯕꯤ ꯏꯆꯦ ꯏꯕꯦꯝꯃ, Associate Professor, Manipur University, Manipur Department, doctor ꯋꯥꯍꯦꯡꯕꯝ ꯀꯨꯃꯥꯔꯤ ꯆꯅꯨ ꯇꯔꯥꯝꯅ ꯑꯣꯛꯆꯔꯤ꯫ ꯃꯊꯪꯗ ꯑꯩꯈꯣꯏꯒꯤ ꯁꯦꯅꯤꯌꯔ ꯃꯅꯤꯄꯨꯔꯒꯤ ꯀ꯭ꯔꯤꯇꯤꯛ ꯑꯃ ꯑꯣꯏꯕꯤꯔꯤꯕ ꯇꯥꯃꯣ, ꯏꯃꯤꯅꯦꯟ ꯀ꯭ꯔꯤꯇꯤꯛ, ꯇ꯭ꯔꯥꯟꯁꯂꯦꯇꯔ ꯂꯥꯏꯁ꯭ꯔꯝ ꯃꯦꯃꯣ, ꯏꯀꯥꯏ ꯈꯨꯝꯅꯖꯔꯤꯕ ꯇꯔꯥꯝꯅ ꯑꯣꯛꯆꯔꯤ꯫ ꯃꯥꯡꯗ ꯂꯦꯡꯁꯤꯟꯕꯤꯔꯤꯕ ꯑꯩꯈꯣꯏꯅ ꯑꯃꯃꯝꯇ ꯑꯣꯏꯅ ꯍꯥꯏꯗ꯭ꯔꯒꯁꯨ ꯑꯣꯖꯥ ꯒꯨꯔꯨꯁꯤꯡ, ꯑꯩꯈꯣꯏꯕꯨ ꯆꯥꯝꯃ ꯇꯥꯛꯄꯤꯕ ꯇꯝꯕꯤꯕ ꯉꯝꯕꯤꯔꯕ ꯁꯥꯍꯤꯇ꯭ꯌꯒꯤ ꯁꯪꯁꯊꯥꯟꯁꯤꯡꯒꯤ ꯑꯃꯗꯤ ꯃꯅꯤꯄꯨꯔꯒꯤ ꯁꯥꯍꯤꯇ꯭ꯌꯒꯤꯗꯃꯛꯇ ꯑꯆꯧꯕ ꯗꯥꯟ ꯀꯌꯥ ꯇꯧꯕꯤꯔꯕ ꯏꯀꯥꯏ ꯈꯨꯝꯅꯖꯔꯕ ꯑꯣꯖꯥꯁꯤꯡ, ꯒꯨꯔꯨꯁꯤꯡ, ꯃꯔꯨꯞ ꯃꯄꯥꯡꯁꯤꯡ, ꯃꯔꯨꯑꯣꯏꯕ ꯁ꯭ꯀꯣꯂꯔ, ꯔꯥꯏꯇꯔ ꯏꯆꯦꯁꯤꯡ, ꯃꯔꯨꯞ ꯃꯄꯥꯡꯁꯤꯡ ꯄꯨꯝꯅꯃꯛ ꯁꯨꯞꯆꯟꯖꯔꯒ ꯇꯔꯥꯝꯅ ꯑꯣꯛꯆꯔꯤ꯫ ꯂꯣꯏꯅꯅ ꯄ꯭ꯔꯦꯁ ꯑꯦꯟ ꯏꯂꯦꯛꯇ꯭ꯔꯣꯅꯤꯛꯁ ꯃꯦꯗꯤꯌꯥꯒꯤ ꯏꯆꯤꯜ ꯏꯅꯥꯎꯁꯤꯡ, ꯑꯗꯨꯒ ꯑꯩꯈꯣꯏ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯒꯤ ꯑꯦꯛꯖꯤꯀ꯭ꯌꯨꯇꯤꯚ ꯃꯦꯝꯕꯔꯁꯤꯡ ꯇꯔꯥꯝꯅ ꯑꯣꯛꯆꯔꯤ꯫ ꯑꯩꯈꯣꯏꯒꯤ ꯅꯟꯗꯣ ꯅꯤꯉꯣꯝꯕꯝ, ꯇꯁꯦꯡꯅꯗꯤ ꯑꯩ ꯌꯥꯝ ꯇꯦꯟꯇꯛꯅ ꯍꯥꯏꯖꯒꯦ, ꯌꯥꯝꯅ ꯂꯥꯞꯄ ꯃꯐꯝ, ꯑꯩꯈꯣꯏꯒꯤ ꯄꯥꯡꯒꯜ ꯇꯥꯕꯤ ꯃꯌꯥꯏ ꯂꯩꯀꯥꯏ, ꯀꯛꯆꯤꯡ ꯗꯤꯁꯇ꯭ꯔꯤꯛꯀꯤ ꯍꯥꯏꯇꯥꯔꯦ ꯍꯧꯖꯤꯛꯇꯤ, ꯃꯗꯨꯗꯒꯤ ꯑꯩꯈꯣꯏꯒꯤ 2004 ꯑꯦꯟ 5ꯇ ꯃꯅꯤꯄꯨꯔ ꯌꯨꯅꯤꯚꯔꯁꯤꯇꯤꯗ MAꯗ ꯐꯥꯔꯁ ꯀ꯭ꯂꯥꯁ ꯐꯥꯔꯁ ꯐꯪꯗꯨꯅ ꯌꯥꯝꯅ ꯀꯨꯏꯔꯕ ꯃꯇꯝꯗꯒꯤ ꯁꯥꯍꯤꯇ꯭ꯌꯒꯤ ꯊꯧꯔꯝ ꯑꯁꯤ ꯇꯧꯕꯤꯔꯛꯄꯅꯤ, ꯊꯕꯛ ꯑꯁꯤ꯫ ꯑꯗꯨꯅ ꯁꯣꯛ 1999ꯗꯒꯤ ꯍꯧꯔꯒ ꯅꯍꯥꯔꯣꯜꯒꯤ ꯊꯧꯗꯥꯡꯗ ꯁꯉꯥꯏ ꯑꯦꯛꯁꯄ꯭ꯔꯦꯁꯇ ꯌꯥꯝꯅ ꯁꯥꯡꯂꯕ ꯀꯂꯝꯅꯤꯁ ꯑꯃ ꯑꯣꯏꯅ ꯊꯕꯛ ꯇꯧꯔꯛꯂꯕ ꯃꯇꯨꯡꯗ, ꯃꯗꯨꯒꯤ ꯃꯇꯨꯡꯗ HRD, ꯑꯗꯒꯤ ꯑꯩꯈꯣꯏꯒꯤ ꯑꯗꯨꯒꯨꯝꯕ ꯑꯩꯈꯣꯏꯒꯤ ꯃꯊꯪ ꯃꯊꯪ ꯁꯦꯟ ꯖꯣꯁꯦꯐ, ꯁꯨꯃꯥꯏꯅ ꯇꯧꯗꯅ ꯁ꯭ꯀꯨꯜ ꯃꯌꯥꯝ ꯑꯃ ꯄꯨꯔꯛꯑꯕ ꯃꯇꯨꯡꯗ, ꯉꯁꯤꯗꯤ ꯑꯩꯈꯣꯏꯒꯤ ꯁꯨꯃꯥꯏꯅ ꯇꯧꯔꯛꯑꯕ ꯃꯇꯨꯡꯗ, ꯉꯁꯤꯗꯤ ꯃꯥ ꯏꯁꯩ ꯏꯕꯗ ꯁꯛꯅꯥꯏꯔꯕ ꯂꯤꯔꯤꯛꯁ ꯑꯃ ꯑꯣꯏꯅ, ꯄ꯭ꯂꯁ ꯀ꯭ꯔꯤꯇꯤꯛ ꯑꯃ ꯑꯣꯏꯅ ꯑꯁꯨꯝꯅ ꯇꯧꯔꯛꯄꯅ ꯉꯁꯤꯗꯤ ꯃꯅꯤꯄꯨꯔ MUꯗ, ꯃꯅꯤꯄꯨꯔ ꯌꯨꯅꯤꯚꯔꯁꯤꯇꯤꯗ ꯑꯩꯈꯣꯏꯒꯤ ꯔꯤꯁꯔꯁ ꯁ꯭ꯀꯣꯂꯔ ꯑꯃ ꯑꯣꯏꯅ ꯊꯥꯗꯨꯅ ꯉꯁꯤꯒꯤ ꯑꯁꯤꯒꯨꯝꯕ ꯂꯥꯏꯔꯤꯛ ꯑꯅꯤ, ꯈꯣꯡꯒꯨꯜ ꯑꯃꯁꯨꯡ ꯃꯌꯤ ꯑꯃꯗꯤ ꯃꯅꯤꯄꯨꯔꯤ ꯈꯣꯔꯤꯂꯣꯟꯗ ꯑꯩꯈꯣꯏꯒꯤ ꯂꯅꯥꯏ ꯃꯤꯠꯌꯦꯡ ꯍꯥꯏꯗꯅ ꯉꯁꯤ ꯐꯤꯛꯁꯟ ꯑꯦꯟ ꯄꯣꯏꯇ꯭ꯔꯤ ꯀ꯭ꯂꯕꯀꯤ ꯕꯦꯅꯔ ꯃꯈꯥꯗ ꯂꯥꯏꯔꯤꯛ ꯑꯅꯤ ꯑꯁꯤ ꯄꯨꯊꯣꯛꯆꯔꯛꯄꯅꯤ꯫ ꯅꯟꯗꯣ ꯅꯤꯉꯣꯝꯕꯝ ꯌꯥꯝꯅ ꯊꯃꯣꯏ ꯏꯪ ꯇꯞꯆꯕ, ꯍꯣꯠꯅꯕ, ꯄꯨꯟꯁꯤꯗ ꯊꯕꯛꯅꯤ ꯍꯥꯏꯕꯗ ꯊꯕꯛꯅ ꯍꯦꯟꯅ ꯃꯥꯏ ꯄꯥꯛꯆꯕ, ꯆꯥꯕ ꯊꯛꯄꯒꯤ ꯑꯗꯨꯒꯤ ꯋꯥ ꯅꯠꯇꯕ, ꯁꯥꯍꯤꯇ꯭ꯌꯒꯤꯅꯤ ꯍꯥꯏꯔꯒꯗꯤ ꯑꯆꯧꯕ ꯊꯕꯛ ꯑꯃ ꯇꯧꯖꯕ ꯑꯗꯨꯒꯨꯝꯕ ꯁ꯭ꯀꯣꯂꯔ ꯑꯃ ꯑꯣꯏꯅ ꯑꯩꯈꯣꯏꯅ ꯎꯖꯩ꯫ ꯅꯨꯡꯉꯥꯏꯔꯤꯕꯗꯤ ꯐꯤꯛꯁꯟ ꯐꯤꯛꯁꯟ ꯑꯦꯟ ꯄꯣꯏꯇ꯭ꯔꯤ ꯀ꯭ꯂꯕꯀꯤ ꯃꯈꯥꯗ ꯃꯥꯅ ꯉꯁꯤ ꯐꯥꯎꯕꯗ ꯑꯩꯈꯣꯏꯒꯤ ꯑꯦꯛꯖꯤꯀ꯭ꯌꯨꯇꯤꯚ ꯃꯦꯝꯕꯔ ꯄꯨꯖꯔꯛꯇꯅ, ꯄꯨꯃꯤꯟꯅꯔꯛꯇꯅ, ꯃꯥꯕꯨ ꯑꯩꯈꯣꯏ ꯃꯌꯥꯝꯒ ꯄꯨꯟꯅ ꯇꯤꯟꯅꯗꯅ ꯑꯗꯨꯒꯨꯝꯕ ꯃꯐꯝ ꯑꯃꯗ ꯑꯩꯈꯣꯏꯒꯤ ꯄꯨꯟꯕ ꯐꯪꯖꯕꯁꯦ ꯑꯩꯈꯣꯏꯒꯤꯁꯨ ꯂꯥꯏꯕꯛ ꯐꯕꯅꯤ꯫ ꯑꯗꯨꯅ ꯑꯁꯤꯒꯨꯝꯂꯕ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯒꯤ ꯑꯩꯈꯣꯏꯒꯤ ꯃꯁꯤꯡ ꯌꯥꯝꯗ꯭ꯔꯒꯁꯨ ꯑꯩꯈꯣꯏ 15, 20 ꯈꯛꯀꯤ ꯑꯣꯏꯔꯒꯁꯨ ꯃꯅꯤꯄꯨꯔꯒꯤ ꯁꯥꯍꯤꯇ꯭ꯌꯗ ꯂꯦꯞꯆꯔꯤꯕ ꯅꯦꯇ꯭ꯔꯖꯤꯠ, ꯏꯃꯣꯖꯤꯠ, ꯕꯨꯙꯤꯆꯟꯗ꯭ꯔ, ꯉꯁꯤꯒꯤ ꯄ꯭ꯔꯁꯤꯗꯦꯟ ꯑꯣꯏꯕꯤꯔꯤꯕ, ꯃꯁꯤꯒꯤ ꯃꯈꯥ ꯇꯥꯔꯛꯄꯗ ꯂꯩꯔꯤꯕ ꯁ꯭ꯀꯣꯂꯔ, ꯑꯗꯨꯒ ꯔꯥꯏꯇꯔ, ꯀꯕꯤꯁꯤꯡꯒꯤ ꯂꯩꯖꯔꯤꯕ ꯄꯨꯝꯅꯃꯛꯁꯤ ꯑꯩꯈꯣꯏꯅ ꯋꯥꯁꯛ ꯑꯃ, ꯄꯔꯩ ꯑꯃ ꯁꯛꯆꯩ꯫ ꯁꯩꯔꯦꯡ ꯏꯕꯅ ꯁꯩꯔꯦꯡ ꯐꯖꯅ ꯏꯔꯁꯤ, ꯀ꯭ꯔꯤꯇꯤꯛ ꯑꯣꯏꯕꯅ ꯐꯖꯅ ꯁ꯭ꯀꯣꯂꯔꯒꯤ ꯃꯤꯠꯌꯦꯡꯗ ꯆꯪꯕꯤꯌꯨ, ꯑꯗꯨꯒ ꯋꯥꯔꯤ ꯃꯆꯥ ꯏꯕ, ꯎꯄꯅ꯭ꯌꯥꯁ ꯏꯕꯅ ꯑꯩꯈꯣꯏ ꯐꯖꯅ ꯇꯧꯔꯒ ꯃꯅꯤꯄꯨꯔꯒꯤ ꯈꯣꯔꯤꯂꯣꯟꯒꯤ ꯇꯥꯏꯕꯪꯗ ꯑꯩꯈꯣꯏ ꯑꯆꯧꯕ ꯑꯕꯗꯥꯟ ꯑꯃꯗꯤ ꯄꯤꯅꯔꯒ ꯃꯅꯤꯄꯨꯔꯒꯤ ꯁꯥꯍꯤꯇ꯭ꯌꯁꯦ ꯃꯁꯛ ꯊꯣꯛꯅ ꯑꯗꯨꯒꯨꯝꯕ ꯐꯖꯕ ꯑꯩꯈꯣꯏꯒꯤ ꯀ꯭ꯋꯥꯂꯤꯇꯤ ꯂꯩꯕ ꯀꯩꯅꯣꯃ, ꯂꯤꯇꯔꯦꯆꯔ ꯑꯃ ꯑꯩꯈꯣꯏ ꯄꯨꯊꯣꯛꯅꯕ ꯍꯣꯠꯅꯁꯤ꯫ ꯑꯩꯈꯣꯏꯒꯤ ꯃꯥꯡꯗ ꯂꯩꯈ꯭ꯔꯤꯕ ꯑꯍꯜ ꯂꯃꯟꯁꯤꯡꯒꯤ ꯄꯔꯝꯄꯔꯥꯒꯤ ꯈꯣꯡꯒꯨꯜ ꯂꯤꯕ ꯍꯥꯏꯕꯁꯦ ꯀꯔꯤ ꯇꯧꯒꯅꯤ? ꯁꯥꯍꯤꯇ꯭ꯌꯒꯤ ꯃꯁꯛ ꯊꯣꯛꯄ ꯏꯕꯗꯨꯅ ꯑꯩꯈꯣꯏꯒꯤ ꯈꯣꯡꯒꯨꯜ ꯂꯤꯕ ꯍꯥꯏꯕꯁꯣ ꯑꯗꯨ ꯑꯣꯏꯁꯤ ꯍꯥꯏꯕꯗꯨ ꯑꯩꯈꯣꯏ ꯄꯨꯝꯅꯃꯛꯀꯤ ꯋꯥꯁꯛꯅꯤ꯫ ꯑꯗꯨꯅ ꯑꯁꯤꯒꯤ ꯃꯈꯥ ꯇꯥꯔꯛꯄꯗ ꯑꯩꯈꯣꯏꯒꯤ ꯉꯁꯤꯒꯤ ꯑꯩꯈꯣꯏꯒꯤ ꯅꯟꯗꯣꯒꯤ ꯂꯥꯏꯔꯤꯛꯁꯤ ꯄꯨꯊꯣꯛꯆꯔꯤ꯫ ꯑꯗꯨꯒ ꯃꯈꯥ ꯇꯥꯔꯛꯄꯗ ꯃꯥ ꯃꯈꯥ ꯇꯥꯅ ꯌꯥꯝꯅ ꯏꯔꯤ꯫ ꯃꯗꯨꯅ ꯀꯣꯟꯅ ꯀꯩꯅꯣ ꯇꯧꯔꯒꯁꯨ ꯑꯩꯈꯣꯏꯒꯤ, ꯑꯗꯨꯅ ꯐꯤꯛꯁꯟ ꯀ꯭ꯂꯕꯅ ꯅꯟꯗꯣꯕꯨ ꯀꯣꯟꯁꯤꯟꯖꯗꯅ ꯅꯟꯗꯣꯒ ꯂꯣꯏꯅꯅ ꯉꯁꯤ ꯁꯤꯒꯨꯝꯕ ꯄ꯭ꯔꯦꯁ ꯀ꯭ꯂꯕꯀꯤ ꯑꯍꯜ ꯂꯃꯟ ꯑꯣꯖꯥ ꯒꯨꯔꯨꯁꯤꯡꯒꯤ ꯃꯃꯥꯡꯗ ꯂꯥꯏꯔꯤꯛ ꯐꯣꯡꯕ ꯍꯥꯏꯕꯁꯦ ꯐꯤꯛꯁꯟ ꯀ꯭ꯂꯕ ꯑꯦꯟ ꯄꯣꯏꯇ꯭ꯔꯤ ꯀ꯭ꯂꯕꯀꯤ ꯌꯥꯝꯅ ꯆꯥꯎꯊꯣꯛꯆꯅꯤꯡꯉꯥꯏ ꯑꯃꯗꯤ ꯑꯣꯏꯖꯔꯤ꯫ ꯂꯣꯏꯅꯅ ꯐꯤꯛꯁꯟ ꯀ꯭ꯂꯕꯁꯤ ꯑꯩꯈꯣꯏ ꯃꯅꯤꯄꯨꯔꯗ ꯍꯤꯖꯝ ꯑꯉꯥꯡꯍꯟ ꯁꯩꯔꯦꯡꯒꯤ ꯃꯅꯥ ꯑꯩꯈꯣꯏ ꯆꯍꯤ ꯑꯍꯨꯝ ꯑꯍꯨꯝꯒꯤ ꯑꯣꯏꯅ ꯄꯤꯗꯅ ꯂꯥꯛꯆꯔꯤ꯫ ꯂꯦꯞꯇꯅ ꯄꯤꯔꯛꯄꯅ ꯍꯧꯖꯤꯛ ꯃꯔꯤꯁꯨꯕ ꯁꯩꯔꯦꯡꯒꯤ ꯃꯅꯥꯒꯤ ꯃꯊꯪꯒꯤ ꯆꯍꯤ ꯃꯊꯪ ꯃꯊꯪꯗ ꯇꯥꯖꯔꯤ꯫ ꯃꯄꯥꯎꯁꯤ ꯆꯍꯤ ꯑꯩꯈꯣꯏꯒꯤ 20ꯁꯨꯕ ꯑꯦꯗꯤꯁꯟ ꯌꯧꯈ꯭ꯔꯦ꯫ ꯍꯟꯗꯛꯁꯦ 21ꯁꯨꯕ ꯏꯗꯤꯁꯟ ꯇꯥꯏ꯫ ꯐꯤꯛꯁꯟ ꯑꯩꯈꯣꯏꯒꯤ ꯆꯍꯤ 6, ꯊꯥ 6 ꯑꯃꯅ ꯐꯤꯛꯁꯟꯒꯤ ꯑꯣꯏꯅ, ꯊꯥ 6 ꯑꯃꯅ ꯁꯩꯔꯦꯡꯒꯤ ꯑꯣꯏꯕꯅꯤ꯫ ꯍꯟꯗꯛꯁꯤ ꯖꯨꯟ ꯖꯨꯂꯥꯏꯁꯤ ꯑꯩꯈꯣꯏꯒꯤ ꯐꯤꯛꯁꯟ ꯑꯣꯏꯅ ꯇꯥꯏ꯫ ꯑꯗꯨꯅ ꯑꯩꯈꯣꯏ ꯄꯨꯊꯣꯛꯅꯕ ꯁꯦꯝ ꯁꯥꯖꯔꯤ꯫ 21ꯁꯨꯕ ꯐꯤꯛꯁꯟ ꯑꯩꯈꯣꯏꯒꯤ ꯃꯄꯥꯎ ꯏꯗꯤꯁꯟ ꯑꯩꯈꯣꯏ ꯄꯨꯊꯣꯛꯅꯕ ꯇꯧꯖꯔꯤ꯫ ꯆꯍꯤ ꯈꯨꯗꯤꯡꯒꯤ ꯃꯅꯤꯄꯨꯔꯒꯤ ꯁꯩꯔꯦꯡ ꯅꯨꯃꯤꯠ ꯃꯌꯥꯝ ꯑꯍꯜ ꯂꯃꯟ ꯑꯣꯖꯥ ꯒꯨꯔꯨꯁꯤꯡꯒ ꯏꯀꯥꯏ ꯈꯨꯝꯅꯖꯔꯤꯕ ꯖꯔꯤꯕꯤꯁꯤꯡꯅ ꯌꯥꯝꯅ ꯁꯄꯣꯔꯠ ꯇꯧꯗꯅ ꯑꯩꯈꯣꯏ ꯇꯧꯖꯔꯤ꯫ ꯁꯨꯃꯥꯏꯅ ꯇꯧꯗꯅ ꯑꯩꯈꯣꯏꯒꯤ ꯌꯥꯝꯅ ꯆꯠꯊꯖꯔꯛꯂꯤꯕ ꯄꯣꯠꯁꯤꯗ ꯄꯨꯝꯅꯃꯛꯀꯤ ꯁꯄꯣꯔꯠ ꯑꯗꯨ ꯐꯪꯖꯔꯤ꯫ ꯑꯗꯨꯒ ꯂꯣꯏꯅꯅ ꯐꯤꯛꯁꯟ ꯑꯦꯟ ꯄꯣꯏꯇ꯭ꯔꯤ ꯀ꯭ꯂꯕꯀꯤ ꯍꯤꯖꯝ ꯑꯉꯥꯡꯍꯟ ꯁꯩꯔꯦꯡꯒꯤ ꯃꯅꯥ ꯑꯁꯤ ꯍꯤꯖꯝ ꯑꯉꯥꯡꯍꯟꯒꯤ ꯃꯤꯡꯗ ꯀꯠꯆꯕ ꯐꯪꯖꯔꯦ꯫ ꯃꯁꯤ ꯑꯦꯋꯥꯔꯗ ꯑꯁꯤ ꯄꯩꯁꯥ ꯑꯣꯏꯅ 25,000ꯅꯤ, ꯆꯍꯤ ꯑꯍꯨꯝ ꯑꯍꯨꯝꯒꯤ ꯄꯤꯕꯅꯤ꯫ ꯑꯗꯨꯒ ꯂꯣꯏꯅꯅ ꯑꯩꯈꯣꯏ ꯁꯩꯔꯦꯡꯗ ꯅꯠꯇꯕ ꯋꯥꯔꯤꯒꯤ ꯑꯣꯏꯅ, ꯐꯤꯛꯁꯟꯒꯤ ꯑꯣꯏꯅ ꯑꯩꯈꯣꯏ ꯋꯥꯔꯤꯒꯤ ꯃꯅꯥ ꯑꯃꯁꯨ ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯅ ꯊꯝꯅꯅꯕ ꯀꯟꯅ ꯍꯣꯠꯅꯖꯔꯤ꯫ ꯃꯁꯤ ꯑꯩꯈꯣꯏꯒꯤ ꯂꯥꯏꯑꯣꯏꯔꯕ ꯃꯅꯤꯄꯨꯔꯒꯤ ꯁꯛꯅꯥꯏꯔꯕ ꯑꯏꯕ ꯑꯃꯒꯤ ꯃꯤꯡꯗ ꯁꯣꯏꯗꯅ ꯊꯣꯟꯖꯒꯅꯤ꯫ ꯃꯁꯤ ꯉꯝꯕ ꯏꯁꯣꯔ ꯇꯥꯏꯕꯪ ꯃꯄꯨꯅ ꯄꯤꯅꯕꯤꯁꯅꯨ꯫ ꯑꯗꯨꯅ ꯃꯁꯤ ꯍꯥꯏꯔꯒ ꯑꯩꯈꯣꯏꯒꯤ ꯅꯟꯗꯣ ꯅꯤꯉꯣꯝꯕꯒꯤ ꯃꯅꯤꯄꯨꯔꯗ ꯌꯪ ꯁ꯭ꯀꯣꯂꯔ ꯑꯣꯏꯅ, ꯁꯩꯔꯦꯡꯕ ꯑꯣꯏꯅ, ꯃꯔꯨꯑꯣꯏꯅ ꯁ꯭ꯀꯣꯂꯔ ꯑꯣꯏꯅ ꯊꯣꯛꯂꯛꯂꯤꯕ, ꯑꯗꯨꯒ ꯃꯥꯒꯤ ꯂꯥꯏꯔꯤꯛꯇ ꯃꯅꯤꯄꯨꯔꯒꯤ ꯇꯥꯡꯅ ꯊꯣꯛꯈ꯭ꯔꯕ ꯑꯩꯈꯣꯏꯒꯤ ꯑꯏꯕ ꯑꯏꯕꯤ, ꯀꯂꯥ ꯇꯧꯕ, ꯑꯗꯨꯒ ꯑꯥꯔꯠ ꯇꯧꯕ ꯃꯌꯥꯝꯒꯤ ꯄꯨꯟꯁꯤꯗ ꯇꯥꯕꯨꯅꯨꯡꯗ ꯇꯥꯈ꯭ꯔꯕ ꯃꯌꯥꯝ ꯑꯃꯒꯤ ꯈꯣꯡꯆꯠꯀꯤ ꯑꯅꯧꯕ ꯄꯔꯝꯄꯔꯥ ꯑꯃ ꯆꯤꯡꯊꯣꯛꯇꯅ ꯑꯍꯤꯡꯕ ꯑꯣꯏꯍꯜꯂꯤꯕ ꯑꯗꯨꯒꯨꯝꯕ ꯂꯥꯏꯔꯤꯛ ꯀꯌꯥꯒ ꯃꯔꯨꯑꯣꯏꯅ ꯉꯁꯤ ꯄꯨꯊꯣꯛꯆꯔꯤꯕ ꯑꯁꯤ ꯃꯌꯥꯝꯅ ꯇꯔꯥꯝꯅ ꯑꯣꯛꯄꯤꯗꯅ ꯑꯩꯈꯣꯏꯒꯤ ꯄꯨꯝꯅꯃꯛꯅ ꯅꯨꯡꯁꯤꯕꯒꯤꯅꯤ ꯍꯥꯏꯕꯁꯤ ꯈꯟꯖꯩ꯫ ꯑꯗꯨꯅ ꯂꯥꯛꯄꯤꯔꯤꯕ ꯄꯨꯝꯅꯃꯛꯄꯨ ꯐꯤꯛꯁꯟ ꯑꯦꯟ ꯄꯣꯏꯇ꯭ꯔꯤ ꯀ꯭ꯂꯕꯀꯤ ꯃꯥꯏꯀꯩꯗꯒꯤ ꯌꯥꯝꯅ ꯏꯀꯥꯏ ꯈꯨꯝꯅꯖꯅ ꯃꯆꯥ ꯃꯅꯥꯏꯁꯤꯡꯅ ꯌꯥꯝꯅ ꯇꯔꯥꯝꯅ ꯑꯣꯛꯆꯔꯤ꯫ ꯇꯔꯥꯝꯅ ꯑꯣꯛꯆꯕꯁꯤ ꯃꯇꯥꯡ ꯁ꯭ꯋꯥꯏꯗ ꯂꯣꯏꯁꯤꯟꯖꯔꯤ꯫ ꯄꯨꯝꯅꯃꯛꯄꯨ ꯈꯨꯔꯨꯝꯖꯔꯤ꯫ ꯊꯥꯒꯠꯆꯔꯤ ꯀꯕꯤ ꯊꯧꯅꯥꯝ ꯅꯦꯇ꯭ꯔꯖꯤꯠ꯫ ꯂꯦꯡꯕꯤꯔꯛꯂꯤꯕ ꯈ꯭ꯋꯥꯏ ꯈꯨꯗꯤꯡꯃꯛꯄꯨ ꯇꯔꯥꯝꯅ ꯑꯣꯛꯄꯒꯤ ꯋꯥꯔꯣꯜ ꯊꯝꯕꯤꯕꯒꯤ ꯃꯊꯛꯇ ꯀꯥꯆꯤꯟ ꯀꯣꯌꯥ ꯊꯨꯡꯅ ꯈꯔ ꯆꯦꯜꯂꯝꯕꯒꯤꯗꯃꯛꯇ ꯑꯃꯨꯛ ꯍꯟꯅ ꯊꯥꯒꯠꯆꯔꯤ꯫ ꯍꯧꯈꯤꯕ ꯏꯪ 2023ꯒꯤ ꯗꯤꯁꯦꯝꯕꯔꯗ ꯐꯤꯛꯁꯟ ꯑꯦꯟ ꯄꯣꯏꯇ꯭ꯔꯤ ꯀ꯭ꯂꯕꯀꯤ ꯑꯩꯈꯣꯏꯒꯤ ꯗꯣꯛꯇꯔ ꯕꯨꯙꯤꯆꯟꯗ꯭ꯔ ꯏꯁꯅꯥꯝꯕꯒꯤ ꯋꯥꯔꯤ ꯃꯆꯥꯒꯤ ꯂꯥꯏꯔꯤꯛ ꯏꯔꯥꯟꯖꯥꯏꯗ, ꯂꯣꯏꯅꯅ ꯊꯧꯗꯥꯝ ꯅꯦꯇ꯭ꯔꯖꯤꯠꯀꯤ ꯆꯤꯡꯅꯨꯡꯒꯤ ꯁꯅꯥ ꯂꯣꯛꯇꯒꯤ ꯍꯥꯏꯕ ꯂꯥꯏꯔꯤꯛ ꯑꯅꯤꯁꯤ ꯍꯧꯈꯤꯕ 2023ꯒꯤ ꯗꯤꯁꯦꯝꯕꯔꯗ ꯐꯣꯡꯈ꯭ꯔꯕ ꯃꯇꯨꯡꯗ, 24ꯒꯤ ꯆꯍꯤ ꯇꯪꯈꯥꯏ ꯆꯜꯂꯛꯄꯗ ꯁꯤꯗ ꯐꯤꯛꯁꯟ ꯑꯦꯟ ꯄꯣꯏꯇ꯭ꯔꯤ ꯀ꯭ꯂꯕꯀꯤ ꯑꯍꯥꯟꯕ ꯂꯥꯏꯔꯤꯛꯅꯤ ꯉꯁꯤ ꯃꯤꯌꯥꯝꯗ ꯊꯝꯖꯒꯗꯧꯔꯤꯕ, ꯐꯣꯡꯖꯒꯗꯧꯔꯤꯕꯁꯤ꯫ ꯍꯧꯖꯤꯛꯇꯤ ꯑꯩꯈꯣꯏꯒꯤ ꯃꯌꯥꯝꯅ ꯈ꯭ꯋꯥꯏꯗꯒꯤ ꯏꯇꯥꯎ ꯅꯟꯗꯣ ꯅꯤꯉꯝꯕꯒꯤ ꯃꯇꯝ ꯁꯥꯡꯅ ꯃꯥꯡꯖꯔꯛꯄ, ꯃꯥꯅ ꯍꯣꯠꯅꯖꯔꯛꯄ ꯑꯗꯨ ꯑꯍꯜ ꯂꯃꯟ ꯂꯦꯡꯁꯤꯟꯕꯤꯔꯤꯕ ꯈ꯭ꯋꯥꯏ ꯈꯨꯗꯤꯡꯃꯛꯀꯤ ꯃꯥꯡꯗ ꯐꯣꯡꯗꯣꯛꯅꯕꯒꯤ ꯇꯥꯟꯖꯥ ꯑꯗꯨ ꯂꯧꯕꯤꯔꯅꯕ ꯊꯥꯒꯠꯆꯔꯤ꯫ ꯃꯅꯤꯄꯨꯔꯤ ꯈꯨꯔꯤꯔꯣꯟꯗ ꯂꯅꯥꯏꯒꯤ ꯃꯤꯠꯌꯦꯡ ꯍꯥꯏꯕ ꯅꯩꯅꯕ ꯋꯥꯔꯦꯡ ꯑꯃꯗꯤ ꯃꯅꯤꯄꯨꯔꯒꯤ ꯁꯛꯅꯥꯏꯔꯕ, ꯇꯣꯉꯥꯟ ꯇꯣꯉꯥꯟꯕ ꯂꯝꯗ ꯁꯛꯅꯥꯏꯔꯕꯁꯤꯡꯒꯤ ꯎꯅꯔꯨꯕꯒꯤ, ꯋꯥꯔꯤ ꯋꯥꯇꯥꯏ ꯁꯥꯟꯅꯔꯨꯕꯒꯤ ꯄꯥꯎꯗꯝꯒꯤ ꯈꯣꯝꯖꯤꯟꯕ ꯈꯣꯡꯒꯨꯜ ꯑꯃꯁꯨꯡ ꯃꯌꯤ ꯍꯥꯏꯔꯤꯕ ꯂꯥꯏꯔꯤꯛ ꯑꯅꯤ ꯑꯁꯤꯅꯤ꯫ ꯂꯥꯏꯔꯤꯛ ꯑꯅꯤ ꯑꯁꯤ ꯉꯁꯤꯒꯤ ꯏꯀꯥꯏ ꯈꯨꯝꯅꯖꯔꯤꯕ ꯆꯤꯐ ꯒꯦꯁꯀꯤ ꯐꯝꯗ ꯂꯦꯡꯁꯤꯟꯕꯤꯔꯤꯕ ꯑꯣꯖꯥ ꯂꯣꯡꯖꯝ ꯖꯣꯏꯆꯟꯗ꯭ꯔꯅ ꯃꯌꯥꯝ ꯃꯥꯡꯗ ꯐꯣꯡꯗꯣꯛꯄꯤꯅꯕ ꯍꯪꯒꯠꯆꯔꯤ꯫ ꯔꯕ ꯅꯨꯃꯤꯠ ꯑꯁꯤꯗ ꯑꯩꯈꯣꯏꯒꯤ ꯏꯕꯨꯡꯉꯣ ꯅꯟꯗꯣ ꯁꯤꯡꯍꯣꯅ ꯏꯕ ꯂꯥꯏꯔꯤꯛ ꯑꯅꯤ, ꯑꯃꯅ ꯈꯣꯡꯒꯨꯜ ꯑꯃꯁꯨꯡ ꯃꯌꯤ ꯍꯥꯏꯕ ꯑꯃꯅꯦ, ꯑꯗꯨꯒ ꯑꯇꯣꯞꯄ ꯑꯃꯅ ꯃꯅꯤꯄꯨꯔꯤ ꯈꯣꯔꯤꯔꯣꯜ ꯂꯅꯥꯏ ꯃꯤꯠꯌꯦꯡ ꯍꯥꯏꯕ ꯑꯅꯤꯁꯤ ꯃꯌꯥꯝꯒꯤ ꯃꯥꯡꯗ, ꯂꯩꯕꯥꯛ ꯃꯤꯌꯥꯝꯒꯤ ꯃꯥꯡꯗ ꯑꯩꯅ ꯍꯔꯥꯎ ꯇꯌꯥꯝꯅ ꯐꯣꯡꯗꯣꯛꯑꯦ ꯍꯥꯏꯗꯅ ꯑꯩ ꯂꯥꯎꯊꯣꯛꯆꯔꯤ꯫ ꯍꯧꯖꯤꯛꯇꯤ ꯉꯥꯏꯍꯥꯛꯀꯤ ꯃꯃꯥꯡꯗ ꯐꯣꯡꯈ꯭ꯔꯤꯕ ꯂꯥꯏꯔꯤꯛ ꯑꯅꯤ ꯑꯁꯤꯒꯤ ꯑꯏꯕ ꯅꯟꯗꯣ ꯅꯤꯉꯣꯝꯕꯒꯤ ꯃꯍꯥꯛꯀꯤ ꯄꯨꯛꯅꯤꯡꯒꯤ ꯋꯥꯔꯣꯜ ꯊꯝꯗ꯭ꯔꯤꯉꯩ ꯃꯥꯡꯑꯣꯏꯅꯅ ꯀꯔꯤꯒꯨꯝꯕ ꯋꯥꯐꯝ ꯑꯃꯇꯪ ꯐꯤꯛꯁꯟ ꯑꯦꯟ ꯄꯣꯏꯇ꯭ꯔꯤ ꯀ꯭ꯂꯕꯀꯤ ꯃꯥꯏꯀꯩꯗꯒꯤ ꯌꯥꯝꯅ ꯉꯁꯤꯁꯤ ꯌꯥꯝꯅ ꯅꯨꯡꯉꯥꯏꯖꯕ ꯉꯔꯥꯡꯒꯤ ꯄꯥꯎ, ꯑꯗꯨꯒ ꯉꯁꯤ ꯑꯩꯈꯣꯏꯅ ꯂꯥꯏꯔꯤꯛ ꯐꯣꯡꯕꯒꯤ ꯊꯧꯔꯝ ꯑꯁꯤ ꯌꯥꯝꯅ ꯅꯨꯡꯉꯥꯏꯖꯕ ꯑꯃꯈꯛ ꯃꯌꯥꯝꯗ ꯊꯝꯖꯔꯤ꯫ ꯃꯗꯨꯗꯤ ꯂꯥꯛꯂꯤꯕ, ꯆꯠꯂꯤꯕ 2024ꯒꯤ ꯁꯥꯍꯤꯇ꯭ꯌ ꯑꯦꯀꯥꯗꯦꯃꯤ ꯕꯥꯜ ꯁꯥꯍꯤꯇ꯭ꯌ ꯄꯨꯔꯁꯀꯥꯔ 2024ꯒꯤ ꯃꯅꯤꯄꯨꯔꯤ ꯂꯣꯟꯒꯤ ꯃꯅꯥ ꯐꯪꯕꯤꯔꯕꯤ ꯗꯣꯛꯇꯔ ꯈꯦꯇ꯭ꯔꯤꯃꯌꯨꯝ ꯁꯨꯕꯗꯅꯤ ꯑꯃꯁꯨꯡ ꯁꯥꯍꯤꯇ꯭ꯌ ꯑꯦꯀꯥꯗꯦꯃꯤ ꯌꯨꯕ ꯄꯨꯔꯁꯀꯥꯔ 2024ꯒꯤ ꯃꯅꯥ, ꯃꯅꯤꯄꯨꯔꯤ ꯂꯣꯟꯒꯤ ꯃꯅꯥ ꯐꯪꯕꯤꯔꯕ ꯋꯥꯏꯈꯣꯝ ꯆꯤꯡꯈꯩꯉꯥꯟꯕꯕꯨ ꯐꯤꯛꯁꯟ ꯑꯦꯟ ꯄꯣꯏꯇ꯭ꯔꯤ ꯀ꯭ꯂꯕꯀꯤ ꯃꯥꯏꯀꯩꯗꯒꯤ ꯊꯃꯣꯏ ꯁꯦꯡꯅ ꯅꯨꯡꯉꯥꯏꯕ ꯊꯥꯒꯠꯄ ꯐꯣꯡꯗꯣꯛꯆꯔꯤ꯫ ꯂꯦꯡꯁꯤꯟꯕꯤꯔꯛꯁꯤ, ꯏꯇꯥꯎ ꯅꯟꯗꯣ ꯅꯤꯉꯣꯝꯕ, ꯉꯁꯤꯒꯤ ꯑꯏꯕꯒꯤ ꯄꯨꯛꯅꯤꯡꯒꯤ ꯋꯥꯔꯣꯜ ꯊꯝꯕꯤꯅꯕꯒꯤꯗꯃꯛ꯫ ꯑꯍꯥꯟꯕꯃꯛꯇꯗ ꯉꯁꯤ ꯑꯩꯍꯥꯛꯀꯤ ꯂꯥꯏꯔꯤꯛ ꯑꯅꯤ ꯐꯣꯡꯕꯒꯤ ꯊꯧꯔꯝ ꯑꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯄꯥꯕꯨꯡ ꯂꯣꯡꯖꯝ ꯖꯣꯏꯆꯟꯗ꯭ꯔ, ꯄ꯭ꯔꯁꯤꯗꯦꯟꯠ, ꯃꯅꯤꯄꯨꯔꯤ ꯁꯥꯍꯤꯇ꯭ꯌ ꯄꯔꯤꯁꯗ ꯏꯝꯐꯥꯜ, ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯅꯨꯡꯁꯤꯖꯔꯕ ꯑꯩꯒꯤ ꯏꯌꯥꯝꯕ ꯇꯥꯃꯣ ꯗꯥꯛꯇꯔ ꯍꯩꯁꯅꯥꯝ ꯕꯨꯙꯤꯆꯟꯗ꯭ꯔ ꯁꯤꯡ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯩꯍꯥꯛꯀꯤ ꯅꯨꯡꯁꯤꯖꯔꯕ ꯄꯥꯕꯨꯡ ꯌꯨꯝꯕꯦꯝꯕꯝ ꯏꯕꯣꯝꯆꯥ, ꯁꯥꯍꯤꯇ꯭ꯌ ꯑꯦꯀꯥꯗꯦꯃꯤ ꯑꯦꯋꯥꯔꯗꯤ, ꯑꯩꯍꯥꯛꯄꯨ ꯈꯨꯠ ꯄꯥꯏꯗꯨꯅ ꯇꯥꯛꯄꯤ ꯇꯝꯕꯤꯔꯛꯈꯤꯕꯤ ꯏꯀꯥꯏ ꯈꯨꯝꯅꯖꯔꯕꯤ ꯑꯃꯁꯨꯡ ꯅꯨꯡꯁꯤꯖꯔꯕꯤ ꯑꯣꯖꯥ ꯄ꯭ꯔꯣꯐꯦꯁꯔ ꯅꯍꯥꯛꯄꯝ ꯑꯔꯨꯅꯥ, former Dean, School of Humanities, Manipur University, ꯑꯗꯨꯒ ꯍꯧꯖꯤꯛꯁꯨ ꯑꯩꯒꯤ PhDꯒꯤ ꯁꯨꯄꯔꯚꯥꯏꯖꯔ ꯑꯣꯏꯕꯤꯔꯤꯕꯤ ꯑꯩꯍꯥꯛꯀꯤ ꯅꯨꯡꯁꯤꯖꯔꯕꯤ ꯏꯆꯦ ꯗꯥꯛꯇꯔ ꯋꯥꯍꯦꯡꯕꯝ ꯀꯨꯃꯥꯔꯤ ꯆꯅꯨ, Associate Professor, Manipuri Department, MU, ꯑꯃꯁꯨꯡ ꯃꯇꯝ ꯈꯨꯗꯤꯡꯃꯛꯇ ꯑꯩꯍꯥꯛꯀ ꯂꯣꯠꯅ ꯇꯤꯟꯅꯖꯗꯨꯅ ꯂꯣꯏꯅꯖꯕ ꯅꯨꯡꯁꯤꯖꯔꯕ ꯃꯅꯤꯄꯨꯔꯒꯤ ꯀ꯭ꯔꯤꯇꯤꯛ ꯑꯃꯁꯨꯡ ꯍꯟꯗꯣꯛꯂꯣꯏ ꯑꯣꯏꯕꯤꯔꯤꯕ ꯑꯣꯖꯥ ꯂꯥꯏꯁ꯭ꯔꯝ ꯃꯦꯃꯣ, ꯄꯨꯝꯅꯃꯛꯄꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ ꯑꯃꯁꯨꯡ ꯏꯀꯥꯏ ꯈꯨꯝꯅꯕ ꯎꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯃꯅꯤꯄꯨꯔꯤ ꯁꯥꯍꯤꯇ꯭ꯌꯒꯤ ꯁꯛꯅꯥꯏꯔꯕ ꯂꯣꯏꯅꯃꯛ ꯃꯤꯡ ꯑꯣꯏꯅ ꯄꯟꯖꯕꯗꯤ ꯂꯥꯏꯔꯤꯛꯇꯤ ꯉꯝꯖꯗ꯭ꯔꯕ, ꯑꯗꯨꯕꯨ ꯑꯩꯍꯥꯛꯀꯤ ꯊꯃꯣꯏꯗ ꯏꯀꯥꯏ ꯈꯨꯝꯅꯖꯕꯒ ꯂꯣꯏꯅꯅ ꯂꯥꯛꯇꯨꯅ ꯊꯝꯖꯔꯤꯕ ꯁꯛꯅꯥꯏꯔꯕ ꯑꯍꯜ ꯂꯃꯟ, ꯏꯄꯥ ꯏꯄꯜ, ꯏꯇꯣꯟ, ꯑꯣꯖꯥ, ꯑꯗꯨꯒ ꯃꯔꯨꯞ ꯃꯄꯥꯡꯁꯤꯡ ꯑꯃꯗꯤ ꯏꯆꯜꯁꯤꯡ, ꯅꯧꯅ ꯍꯧꯔꯛꯂꯤꯕ ꯌꯨꯅꯤꯚꯔꯁꯤꯇꯤꯒꯤ ꯏꯆꯜꯁꯤꯡ, ꯏꯅꯥꯎꯁꯤꯡ, ꯁ꯭ꯀꯣꯂꯔ ꯄꯨꯝꯅꯃꯛꯄꯨ ꯑꯩꯍꯥꯛꯅ ꯀꯣꯛ ꯅꯣꯟꯅ ꯈꯨꯔꯨꯝꯖꯔꯤ꯫ ꯑꯃꯗꯤ ꯂꯥꯏꯔꯤꯛꯁꯤ ꯐꯣꯡꯕꯗ ꯑꯆꯧꯕ ꯊꯧꯗꯥꯡ ꯂꯧꯕꯤꯔꯤꯕ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯒꯤ ꯃꯦꯝꯕꯔꯁꯤꯡ, ꯑꯗꯨꯒ ꯃꯅꯤꯄꯨꯔꯒꯤ ꯃꯄꯥꯟꯗꯒꯤ ꯀꯥꯃꯈ꯭ꯌꯥ ꯕꯨꯛ ꯑꯦꯖꯦꯟꯁꯤꯒꯤ ꯄꯕ꯭ꯂꯤꯁꯔ ꯄꯨꯝꯅꯃꯛ ꯏꯀꯥꯏ ꯈꯨꯝꯅꯕ ꯎꯠꯆꯔꯤ꯫ ꯑꯩꯍꯥꯛ ꯉꯁꯤꯁꯤ ꯀꯔꯝꯕ ꯋꯥꯍꯩꯅ ꯍꯧꯒꯗꯕꯅꯣ ꯅꯨꯡꯉꯥꯏꯖꯕꯁꯤ ꯑꯩ ꯃꯁꯤ ꯋꯥꯍꯧꯗꯣꯛꯁꯤ ꯑꯩ ꯍꯥꯏꯖꯕ ꯉꯝꯖꯗ꯭ꯔꯦ꯫ ꯃꯔꯝꯗꯤ ꯃꯅꯤꯄꯨꯔꯤ ꯁꯥꯍꯤꯇ꯭ꯌꯕꯨ ꯅꯨꯡꯁꯤꯖꯕ ꯑꯃꯗꯤ ꯃꯅꯤꯄꯨꯔꯤ ꯀꯂꯥ ꯁꯪꯁꯀ꯭ꯔꯤꯇꯤꯕꯨ ꯅꯨꯡꯁꯤꯖꯕ ꯃꯤꯁꯛ ꯑꯃ ꯑꯣꯏꯅ ꯌꯥꯝꯅ ꯑꯩꯅ ꯆꯍꯤ ꯅꯧꯔꯤꯉꯩ ꯃꯇꯝ, 1997ꯀꯤ ꯃꯇꯝꯗ ꯑꯍꯥꯟꯕ ꯑꯣꯏꯅ ꯑꯩꯅ ꯑꯩꯒꯤ ꯄꯨꯟꯁꯤꯗ ꯑꯥꯔꯇꯤꯀꯜ ꯑꯃꯈꯛ ꯏꯖꯈꯤ꯫ ꯑꯗ ꯑꯥꯔꯇꯤꯀꯜꯗꯨꯗꯤ ꯑꯩ ꯊꯤꯕ ꯐꯪꯗ꯭ꯔꯦ꯫ ꯃꯗꯨ ꯅꯍꯥꯔꯣꯜꯒꯤ ꯊꯧꯗꯥꯡꯗ ꯏꯍꯥꯟ ꯍꯥꯟꯅ ꯍꯥꯞꯄꯅꯤ꯫ ꯃꯇꯝꯗ ꯑꯩ ꯅꯍꯥꯔꯣꯜ ꯊꯧꯗꯥꯡꯗ ꯖꯣꯏꯟ ꯇꯧꯖꯗ꯭ꯔꯤ꯫ ꯃꯅꯤꯄꯨꯔꯒꯤ ꯃꯃꯤꯡ ꯂꯩꯔꯕ ꯊꯣꯡꯖꯥꯎꯒꯤ ꯆꯐꯨ ꯁꯥꯕꯗ ꯃꯃꯤꯡ ꯆꯠꯈ꯭ꯔꯕꯤ ꯑꯩꯈꯣꯏꯒꯤ ꯏꯃꯥ ꯅꯤꯂꯃꯅꯤ꯫ ꯏꯃꯥꯁꯤꯒꯤ ꯃꯔꯝꯗ ꯑꯩ ꯏꯍꯥꯟ ꯍꯥꯟꯅ ꯑꯥꯔꯇꯤꯀꯜꯁꯤ ꯏꯔꯒ ꯑꯩꯁꯤ ꯏꯕꯒꯤ ꯂꯝꯕꯤꯗ ꯍꯥꯏꯖꯕ ꯇꯥꯔꯦ꯫ ꯑꯩꯅ ꯁꯨꯃꯥꯏꯅ ꯋꯥꯔꯦꯡ ꯏꯕꯒꯤ ꯂꯝꯕꯤꯗ ꯆꯪꯁꯤꯟꯖꯔꯛꯄꯁꯤ ꯃꯁꯤꯅ ꯑꯩꯒꯤ ꯑꯍꯥꯟꯕ, ꯑꯩꯍꯥꯛꯅ ꯅꯤꯡꯁꯤꯡꯖꯕꯗ ꯃꯗꯨꯅ ꯑꯍꯥꯟꯕꯅꯤ ꯍꯥꯏꯅ ꯈꯟꯖꯩ꯫ ꯃꯗꯨꯒꯤ ꯃꯃꯥꯡꯗ ꯉꯜꯂꯤꯉꯩꯗ ꯑꯩꯅ ꯀ꯭ꯂꯥꯁ 7 ꯁ꯭ꯋꯥꯏꯗ ꯇꯝꯃꯛꯄ ꯃꯇꯝꯗꯒꯤ ꯏꯁꯩꯒꯗꯤ ꯈꯔ ꯈꯔ ꯁꯨꯝ ꯏꯖꯕ ꯈꯣꯠꯆꯕ ꯇꯧꯖꯔꯛꯑꯦ꯫ ꯑꯗꯨꯃꯥꯏꯅ ꯁꯨꯃꯥꯏꯅ ꯆꯪꯁꯤꯟꯖꯔꯛꯄꯁꯤꯅ ꯑꯩ BSc chemistry ꯇꯧꯖꯔꯝꯕꯗꯒꯤ ꯁꯥꯍꯤꯇ꯭ꯌꯁꯤꯗ ꯉꯥꯎꯃꯟꯈꯤꯗꯅ BSc chemistry ꯑꯣꯅꯔꯁꯀꯤ ꯐꯥꯔꯁ ꯏꯌꯥꯔꯒꯤ ꯄꯔꯤꯈꯥ ꯊꯥꯔꯝꯗꯥꯏꯁꯤꯗ ꯑꯩ ꯃꯅꯤꯄꯨꯔꯤ ꯂꯤꯇꯔꯦꯆꯔꯁꯦ ꯑꯩꯒꯤ ꯏꯃꯥꯟꯅꯕ ꯈꯔ ꯇꯤꯟꯅꯕꯁꯤꯡꯒꯤ ꯃꯈꯣꯏꯒꯤꯁꯨ ꯏꯟꯁꯄꯤꯔꯦꯁꯟ ꯍꯥꯏꯖꯕ ꯇꯥꯏ꯫ ꯑꯗꯨꯒ ꯃꯇꯝꯗꯨꯗ ꯑꯩ ꯅꯍꯥꯔꯣꯜꯒꯤ ꯊꯧꯗꯥꯡꯗ ꯄꯥꯎꯃꯤ ꯑꯃ ꯑꯣꯏꯅ ꯁꯨꯝ ꯂꯩꯕ ꯍꯧꯔꯛꯄ ꯃꯇꯝꯗꯨꯗ ꯑꯩꯒꯤ ꯁꯥꯍꯤꯇ꯭ꯌꯒꯤ ꯂꯝꯁꯤ ꯆꯪꯅꯅꯕꯒꯤ ꯑꯗꯨꯃꯥꯏꯅ ꯑꯩꯒꯤ ꯈꯣꯡꯖꯪꯁꯤ ꯍꯥꯏꯖꯕ ꯇꯥꯏ, ꯆꯪꯕ ꯍꯧꯖꯔꯛꯈꯤ꯫ ꯑꯗꯨꯗꯒꯤꯗꯤ ꯃꯊꯪ ꯃꯊꯪ ꯃꯅꯤꯄꯨꯔ ꯌꯨꯅꯤꯚꯔꯁꯤꯇꯤꯗ MA ꯇꯝꯃꯕ, ꯑꯗꯩ ꯂꯣꯏꯔ ꯃꯇꯨꯡꯗꯒꯤꯗꯤ ꯃꯇꯝ ꯀꯨꯏꯅ ꯑꯃꯨꯛ ꯑꯩ ꯁꯥꯍꯤꯇ꯭ꯌꯒ ꯁꯨꯡꯁꯝ ꯁꯝꯅꯗꯅ ꯄꯨꯔꯥ ꯂꯥꯞꯊꯣꯛꯑꯒ ꯂꯩꯖꯔꯨꯔꯕꯅꯤ꯫ ꯑꯗꯨꯕꯨ ꯑꯩꯒꯤ ꯄꯨꯟꯁꯤꯗ ꯁꯥꯍꯤꯇ꯭ꯌꯁꯤꯗ ꯆꯪꯉꯛꯅꯅꯕꯒꯤ ꯑꯀꯟꯕ, ꯂꯥꯞꯊꯣꯛꯎꯔꯕ ꯃꯇꯨꯡꯗ ꯑꯀꯟꯕ ꯊꯧꯑꯣꯏꯁꯤꯟ ꯄꯤꯕꯤꯈꯤꯕꯁꯦ ꯑꯩꯒꯤ ꯏꯅꯥꯎ ꯀꯕꯤ ꯂꯦꯅꯤꯟ꯫ ꯃꯥꯁꯤ, ꯑꯗꯒꯤ ꯑꯩꯈꯣꯏꯒꯤ ꯇꯥꯃꯣ ꯅꯦꯇ꯭ꯔꯁꯦ ꯑꯩꯒꯤ ꯌꯨꯝꯗꯒ ꯂꯥꯛꯑꯒ ꯐꯣꯟꯒꯁꯦ ꯀꯣꯏꯇꯧ ꯇꯧꯗꯅ ꯑꯩꯅ ꯀꯣꯏꯔꯣꯟ ꯂꯣꯜꯂꯤ꯫ ꯃꯣꯏꯅ ꯊꯣꯔꯛꯎ, ꯀꯔꯤꯒꯨꯝꯕ ꯈꯔ ꯏꯁꯤ, ꯀꯔꯤꯒꯨꯝꯕ ꯈꯔ ꯏꯁꯤ ꯑꯁꯨꯝ ꯇꯧꯏ꯫ ꯑꯗꯒꯤ ꯑꯩꯒꯤ ꯁꯨꯄꯔꯚꯥꯏꯖꯔ ꯑꯣꯏꯕꯤꯔꯤꯕꯤ ꯏꯆꯦ ꯀꯨꯃꯥꯔꯤ, ꯁꯨꯝ ꯊꯦꯡꯅꯕꯗ ꯀꯔꯤꯗ ꯏꯆꯦꯅ ꯑꯗꯨꯝ ꯍꯦꯛ ꯍꯥꯏꯕꯤꯔꯝꯃꯤ, "ꯅꯪ ꯃꯈꯥ ꯇꯥꯕ ꯑꯗꯨꯝ ꯂꯣꯏꯁꯤꯟꯅꯕ ꯇꯧ, ꯀꯩꯗꯧꯔꯦ, ꯇꯨꯃꯤꯟ ꯂꯩꯔꯦ, ꯑꯗꯨ ꯇꯧꯔꯦ, ꯅꯪ ꯄ꯭ꯔꯥꯏꯚꯦꯠꯇ ꯁꯨꯝ ꯂꯩꯕ ꯌꯥꯗꯧꯔꯤꯕ꯭ꯔꯥ, ꯄ꯭ꯔꯥꯏꯚꯦꯠꯀꯤ ꯖꯣꯕꯇꯨꯗ?" ꯍꯥꯏ꯫ ꯑꯩ ꯀꯔꯤꯝꯇ ꯊꯧꯋꯥ ꯁꯥꯗꯦ, ꯑꯩꯒꯤ ꯇꯧꯐꯝ ꯊꯣꯛꯄꯗꯣ ꯑꯗꯨꯝ ꯇꯧꯔꯒ ꯂꯩꯕꯅꯤ꯫ ꯑꯗꯨꯕꯨ ꯀꯣꯚꯤꯗ ꯃꯅꯨꯡꯁꯤꯗ ꯄꯨꯔꯥ ꯑꯩꯈꯣꯏꯒꯤ ꯀꯣꯚꯤꯗꯀꯤ ꯗꯤꯄ꯭ꯔꯦꯁ ꯇꯧꯕ ꯃꯇꯝꯗꯨꯗ ꯑꯃꯨꯛ ꯍꯟꯅ ꯑꯩꯈꯣꯏ ꯂꯦꯅꯤꯟꯁꯤꯅ ꯍꯟꯖꯟ ꯍꯟꯖꯟ ꯐꯣꯟ ꯇꯧꯔꯛꯇꯅ ꯃꯥꯒꯤ ꯄꯩꯁꯥ ꯇꯣꯟꯕ ꯊꯧꯕꯗꯨ ꯃꯉꯥꯏꯔꯦ꯫ "ꯀꯔꯤꯒꯨꯝꯕ ꯈꯔ ꯇꯧꯃꯤꯟꯅꯁꯤ ꯏꯌꯥꯝꯕ, ꯐꯤꯛꯁꯟ ꯑꯦꯟ ꯄꯣꯏꯇ꯭ꯔꯤ ꯀ꯭ꯂꯕꯇ ꯌꯥꯎꯃꯤꯟꯅꯁꯤ꯫" ꯑꯩꯅ, "ꯑꯩ ꯁꯥꯍꯤꯇ꯭ꯌꯒꯤ ꯂꯨꯞ ꯌꯥꯎꯕꯁꯦ ꯑꯩ ꯇꯜꯂꯤ, ꯑꯩ ꯌꯥꯎꯅꯤꯡꯗꯦꯅ" ꯑꯗꯨꯝ ꯀꯣꯏꯆꯦꯟ ꯆꯦꯟꯕꯅꯤ꯫ ꯃꯥꯅ ꯅꯝꯗꯅ ꯀꯩꯅꯣꯒ ꯑꯩꯈꯣꯏꯒꯤ ꯃꯦꯝꯕꯔꯁꯤꯞꯀꯤ, ꯂꯥꯏꯐ ꯃꯦꯝꯕꯔꯒꯤ ꯄꯩꯁꯥꯒꯁꯦ ꯃꯥꯅ ꯊꯧꯗꯅ ꯈꯣꯠꯇꯅ, "ꯄꯩꯁꯥ ꯄꯤꯔꯛꯑꯣ, ꯄꯩꯁꯥ ꯄꯤꯔꯛꯑꯣ, ꯌꯥꯎꯗꯕ ꯌꯥꯔꯔꯣꯏꯅ" ꯇꯧꯕꯗꯣ, ꯑꯗꯨꯃꯥꯏꯅ ꯇꯧꯕꯗꯤ ꯃꯥꯅ ꯅꯝꯗꯅ ꯑꯃꯨꯛ ꯆꯤꯡꯁꯤꯟꯕꯤꯗꯅ, ꯑꯗꯩ ꯗꯥꯏꯃꯣ ꯑꯩꯈꯣꯏ ꯄꯨꯜꯂꯛꯄꯗꯒꯤ ꯉꯁꯤꯒꯤ ꯑꯩꯒꯤ ꯀꯩꯅꯣꯁꯤ ꯂꯥꯛꯄꯅꯤ ꯍꯥꯏꯅ ꯑꯩ ꯈꯟꯖꯩ꯫ ꯌꯥꯝ ꯅꯨꯡꯉꯥꯏꯖꯩ꯫ ꯑꯗꯨꯒ ꯂꯥꯏꯔꯤꯛ ꯑꯣꯏꯅ ꯐꯣꯡꯕꯒꯤ ꯃꯇꯥꯡꯁꯤꯗ ꯑꯩ ꯂꯥꯏꯔꯤꯛ ꯐꯣꯡꯒꯦ ꯍꯥꯏꯕꯁꯤ ꯑꯩꯒꯤ ꯄꯨꯟꯁꯤꯗ ꯑꯃꯨꯛꯇ ꯈꯜꯂꯨꯕ ꯂꯩꯇꯦ꯫ ꯑꯗꯨꯒ ꯑꯩꯅ ꯏꯔꯤꯕꯁꯤꯡꯁꯨ ꯂꯥꯏꯔꯤꯛ ꯑꯣꯏꯅ ꯐꯣꯡꯕ ꯌꯥꯒꯅꯤꯅ ꯍꯥꯏꯕꯁꯤ, ꯃꯁꯤꯁꯨ ꯑꯩ ꯅꯣꯡꯃꯇ ꯑꯁꯥ ꯇꯧꯕ ꯂꯩꯈꯤꯗꯦ꯫ ꯑꯗꯨꯅ ꯑꯩꯅ ꯅꯍꯥꯔꯣꯜꯒꯤ ꯊꯧꯗꯥꯡꯗ ꯂꯩꯔꯤꯉꯩ ꯃꯇꯝꯗ ꯑꯩꯅ ꯃꯅꯤꯄꯨꯔꯤ ꯁꯥꯍꯤꯇ꯭ꯌ ꯑꯗꯒꯤ ꯀꯂꯥ ꯁꯪꯁꯀ꯭ꯔꯤꯇꯤꯒꯤ ꯃꯁꯛ ꯅꯥꯏꯔꯕ ꯑꯍꯜ ꯂꯃꯟ, ꯏꯟꯈꯠꯂꯛꯏꯕ ꯅꯍꯥꯁꯤꯡ, ꯑꯩꯈꯣꯏꯗꯒꯤ ꯍꯟꯕꯁꯨ ꯌꯥꯎꯔꯦ, ꯑꯩꯈꯣꯏꯗꯒꯤ ꯈꯔ ꯅꯧꯊꯈꯤꯕꯁꯨ ꯌꯥꯎꯔꯦ, ꯃꯇꯝꯗꯨꯗ ꯑꯩꯈꯣꯏꯒꯤ ꯂꯦꯡꯒꯥ ꯑꯣꯏꯕꯁꯨ ꯑꯗꯨꯝ ꯌꯥꯎꯔꯤ, ꯈꯔ ꯈꯔ ꯃꯃꯤꯡ ꯆꯠꯈꯠꯂꯛꯄꯗ꯫ ꯍꯥꯏꯔꯤꯕ ꯑꯍꯜ ꯂꯃꯟꯁꯤꯡꯁꯦ ꯑꯩꯅ ꯌꯥꯝ ꯅꯨꯡꯁꯤꯖꯕ, ꯃꯈꯣꯏꯒꯤ ꯄꯨꯟꯁꯤꯁꯦ ꯑꯩꯅ ꯀꯔꯤꯒꯤ ꯅꯨꯡꯁꯤꯔꯤꯕꯅꯣꯅ ꯍꯥꯏꯔꯒꯗꯤ, ꯃꯈꯣꯏꯒꯤ ꯃꯇꯝ ꯃꯇꯝꯗꯨꯗꯗꯤ ꯃꯈꯣꯏꯁꯤ ꯃꯤꯌꯥꯝꯅ ꯌꯥꯝꯅ ꯏꯀꯥꯏ ꯈꯨꯝꯅꯕꯤ꯫ ꯑꯗꯨꯒ ꯃꯈꯣꯏꯅ ꯃꯈꯣꯏꯒꯤ ꯀꯩꯅꯣꯁꯤ ꯊꯣꯛꯈ꯭ꯔꯕ ꯃꯇꯨꯡꯗꯗꯤ ꯑꯩꯈꯣꯏꯅ ꯃꯈꯣꯏꯕꯨ ꯏꯅꯤꯡ ꯅꯤꯡꯁꯤꯡꯕꯤꯗꯕ, ꯀꯥꯎꯊꯣꯛꯄꯤꯕꯗꯧꯅ ꯍꯦꯛ ꯑꯩꯅ ꯎꯖꯕ꯫ ꯑꯗꯨꯗ ꯑꯩꯅ ꯃꯈꯣꯏꯒꯤ ꯃꯅꯥꯛꯇ ꯆꯠꯂꯒ ꯋꯥꯔꯤ ꯋꯥꯇꯥꯏ ꯁꯥꯟꯅꯗꯅ ꯃꯈꯣꯏꯒꯤ ꯄꯨꯟꯁꯤ ꯋꯥꯔꯤ, ꯁꯛꯅꯥꯏꯔꯕꯁꯤꯡꯗꯨꯒꯤ, ꯑꯗꯒꯤ ꯏꯟꯇꯔꯚ꯭ꯌꯨꯒ ꯂꯧꯔꯒ ꯈꯕꯔꯗ ꯁꯨꯝ ꯍꯥꯞꯄꯗꯨ, ꯁꯨꯝ ꯑꯩꯒ ꯂꯣꯏꯅꯕꯤꯕ ꯈꯔꯅꯗꯤ, "ꯅꯪ ꯂꯥꯏꯔꯤꯛ ꯑꯣꯏꯅ ꯐꯣꯡꯗꯣꯛꯎ, ꯃꯁꯤꯁꯨ ꯁꯨꯝ ꯀꯩꯅꯣ ꯑꯣꯏꯅ ꯃꯥꯒꯤ ꯃꯔꯝꯗ ꯀꯔꯤꯒꯨꯝꯕ ꯈꯔ ꯂꯥꯏꯔꯤꯛ ꯑꯣꯏꯅ ꯂꯩꯍꯧꯕ ꯍꯥꯏꯕꯁꯦ, ꯃꯁꯤ ꯇꯨꯡꯗ ꯑꯗꯨꯝ ꯀꯩꯅꯣꯝ ꯇꯧꯔꯛꯄꯗꯗꯤ ꯑꯗꯨꯝ ꯈꯔ ꯃꯥꯒꯤ ꯀꯩꯅꯣ ꯈꯔꯗꯤ ꯑꯗꯨꯝ ꯂꯩꯅꯤꯅ" ꯍꯥꯏꯕꯗꯒꯤ ꯑꯩꯁꯦ ꯂꯥꯏꯔꯤꯛ ꯑꯣꯏꯅ ꯐꯣꯡꯅꯅꯕꯅ ꯑꯩ ꯍꯣꯠꯅꯔꯛꯑꯀꯥꯟꯗ ꯂꯥꯏꯔꯤꯛꯀꯤ ꯃꯤꯡꯊꯣꯟꯁꯤ ꯑꯩ ꯆꯃꯝꯅꯔꯦ ꯍꯧꯖꯤꯛꯀꯤ ꯑꯩꯅ ꯎꯅꯔꯨꯕ ꯃꯌꯥꯝꯒꯤ ꯏꯟꯇꯔꯚ꯭ꯌꯨꯁꯦ꯫ ꯇꯁꯦꯡꯕꯗꯤ ꯑꯩꯅ ꯈꯕꯔꯗ ꯏꯖꯈꯤꯕꯗꯨꯗꯤ ꯎꯅꯔꯨꯕ ꯊꯦꯡꯅꯔꯨꯕꯒꯤ ꯄꯥꯎꯗꯝ ꯍꯥꯏꯗꯅ ꯇꯧꯖꯕꯅꯤ꯫ ꯑꯗꯩꯗꯤ ꯑꯩꯈꯣꯏ ꯇꯥꯃꯣ, ꯑꯩꯒ ꯅꯛꯅ ꯂꯣꯏꯅꯖꯕ ꯇꯥꯃꯣ ꯆꯥ ꯈꯣꯡꯕꯩꯁꯤ ꯃꯥ ꯂꯥꯏꯔꯤꯛꯀꯤ ꯃꯃꯤꯡ ꯊꯣꯟꯕ ꯌꯥꯝ ꯍꯩ, ꯃꯥꯒꯤ ꯁꯖꯤꯒꯤ ꯂꯩꯕꯥꯛꯁꯦ ꯑꯩ ꯁꯨꯝ ꯉꯥꯎꯖꯕ ꯍꯥꯏꯇꯥꯔꯦ꯫ ꯉꯥꯎꯖꯕꯗꯤ ꯅꯣꯡꯃ ꯇꯥꯃꯣꯗ, "ꯇꯥꯃꯣ, ꯑꯩ ꯁꯨꯃꯥꯏꯅ ꯇꯧꯗꯅ ꯂꯥꯏꯔꯤꯛ ꯑꯃ ꯐꯣꯡꯒꯦꯅ ꯈꯜꯂꯦ꯫ ꯑꯗꯨ ꯀꯃꯥꯏꯅ ꯇꯧꯅꯤ ꯀꯩꯅꯣꯁꯦ, ꯃꯃꯤꯡ ꯊꯣꯟꯕꯁꯦ ꯑꯝꯇ ꯍꯥꯏꯕꯤꯔꯣ꯫ ꯃꯥ ꯅꯣꯡꯃ ꯃꯇꯝ ꯄꯤꯌꯨ, ꯑꯩ ꯈꯜꯂꯛꯀꯦ" ꯍꯥꯏꯔꯒ ꯃꯥꯅ ꯃꯃꯤꯡ ꯑꯅꯤ ꯄꯤꯔꯛꯄꯅꯦ, ꯈꯣꯡꯒꯨꯜ ꯑꯃꯁꯨꯡ ꯃꯌꯤ ꯍꯥꯏꯕꯁꯤꯒ ꯈꯣꯡꯒꯨꯜꯒꯤ ꯃꯌꯤ ꯍꯥꯏꯕ꯭ꯔꯥ ꯀꯩꯅꯣ ꯑꯅꯤ ꯄꯤꯔꯛꯄꯗꯒꯤ ꯑꯩꯅ ꯑꯍꯥꯟꯕꯒꯤ ꯈꯣꯡꯒꯨꯜ ꯑꯃꯁꯨꯡ ꯃꯌꯤ ꯍꯥꯏꯕꯗꯨ ꯄꯥꯝꯖꯕꯗꯒꯤ ꯂꯧꯁꯤꯟꯖꯔꯦ꯫ ꯑꯩ ꯇꯥꯃꯣ ꯆꯥ ꯈꯣꯡꯕꯩꯕꯨ ꯊꯥꯒꯠꯆꯔꯤ꯫ ꯑꯗꯒꯤ ꯑꯇꯣꯞꯄ ꯃꯅꯤꯄꯨꯔꯤ ꯈꯣꯔꯤꯂꯣꯜꯗ ꯂꯅꯥꯏ ꯃꯤꯠꯌꯦꯡ ꯍꯥꯏꯕꯁꯤꯅ ꯑꯩꯅ ꯁꯦꯃꯤꯅꯥꯔ ꯄꯦꯄꯔꯁꯤꯡꯗ ꯈꯖꯤꯛ ꯈꯖꯤꯛ ꯈꯣꯠꯆꯤꯟꯖꯔꯒ ꯁꯨꯝ ꯄꯥꯖꯈꯤꯕ, ꯑꯗꯒꯤ ꯃꯅꯤꯄꯨꯔꯒꯤ ꯆꯦꯐꯣꯡꯁꯤꯡꯗ, ꯁꯥꯍꯤꯇ꯭ꯌꯒꯤ ꯆꯦꯐꯣꯡꯁꯤꯡꯗ ꯀꯩꯅꯣ ꯇꯧꯖꯕꯅꯤ, ꯏꯖꯈꯤꯕ ꯑꯥꯔꯇꯤꯀꯜꯁꯤꯡꯗꯨ ꯁꯨꯝ ꯇꯥꯗ꯭ꯔ ꯂꯩꯕꯕꯨꯗꯤ ꯃꯁꯤꯁꯨ ꯂꯥꯏꯔꯤꯛ ꯑꯣꯏꯅ ꯐꯣꯡꯗꯣꯛꯎꯕꯅ ꯐꯔꯦ ꯍꯥꯏꯗꯅ ꯁꯤꯃꯒ ꯊꯧꯔꯥꯡ ꯇꯧꯖꯔꯀꯥꯟꯗꯨꯗ, ꯑꯗꯒꯤ ꯑꯇꯣꯞꯄ ꯍꯧꯖꯤꯛꯀꯤ ꯑꯩꯅ ꯊꯧꯗꯥꯡꯗ ꯀꯟꯅ ꯏꯈꯠꯂꯛꯄ ꯃꯇꯝꯗꯨꯗ ꯃꯅꯤꯄꯨꯔꯤ ꯐꯤꯂꯝ ꯅꯩꯅꯕ, ꯑꯗꯩ ꯁꯨꯃꯥꯡ ꯂꯤꯂꯥ ꯅꯩꯅꯕ, ꯑꯗꯒꯤ ꯑꯩꯈꯣꯏꯒꯤ, ꯀꯔꯤ ꯍꯥꯏꯇꯥꯔꯦ, ꯗ꯭ꯔꯃꯥ ꯅꯩꯅꯕ ꯈꯣꯠꯄꯁꯦ ꯍꯩꯕꯣꯏ ꯍꯩꯇꯕꯣꯏ, ꯃꯇꯝꯗꯨꯗꯤ ꯑꯉꯥꯡꯅ ꯃꯩ ꯀꯤꯗꯦ ꯍꯥꯏꯕꯕꯨ ꯀꯔꯤꯅꯣꯗꯤ ꯈꯪꯄꯣꯠꯇꯦ꯫ ꯑꯗꯨꯝ ꯉꯥꯎꯔꯤ ꯐꯩꯔꯤ ꯄꯥꯝꯖꯔꯨꯕꯗꯨꯅ, ꯁꯥꯍꯤꯇ꯭ꯌꯗꯨ ꯁꯨꯝ ꯅꯨꯡꯁꯤꯖꯔꯨꯕꯗꯨꯅ, ꯑꯩꯅ ꯂꯥꯏꯔꯤꯛ ꯑꯣꯏꯅꯒꯤ ꯋꯥꯈꯜꯗꯤ ꯅꯠꯇꯕꯤꯗ ꯁꯨꯝ ꯏꯈꯤꯕꯁꯤꯡꯗꯨꯁꯨ ꯂꯥꯏꯔꯤꯛ ꯑꯣꯏꯅ ꯐꯣꯡꯉꯒꯦꯅ ꯑꯔꯦꯡꯕ ꯃꯃꯤ ꯑꯃꯁꯨꯡ ꯈꯣꯟꯖꯦꯜ ꯍꯥꯏꯗꯅ ꯑꯗꯨꯝꯕꯁꯨ ꯊꯧꯔꯥꯡ ꯇꯧꯖꯕꯅꯤ, ꯂꯥꯏꯔꯤꯛ ꯑꯍꯨꯝ ꯐꯣꯡꯅꯕ꯫ ꯑꯗ ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯀꯤ ꯑꯩꯈꯣꯏ ꯗꯥ ꯏꯃꯣꯖꯤꯁꯤꯅ ꯍꯦꯛꯇ ꯁꯤꯔꯤꯉꯩ ꯌꯥꯗꯅ ꯂꯥꯏꯔꯤꯛ ꯑꯍꯨꯝ ꯐꯣꯡꯕꯗꯤ ꯌꯥꯔꯣꯏ, ꯑꯅꯤꯈꯛꯇꯪ ꯐꯣꯡꯉꯣ, ꯑꯅꯤꯈꯛꯇꯪ ꯐꯣꯡꯉꯣꯅ ꯂꯥꯏꯔꯤꯛ ꯑꯃꯗꯨꯁꯨ ꯊꯧꯔꯥꯡ ꯇꯧꯕꯗꯤ ꯑꯩꯈꯣꯏ ꯂꯣꯏꯁꯤꯜꯂꯛꯑꯒ ꯐꯣꯡꯗꯣꯛꯄꯁꯤꯗꯤ ꯌꯥꯎꯕ ꯉꯝꯖꯗ꯭ꯔꯦ꯫ ꯃꯗꯨꯅ ꯑꯗꯨꯁꯨ ꯑꯗꯨꯝ ꯑꯩ ꯑꯊꯨꯕ ꯃꯇꯝꯗ ꯐꯣꯡꯗꯣꯛꯆꯒꯦ ꯍꯥꯏꯗꯅ ꯈꯟꯖꯔꯤ꯫ ꯑꯗꯣ ꯉꯁꯤꯒꯤ ꯂꯦꯡꯕꯤꯔꯛꯏꯕ ꯑꯩꯅ ꯌꯥꯝ ꯅꯨꯡꯉꯥꯏꯖꯕꯁꯤ, ꯑꯩꯅ ꯀꯔꯤꯁꯨ ꯈꯪꯖꯗꯕ, ꯃꯅꯤꯄꯨꯔꯤ ꯁꯥꯍꯤꯇ꯭ꯌꯗ ꯑꯩꯈꯣꯏꯒꯨꯝꯕꯒꯤ ꯀꯔꯤꯒꯨꯝꯕ ꯊꯥꯛ ꯑꯃꯠꯇ, ꯃꯐꯝ ꯑꯃꯠꯇꯁꯨ ꯂꯩꯖꯕ ꯅꯠꯇ꯭ꯔꯤ꯫ ꯑꯩꯍꯥꯛꯅ ꯁꯥꯍꯤꯇ꯭ꯌ ꯅꯨꯡꯁꯤꯖꯕꯗꯨꯗꯒꯤ ꯈꯔ ꯈꯔ ꯍꯣꯠꯅꯖꯔꯛꯄꯗ ꯃꯁꯤꯕꯨ ꯑꯃꯨꯛ ꯈꯨꯠ ꯄꯥꯏꯗꯨꯅ ꯆꯤꯡꯊꯣꯛꯄꯤꯕꯁꯤꯡꯒꯤ ꯃꯅꯨꯡꯗ ꯑꯩꯅ ꯃꯤꯡ ꯑꯣꯏꯅ ꯄꯟꯖꯔꯝꯗꯕ, ꯑꯩ ꯉꯁꯥꯏ ꯃꯃꯥꯡꯗ ꯄꯜꯍꯧꯗꯦ, ꯍꯧꯖꯤꯛ ꯑꯩꯒꯤ ꯃꯥꯡꯗ ꯂꯦꯡꯁꯤꯟꯕꯤ ꯏꯃꯥꯆꯧꯕꯤ꯫ ꯏꯃꯥꯆꯧꯕꯤꯁꯨ ꯌꯥꯝ ꯅꯨꯡꯁꯤꯅ, ꯅꯪ ꯏꯃꯥꯒꯤ ꯃꯔꯝꯗ ꯂꯥꯏꯔꯤꯛꯀꯤ ꯋꯥ ꯉꯥꯡꯕꯒꯁꯦ ꯑꯩꯉꯣꯟꯗ ꯍꯦꯛ ꯄꯤꯕꯤꯔꯛꯄ, ꯑꯗꯒꯤ ꯑꯇꯣꯞꯄꯒꯤ ꯑꯣꯏꯔꯁꯨ ꯏꯃꯥꯅ ꯅꯪ ꯈꯔ ꯉꯥꯡꯒꯗꯕꯅꯤ, ꯊꯣꯛꯂꯛꯎ, ꯅꯣꯏ ꯅꯍꯥ ꯈꯔ ꯊꯣꯛꯄ ꯗꯔꯀꯥꯔ ꯑꯣꯏ ꯍꯥꯏꯔꯦ꯫ ꯏꯃꯥ, ꯑꯩꯈꯣꯏꯗꯤ ꯍꯩꯖꯕ ꯀꯩꯁꯨ ꯇꯧꯕ ꯅꯠꯇꯦ ꯍꯥꯏꯔꯦ꯫ ꯍꯩꯇꯕꯩꯗꯣ ꯉꯥꯡ ꯉꯥꯡꯅ ꯁꯨꯝ ꯈꯔ ꯈꯔ ꯍꯩꯔꯛꯀꯗꯣꯏꯅꯤ꯫ ꯃꯤ ꯑꯝꯇ ꯍꯩꯔ ꯊꯣꯛꯂꯛꯄ ꯅꯠꯇꯦ꯫ ꯌꯥꯝꯅ ꯄꯨꯛꯅꯤꯡꯒꯤ ꯑꯣꯏꯕ, ꯋꯥꯈꯜꯒꯤ ꯑꯣꯏꯕ ꯁꯄꯣꯔꯠꯁꯦ ꯏꯃꯥꯗꯒꯤꯁꯨ ꯌꯥꯝ ꯐꯪꯖꯩ꯫ ꯑꯗꯨ ꯏꯃꯥꯒꯤ ꯑꯩꯒꯤ ꯄꯨꯟꯁꯤꯁꯤꯒꯤ ꯃꯥꯏꯑꯣꯟ ꯂꯥꯛꯄꯗ ꯏꯃꯥꯒꯤꯁꯨ ꯑꯆꯧꯕ ꯊꯧꯗꯥꯡ ꯂꯩ꯫ ꯑꯗꯒꯤ ꯑꯩꯈꯣꯏꯒꯤ ꯑꯣꯖꯥ ꯑꯔꯨꯅꯥ, ꯑꯣꯖꯥ ꯑꯔꯨꯅꯥ, ꯑꯩꯅ MA ꯇꯝꯂꯤꯉꯩ ꯑꯍꯥꯟꯕ PhD ꯇꯧꯔꯝꯕ ꯃꯇꯝꯗꯨꯗ ꯑꯩ PhDꯁꯤ ꯂꯣꯏꯁꯤꯟꯗꯕꯁꯤ ꯑꯣꯖꯥꯅ ꯌꯥꯝ ꯋꯥꯔꯧꯕꯤ꯫ ꯑꯣꯖꯥꯅ, ꯑꯩꯅ ꯃꯇꯝꯗꯨꯗ PhD ꯇꯧꯗꯗꯅ 2004-5ꯇ MA ꯂꯣꯏꯔꯒ ꯑꯩꯅ ꯑꯃꯨꯛ PhD ꯇꯧꯕꯁꯤ 2009ꯗꯅꯦꯕ꯫ ꯑꯗꯨꯁꯨ ꯇꯧꯒꯦ ꯈꯟꯅ ꯇꯧꯕꯅꯗꯤ ꯏꯃꯥꯟꯅꯕꯅ ꯄꯨꯔꯥ ꯉꯝꯕꯅꯤ ꯇꯧꯕꯅꯤ꯫ ꯑꯩꯒꯤ ꯀꯔꯤꯝꯇ ꯃꯁꯤꯗ ꯑꯩꯅ ꯇꯧꯅꯤꯡꯉꯨꯕꯒꯤ ꯑꯍꯥꯟꯕꯗ ꯀꯔꯤꯝ ꯈꯜꯂꯨꯗꯦꯕ ꯑꯩ꯫ ꯑꯗꯣ ꯑꯣꯖꯥꯅ ꯅꯣꯡꯃ ꯑꯍꯥꯟꯕ 2009ꯒꯤ PhD ꯇꯧꯕ ꯆꯪꯉꯒ ꯑꯩꯉꯣꯟꯗ ꯋꯥꯍꯩ ꯑꯃꯈꯛ ꯑꯣꯖꯥꯅ ꯍꯥꯏꯈꯤꯕ, ꯑꯩꯅ ꯉꯁꯤ ꯐꯥꯎꯕꯗ ꯄꯨꯟꯁꯤꯗ ꯀꯥꯎꯖꯗꯕ ꯍꯥꯏꯇꯥꯔꯦ꯫ "ꯅꯪꯅ ꯒꯣꯜ ꯃꯦꯗꯜꯁꯨ ꯂꯧꯏ, ꯑꯗꯨꯒ ꯀꯔꯤꯝꯁꯨ ꯇꯧꯗꯦ, ꯅꯪꯗꯤ ꯆꯦꯗ ꯌꯦꯛꯄ ꯀꯩꯒꯨꯝꯕꯅꯤꯅꯦ"ꯅ ꯑꯣꯖꯥꯅ ꯑꯩꯉꯣꯟꯗ ꯄꯟꯕꯤꯈꯤꯌꯦꯕ꯫ "ꯅꯪ ꯀꯔꯤꯝ ꯇꯧꯗꯅ ꯅꯪꯅ ꯂꯩꯔꯤꯁꯤ ꯀꯔꯤꯒꯤꯅꯣ? ꯅꯪ ꯃꯤ ꯑꯇꯩꯅ ꯂꯣꯏ ꯂꯣꯏꯅꯈ꯭ꯔꯦ, ꯅꯪ ꯍꯌꯦꯡ ꯅꯪꯒꯤ ꯇꯨꯡꯒꯤ ꯄꯨꯟꯁꯤꯗ ꯅꯪ ꯅꯤꯡꯉꯝꯗꯕ ꯁꯣꯏꯗꯅ ꯂꯥꯛꯀꯅꯤꯅ" ꯑꯣꯖꯥꯅ ꯃꯇꯝꯗ ꯍꯥꯏꯕꯤꯈꯤꯕꯗꯣ, ꯉꯁꯤꯗꯤ ꯑꯩꯉꯣꯟꯗ ꯅꯤꯡꯉꯝꯗꯕ ꯑꯃꯗꯤ ꯐꯥꯎꯔꯦꯕ꯫ ꯑꯩꯅ PhD ꯂꯣꯏꯍꯧꯗꯕꯒꯤ, ꯃꯇꯥꯡ ꯃꯇꯝ ꯆꯥꯅ ꯂꯣꯏꯗꯕꯒꯤ ꯑꯩꯉꯣꯟꯗ ꯌꯥꯝꯅ ꯅꯨꯡꯉꯥꯏꯇꯕ, ꯀꯔꯤꯒꯨꯝꯕ ꯃꯇꯝꯗ ꯅꯨꯡꯅꯥꯡꯕ, ꯀꯔꯤꯒꯨꯝꯕ ꯃꯇꯝꯗ ꯊꯋꯥꯏ ꯁꯣꯟꯊꯕ, ꯃꯔꯝꯗꯤ ꯏꯕ ꯃꯇꯝꯗ ꯑꯩ ꯏꯕꯁꯤ ꯂꯦꯞꯄꯁꯤ ꯀꯣꯔꯣꯅ ꯈꯟꯕ ꯃꯇꯥꯡꯁꯨ ꯌꯥꯎꯔꯛꯇꯕ ꯅꯠꯇꯦ꯫ ꯑꯁꯨꯃꯥꯏꯅ ꯑꯩꯕꯨ ꯇꯥꯛꯄꯤ ꯇꯝꯕꯤꯔꯛꯄ ꯑꯣꯖꯥ ꯃꯌꯥꯝ ꯂꯣꯏꯅꯃꯛ ꯃꯤꯡ ꯄꯟꯖꯕꯗꯤ ꯉꯝꯖꯗꯦ꯫ ꯑꯗꯩ ꯑꯩꯈꯣꯏ ꯗꯥ ꯏꯃꯣꯖꯤꯠ, "ꯅꯪ ꯂꯥꯏꯔꯤꯛ ꯐꯣꯡꯉꯨꯅꯦ, ꯂꯥꯏꯔꯤꯛ ꯐꯣꯡꯉꯨꯅꯦ, ꯂꯥꯏꯔꯤꯛ ꯐꯣꯡꯉꯨꯅꯦ" ꯍꯥꯏꯁꯦ ꯍꯦꯛꯇ ꯑꯩꯉꯣꯟꯗ ꯌꯥꯝ ꯀꯟꯅ ꯄ꯭ꯔꯦꯁꯔ ꯇꯧꯕꯤꯕꯅꯤ꯫ ꯑꯗꯨ ꯃꯌꯥꯝꯁꯤꯒꯤ ꯄ꯭ꯔꯦꯁꯔ ꯑꯩꯉꯣꯟꯗ ꯇꯧꯕꯤꯕ, ꯅꯨꯡꯁꯤꯕꯤꯕ, ꯄ꯭ꯔꯦꯁꯔ ꯅꯠꯇꯦ, ꯇꯁꯦꯡꯕꯗꯤ ꯅꯨꯡꯁꯤꯕꯤꯕꯒꯤ ꯆꯤꯡꯊꯣꯛꯄꯤꯕꯅꯤ ꯍꯥꯏꯅ ꯑꯩꯅ ꯂꯧꯖꯕ ꯇꯥꯏ꯫ ꯑꯗꯨ ꯃꯇꯝꯗꯨꯗ ꯑꯩ ꯄ꯭ꯔꯦꯁꯔꯅꯤ ꯀꯥꯏꯅ ꯑꯗꯨꯝ ꯈꯜꯂꯦꯕ꯫ ꯑꯁ, ꯑꯩ ꯀꯔꯤꯅꯣ ꯑꯩꯉꯣꯟꯗ, ꯑꯩꯈꯣꯏ ꯂꯦꯅꯤꯟꯒꯁꯦ ꯑꯩ ꯁꯥꯎꯔꯦ, ꯃꯥꯏ ꯐꯣꯟꯒꯁꯦ ꯄꯥꯏ ꯄꯣꯠꯇꯦ, ꯃꯥꯏ ꯄꯩꯁꯥ ꯇꯣꯟꯕꯗꯧ ꯊꯧꯕꯤꯔꯦ ꯑꯩꯅ꯫ ꯑꯗꯩ ꯑꯩꯈꯣꯏ ꯇꯥꯃꯣ ꯅꯦꯇ꯭ꯔꯁꯤ ꯑꯩ ꯌꯨꯝꯗ ꯂꯥꯛꯑꯒ ꯑꯥꯔꯇꯤꯀꯜ ꯄꯤꯌꯨꯅ ꯁꯪꯉꯦ, ꯑꯩꯅ ꯂꯣꯠꯂꯦꯕ, "ꯑꯩ ꯂꯩꯇꯦ" ꯍꯥꯏꯌꯨ꯫ ꯑꯩ ꯂꯣꯠꯂꯒ ꯌꯨꯝ ꯆꯪꯗꯕꯤꯅꯦꯕ꯫ ꯑꯩ ꯅꯨꯄꯤꯗ ꯑꯩꯅ, ꯂꯥꯛꯄ꯭ꯔꯥ ꯂꯩꯕ꯭ꯔꯥ ꯐꯝꯃꯤ ꯍꯥꯏꯌꯦ꯫ ꯑꯩ ꯍꯜꯂꯛꯑꯣꯏ ꯍꯥꯏꯌꯨ ꯑꯅ ꯑꯩ ꯍꯥꯏꯖꯤꯜꯂꯤꯅꯦ꯫ ꯃꯔꯝꯗꯤ ꯑꯩ ꯄꯨꯔꯥ ꯃꯁꯤꯗꯒꯤ ꯑꯩꯁꯦ ꯃꯤꯆꯦꯟ ꯑꯃ ꯑꯣꯏꯅ ꯂꯩꯖꯔꯨꯔꯕꯅꯤ꯫ ꯑꯗꯨꯕꯨ ꯍꯧꯖꯤꯛꯇꯤ ꯅꯨꯡꯁꯤꯖꯔꯕ ꯏꯌꯥꯝꯕ ꯑꯣꯖꯥꯁꯤꯡ, ꯏꯃꯥꯁꯤꯡ ꯄꯨꯝꯅꯃꯛꯁꯤꯅ ꯈꯨꯠ ꯄꯥꯏꯔꯒ ꯆꯤꯡꯊꯣꯛꯄꯤꯕꯗꯨꯅ ꯉꯁꯤ ꯑꯩꯅ ꯍꯩꯇ꯭ꯔꯁꯨ ꯂꯥꯏꯔꯤꯛ ꯑꯅꯤꯁꯤ ꯐꯣꯡꯕ ꯉꯝꯖꯕꯅꯤ꯫ ꯑꯗꯨꯒ ꯄꯟꯖꯔꯝꯒꯦ, ꯑꯃꯈꯛꯇꯪ ꯑꯩ ꯆꯤꯊꯖꯍꯧꯕꯗ ꯁꯨꯝ ꯃꯌꯥꯝ ꯃꯥꯡꯗ ꯋꯥ ꯉꯥꯡꯕꯗ ꯆꯤꯊꯍꯧꯏ꯫ ꯑꯩꯈꯣꯏ ꯄꯥꯕꯨꯡ ꯌꯣꯜꯂꯤꯕ ꯏꯕꯣꯝꯆꯥ, ꯄꯥꯕꯨꯡꯁꯤ ꯌꯥꯝ ꯅꯨꯡꯁꯤꯕꯤ꯫ ꯄꯥꯕꯨꯡꯅ ꯑꯩꯒꯤ ꯑꯥꯔꯇꯤꯀꯜ ꯑꯃꯈꯛ ꯅꯣꯡꯃ ꯐꯣꯟ ꯇꯧꯔꯛꯑꯦ, "ꯅꯪ ꯑꯥꯔꯇꯤꯀꯜ ꯑꯃ ꯈꯕꯔꯗ ꯁꯉꯥꯏꯗ ꯌꯥꯎꯏꯅꯦ, ꯅꯪ ꯀꯟꯅ ꯍꯣꯠꯅꯧ, ꯏꯌꯨ, ꯂꯥꯏꯔꯤꯛ ꯍꯦꯟꯅ ꯍꯦꯟꯅ ꯄꯥꯎ, ꯅꯪꯅ ꯏꯕꯗꯨ ꯑꯩ ꯑꯦꯄ꯭ꯔꯤꯁꯤꯌꯦꯠ ꯇꯧꯏ" ꯍꯥꯏꯅ ꯑꯗꯨꯒꯨꯝꯕ ꯋꯥꯍꯩꯁꯤꯡꯗꯣ ꯍꯥꯏꯕꯤꯔꯛꯄꯗ ꯑꯩꯉꯣꯟꯗ ꯍꯦꯟꯅ ꯏꯅꯤꯡꯕꯒꯤ ꯋꯥꯈꯜ ꯃꯗꯨ ꯇꯥꯃꯣ ꯆꯥ ꯈꯨꯃꯩꯒꯤ ꯁꯖꯤꯒꯤ ꯂꯩꯕꯥꯛ ꯅꯩꯅꯕꯒꯤ ꯑꯥꯔꯇꯤꯀꯜꯁꯤ ꯑꯣꯏꯕ ꯃꯥꯜꯂꯤ꯫ ꯄꯥꯕꯨꯡꯅ ꯅꯣꯡꯃ ꯑꯩꯉꯣꯟꯗ ꯐꯣꯟ ꯇꯧꯔꯒ ꯍꯥꯏꯕꯤꯔꯛꯄꯁꯦ, ꯅꯨꯃꯤꯠꯇꯨꯗ ꯑꯩꯅ ꯅꯨꯡꯉꯥꯏꯖꯈꯤꯕ ꯍꯥꯏꯗꯤ ꯃꯅꯤꯄꯨꯔꯒꯤ ꯑꯐꯥꯎꯕ ꯃꯌꯥꯝꯅ ꯏꯀꯥꯏ ꯈꯨꯝꯅꯕꯤꯔꯤꯕ ꯄꯥꯕꯨꯡꯅ ꯑꯗꯨꯃꯥꯏꯅꯒ ꯍꯥꯏꯕꯤꯔꯛꯇꯅ ꯇꯧꯕꯤꯔꯛꯄꯗꯨꯗ ꯑꯩꯒꯤ ꯄꯨꯟꯁꯤꯗ ꯀꯥꯎꯕ ꯉꯝꯃꯔꯣꯏꯗꯕ, ꯑꯩꯒꯤ ꯄꯨꯟꯁꯤ ꯁꯥꯍꯤꯇ꯭ꯌꯒꯤ ꯂꯝꯕꯤꯗ ꯑꯩꯅ ꯍꯦꯟꯅ ꯏꯅꯤꯡꯕꯒꯤ, ꯅꯩꯅꯅꯤꯡꯕꯒꯤ, ꯍꯩꯖꯗ꯭ꯔꯁꯨ ꯅꯩꯅꯅꯤꯡꯕꯒꯤ, ꯀꯣꯟꯅ ꯆꯨꯝꯊꯣꯛꯑꯒ ꯂꯣꯏꯔꯦ, ꯑꯈꯪ ꯑꯍꯩ ꯃꯌꯥꯝꯅ ꯇꯥꯛꯄꯤꯔꯛꯄꯗꯨ ꯂꯧꯁꯤꯟꯖꯔꯒ ꯂꯣꯏꯔꯦ ꯍꯥꯏꯅ ꯈꯟꯖꯗꯅ ꯑꯗꯨꯃꯥꯏꯅ ꯇꯧꯖꯕꯅꯤ꯫ ꯑꯗꯨꯅ ꯄꯨꯝꯅꯃꯛ, ꯑꯗꯒꯤ ꯄꯥꯕꯨꯡ ꯂꯣꯡꯖꯝ ꯖꯣꯏꯆꯟꯗ꯭ꯔ ꯐꯪꯁꯟ ꯆꯠꯃꯤꯟꯅꯕꯗ ꯄꯥꯕꯨꯡ ꯑꯩꯒꯤ ꯒꯥꯔꯤꯗ ꯇꯣꯡꯃꯤꯟꯅꯔ ꯆꯠꯃꯤꯟꯅꯕ ꯌꯥꯎꯈ꯭ꯔꯦ꯫ ꯄꯥꯕꯨꯡꯅ ꯑꯗꯨꯝ ꯇꯥꯛꯄꯤ, "ꯅꯣꯏ ꯊꯣꯛꯂꯛꯑꯣꯅꯦ, ꯇꯨꯃꯤꯟ ꯇꯨꯃꯤꯟ ꯂꯩꯁꯤꯜꯂꯤꯗꯣ ꯀꯔꯤꯒꯤꯅꯣ?" ꯍꯥꯏꯁꯦ ꯄꯥꯕꯨꯡꯅ ꯁꯨꯝ ꯍꯥꯏꯕꯤ꯫ ꯁꯨꯃꯥꯏꯅ ꯍꯥꯏꯕꯤꯕ ꯃꯌꯥꯝꯗꯨꯅ ꯉꯁꯤ ꯑꯩꯅ ꯃꯌꯥꯝꯒꯤ ꯃꯃꯥꯡꯗ ꯂꯦꯞꯆꯕ ꯉꯝꯕꯅꯤ꯫ ꯇꯁꯦꯡꯅ ꯑꯩꯍꯥꯛꯇꯤ ꯀꯔꯤꯁꯨ ꯈꯪꯖꯕ ꯅꯠꯇꯦ꯫ ꯁꯥꯍꯤꯇ꯭ꯌ ꯍꯥꯏꯕ ꯄꯥꯛ ꯆꯥꯎꯈ꯭ꯔꯕ, ꯄꯥꯛꯈ꯭ꯔꯕ ꯏꯄꯥꯛꯇꯨꯗ ꯑꯩꯈꯣꯏꯅ ꯀꯔꯤꯒꯨꯝꯕ ꯃꯔꯤꯛ ꯑꯃꯐꯥꯎꯗ, ꯏꯁꯤꯡ ꯃꯔꯤꯛ ꯑꯃꯐꯥꯎ, ꯃꯗꯨꯒꯤ ꯂꯤꯛꯂꯥ ꯃꯔꯤꯛ ꯑꯃꯐꯥꯎꯗ ꯑꯩꯈꯣꯏꯗ ꯐꯪꯖꯕ ꯅꯠꯇ꯭ꯔꯤ꯫ ꯃꯥꯡꯗ ꯂꯦꯡꯁꯤꯟꯕꯤꯔꯤꯕ ꯄꯨꯝꯅꯃꯛ ꯑꯩꯈꯣꯏꯕꯨ ꯈꯨꯠ ꯄꯥꯏꯗꯨꯅ ꯇꯥꯛꯄꯤ ꯇꯝꯕꯤꯕ ꯉꯝꯕ ꯑꯍꯜ ꯂꯃꯟ ꯄꯨꯝꯅꯃꯛ ꯉꯥꯛꯇꯅꯤ꯫ ꯑꯩꯍꯥꯛꯀꯤ ꯂꯥꯏꯔꯤꯛꯁꯤꯗ ꯂꯥꯏꯔꯤꯛ ꯑꯣꯏꯅ ꯐꯣꯡꯉꯛꯑꯕ ꯃꯇꯨꯡꯗ ꯑꯩ ꯏꯁꯥꯅꯁꯨ ꯑꯗꯨꯝ ꯂꯥꯏꯔꯤꯛꯀꯤ ꯕꯅꯥꯟꯗ ꯀꯔꯤꯗ ꯑꯃ ꯑꯅꯤ ꯆꯤꯊꯕ ꯈꯣꯠꯊꯕ ꯈꯔ ꯑꯗꯨꯝ ꯑꯩ ꯎꯖꯕ ꯐꯪꯖꯔꯦ꯫ ꯃꯗꯨ ꯂꯥꯏꯔꯤꯛꯁꯤ ꯀꯣꯄꯤ ꯂꯣꯏ ꯁꯨꯅꯕ ꯅꯝꯗ꯭ꯔꯤꯕꯅꯤ꯫ ꯂꯥꯏꯔꯤꯛ ꯀꯣꯄꯤ ꯈꯔ ꯈꯛꯇꯪ ꯍꯥꯟꯅ ꯅꯝꯖꯕꯅꯤ, ꯑꯗꯨꯒ ꯃꯇꯨꯡꯒꯤ ꯑꯅꯧꯕ ꯅꯝꯃꯛꯄꯁꯤ ꯁꯦꯝꯗꯣꯛꯆꯅꯕꯒꯤ ꯇꯥꯟꯖꯥꯗꯨ ꯃꯌꯥꯝꯅ ꯇꯥꯛꯄꯤꯔꯛꯄ ꯑꯐ ꯐꯠꯇꯒꯤ ꯄꯨꯝꯅꯃꯛ ꯂꯧꯁꯤꯟꯖꯔꯒ ꯇꯥꯛꯄꯤꯌꯨ, ꯉꯥꯡꯕꯤꯌꯨ, ꯆꯩꯕꯤꯌꯨ, ꯅꯅꯥꯎ ꯑꯣꯏꯕ, ꯅꯆꯥ ꯑꯣꯏꯕ ꯑꯩꯈꯣꯏꯗ ꯍꯥꯏꯕꯤꯗꯅ ꯀꯅꯥꯗ ꯍꯥꯏꯕꯤꯗꯣꯏꯅꯣ? ꯑꯗꯨꯒ ꯀꯅꯥꯒꯨꯝꯕꯅ ꯑꯩꯅ ꯏꯖꯔꯤꯕꯗꯨꯗ ꯁꯣꯏꯔꯦ, ꯂꯥꯜꯂꯦ ꯍꯥꯏꯅ ꯇꯥꯛꯄꯤꯔꯛꯄꯗ ꯃꯗꯨꯗ ꯑꯩꯅ ꯁꯥꯎꯖꯕ ꯅꯠꯇ꯭ꯔꯒꯅ ꯑꯩꯅ ꯀꯔꯤꯒꯨꯝꯕ ꯑꯝꯇ ꯋꯥꯔꯧꯖꯕ ꯂꯩꯖꯗꯦ꯫ ꯃꯔꯝꯗꯤ ꯏꯔꯤꯕ ꯈꯨꯗꯤꯡꯃꯛꯇ ꯑꯩꯈꯣꯏꯅ ꯅꯧꯅ ꯇꯝꯈꯠꯂꯛꯄ ꯍꯥꯏꯕꯗꯨ ꯑꯣꯏꯕꯅꯤꯅ, ꯃꯄꯨꯡ ꯐꯥꯗꯕ ꯍꯥꯏꯕꯗꯨꯗꯤ ꯃꯌꯥꯝ ꯊꯦꯡꯅꯕꯤꯒꯅꯤ꯫ ꯑꯗꯨꯅ ꯄꯨꯟꯁꯤ ꯋꯥꯔꯤꯗꯨꯗꯁꯨ ꯃꯉꯥꯏꯔꯦ, ꯄꯨꯟꯁꯤ ꯋꯥꯔꯤꯁꯤꯗ, ꯂꯥꯏꯔꯤꯛꯁꯤꯗ ꯌꯥꯎꯖꯔꯤꯁꯤ ꯄꯥꯕꯨꯡ, ꯏꯙꯧ ꯍꯥꯏꯖꯕ ꯇꯥꯔꯦ ꯑꯩꯈꯣꯏꯅꯗꯤ, ꯁꯒꯣꯜꯁꯦꯝ ꯏꯟꯗ꯭ꯔꯃꯅꯤ, ꯏꯃꯥ ꯀꯣꯝꯕꯤꯗꯒꯤ ꯁꯨꯝ ꯍꯧꯔꯛꯄꯗꯨꯅ ꯃꯅꯤꯄꯨꯔꯒꯤ ꯈ꯭ꯋꯥꯏ ꯅꯧꯕꯗ ꯑꯩꯅ ꯈꯟꯕꯗ ꯍꯥꯏ ꯁ꯭ꯋꯤꯇꯤ, ꯍꯦꯂꯣ ꯄ꯭ꯔꯤꯇꯤꯒꯤ ꯐꯤꯂꯝ ꯀꯨꯝꯕꯤ ꯏꯆꯜ ꯔꯅꯤꯇꯥ, ꯃꯥꯅ ꯏꯅꯧ ꯅꯧꯔꯝꯒꯗꯕ ꯃꯥꯜꯂꯦ꯫ ꯑꯗꯒꯤ ꯎꯈ꯭ꯔꯨꯜꯗꯒꯤ ꯀꯩꯅꯣ ꯑꯃꯈꯛꯀ ꯑꯩꯈꯣꯏꯒꯤ ꯇꯥꯡꯈꯨꯜ ꯑꯩꯈꯣꯏꯒꯤ ꯃꯆꯤꯍꯟ ꯁꯁꯥ ꯍꯥꯏꯗꯅ, ꯍꯧꯖꯤꯛꯇꯤ ꯆꯍꯤ ꯌꯥꯝꯃꯝꯃꯗ꯭ꯔꯅ ꯈꯜꯂꯤ ꯑꯩꯅ, ꯑꯪꯀꯜꯗꯨ꯫ ꯃꯥꯁꯦ ꯑꯩꯅ ꯎꯈ꯭ꯔꯨꯜꯗ ꯆꯠꯄ ꯈꯣꯡꯆꯠ ꯑꯃꯈꯛꯇ ꯃꯥꯒꯤ ꯃꯆꯤꯍꯟ ꯁꯁꯥ ꯃ꯭ꯌꯨꯖꯤꯌꯝꯁꯤ ꯑꯩꯈꯣꯏ ꯏꯝꯐꯥꯜꯗꯗꯤ ꯀꯥ ꯍꯦꯟꯅꯕꯨ ꯇꯥꯗꯦ, ꯑꯗꯨꯒ ꯃꯄꯥꯟ ꯂꯝꯗꯗꯤ ꯃꯥꯁꯦ ꯑꯉꯛꯄ ꯐꯪꯅ ꯃꯃꯤꯡ ꯆꯠꯂꯦ, ꯃꯥꯒꯤ ꯅꯨꯡꯕꯤ ꯆꯐꯨꯁꯦ꯫ ꯑꯗ ꯑꯩꯅ ꯃꯥꯒꯤ ꯃ꯭ꯌꯨꯖꯤꯌꯝꯗꯨꯗ ꯆꯠꯄꯗ ꯅꯨꯃꯤꯠ ꯅꯤꯅꯤ ꯍꯨꯝꯅꯤ ꯂꯩꯔꯛꯄꯗꯨꯗ ꯃꯥꯒ ꯊꯦꯡꯅꯔꯛꯄꯗꯒꯤ ꯂꯨꯡꯍꯔꯗ ꯃꯥꯒꯤ ꯀꯩꯅꯣ ꯃ꯭ꯌꯨꯖꯤꯌꯝꯗꯨ ꯆꯪꯉꯒ ꯃꯥ ꯎꯅꯔꯒ ꯋꯥꯔꯤ ꯁꯥꯟꯅꯔꯒ ꯏꯈꯤꯕꯅꯤ꯫ ꯑꯗꯒꯤ ꯑꯩꯈꯣꯏ ꯁꯤꯃꯥꯡꯗꯁꯨ ꯂꯦꯡꯁꯤꯟꯕꯤꯔꯤ ꯄꯥꯕꯨꯡ ꯕꯤꯍꯥꯔꯤꯒꯤ ꯃꯔꯝꯗ ꯌꯥꯎꯔꯤ, ꯑꯗꯩ ꯄꯥꯕꯨꯡ ꯂꯥꯏꯁ꯭ꯔꯝꯒꯤ, ꯄꯗꯃꯁ꯭ꯔꯤ ꯄꯥꯕꯨꯡ ꯅꯕꯀꯤꯁꯣꯔ, ꯑꯗꯩ ꯑꯩꯈꯣꯏ ꯇꯥꯃꯣ ꯀꯦꯁꯣꯀꯨꯃꯥꯔ ꯂꯦꯡꯁꯤꯟꯕꯤꯗꯨꯅ ꯂꯩꯕꯤꯔꯦ, ꯑꯗꯒꯤ ꯏꯆꯦꯃ ꯀꯩꯅꯣ, ꯁꯤꯃꯥ ꯂꯩꯈꯤꯗ꯭ꯔꯕꯤ ꯐꯤꯂꯝꯒꯤ ꯁꯛꯅꯥꯏꯔꯕꯤ, ꯑꯗꯒꯤ ꯄꯨꯁꯄꯥꯔꯥꯅꯤ, ꯔꯟꯕꯤꯔ ꯊꯧꯅꯥ, ꯇꯞꯇꯥ ꯖꯌꯟꯇ, ꯑꯗꯒꯤ ꯑꯩꯈꯣꯏ ꯇꯥꯃꯣ ꯔꯣꯍꯤꯅꯤ ꯀꯨꯃꯥꯔ, ꯁꯨꯃꯥꯏꯅ ꯇꯧꯗꯅ ꯃꯤ 43꯫ ꯃꯁꯤꯗꯩꯁꯤꯗ ꯈꯤꯇꯪ ꯃꯌꯥꯝꯅ ꯃꯔꯤꯡ ꯃꯔꯥꯡꯒꯗꯕ ꯑꯩ ꯇꯦꯟꯖꯟꯖꯔꯒꯦ꯫ ꯑꯥꯔꯇꯤꯀꯜ ꯑꯃꯈꯛꯇ ꯌꯥꯎꯏ꯫ ꯑꯅꯟ ꯕꯛꯁꯤ, ꯍꯤꯟꯗꯤ ꯐꯤꯂꯝꯒꯤ ꯃꯃꯤꯡ ꯂꯩꯔꯕ ꯑꯩꯈꯣꯏꯒꯤ ꯏꯁꯩ ꯃꯌꯦꯛ ꯏꯕ ꯑꯅꯟ ꯕꯛꯁꯤꯁꯤ, ꯑꯩꯅ ꯃꯥꯒꯤ ꯂꯥꯏꯐꯁꯤ ꯌꯥꯝ ꯉꯥꯎꯖꯕ꯫ ꯑꯗꯣ ꯃꯁꯤ 2001, 2 ꯑꯗꯥꯏꯗ ꯏꯕ ꯑꯥꯔꯇꯤꯀꯜ ꯑꯣꯏꯕ ꯃꯥꯜꯂꯤ꯫ ꯃꯇꯝꯗ ꯏꯟꯇꯔꯅꯦꯠꯁꯨ ꯐꯪꯕ ꯅꯠꯇꯦ꯫ ꯑꯩ ꯀꯃꯥꯏꯅ ꯇꯧꯔ ꯏꯈꯤꯕꯅꯣ ꯍꯥꯏꯕꯁꯤ ꯆꯍꯤ 20 ꯍꯦꯜꯂꯛꯑꯕꯅꯤꯅ ꯑꯩ ꯀꯥꯎꯔꯦ꯫ ꯑꯗ ꯑꯩꯒꯤ ꯑꯥꯔꯇꯤꯀꯜ ꯈꯔ ꯐꯪꯕꯗꯨꯒꯤ ꯃꯔꯛꯇ ꯃꯥꯁꯤ ꯌꯥꯎꯔꯝꯕꯗꯒꯤ ꯃꯥꯒꯤ ꯏꯁꯩ ꯃꯌꯦꯛꯁꯤꯡꯁꯦ ꯑꯩꯅ ꯑꯌꯥꯝꯕ ꯃꯇꯝꯗ ꯑꯩ ꯅꯨꯃꯤꯗꯥꯡ ꯇꯨꯝꯃꯝꯗꯥꯏꯗ ꯏꯁꯩ ꯊꯥꯔ ꯊꯥꯔꯒ ꯍꯦꯛ ꯇꯨꯝꯃꯦ꯫ ꯍꯤꯟꯗꯤ ꯐꯤꯂꯝꯒꯤ ꯏꯁꯩ ꯑꯣꯏꯒꯦꯔꯥ, ꯃꯅꯤꯄꯨꯔꯒꯤ ꯑꯣꯏꯒꯦꯔꯥ, ꯑꯗꯨꯒ ꯅꯣꯛꯐꯗꯦꯒ ꯀꯩꯅꯣꯁꯤ ꯏꯄꯣꯝꯁꯤꯒ ꯇꯨꯝꯕꯗ ꯅꯨꯡꯉꯥꯏꯅꯕ꯫ ꯃꯥꯒꯤ ꯏꯁꯩꯁꯤ ꯑꯩ ꯌꯥꯝ ꯇꯠꯇꯅ ꯇꯥꯏ꯫ ꯃꯥꯒꯤ ꯏꯁꯩ, ꯃꯥꯒꯤ ꯃꯌꯦꯛꯀꯤ ꯐꯖꯕꯁꯤ ꯂꯣꯏꯅꯃꯛ ꯑꯩꯈꯣꯏꯅ ꯑꯥꯔꯊ ꯈꯪꯖꯔꯨꯗ꯭ꯔꯒꯁꯨ, ꯃꯥꯒꯤ ꯁꯨꯔꯒꯤ ꯏꯪ ꯇꯞꯄ, ꯃꯌꯦꯛꯀꯤ ꯐꯖꯕ, ꯑꯗꯩ ꯃꯥꯅ ꯁꯤꯖꯤꯟꯅꯔꯤꯕ ꯄ꯭ꯔꯃꯥꯟ ꯄꯥꯟꯊꯩ ꯃꯌꯥꯝꯁꯤꯡꯁꯦ ꯌꯥꯝꯅ ꯑꯩꯉꯣꯟꯗ ꯑꯉꯥꯡ ꯑꯣꯏꯔꯤꯉꯩꯗꯒꯤ ꯍꯧꯅ ꯑꯩꯅ ꯑꯅꯟ ꯕꯛꯁꯤꯁꯦ ꯌꯥꯝꯅ, ꯑꯩꯅ ꯉꯁꯤ ꯏꯁꯩ ꯃꯌꯦꯛ ꯏꯖꯕꯁꯤꯐꯥꯎꯗ ꯑꯩ ꯃꯥꯒꯤ ꯃꯌꯦꯛ ꯇꯥꯔꯨꯔꯀꯥꯟꯗ ꯃꯗꯨꯗꯒꯤ ꯑꯩꯉꯣꯟꯗ ꯏꯟꯁꯄꯤꯌꯔ ꯇꯧꯕꯤꯕ ꯃꯌꯦꯛ ꯐꯥꯎꯕ ꯌꯥꯎꯔꯦ, ꯋꯥꯍꯩ ꯋꯥꯇꯥ ꯈꯔ ꯑꯗꯨꯝ ꯌꯥꯎꯔꯦ꯫ ꯑꯗꯩ ꯃꯥꯒꯤ ꯏꯁꯩꯁꯤꯒꯤ ꯄꯤꯛꯆꯔꯥꯏꯖꯦꯁꯟ ꯌꯦꯡꯉꯨꯔꯀꯥꯟꯗ, ꯄꯤꯛꯆꯔꯥꯏꯖꯦꯁꯟꯗꯨ ꯎꯔꯒ ꯑꯩꯉꯣꯟꯗ ꯏꯁꯩꯒꯤ ꯃꯌꯦꯛ ꯁꯥꯒꯠꯆꯈꯤꯕ꯫ ꯃꯥꯒꯤ ꯏꯁꯄꯤꯁꯦꯜꯂꯤ ꯃꯥꯁꯦ ꯑꯩꯅ ꯌꯥꯝ ꯉꯥꯎꯖꯕ, ꯉꯥꯎꯖꯕꯗꯨꯅ ꯍꯦꯟꯃꯟꯕꯗꯒꯤ ꯑꯩꯅ ꯊꯧꯗꯥꯡꯗ ꯏꯈꯤꯕ ꯑꯥꯔꯇꯤꯀꯜꯗꯣ ꯑꯩꯅ ꯑꯃꯨꯛ ꯃꯥꯡꯍꯟꯅꯤꯡꯗꯗꯅ ꯂꯥꯏꯔꯤꯛꯁꯤꯗ ꯑꯩꯅ ꯃꯥꯒꯤ ꯃꯔꯝꯁꯦ ꯍꯥꯞꯆꯕꯅꯤ꯫ ꯑꯗꯨꯅ ꯃꯌꯥꯝꯅꯗꯤ ꯃꯁꯤ ꯄꯥꯕꯤꯕ ꯃꯇꯝꯗ ꯀꯔꯤꯅꯣ ꯇꯣꯉꯥꯟꯕ ꯄꯨꯔꯥ ꯃꯔꯤꯡ ꯃꯔꯥꯡꯕ ꯑꯃ ꯌꯥꯎꯔꯛꯏꯁꯦꯅ ꯍꯥꯏꯅ ꯈꯟꯕꯤꯔꯒꯁꯨ ꯃꯗꯨ ꯉꯥꯛꯄꯤꯌꯨ꯫ ꯑꯩꯒꯤ ꯂꯥꯏꯐꯇ ꯏꯁꯩ ꯃꯌꯦꯛ, ꯉꯁꯤ ꯑꯩꯅ ꯏꯁꯩ ꯃꯌꯦꯛ ꯈꯔ ꯈꯔ ꯑꯃꯅꯤ ꯈꯣꯠꯆꯔꯤꯕꯁꯦ, ꯑꯅꯟ ꯕꯛꯁꯤ ꯑꯁꯤꯒꯨꯝꯕ ꯂꯦꯖꯦꯟꯗꯔꯤ ꯂꯤꯔꯤꯁꯤꯁꯁꯦ ꯃꯥꯒꯤ ꯑꯆꯧꯕ ꯏꯟꯁꯄꯤꯔꯦꯁꯟ ꯑꯃ ꯂꯩꯕꯗꯨ ꯑꯩꯅ ꯃꯥꯡꯍꯟꯖꯅꯤꯡꯗꯗꯅ ꯃꯥꯒꯤ ꯃꯔꯝꯗꯨ ꯍꯥꯞꯆꯕꯅꯤ꯫ ꯑꯗꯨꯅ ꯉꯁꯤ ꯃꯌꯥꯝ ꯌꯥꯝꯅ ꯅꯨꯡꯉꯥꯏꯖꯩ꯫ ꯄꯨꯝꯅꯃꯛꯅ ꯂꯦꯡꯕꯤꯔꯛꯇꯅ ꯑꯩꯒꯤ ꯂꯥꯏꯔꯤꯛ ꯐꯣꯡꯕꯁꯤꯗ ꯁꯔꯨꯛ ꯌꯥꯕꯤꯔꯤꯕ ꯑꯩ ꯃꯤꯡ ꯑꯣꯏꯅ ꯑꯃꯃꯝꯇ ꯑꯣꯏꯅ ꯊꯥꯒꯠꯆꯕ, ꯑꯗꯨꯒ ꯃꯤꯡ ꯑꯣꯏꯅ ꯄꯟꯖꯕ ꯉꯝꯖꯗ꯭ꯔꯦ꯫ ꯑꯁꯣꯏꯕ ꯌꯥꯎꯔꯒꯁꯨ ꯂꯥꯏꯔꯤꯛꯇꯨ ꯄꯥꯕꯤꯔꯕ ꯃꯇꯨꯡꯗ ꯇꯥꯛꯄꯤꯌꯨ, ꯁꯤ ꯁꯦꯝꯗꯣꯛꯁꯤ, ꯁꯤ ꯇꯧꯁꯤ, ꯁꯤ ꯇꯧꯁꯤ ꯍꯥꯏꯕꯗꯣ꯫ ꯃꯊꯪꯒꯤ ꯈꯨꯅꯝ ꯍꯥꯏꯕ ꯑꯃ ꯂꯩꯕꯅꯤꯅ ꯂꯥꯏꯔꯤꯛꯁꯨ ꯀꯣꯄꯤ ꯁꯨꯅ ꯅꯝꯗ꯭ꯔꯤ, ꯂꯥꯏꯔꯤꯛꯁꯤ 200 ꯑꯃꯒ 300 ꯑꯃꯈꯛꯇ ꯅꯝꯃꯒ ꯂꯩꯔꯝꯃꯤ꯫ ꯑꯗꯨꯒꯤ ꯈꯨꯅꯝꯗꯨꯗ ꯑꯩ ꯑꯗꯨꯝ ꯌꯥꯔꯤꯉꯩ ꯊꯨꯅ ꯁꯦꯝꯗꯣꯛꯆꯅꯕ ꯇꯧꯖꯒꯦ꯫ ꯁꯣꯏꯈꯤꯕ ꯂꯥꯟꯈꯤꯕ ꯑꯩꯅ ꯋꯥ ꯉꯥꯡꯕꯗ ꯃꯤꯡ ꯂꯣꯏꯅ ꯄꯟꯖꯕ ꯉꯝꯍꯧꯗ꯭ꯔꯒꯁꯨ ꯑꯩꯕꯨ ꯉꯁꯤꯒꯤ ꯁ꯭ꯇꯦꯖꯁꯤꯗ ꯀꯥꯈꯠꯂꯛꯅꯅꯕꯒꯤ ꯑꯆꯧꯕ ꯊꯧꯑꯣꯏꯁꯤꯡ ꯄꯤꯕꯤꯈꯤꯕ ꯄꯨꯝꯅꯃꯛꯄꯨ ꯑꯃꯨꯛꯀ ꯍꯟꯅ ꯏꯀꯥꯏ ꯈꯨꯝꯅꯕ ꯎꯠꯆꯔꯒ ꯑꯩꯍꯥꯛ ꯃꯇꯥꯡ ꯑꯁ꯭ꯋꯥꯏꯗ ꯇꯦꯟꯁꯤꯟꯖꯒꯦ꯫ ꯃꯌꯥꯝ ꯄꯨꯝꯅꯃꯛ ꯊꯥꯒꯠꯆꯔꯤ꯫ ꯉꯁꯤꯒꯤ ꯂꯥꯏꯔꯤꯛ ꯑꯁꯤꯒꯤ ꯑꯏꯕ ꯅꯟꯗꯣ ꯅꯤꯉꯣꯝꯕ ꯑꯣꯏꯕ ꯋꯥꯔꯣꯜ ꯊꯝꯕꯤꯔꯝꯕꯒꯤꯗꯃꯛꯇ꯫ ꯇꯁꯦꯡꯕꯗꯤ ꯏꯇꯥꯎꯅꯁꯨ ꯊꯝꯕꯤꯔꯝꯕꯗꯨꯗꯤ ꯂꯥꯏꯔꯤꯛꯁꯤ ꯐꯣꯡꯅꯕ ꯍꯣꯠꯅꯕꯗ ꯏꯟꯁꯄꯌꯔ ꯇꯧꯕ, ꯏꯟꯁꯤꯟꯕ, ꯑꯩꯉꯣꯟꯗ ꯏꯟꯁꯤꯜꯂꯛꯄ ꯃꯌꯥꯝ ꯑꯃ ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯀꯤ ꯃꯦꯝꯕꯔꯁꯤꯡꯒꯤ ꯃꯔꯛꯇꯒꯤ ꯌꯥꯎꯋꯦ ꯍꯥꯏꯕꯗꯨ ꯑꯆꯨꯝꯕꯅꯤ꯫ ꯑꯗꯩ ꯑꯩꯈꯣꯏꯒꯤ ꯈꯤꯇꯪ ꯐꯤꯛꯁꯟ ꯑꯦꯟ ꯄꯣꯏꯇ꯭ꯔꯤ ꯀ꯭ꯂꯕꯁꯤ ꯇꯁꯦꯡꯕꯗꯤ ꯐꯦꯃꯤꯂꯤ ꯄ꯭ꯂꯥꯅꯤꯡ ꯇꯧꯔꯕꯤ ꯅꯨꯄꯤ ꯑꯃꯒꯤ ꯄꯥꯡꯈꯛꯅꯤ꯫ ꯏꯁꯥꯅ ꯈꯪꯅ ꯑꯩ ꯂꯥꯏꯔꯤꯛꯁꯤꯃ ꯐꯣꯡꯒꯅꯤ ꯀꯥꯏꯁꯦ ꯑꯩꯈꯣꯏꯒꯤ ꯃꯦꯝꯕꯔꯁꯨ ꯌꯥꯝꯕꯁꯨ ꯅꯠꯇꯦ꯫ ꯍꯧꯖꯤꯛ ꯁꯨꯡꯍꯥꯏ ꯍꯥꯏꯗꯕ, ꯑꯗꯨꯅ ꯑꯃꯅ ꯑꯃꯗ ꯏꯟꯁꯤꯟꯕ, ꯑꯃꯅ ꯑꯃꯗ ꯑꯃꯨꯛ ꯏꯟꯁꯤꯟꯅꯔꯀꯥꯟꯗ ꯑꯌꯥꯝꯕ ꯂꯣꯏꯅꯃꯛ ꯑꯣꯏꯔꯛꯄ ꯉꯥꯛꯇꯅꯤ꯫ ꯑꯗꯨꯅ ꯏꯇꯥꯎ ꯅꯟꯗꯣꯒꯤꯁꯤꯁꯨ ꯃꯌꯥꯝꯅ ꯏꯟꯁꯤꯟꯕꯒꯤ, ꯃꯁꯤ ꯏꯟꯁꯤꯜꯂꯤ ꯍꯥꯏꯗꯅ ꯑꯩꯈꯣꯏꯒꯤ ꯑꯣꯏꯕ ꯃꯤꯐꯝ ꯅꯠꯇ꯭ꯔꯒꯅ ꯑꯩꯈꯣꯏꯒꯤ ꯑꯣꯏꯕ ꯆꯥꯛꯆꯥ ꯍꯩꯖꯥꯟꯅꯕꯗ ꯇꯧꯗꯕ ꯃꯉꯣꯟꯗ ꯒ꯭ꯂꯥꯁ ꯑꯝꯇꯗꯤ ꯅꯣꯡꯃꯇ ꯊꯥꯡꯖꯤꯜꯂꯨꯗꯦ꯫ ꯏꯃꯤꯅꯦꯟ ꯀ꯭ꯔꯤꯇꯤꯛ ꯑꯃꯗꯤ ꯇ꯭ꯔꯥꯟꯁꯂꯦꯇꯔ ꯑꯣꯖꯥ ꯂꯥꯏꯁ꯭ꯔꯝ ꯃꯦꯃꯣ, ꯉꯁꯤꯒꯤ ꯒꯦꯁ ꯑꯣꯐ ꯑꯣꯅꯔꯒꯤ ꯋꯥꯔꯣꯜ ꯊꯝꯕꯤꯅꯕ ꯍꯣꯠꯅꯖꯔꯤ꯫ ꯃꯄꯨꯡ ꯈꯨꯔꯨꯝꯖꯔꯤ꯫ ꯉꯁꯤ ꯑꯩꯈꯣꯏꯅ ꯌꯥꯝꯅ ꯂꯨꯅ ꯑꯗꯨꯒ ꯆꯥꯟꯗꯁꯨ ꯇꯧꯖꯕ ꯅ꯭ꯌꯨ ꯀ꯭ꯔꯤꯇꯤꯛ, ꯑꯅꯧꯕ ꯀ꯭ꯔꯤꯇꯤꯛ ꯑꯃꯅꯤ ꯍꯥꯏꯅ ꯌꯥꯝꯅ ꯂꯨꯝꯅ ꯂꯧꯖꯕ꯫ ꯅꯟꯗꯣ ꯅꯤꯉꯣꯝꯕꯒꯤ ꯂꯥꯏꯔꯤꯛ ꯑꯅꯤ ꯐꯣꯡꯕꯒꯤ ꯊꯧꯔꯝ ꯑꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯑꯩꯒꯤꯗꯤ, ꯑꯩ ꯏꯁꯥꯃꯛꯀꯤ ꯑꯣꯏꯅꯗꯤ ꯃꯅꯤꯄꯨꯔꯤ ꯁꯥꯍꯤꯇ꯭ꯌꯗ ꯈꯨꯠ ꯄꯥꯏꯗꯨꯅ ꯇꯥꯛꯄꯤꯔꯛꯈꯤꯕ ꯃꯇꯝ ꯀꯌꯥꯒꯤ ꯃꯃꯥꯡꯗ ꯑꯩꯕꯨ ꯃꯤꯠ ꯄꯥꯡꯍꯟꯕꯤꯈꯤꯕ ꯑꯩꯒꯤ ꯒꯨꯔꯨꯅꯤ, ꯅꯣꯡꯖꯝ ꯖꯣꯏꯆꯟꯗ꯭ꯔ, ꯃꯤꯡ ꯄꯟꯖꯔꯦ꯫ ꯑꯣꯖꯥ, ꯉꯁꯤꯗꯤ ꯅꯅꯥꯎꯅ ꯈꯨꯔꯨꯝꯖꯔꯤ꯫ ꯑꯗꯨꯒ ꯉꯁꯤꯒꯤ ꯊꯧꯔꯝꯁꯤꯒꯤ ꯁꯚꯥꯄꯇꯤ ꯄ꯭ꯔꯤꯁꯥꯏꯗ ꯇꯧꯕꯤꯔꯤꯕ ꯗꯥꯛꯇꯔ ꯍꯩꯁꯅꯥꯝ ꯕꯨꯙꯤꯆꯟꯗ꯭ꯔ, President, Fiction and Poetry Club, ꯏꯀꯥꯏ ꯈꯨꯝꯅꯕ ꯎꯠꯆꯔꯤ꯫ ꯑꯗꯨꯒ ꯒꯦꯁ ꯑꯣꯐ ꯑꯣꯅꯔꯁꯤꯡꯒꯤ ꯃꯔꯛꯇ ꯑꯩꯅ ꯃꯇꯝ ꯆꯨꯞꯄꯗ ꯁꯥꯍꯤꯇ꯭ꯌꯒꯤ ꯂꯝꯁꯤꯗ ꯃꯥꯒꯤ ꯃꯅꯥꯛꯇꯕꯨ ꯆꯪꯉꯒꯗꯤ ꯅꯥꯎꯊꯤ ꯁꯥꯕꯗ ꯑꯣꯏꯕ ꯑꯩꯅ ꯕꯦꯕꯥꯔ ꯀꯥꯏ ꯀꯥꯏꯗꯤ ꯈꯪꯗꯦ꯫ ꯑꯩꯅ "ꯇꯦꯆꯥ, ꯇꯦꯆꯥ" ꯍꯥꯏꯅ ꯍꯦꯛꯇ ꯀꯧꯕ ꯑꯩꯒꯤ ꯏꯌꯥꯝꯕ ꯇꯦꯆꯥ, ꯇꯦꯆꯥ ꯅꯅꯥꯎꯅ ꯈꯨꯔꯨꯝꯖꯔꯤ꯫ ꯃꯊꯪꯗ ꯃꯅꯤꯄꯨꯔꯤ ꯁꯥꯍꯤꯇ꯭ꯌꯒꯤ ꯅꯨꯄꯤ ꯂꯥꯛꯇꯒꯤ ꯑꯇꯥꯡꯕꯤ ꯃꯃꯜ ꯅꯥꯏꯗ꯭ꯔꯕꯤ ꯑꯣꯖꯥ ꯑꯔꯨꯅꯥ, ꯀꯔꯤ ꯍꯥꯏꯅ ꯁꯤꯡꯊꯥꯖꯒꯅꯤ? ꯔꯤꯇꯥꯌꯔ ꯄ꯭ꯔꯣꯐꯦꯁꯔ, ꯃꯅꯤꯄꯨꯔ ꯌꯨꯅꯤꯚꯔꯁꯤꯇꯤꯒꯤ ꯂꯪꯂꯕ ꯃꯩꯔꯥ ꯑꯣꯏꯗꯨꯅ ꯂꯩꯕꯅꯤ꯫ ꯑꯣꯖꯥꯕꯨ ꯏꯀꯥꯏ ꯈꯨꯝꯅꯕ ꯎꯠꯆꯔꯤ꯫ ꯑꯁꯤ ꯑꯗꯨꯃꯥꯏꯅ ꯇꯧꯗꯅ ꯗꯥꯛꯇꯔ ꯋꯥꯍꯦꯡꯕꯝ, ꯀꯨꯃꯥꯔꯤ ꯆꯅꯨꯁꯨ ꯃꯉꯥꯏ꯫ ꯄ꯭ꯔꯣꯐꯦꯁꯔ ꯀꯨꯃꯥꯔꯤ ꯆꯅꯨ ꯑꯩꯈꯣꯏ ꯄꯨꯝꯅꯃꯛꯀꯤ ꯑꯥꯁꯥꯅꯤ, ꯑꯩꯈꯣꯏ ꯄꯨꯝꯅꯃꯛꯀꯤ ꯊꯥꯖꯕꯅꯤ꯫ ꯑꯗꯨꯅ ꯄ꯭ꯔꯣꯐꯦꯁꯔꯒꯤ ꯃꯐꯝꯗ ꯏꯀꯥꯏ ꯈꯨꯝꯅꯕ ꯎꯠꯆꯔꯤ꯫ ꯑꯗꯨꯅ ꯉꯁꯤ ꯂꯥꯏꯔꯤꯛ ꯑꯅꯤꯁꯤꯕꯨ ꯏꯔꯤꯕ ꯅꯟꯗꯣ ꯅꯤꯉꯣꯝꯕ, ꯑꯩꯅ ꯈꯪꯖꯕ ꯅꯟꯗꯣ ꯅꯤꯉꯣꯝꯕ ꯗ ꯄꯥꯔꯁꯟ, ꯁꯤꯒꯤ ꯃꯇꯥꯡꯗ ꯋꯥꯍꯩ ꯑꯃꯅꯤꯇꯪꯗꯤ ꯊꯝꯗꯕ ꯌꯥꯗ꯭ꯔꯦ꯫ ꯆꯍꯤ 10ꯃꯨꯛ ꯁꯨꯖꯤꯜꯂꯛꯂꯦ ꯍꯧꯈꯤꯕ ꯃꯅꯤꯄꯨꯔ ꯌꯨꯅꯤꯚꯔꯁꯤꯇꯤ ꯑꯃꯁꯨꯡ ꯑꯁꯥꯝ ꯌꯨꯅꯤꯚꯔꯁꯤꯇꯤ ꯁꯤꯜꯆꯔ ꯌꯨꯅꯤꯚꯔꯁꯤꯇꯤ ꯑꯁꯤꯗꯒꯤ ꯃꯅꯤꯄꯨꯔꯤ ꯗꯤꯄꯥꯔꯠꯃꯦꯟꯗ MA ꯂꯣꯏꯔꯗꯅ ꯊꯣꯔꯛꯂꯒ ꯃꯅꯤꯄꯨꯔꯤ ꯁꯥꯍꯤꯇ꯭ꯌꯗ ꯈꯣꯡꯗꯥꯔꯛꯄ ꯅꯍꯥ ꯑꯣꯏꯔꯤꯕ ꯁ꯭ꯀꯣꯂꯥꯔ ꯈꯔ ꯑꯩꯍꯥꯛ ꯃꯈꯣꯏꯒ ꯂꯣꯏꯅꯖꯔꯛꯄꯒꯤ ꯈꯨꯗꯣꯡꯆꯥꯕ ꯐꯪꯖꯔꯛꯏ꯫ ꯑꯗꯨꯒꯨꯝꯕ ꯅꯍꯥ ꯑꯣꯏꯔꯤꯕ ꯁ꯭ꯀꯣꯂꯥꯔꯁꯤꯡꯗꯨꯒꯤ ꯃꯔꯛꯇ ꯉꯁꯤꯒꯤ ꯂꯥꯏꯔꯤꯛ ꯑꯅꯤꯁꯤꯒꯤ ꯑꯏꯕ ꯅꯟꯗꯣ ꯅꯤꯉꯣꯝꯕ ꯐꯤꯔꯥꯟ ꯄꯥꯏꯔꯒ ꯊꯣꯛꯂꯛꯈꯤꯕ ꯏꯆꯪ ꯊꯧꯕ ꯅꯍꯥ ꯑꯣꯏꯔꯤꯕ ꯁ꯭ꯀꯣꯂꯥꯔ ꯑꯃꯅꯤ꯫ ꯍꯥꯏꯔꯤꯕ ꯁ꯭ꯀꯣꯂꯥꯔꯁꯤꯡ ꯑꯁꯦ ꯑꯩꯒꯤ ꯃꯥꯏꯀꯩꯗꯒꯤ ꯃꯈꯣꯏꯕꯨ ꯀꯌꯥꯒꯤ ꯃꯇꯤꯛ ꯂꯨꯅ ꯇꯧꯖꯈꯤ, ꯀꯌꯥꯒꯤ ꯃꯇꯤꯛ ꯑꯩꯅ ꯆꯥꯟꯅ ꯈꯟꯖꯈꯤꯕꯒꯦ ꯍꯥꯏꯕꯕꯨ ꯑꯩꯅ ꯃꯈꯣꯏꯁꯦ ꯌꯨꯅꯤꯚꯔꯁꯤꯇꯤ ꯋꯤꯠꯁ ꯍꯥꯏꯗꯅ ꯑꯩꯅ ꯃꯣꯏꯕꯨ ꯀꯧꯔꯒ ꯑꯩꯅ ꯃꯣꯏꯕꯨ ꯁꯤꯡꯊꯥꯖꯩ꯫ ꯃꯈꯣꯏꯅ ꯏꯕ, ꯃꯈꯣꯏꯅ ꯉꯥꯡꯕ, ꯑꯗꯩ ꯃꯈꯣꯏꯅ ꯄꯤꯔꯛꯄ ꯄ꯭ꯔꯖꯦꯟꯇꯦꯁꯟ ꯄꯨꯝꯅꯃꯛꯁꯤꯅ ꯑꯩꯅ ꯁꯥꯍꯤꯇ꯭ꯌꯒꯤ ꯂꯝꯗ ꯃꯥꯡꯗ ꯂꯦꯡꯖꯟꯕꯤꯔꯤꯕ ꯑꯣꯖꯥ ꯒꯨꯔꯨꯁꯤꯡꯒꯤ ꯃꯔꯛꯇ ꯊꯤꯟꯖꯕꯗ ꯍꯩꯇ ꯍꯩꯇ ꯈꯔ ꯑꯩꯅ ꯇꯧꯖꯕ ꯑꯗꯨꯗ ꯑꯩꯉꯣꯟꯗ ꯀꯜꯂꯕ ꯏꯊꯤꯜ ꯑꯃ ꯄꯤꯔꯛꯏ ꯑꯃꯁꯨꯡ ꯑꯩꯒꯤ ꯁꯦꯄꯤꯡ ꯑꯃꯁꯨ ꯃꯈꯣꯏꯅ ꯁꯥꯒꯠꯄꯤꯔꯛꯏ꯫ ꯚꯥꯔꯠꯀꯤ ꯑꯆꯧꯕ ꯌꯨꯅꯤꯚꯔꯁꯤꯇꯤꯁꯤꯡꯗ ꯃꯔꯨꯑꯣꯏꯅ ꯏꯪꯂꯤꯁ ꯗꯤꯄꯥꯔꯠꯃꯦꯟꯁꯤꯡꯗ ꯑꯣꯖꯥꯁꯤꯡ ꯑꯃꯁꯨꯡ ꯌꯪ ꯁ꯭ꯀꯣꯂꯥꯔꯁꯤꯡꯒꯤ ꯃꯔꯛꯇ ꯂꯤꯇꯔꯦꯔꯤ ꯏꯟꯇꯔꯦꯛꯁꯟ ꯇꯧꯅꯕ, ꯂꯤꯇꯔꯦꯔꯤ ꯗꯤꯁꯀꯣꯔꯁ, ꯑꯗꯨꯒ ꯂꯤꯇꯔꯦꯔꯤ ꯀꯣꯟꯀ꯭ꯂꯦꯚ, ꯁꯦꯃꯤꯅꯥꯔ ꯑꯃꯁꯨꯡ ꯁꯤꯝꯄꯣꯁꯤꯌꯝ ꯑꯁꯤꯅꯆꯤꯡꯕ ꯇꯧꯔꯛꯄꯗ ꯃꯣꯏꯒꯤ ꯄ꯭ꯔꯣꯁꯤꯗꯤꯡꯁ, ꯃꯈꯣꯏꯒꯤ ꯑꯦꯛꯁꯄꯥꯔꯠꯁꯤꯡꯗꯨꯅ ꯉꯥꯡꯕ ꯂꯥꯏꯔꯤꯛꯁꯤꯡ ꯈꯣꯝꯖꯤꯜꯂꯒ ꯄꯨꯊꯣꯛꯄꯁꯤꯡ ꯑꯩꯍꯥꯛ ꯀꯌꯥ ꯑꯃ ꯄꯥꯈ꯭ꯔꯦ꯫ ꯍꯥꯏꯔꯤꯕ ꯌꯨꯅꯤꯚꯔꯁꯤꯇꯤꯁꯤꯡꯗꯨꯒꯤ ꯌꯪ ꯁ꯭ꯀꯣꯂꯥꯔꯁꯤꯡ ꯑꯗꯨꯅ ꯀ꯭ꯔꯤꯌꯦꯇꯤꯞ ꯁ꯭ꯇꯗꯤꯗ, ꯀ꯭ꯔꯤꯇꯤꯀꯦꯜ ꯁ꯭ꯇꯗꯤꯗ ꯐꯅ ꯏꯔꯛꯑꯒꯁꯨ, ꯑꯩꯈꯣꯏꯒꯤ ꯅꯍꯥ ꯑꯣꯏꯔꯤꯕ ꯌꯪ ꯁ꯭ꯀꯣꯂꯥꯔꯁꯤꯡ ꯑꯁꯤꯅ ꯃꯈꯣꯏꯗꯒꯤ ꯀꯔꯤꯒꯨꯝꯕ ꯑꯃꯠꯇꯁꯨ ꯇꯥꯗꯦ꯫ ꯃꯈꯣꯏꯗꯨꯅꯁꯨ ꯑꯩꯈꯣꯏꯒꯤ ꯅꯍꯥ ꯑꯣꯏꯔꯤꯕ ꯁ꯭ꯀꯣꯂꯥꯔꯁꯤꯡꯁꯤ ꯀꯔꯤꯁꯨ ꯍꯦꯟꯗꯦ꯫ ꯑꯗꯨꯅ ꯃꯇꯝ ꯆꯨꯞꯄꯗ ꯑꯩꯅ ꯅꯤꯡꯁꯤꯡꯖꯕꯗꯤ, ꯃꯅꯤꯄꯨꯔ ꯌꯨꯅꯤꯚꯔꯁꯤꯇꯤ ꯍꯧꯔꯛꯄ 1972ꯒꯤ ꯄꯣꯁ ꯒ꯭ꯔꯦꯖꯨꯋꯦꯠ ꯁ꯭ꯇꯗꯤ ꯁꯤ ꯂꯤꯡꯈꯠꯂꯛꯄꯒ ꯂꯣꯏꯅꯅ ꯃꯅꯤꯄꯨꯔꯤ ꯂꯦꯡꯒ꯭ꯋꯦꯖ ꯑꯃꯁꯨꯡ ꯂꯤꯇꯔꯦꯔꯤ ꯑꯃꯁꯨꯡ ꯂꯤꯇꯔꯦꯆꯔ ꯗꯤꯄꯥꯔꯠꯃꯦꯟꯠ ꯂꯤꯡꯕꯗ ꯀꯥꯎꯕ ꯌꯥꯔꯣꯏꯗꯕ ꯑꯩꯈꯣꯏꯅ ꯉꯁꯤ ꯐꯥꯎꯕꯗ ꯑꯩꯈꯣꯏꯅ ꯚꯒꯋꯥꯟꯗꯧꯅ ꯂꯥꯠꯇꯨꯅ ꯂꯩꯖꯔꯒꯗꯕ ꯃꯤꯡ ꯑꯣꯏꯅ ꯄꯟꯖꯔꯕꯗ ꯑꯣꯖꯥ ꯃꯤꯅꯀꯦꯇꯟ, ꯑꯗꯨꯒ ꯂꯣꯏꯅꯅ ꯄꯥꯕꯨꯡ ꯑꯔꯤꯕꯝ ꯕ꯭ꯔꯖꯕꯤꯍꯥꯔꯤ ꯁꯔꯃ ꯑꯩꯒ, ꯑꯗꯨꯒꯤ ꯃꯇꯨꯡꯗ ꯑꯣꯖꯥ ꯑꯥꯏ.ꯑꯥꯔ. ꯕꯥꯕꯨ, ꯑꯣꯖꯥ ꯆꯣꯡꯊꯥꯝ ꯃꯅꯤꯍꯥꯔ, ꯑꯣꯖꯥ ꯅꯣꯡꯃꯥꯏꯊꯦꯝ ꯇꯣꯝꯕꯤ, ꯑꯣꯖꯥ ꯈꯣꯏꯔꯦꯝ ꯕꯤꯍꯥꯔꯤ, ꯄꯨꯝꯅꯃꯛꯁꯤꯡ ꯑꯁꯤ ꯑꯩꯅ ꯏꯁꯣꯔꯃꯛꯅꯤ ꯈꯜꯂꯤ, ꯅꯤꯡꯖꯔꯤꯕꯅꯤ꯫ ꯑꯗꯨꯒ ꯂꯣꯏꯅꯅ ꯃꯅꯤꯄꯨꯔ, ꯑꯁꯥꯝ ꯌꯨꯅꯤꯚꯔꯁꯤꯇꯤ, 1994ꯗ ꯑꯁꯥꯝ ꯌꯨꯅꯤꯚꯔꯁꯤꯇꯤꯁꯤ ꯂꯤꯡꯉꯦ꯫ ꯑꯗꯨꯒꯤ ꯃꯇꯨꯡꯗꯒꯤꯗꯤ 1997ꯗ ꯃꯅꯤꯄꯨꯔꯤ ꯗꯤꯄꯥꯔꯠꯃꯦꯟꯠꯁꯤ ꯂꯤꯡꯕꯗ ꯑꯩꯈꯣꯏꯅ ꯂꯨꯅ ꯇꯧꯖꯕ ꯑꯣꯖꯥ ꯆꯣꯡꯊꯥꯝ ꯃꯅꯤꯍꯥꯔꯅ ꯑꯆꯧꯕ ꯊꯧꯗꯥꯡ ꯂꯧꯈꯤꯕ, ꯑꯗꯨꯒꯤꯗꯃꯛꯇ ꯑꯣꯖꯥꯕꯨꯁꯨ ꯑꯩꯒꯤ ꯊꯃꯣꯏꯗꯗꯤ ꯃꯇꯝ ꯆꯨꯞꯄꯗ ꯀꯥꯎꯕ ꯂꯩꯖꯈꯤꯗꯦ꯫ ꯑꯣꯖꯥꯒꯤ ꯂꯣꯏꯔꯝꯗꯥꯏ ꯄꯨꯟꯁꯤꯗ ꯑꯩꯅ ꯀꯔꯤꯒꯨꯝꯕ ꯊꯧꯔꯝ ꯈꯔꯗꯒꯤ ꯑꯩ ꯊꯦꯡꯅꯖꯍꯧꯏ, ꯃꯉꯣꯟꯗꯒꯤ ꯈꯪꯖꯕ ꯌꯥꯕ ꯃꯈꯩ ꯈꯪꯖꯍꯧꯏ꯫ ꯑꯗꯨꯅ ꯑꯁꯤꯒꯨꯝꯕ ꯅꯍꯥ ꯑꯣꯏꯔꯤꯕ ꯁ꯭ꯀꯣꯂꯥꯔꯁꯤꯡ ꯑꯁꯤꯒꯤ ꯃꯔꯛꯇꯒꯤ ꯉꯁꯤꯗꯤ ꯅꯟꯗꯣ ꯅꯤꯉꯣꯝꯕꯒꯤ ꯃꯥꯒꯤ ꯂꯥꯏꯔꯤꯛ ꯑꯅꯤꯁꯤ ꯄꯨꯊꯣꯛꯑꯦ꯫ ꯄꯨꯊꯣꯛꯇ꯭ꯔꯤꯉꯩ ꯃꯃꯥꯡꯗꯗꯤ ꯅꯟꯗꯣ ꯅꯤꯉꯣꯝꯕꯁꯦ ꯑꯩꯈꯣꯏ ꯈꯔꯗꯒꯤ ꯑꯣꯏꯔꯝꯃꯤ꯫ ꯉꯁꯤꯗꯤ ꯂꯥꯏꯔꯤꯛ ꯑꯅꯤꯁꯤ ꯐꯣꯡꯈ꯭ꯔꯕ ꯃꯇꯨꯡꯗꯒꯤꯗꯤ ꯅꯟꯗꯣ ꯅꯤꯉꯣꯝꯕ ꯑꯏꯕ ꯃꯤꯌꯥꯝꯒꯤ ꯑꯣꯏꯒꯅꯤ, ꯃꯅꯤꯄꯨꯔꯤ ꯁꯥꯍꯤꯇ꯭ꯌꯒꯤ ꯃꯔꯟ ꯁꯣꯏꯗꯅ ꯑꯣꯏꯔꯒꯅꯤ꯫ ꯑꯗꯨꯅ ꯑꯁꯤꯒꯤ ꯊꯧꯔꯝꯁꯤꯗ ꯑꯩꯒ ꯂꯣꯏꯅꯖꯔꯛꯄꯁꯤꯗ ꯃꯍꯥꯛꯀꯤ ꯋꯥꯈꯜ, ꯃꯍꯥꯛꯀꯤ ꯃꯤꯠꯌꯦꯡ, ꯂꯤꯇꯔꯦꯔꯤ ꯁ꯭ꯇꯗꯤꯁꯤꯗ ꯑꯃꯁꯨꯡ ꯀ꯭ꯔꯤꯇꯤꯀꯦꯜ ꯁ꯭ꯇꯗꯤꯁꯤꯗ ꯃꯥꯒꯤ ꯈꯨꯏꯁꯤꯅ ꯃꯥꯏꯑꯣꯟ ꯀꯔꯣꯝꯗ ꯆꯠꯂꯤꯒꯦ ꯍꯥꯏꯁꯦ, ꯃꯁꯤ ꯑꯩꯈꯣꯏ ꯈꯪꯃꯤꯟꯅꯕꯗ ꯌꯥꯝꯅ ꯀꯥꯟꯅꯒꯅꯤ꯫ ꯑꯗꯨꯅ ꯑꯩꯒ ꯂꯣꯏꯅꯖꯔꯛꯄꯗ ꯃꯥꯅ ꯉꯥꯡꯕ, ꯃꯥꯒꯤ ꯏꯕꯁꯤ ꯎꯔꯨꯔꯒ ꯑꯩꯅ ꯇꯠꯇꯅ ꯃꯉꯣꯟꯗ ꯑꯩ ꯍꯥꯏꯁꯨ ꯍꯥꯏ, "ꯅꯪꯁꯦ ꯅꯟꯗꯣ 1980ꯗ ꯂꯤꯇꯔꯦꯔꯤ ꯃꯨꯚꯃꯦꯟ ꯑꯃ ꯑꯣꯏꯅ ꯆꯠꯊꯔꯛꯈꯤꯕ ꯅꯤꯌꯣ ꯍꯤꯁꯇꯣꯔꯤꯁꯤꯖꯝꯁꯦ, ꯃꯁꯤꯒꯤ ꯑꯟꯗꯣꯂꯣꯟꯁꯤꯗ, ꯁꯤꯒꯤ ꯃꯨꯚꯃꯦꯟꯁꯤꯗ ꯅꯪꯅ ꯑꯁꯨꯛꯀꯤ ꯃꯇꯤꯛ ꯊꯋꯥꯏ ꯇꯥꯈ꯭ꯔꯦꯅꯦ꯫ ꯅꯪꯅ ꯉꯥꯡꯉꯤꯁꯤꯡꯁꯦ ꯅ꯭ꯌꯨ ꯍꯤꯁꯇꯣꯔꯤꯁꯤꯖꯝꯒꯤ ꯀꯦꯔꯦꯛꯇꯔ ꯉꯥꯛꯇꯅꯦꯕ꯫ ꯑꯗꯨꯅ ꯃꯁꯤꯒꯤ ꯃꯨꯚꯃꯦꯟꯁꯤꯗ ꯅꯪꯅ ꯌꯥꯎꯔꯛꯄꯁꯦ ꯑꯩ ꯀꯌꯥꯒꯤ ꯃꯇꯤꯛ ꯅꯨꯡꯉꯥꯏꯈ꯭ꯔꯒꯦ꯫" ꯑꯗꯨꯅ ꯃꯁꯤꯃꯁꯨ ꯈꯪꯉꯤ꯫ ꯃꯥ ꯀ꯭ꯔꯤꯇꯤꯛ ꯑꯃ ꯑꯣꯏꯅ, ꯅ꯭ꯌꯨ ꯀ꯭ꯔꯤꯇꯤꯛ ꯑꯃ ꯑꯣꯏꯅ ꯁ꯭ꯀꯨꯜ ꯑꯣꯐ ꯀ꯭ꯔꯤꯇꯤꯁꯤꯖꯝꯁꯤꯗ, ꯅ꯭ꯌꯨ ꯍꯤꯁꯇꯣꯔꯤꯁꯤꯖꯝꯁꯦ ꯁ꯭ꯀꯨꯜ ꯑꯣꯐ ꯀ꯭ꯔꯤꯇꯤꯁꯤꯖꯝ ꯅꯠꯇꯦ꯫ ꯃꯔꯝꯗꯤ ꯁ꯭ꯀꯨꯜ ꯑꯣꯐ ꯀ꯭ꯔꯤꯇꯤꯁꯤꯖꯝꯗꯗꯤ ꯅ꯭ꯌꯨ ꯀ꯭ꯔꯤꯇꯤꯛꯁꯅ ꯇꯧꯔꯤꯁꯦ ꯂꯥꯏꯔꯤꯛ ꯑꯃꯒꯤ ꯂꯃꯥꯏ ꯊꯟꯅ ꯌꯥꯎꯔꯤꯕ ꯋꯥꯍꯩꯁꯤꯡ ꯑꯗꯣ ꯑꯁꯨꯛꯀꯤ ꯃꯇꯤꯛ ꯃꯣꯏꯗ ꯃꯔꯨ ꯑꯣꯏꯈ꯭ꯔꯦ꯫ ꯅ꯭ꯌꯨ ꯀ꯭ꯔꯤꯇꯤꯛ ꯑꯃꯗꯗꯤ ꯃꯈꯣꯏꯒꯤ ꯃꯐꯝꯗꯗꯤ ꯉꯁꯥꯏꯒꯤ ꯕꯥꯏꯑꯣꯒ꯭ꯔꯥꯐꯤꯀꯦꯜ ꯁ꯭ꯇꯗꯤꯁꯦ ꯃꯤꯠꯌꯦꯡꯗꯕꯨ ꯌꯦꯡꯉꯨꯗꯦ꯫ ꯁꯤ ꯂꯤꯇꯔꯦꯔꯤ, ꯁ꯭ꯀꯨꯜ ꯑꯣꯐ ꯂꯤꯇꯔꯦꯔꯤꯒꯤ ꯀ꯭ꯔꯤꯇꯤꯁꯤꯖꯝꯁꯤꯗ ꯅ꯭ꯌꯨ ꯀ꯭ꯔꯤꯇꯤꯛꯁꯤꯅ ꯌꯦꯡꯉꯛꯏꯕ ꯃꯤꯠꯌꯦꯡꯁꯤꯅꯦ꯫ ꯑꯗꯨꯒ ꯁꯣꯝꯗ ꯑꯃꯔꯣꯝꯗꯅ ꯅ꯭ꯌꯨ ꯍꯤꯁꯇꯣꯔꯤꯁꯤꯖꯝꯁꯤꯗꯅ ꯀꯔꯤ ꯍꯥꯏꯔꯤꯒꯦꯕꯨ, ꯍꯤꯁꯇꯣꯔꯤꯀꯦꯜ ꯀ꯭ꯋꯥꯂꯤꯇꯤ, ꯑꯗꯨꯒ ꯂꯣꯏꯅꯅ ꯑꯣꯊꯦꯟꯇꯤꯁꯤꯇꯤ ꯕꯦꯁ ꯑꯣꯟ ꯐꯥꯏꯟꯗꯤꯡ ꯁꯤꯗ ꯇꯧꯔꯒ ꯁꯣꯁꯤꯌꯣ ꯄꯣꯂꯤꯇꯤꯀꯣ ꯏꯀꯣꯅꯣꯃꯤꯛ ꯀꯜꯆꯔ ꯁꯤꯗꯩꯗ ꯑꯏꯕꯒꯤ ꯑꯥꯏꯗꯦꯟꯇꯤꯇꯤ, ꯑꯗꯨꯒ ꯀ꯭ꯔꯤꯇꯤꯛꯀꯤ ꯑꯥꯏꯗꯦꯟꯇꯤꯇꯤ, ꯑꯗꯩ ꯄꯨꯊꯣꯔꯛꯂꯤꯕ ꯂꯥꯏꯔꯤꯛꯁꯤꯡ ꯑꯃꯁꯨꯡ ꯂꯥꯏꯔꯤꯛꯇꯨꯗ ꯄꯥꯔꯤꯕ ꯑꯄꯥꯕ ꯑꯅꯤꯁꯤꯒꯤ ꯃꯔꯛꯇ ꯕꯦꯂꯦꯟꯁ ꯑꯃ ꯁꯤꯒꯤ ꯊꯝꯕꯁꯤꯗ ꯅ꯭ꯌꯨ ꯍꯤꯁꯇꯣꯔꯤꯁꯤꯖꯝꯁꯦ ꯁꯤꯅ ꯑꯀꯟꯕ ꯃꯨꯞꯃꯦꯟ ꯑꯃ ꯑꯣꯏꯅ ꯆꯪꯁꯤꯜꯂꯛꯏ꯫ ꯁꯤꯗꯅꯤ ꯅꯟꯗꯣ ꯅꯤꯉꯣꯝꯕꯗ ꯃꯥꯅ ꯌꯥꯎꯔꯤꯕ ꯃꯥꯒꯤ ꯃꯒꯨꯟ, ꯑꯗꯨꯅ ꯃꯉꯣꯟꯗ ꯏꯟꯍꯦꯔꯦꯟ ꯑꯣꯏꯅ ꯌꯥꯎꯔꯛꯏꯕ ꯃꯒꯨꯟꯁꯦ ꯃꯥ ꯈꯪꯉꯝꯗꯕ ꯌꯥꯏ, ꯑꯗꯨꯕꯨ ꯑꯩꯅ ꯎꯔꯤꯕꯅꯦ꯫ ꯑꯗꯨꯅ ꯑꯩꯅ ꯃꯉꯣꯟꯗ ꯑꯃꯨꯛ ꯍꯥꯏ, "ꯏꯕꯨꯡꯉꯣ, ꯅ꯭ꯌꯨ ꯍꯤꯁꯇꯣꯔꯤꯁꯤꯖꯝ ꯍꯥꯏꯁꯦ ꯑꯣꯜ ꯍꯤꯁꯇꯣꯔꯤꯁꯤꯖꯝꯁꯤꯕꯨ ꯔꯤꯅ꯭ꯌꯨ ꯇꯧꯕ ꯅꯠꯇꯦ, ꯅꯪ ꯁꯤꯃꯗꯤ ꯚꯥꯞ ꯇꯥꯕ ꯇꯥꯕꯅꯤ꯫ ꯀꯔꯤꯒꯤꯅꯣꯕꯨ ꯑꯣꯜ ꯍꯤꯁꯇꯣꯔꯤꯁꯤꯖꯝꯅꯗꯤ ꯍꯤꯁꯇ꯭ꯔꯤꯁꯦ ꯕꯦꯛꯒ꯭ꯔꯥꯎꯟ ꯑꯣꯏꯅ ꯂꯧꯋꯦ, ꯑꯗꯨꯕꯨ ꯅ꯭ꯌꯨ ꯍꯤꯁꯇꯣꯔꯤꯁꯤꯖꯝꯅꯗꯤ ꯕꯦꯛꯒ꯭ꯔꯥꯎꯟ ꯑꯣꯏꯅ ꯂꯧꯗꯦ꯫ ꯍꯤꯁꯇ꯭ꯔꯤ ꯑꯁꯦ ꯃꯁꯤ ꯑꯩꯈꯣꯏꯒꯤ ꯄ꯭ꯔꯣꯁꯦꯁ ꯑꯃꯅꯦꯕ, ꯀꯝꯄ꯭ꯂꯦꯛꯁ ꯀꯜꯆꯔꯦꯜ ꯄ꯭ꯔꯣꯁꯦꯁ ꯑꯃꯅꯤ꯫ ꯃꯁꯤꯗ ꯌꯥꯎꯔꯤꯕꯁꯤ ꯉꯁꯥꯏꯒꯤ ꯂꯩꯔꯤꯕ ꯇꯣꯉꯥꯟ ꯇꯣꯉꯥꯟꯕ ꯏꯗꯤꯑꯣꯂꯣꯖꯤ ꯃꯌꯥꯝ ꯑꯁꯤ ꯌꯥꯎꯔꯦ꯫ ꯑꯗꯨꯒ ꯂꯣꯏꯅꯅ ꯉꯁꯥꯏꯒꯤ ꯃꯥꯒꯤ ꯄꯣꯂꯤꯇꯤꯀꯦꯜ ꯊꯣꯠꯁ ꯑꯁꯤ ꯌꯥꯎꯔꯒ ꯃꯗꯨꯒꯤ ꯑꯣꯏꯕ ꯑꯗꯨꯒꯨꯝꯕ ꯃꯁꯛꯇꯣ, ꯃꯗꯨꯗꯩꯗ ꯉꯁꯥꯏꯒꯤ ꯂꯩꯔꯤꯕ ꯌꯥꯎꯔꯛꯑꯅꯤ, ꯄꯣꯂꯤꯇꯤꯛꯁꯅꯦ, ꯄꯥꯋꯔ ꯁ꯭ꯇ꯭ꯔꯒꯜꯅꯦ, ꯑꯗꯨꯗꯒꯤ ꯁꯣꯝ ꯅꯥꯀꯟꯗ ꯑꯥꯏꯗꯦꯟꯇꯤꯇꯤ ꯑꯣꯐ ꯖꯦꯟꯗꯔ, ꯑꯗꯒꯤ ꯀ꯭ꯂꯥꯁ, ꯄꯥꯋꯔ ꯒ꯭ꯔꯨꯞ ꯑꯃꯁꯨꯡ ꯃꯥꯔꯖꯤꯅꯦꯂꯥꯏꯖ ꯁꯦꯛꯁꯟ, ꯁꯤꯒꯤ ꯂꯩꯔꯤꯕ ꯃꯁꯛꯁꯦ, ꯃꯁꯤ ꯈꯣꯟꯖꯦꯜꯁꯦ ꯄꯨꯊꯣꯔꯛꯑꯅꯦꯕ꯫ ꯑꯗꯨꯗꯅꯤ ꯉꯁꯥꯏꯒꯤ ꯂꯩꯔꯤꯕ ꯐ꯭ꯔꯦꯟꯁꯀꯤ ꯐꯤꯂꯣꯁꯣꯐꯔ, ꯍꯤꯁꯇꯣꯔꯤꯌꯥꯟ, ꯑꯗꯨꯒ ꯂꯤꯇꯔꯦꯔꯤ ꯀ꯭ꯔꯤꯇꯤꯛ ꯃꯥꯏꯀꯦꯜ ꯐꯣꯀꯣꯜꯁꯤꯅ ꯃꯥꯅ ꯍꯥꯏꯔꯤꯅ, ꯂꯤꯇꯔꯦꯆꯔ ꯑꯃꯁꯨꯡ ꯁꯥꯍꯤꯇ꯭ꯌ ꯑꯁꯤ ꯃꯁꯤꯗ ꯌꯥꯎꯔꯤꯁꯤ ꯂꯥꯏꯔꯤꯛ ꯏꯕ ꯃꯤ ꯑꯃꯅ ꯑꯏꯕ ꯑꯃ ꯑꯣꯏꯕꯒꯤ ꯃꯊꯧ ꯇꯧꯕ, ꯁꯥꯍꯤꯇ꯭ꯌ ꯍꯥꯏꯔꯒꯅ ꯁꯥꯍꯤꯇ꯭ꯌꯒꯤ ꯀꯦꯔꯦꯛꯇꯔ, ꯃꯥꯒꯤ ꯆꯠꯅ ꯀꯥꯡꯂꯣꯟ, ꯅꯤꯌꯣꯝ ꯅꯤꯇꯤ, ꯑꯗꯨꯃꯥꯏꯅ ꯇꯧꯗꯅ ꯀꯜꯆꯔꯦꯜ ꯄ꯭ꯔꯣꯗ꯭ꯌꯨꯁꯔꯁꯤꯡꯅ ꯄꯨꯊꯣꯔꯛꯄ ꯂꯥꯏꯔꯤꯛꯁꯤꯡ, ꯈꯨꯗꯣꯜꯁꯤꯡ, ꯃꯗꯨꯕꯨ ꯀꯟꯖꯨꯝ ꯇꯧꯔꯤꯕ ꯑꯗꯨꯒꯨꯝꯕ ꯇꯦꯛꯁꯁꯤꯡ ꯄꯨꯝꯅꯃꯛꯁꯤꯅ ꯄꯨꯟꯁꯤꯜꯂꯒ ꯑꯅꯧ ꯑꯅꯧꯕ ꯑꯥꯏꯗꯤꯌꯥ ꯃꯌꯥꯝ ꯑꯃ, ꯑꯅꯧ ꯑꯅꯧꯕ ꯋꯥꯈꯜ ꯃꯤꯠꯌꯦꯡ ꯑꯃ ꯁꯥꯒꯠꯂꯛꯏꯕꯅꯤ꯫ ꯑꯗꯨꯅ ꯍꯤꯁꯇ꯭ꯔꯤ ꯍꯥꯏꯕꯁꯤꯗꯤ ꯃꯁꯤꯗꯤ ꯄ꯭ꯔꯦꯛꯇꯤꯁ ꯑꯃꯅꯦꯕ, ꯂꯦꯞꯇꯅ ꯆꯪꯁꯤꯜꯂꯛꯏꯕ ꯄ꯭ꯔꯦꯛꯇꯤꯁ꯫ ꯑꯗꯨꯅ ꯃꯁꯤꯗꯩꯗ ꯂꯥꯛꯄꯁꯤꯅ ꯃꯃꯤꯊꯪꯗꯗꯤ ꯉꯁꯥꯏꯒꯤ ꯍꯤꯁꯇ꯭ꯔꯤꯁꯦ ꯀꯔꯤ ꯑꯣꯏꯔꯦ ꯍꯥꯏꯔꯒꯕꯨ, practice of reason and argumentꯅꯤ꯫ ꯑꯗ ꯔꯤꯖꯟ ꯑꯦꯟ ꯑꯥꯔꯒꯨꯃꯦꯟ ꯌꯥꯎꯔꯤꯅꯦ꯫ ꯑꯗꯨꯅ ꯍꯤꯁꯇ꯭ꯔꯤꯁꯤ ꯀꯔꯤꯅꯣ? ꯃꯁꯤꯗꯤ ꯁ꯭ꯇ꯭ꯔꯒꯜ ꯐꯣꯔ ꯄꯥꯋꯔ ꯍꯥꯏ꯫ ꯑꯗꯨ ꯄꯥꯋꯔꯗꯨꯁꯨ ꯉꯁꯥꯏꯒꯤ ꯔꯤꯖꯟ ꯑꯃꯁꯨꯡ ꯑꯥꯔꯒꯨꯃꯦꯟ ꯑꯗꯨꯗ ꯇꯣꯡꯉꯒ ꯂꯥꯛꯄꯅꯦꯕ꯫ ꯑꯗꯨꯅ ꯍꯤꯁꯇ꯭ꯔꯤ ꯑꯁꯤꯗꯗꯤ ꯃꯅꯤꯡ ꯊꯣꯡꯕ ꯀꯥꯡꯕꯨꯒꯤ ꯅꯠꯇ꯭ꯔꯒ ꯃꯅꯤꯡ ꯊꯣꯡꯕ ꯃꯤꯁꯤꯡꯒꯤ ꯆꯠꯅꯐꯝ ꯂꯩꯇꯦ꯫ ꯁꯤꯅꯤ ꯃꯥꯏꯀꯦꯜ ꯐꯣꯀꯣꯅ ꯃꯁꯤꯒꯤ ꯃꯤꯠꯌꯦꯡ ꯑꯁꯤ ꯃꯥꯅ ꯅꯟꯗꯣ ꯅꯤꯉꯣꯝꯕꯅ ꯃꯥꯒꯤ ꯕꯥꯏꯑꯣꯒ꯭ꯔꯥꯐꯤꯀꯦꯜ, ꯃꯥꯒꯤ ꯔꯥꯏꯇꯤꯡ ꯑꯃꯁꯨꯡ ꯃꯥꯒꯤ ꯂꯤꯇꯔꯦꯔꯤ ꯁ꯭ꯇꯗꯤꯁꯤꯗ ꯃꯥꯅ ꯌꯦꯡꯉꯛꯏꯕ ꯃꯤꯠꯌꯦꯡꯁꯦ ꯑꯩ ꯁꯨꯝ ꯎꯕꯅꯤꯀꯣ꯫ ꯑꯗꯨꯅ ꯍꯧꯖꯤꯛꯀꯤ ꯃꯅꯤꯄꯨꯔꯤ, ꯍꯧꯖꯤꯛꯀꯤ ꯁꯥꯍꯤꯇ꯭ꯌꯗ, ꯂꯤꯇꯔꯦꯔꯤ ꯁ꯭ꯇꯗꯤꯗ ꯅꯠꯇ꯭ꯔꯒ ꯂꯤꯇꯔꯦꯔꯤ ꯀ꯭ꯔꯤꯇꯤꯁꯤꯖꯝꯗ ꯅꯥꯀꯜ ꯑꯅꯤ ꯈꯛ ꯂꯩ꯫ ꯑꯅꯤꯁꯦ ꯑꯃꯒ ꯑꯃꯒ ꯀ꯭ꯔꯛ ꯀ꯭ꯔꯛ ꯌꯦꯡꯁꯤꯟꯅꯕ꯫ ꯑꯗꯒꯤ ꯑꯃꯨꯛꯁꯨ ꯀꯔꯤꯒꯨꯝꯕꯗꯁꯨ ꯑꯅꯤꯁꯦ ꯑꯃꯨꯛ ꯃꯇꯦꯡ ꯍꯦꯛ ꯄꯥꯡꯅꯕ꯫ ꯑꯗꯨꯒ ꯁ꯭ꯇ꯭ꯔꯤꯝ ꯑꯅꯤꯈꯛ ꯂꯩꯌꯦꯕ꯫ ꯑꯃꯅ ꯅ꯭ꯌꯨ ꯍꯤꯁꯇꯣꯔꯤꯁꯤꯖꯝꯅꯤ, ꯃꯁꯤꯅ ꯃꯨꯚꯃꯦꯟꯠꯅꯤ꯫ ꯑꯗꯒꯤ ꯑꯇꯣꯞꯄ ꯑꯃꯅ ꯊꯤꯑꯣꯔꯤ ꯑꯣꯐ ꯀ꯭ꯔꯤꯇꯤꯁꯤꯖꯝ, ꯃꯁꯤꯅ ꯗꯤꯀꯟꯁꯇ꯭ꯔꯛꯁꯟꯁꯦ꯫ ꯑꯗꯨꯅ ꯍꯧꯖꯤꯛꯀꯤ ꯃꯇꯝꯁꯤꯗ ꯅ꯭ꯌꯨ ꯍꯤꯁꯇꯣꯔꯤꯁꯤꯖꯝ ꯑꯃꯁꯨꯡ ꯗꯤꯀꯟꯁꯇ꯭ꯔꯛꯁꯟ ꯑꯅꯤ ꯑꯁꯤ ꯑꯁꯨꯛꯀꯤ ꯃꯇꯤꯛ ꯃꯔꯨ ꯑꯣꯏꯈ꯭ꯔꯦ꯫ ꯑꯗꯨꯅ ꯀ꯭ꯔꯤꯇꯤꯁꯤꯖꯝꯗ ꯗꯤꯀꯟꯁꯇ꯭ꯔꯛꯁꯅꯤꯁꯁꯤꯡ ꯑꯗꯨꯅ ꯁꯤꯖꯤꯟꯅꯔꯤꯕ ꯃꯦꯊꯗ ꯑꯣꯐ ꯀ꯭ꯔꯤꯇꯤꯁꯤꯖꯝ ꯑꯗꯣ ꯑꯗꯨ ꯅ꯭ꯌꯨ ꯍꯤꯁꯇꯣꯔꯤꯁꯤꯁꯁꯤꯡꯅꯁꯨ ꯁꯤꯖꯤꯟꯅꯩꯌꯦꯕ꯫ ꯇꯧꯕꯇꯕꯨ ꯅ꯭ꯌꯨ ꯍꯤꯁꯇꯣꯔꯤꯁꯤꯁꯁꯤꯡꯅ ꯁꯤꯖꯤꯟꯅꯔꯤꯕ ꯃꯦꯊꯗ ꯑꯣꯐ ꯀ꯭ꯔꯤꯇꯤꯁꯤꯖꯝꯁꯤꯅ ꯗꯤꯀꯟꯁꯇ꯭ꯔꯛꯁꯟꯗꯒꯤ ꯄꯥꯛ ꯆꯥꯎꯕ, ꯃꯤꯠꯌꯦꯡꯗ, ꯋꯥꯈꯜꯗ ꯍꯦꯜꯂꯤ꯫ ꯀꯩꯒꯤꯅꯣꯕꯨ ꯅ꯭ꯌꯨ ꯀ꯭ꯔꯤꯇꯤꯁꯤꯖꯝꯗꯗꯤ, ꯅ꯭ꯌꯨ ꯍꯤꯁꯇꯣꯔꯤꯁꯤꯖꯝꯁꯤꯗꯗꯤ ꯄꯣꯂꯤꯇꯤꯀꯦꯜ ꯑꯦꯖꯦꯟꯗꯥ ꯌꯥꯎꯋꯦꯕ꯫ ꯑꯗꯨ ꯗꯤꯀꯟꯁꯇ꯭ꯔꯛꯁꯟꯅ ꯄꯣꯂꯤꯇꯤꯀꯦꯜ ꯑꯦꯖꯦꯟꯗꯥ ꯌꯥꯎꯗꯦ꯫ ꯁꯤꯒꯤ ꯋꯥꯐꯝ ꯑꯁꯦ ꯅꯟꯗꯣ ꯅꯤꯉꯣꯝꯕꯅ ꯌꯥꯝꯅ ꯈꯪꯅ ꯅꯥꯀꯟ ꯑꯅꯤꯁꯤ ꯀꯥꯟꯅꯕꯁꯦ ꯂꯧꯔꯒ ꯑꯍꯨꯝꯅꯤ, ꯑꯃꯅ ꯁ꯭ꯀꯨꯜ ꯑꯣꯐ ꯀ꯭ꯔꯤꯇꯤꯁꯤꯖꯝ, ꯑꯃꯅ ꯅ꯭ꯌꯨ ꯍꯤꯁꯇꯣꯔꯤꯁꯤꯖꯝ, ꯑꯃꯅ ꯗꯤꯀꯟꯁꯇ꯭ꯔꯛꯁꯟ꯫ ꯑꯍꯨꯝꯁꯤꯒꯤ ꯁꯤꯗꯒꯤ ꯀꯥꯟꯅꯕꯁꯤ ꯂꯧꯔꯒ ꯃꯥꯅ ꯈꯜꯂ ꯈꯜꯂꯒ ꯃꯥꯒꯤ ꯂꯥꯏꯔꯤꯛꯁꯤ ꯏꯔꯛꯄꯁꯤꯗ ꯑꯩꯅ ꯅꯪ ꯈꯔ ꯇꯞꯊꯅ ꯆꯠꯁꯤ꯫ ꯅꯪ ꯈꯪꯍꯥꯏ ꯈꯪꯊꯨ ꯑꯣꯏꯅ ꯆꯠꯄꯁꯦ ꯅꯪ ꯇꯧꯒꯅꯨ꯫ ꯑꯗꯨꯅ ꯁꯥꯍꯤꯇ꯭ꯌ ꯍꯥꯏꯕꯁꯦ ꯑꯣꯖꯥ ꯒꯨꯔꯨ ꯃꯌꯥꯝ ꯑꯃ ꯂꯩꯔꯤꯕꯅꯤ꯫ ꯑꯗꯨꯅ ꯈꯣꯜꯂꯒ ꯈꯣꯜꯂꯒ ꯆꯠꯀꯗꯕꯅꯤ ꯀꯣ ꯍꯥꯏꯕꯁꯦ ꯑꯩꯁꯨ ꯑꯩꯈꯣꯏꯅ ꯉꯥꯡꯅꯕꯅꯤꯅ꯫ ꯑꯗꯨꯅ ꯃꯁꯤꯅ ꯀꯔꯝꯍꯥꯏꯅ ꯇꯧꯒꯦꯕꯨ, ꯃꯥꯒꯤ ꯂꯩꯔꯤꯕ ꯕꯥꯏꯑꯣꯒ꯭ꯔꯥꯐꯤꯀꯦꯜ ꯔꯥꯏꯇꯤꯡꯁꯤꯗ ꯌꯥꯎꯔꯤꯁꯤ ꯈꯣꯡꯒꯨꯜ ꯑꯃꯁꯨꯡ ꯃꯩꯁꯤꯗ ꯁꯤ ꯃꯥꯅ ꯊꯦꯡꯅꯍꯧꯕ ꯅꯠꯇꯦꯕ꯫ ꯁꯒꯣꯜꯁꯦꯝ ꯏꯟꯗ꯭ꯔꯃꯅꯤ ꯍꯥꯏꯔꯤꯕꯁꯤ ꯃꯥꯅ ꯊꯦꯡꯅꯍꯧꯕ ꯅꯠꯇꯦꯕ, ꯑꯩꯈꯣꯏ ꯊꯦꯡꯅꯍꯧꯕ ꯅꯠꯇꯦ꯫ ꯑꯗ ꯃꯥꯅ ꯃꯥꯒꯤ ꯕꯥꯏꯑꯣꯒ꯭ꯔꯥꯐꯤꯁꯤ ꯏꯔꯛꯄ ꯃꯇꯝꯗꯗꯤ ꯃꯥꯒꯤ ꯔꯥꯏꯇꯤꯡ ꯁ꯭ꯇꯥꯏꯜꯁꯦ ꯍꯣꯔꯦꯟ ꯑꯝꯇ ꯌꯦꯡꯕꯤꯌꯨ꯫ ꯃꯥꯅ ꯊꯦꯡꯅꯍꯧꯗꯕ ꯑꯗꯨꯒꯨꯝꯕ ꯐꯤꯒꯔ ꯑꯃꯒꯤ ꯕꯥꯏꯑꯣꯒ꯭ꯔꯥꯐꯤꯁꯤ ꯏꯔꯛꯄ ꯃꯇꯝꯗ ꯃꯥꯅ ꯁꯥꯒꯠꯂꯤꯁꯦ ꯉꯁꯥꯏ ꯍꯤꯁꯇꯣꯔꯤꯀꯦꯜ, ꯉꯁꯥꯏ ꯑꯣꯊꯦꯟꯇꯤꯁꯤꯇꯤ ꯕꯦꯁ ꯑꯣꯟ ꯐꯦꯛꯇꯨꯗ ꯀꯔꯤ ꯑꯃꯨꯛ ꯌꯥꯎꯔꯤꯒꯦꯕꯨ, ꯉꯁꯥꯏꯒꯤ ꯔꯤꯖꯟ ꯑꯃꯁꯨꯡ ꯑꯥꯔꯒꯨꯃꯦꯟ꯫ ꯁꯤ ꯇꯧꯔꯛꯄꯁꯤꯗꯗꯤ ꯉꯁꯥꯏꯒꯤ ꯂꯩꯔꯣꯝ ꯆꯟꯈ꯭ꯔꯕ, ꯃꯣꯡꯐꯝꯗ ꯂꯩꯈ꯭ꯔꯕ, ꯂꯥꯏꯑꯣꯏꯈ꯭ꯔꯕ ꯑꯗꯨꯒꯨꯝꯂꯕ ꯐꯤꯒꯔꯗꯣ ꯉꯔꯥꯡ ꯅꯍꯥꯟꯗ ꯊꯣꯛꯄꯗꯧꯅ ꯑꯩꯈꯣꯏꯒꯤ ꯃꯥꯡꯗ ꯃꯥꯅ ꯆꯤꯡꯊꯣꯔꯛꯑꯦ, ꯃꯥꯅ ꯄꯨꯊꯣꯔꯛꯑꯦ꯫ ꯑꯗꯨꯒ ꯑꯩꯈꯣꯏ ꯄꯨꯝꯅꯃꯛꯀ ꯋꯥꯔꯤ ꯁꯥꯟꯅꯍꯜꯂꯦ꯫ ꯀꯗꯥꯏꯐꯥꯎ ꯁꯥꯟꯅꯍꯟꯒꯦ ꯍꯥꯏꯕꯕꯨ, ꯃꯇꯝꯗꯨꯒꯤ ꯌꯥꯝꯅ ꯂꯩꯈ꯭ꯔꯦ, ꯃꯁꯥ ꯑꯐꯕꯒꯤ, ꯃꯥꯗꯤ ꯁꯣꯁꯤꯌꯦꯜ ꯔꯤꯐꯣꯔꯃꯔ ꯑꯃꯅꯤ, ꯑꯗꯨꯅ ꯃꯥꯗꯤ ꯔꯣꯜ ꯃꯣꯗꯦꯜꯅꯤ꯫ ꯑꯗꯨꯗ ꯃꯥꯅ ꯑꯃ ꯆꯤꯡꯊꯣꯔꯛꯏꯗꯤ, ꯉꯁꯥꯏ 1949ꯗ ꯃꯅꯤꯄꯨꯔꯁꯤ ꯚꯥꯔꯠ ꯁꯥꯕꯗ ꯌꯥꯎꯔꯦ꯫ ꯚꯥꯔꯠ ꯁꯥꯕꯗ ꯌꯥꯎꯕꯗꯨꯗ ꯃꯥꯒꯤ ꯁ꯭ꯇꯦꯠ ꯋꯥꯏꯁꯅ ꯄꯥꯋꯔꯁꯤ, ꯁ꯭ꯇꯦꯠꯀꯤ ꯃꯥꯒꯤ ꯀ꯭ꯔꯥꯏꯇꯦꯔꯤꯌꯥꯁꯤ ꯌꯥꯜꯂꯛꯄ ꯃꯇꯝꯗꯗꯤ, ꯃꯅꯤꯄꯨꯔꯁꯦ ꯀꯔꯝꯍꯥꯏꯅ ꯊꯝꯒꯦꯕꯨ 1948ꯇ ꯁ꯭ꯇꯦꯠ ꯀꯟꯁꯇꯤꯇ꯭ꯌꯨꯌꯦꯟ ꯑꯦꯁꯦꯝꯕ꯭ꯂꯤ ꯂꯩꯈ꯭ꯔꯕ, ꯅꯤꯡꯇꯝꯂꯕ, ꯁꯥꯡꯂꯕ ꯑꯗꯨꯒꯨꯝꯕ ꯗꯥꯏꯅꯦꯁꯇꯤ ꯑꯃꯅ ꯔꯨꯜ ꯇꯧꯔꯕ ꯂꯩꯕꯥꯛꯁꯤ ꯚꯥꯔꯠꯀꯤ ꯌꯥꯎꯕ ꯃꯇꯝꯗꯗꯤ ꯗꯤꯜꯂꯤꯒꯨꯝꯕ ꯍꯤꯃꯥꯆꯜ ꯄ꯭ꯔꯗꯦꯁꯇꯗꯤ ꯑꯦꯁꯦꯝꯕ꯭ꯂꯤ ꯊꯝꯃꯦ꯫ 1950ꯒꯤ ꯃꯥꯒꯤ ꯁ꯭ꯇꯦꯠ ꯋꯥꯏꯁ ꯃꯥꯒꯤ ꯀ꯭ꯔꯥꯏꯇꯦꯔꯤꯌꯥꯁꯤ ꯌꯥꯔꯛꯄ ꯃꯇꯝꯗꯗꯤ ꯗꯤꯜꯂꯤꯒꯨꯝꯕ ꯍꯤꯃꯥꯆꯜ ꯄ꯭ꯔꯗꯦꯁꯀꯨꯝꯕꯅ ꯑꯦꯁꯦꯝꯕ꯭ꯂꯤ ꯊꯝꯃꯒ ꯃꯅꯤꯄꯨꯔꯗꯅ ꯆꯤꯐ ꯀꯃꯤꯁꯅꯔ ꯑꯃꯒꯤ ꯃꯥꯒꯤ ꯔꯨꯜ, ꯃꯥꯒꯤ ꯃꯈꯥꯗ ꯄꯥꯔꯁꯤ ꯁ꯭ꯇꯦꯠꯇ ꯊꯝꯃꯛꯄ, ꯃꯗꯨꯒꯤ ꯊꯃꯣꯏ ꯀꯥꯏꯈꯤꯕ, ꯃꯗꯨꯒꯤ ꯃꯩꯆꯥꯛꯇꯨ ꯄꯨꯈꯤꯕ ꯃꯇꯝꯗꯨꯒꯤ ꯑꯍꯜ ꯂꯃꯟ ꯂꯥꯏ ꯒꯨꯔꯨ ꯖꯣꯟꯁꯤꯡꯗꯨꯒꯤ ꯊꯃꯣꯏꯒꯤ ꯃꯩꯆꯥꯛ ꯑꯁꯦ ꯑꯩꯈꯣꯏ ꯃꯁꯤ ꯄꯨꯊꯣꯛꯑꯒ ꯌꯥꯝꯅ ꯅꯩꯅꯕ ꯑꯃꯁꯨ ꯆꯪꯉꯦꯕ꯫ ꯑꯩꯈꯣꯏꯒꯤ ꯑꯍꯜ ꯂꯃꯟꯁꯤꯡꯗꯣ ꯀꯔꯤꯝꯇ ꯈꯪꯗꯕꯗꯧꯅ, ꯀꯔꯤꯝꯇ ꯈꯟꯗꯕꯗꯧꯅ ꯁꯨꯝ ꯈꯟꯕꯁꯦ, ꯃꯁꯤꯒꯤ ꯄꯣꯠ ꯑꯁꯦ ꯑꯩꯈꯣꯏ ꯂꯥꯜꯂꯤꯕ꯭ꯔꯥ, ꯑꯩꯈꯣꯏ ꯆꯨꯝꯃꯤꯕ꯭ꯔꯥ ꯍꯥꯏꯕꯁꯦ ꯈꯟꯅꯅꯕꯒꯤ ꯇꯥꯟꯖꯥꯁꯤꯗ ꯍꯟꯗꯛꯀꯤ ꯄꯥꯕꯨꯡ ꯁꯒꯣꯜꯁꯦꯝ ꯏꯟꯗ꯭ꯔꯀꯨꯃꯥꯔꯒꯤ ꯃꯥꯒꯤ ꯕꯥꯏꯑꯣꯒ꯭ꯔꯥꯐꯤ ꯅꯩꯅꯔꯛꯄꯁꯤꯗꯗꯤ ꯃꯁꯤꯒꯤ ꯋꯥꯐꯝ ꯑꯁꯦ ꯃꯥꯅ ꯑꯃꯨꯛ ꯍꯥꯡꯗꯣꯔꯛꯑꯦ꯫ ꯃꯍꯥꯛꯀꯤ ꯃꯇꯝꯒꯤ ꯑꯄꯥꯕꯁꯤꯡꯗ ꯃꯇꯝꯗꯨꯒꯤ ꯊꯣꯛꯈꯤꯕ ꯊꯧꯗꯣꯛꯁꯤꯡ ꯑꯗꯨ ꯄꯨꯊꯣꯛꯑꯒ ꯑꯍꯤꯡꯕ ꯑꯃ ꯑꯣꯏꯅ ꯃꯥꯅ ꯎꯠꯄꯁꯦ, ꯃꯁꯤ ꯌꯥꯝꯅ ꯃꯇꯥꯡ ꯆꯥꯏ꯫ ꯑꯗꯨꯅ ꯑꯩꯈꯣꯏꯅ ꯃꯥꯕꯨ ꯄꯪꯊꯥ ꯊꯥꯒꯠꯄꯒꯤ ꯋꯥꯁꯨ ꯅꯠꯇꯦ꯫ ꯀꯗꯥꯏꯗꯒꯤ ꯃꯥꯅ ꯃꯁꯤꯒꯤ ꯏꯊꯤꯜꯁꯤ ꯂꯧꯔꯨꯔꯤꯅꯣ ꯍꯥꯏꯕꯁꯤꯁꯨ ꯅꯩꯅꯕ ꯆꯪꯉꯤ꯫ ꯑꯩꯅ ꯄꯥꯏ ꯍꯥꯏꯖꯤꯟꯕꯁꯨ ꯑꯩ ꯉꯝꯖꯔꯣꯏ꯫ ꯑꯗꯨꯅ ꯁꯤꯒꯨꯝꯕ ꯍꯨꯏꯗ, ꯁꯤꯒꯨꯝꯕ ꯃꯤꯠꯌꯦꯡꯗ ꯏꯔꯛꯄ, ꯀꯟꯈꯠꯂꯛꯄ, ꯑꯗꯩ ꯂꯥꯏ ꯒꯨꯔꯨ ꯖꯣꯟ ꯑꯍꯜ ꯂꯃꯟ ꯃꯌꯥꯝꯁꯤꯡ ꯑꯁꯤ, ꯃꯌꯥꯝꯁꯤ ꯃꯥꯅ ꯈꯣꯜꯂꯒ ꯃꯁꯤꯒꯤ ꯂꯥꯏꯔꯤꯛ ꯑꯁꯤ ꯐꯣꯡꯕ꯫ ꯑꯗꯨ ꯃꯥꯡꯗ ꯂꯦꯡꯁꯤꯟꯕꯤꯔꯤꯕ ꯃꯅꯤꯄꯨꯔꯤ ꯁꯥꯍꯤꯇ꯭ꯌꯒꯤ ꯂꯪꯂꯕ ꯊꯋꯥꯟꯃꯤꯆꯥꯛꯀꯨꯝꯅ ꯉꯥꯜꯂꯤꯕ ꯑꯃꯠꯇꯕꯨ ꯋꯥꯠꯇ꯭ꯔꯦ ꯍꯥꯏꯕ ꯌꯥꯏ꯫ ꯑꯗꯨꯅ ꯉꯁꯤꯒꯤ ꯅꯟꯗꯣ ꯅꯤꯉꯣꯝꯕꯅ ꯐꯣꯡꯖꯔꯤꯕ ꯂꯥꯏꯔꯤꯛ ꯑꯁꯤ ꯇꯔꯥꯝꯅ ꯂꯧꯁꯤꯟꯕꯤꯗꯨꯅ, ꯑꯗꯨꯅ ꯃꯥꯒꯤ ꯇꯨꯡꯒꯤ ꯄꯨꯟꯁꯤꯗ ꯃꯪꯒꯣꯜ ꯑꯁꯤꯔꯕꯥꯗ ꯄꯤꯅꯕꯤꯕꯗꯨ ꯑꯗꯨꯗ ꯄꯤꯅꯕꯤꯌꯨ꯫ ꯑꯗꯨ ꯃꯥꯒꯤ ꯃꯥꯏꯀꯩꯗꯒꯤ ꯑꯌꯥꯝꯅ ꯄꯨꯝꯅꯃꯛꯀꯤ ꯃꯐꯝꯗ ꯅꯧꯔꯨꯅ ꯚꯛꯇꯤ ꯇꯧꯖꯔꯤ꯫ ꯊꯥꯒꯠꯆꯔꯤ ꯑꯣꯖꯥ ꯂꯥꯏꯁ꯭ꯔꯝ ꯍꯦꯃꯣ, ꯉꯁꯤꯒꯤ ꯐꯪꯁꯟ ꯑꯁꯤꯒ ꯃꯔꯤ ꯂꯩꯅꯅ ꯃꯃꯜ ꯌꯥꯝꯂꯕ ꯒꯦꯁ ꯑꯣꯐ ꯑꯣꯅꯔꯒꯤ ꯋꯥꯔꯣꯜ ꯊꯝꯕꯤꯔꯝꯕꯒꯤꯗꯃꯛꯇ꯫ ꯃꯊꯪ ꯑꯁꯤꯗꯤ ꯒꯦꯁ ꯑꯣꯐ ꯑꯣꯅꯔꯒꯤ ꯃꯐꯝꯗ ꯂꯦꯡꯁꯤꯟꯕꯤꯔꯤꯕꯤ ꯑꯩꯈꯣꯏ ꯏꯀꯥꯏ ꯈꯨꯝꯅꯖꯔꯤꯕꯤ ꯗꯣꯛꯇꯔ ꯋꯥꯍꯦꯡꯕꯝ ꯀꯨꯃꯥꯔꯤ ꯆꯅꯨ, ꯑꯦꯁꯣꯁꯤꯌꯦꯠ ꯄ꯭ꯔꯣꯐꯦꯁꯔ, ꯃꯅꯤꯄꯨꯔ ꯗꯤꯄꯥꯔꯠꯃꯦꯟ, ABU, ꯉꯁꯤꯒꯤ ꯂꯥꯏꯔꯤꯛ ꯐꯣꯡꯕꯁꯤꯒ ꯃꯔꯤ ꯂꯩꯅꯕ ꯋꯥꯐꯝ ꯈꯔ ꯊꯝꯕꯤꯅꯕ ꯍꯣꯠꯅꯖꯔꯤ꯫ ꯂꯦꯡꯁꯤꯟꯕꯤꯔꯤꯕ ꯑꯩꯈꯣꯏ ꯄꯨꯝꯅꯃꯛꯀꯤ ꯃꯐꯝꯗ ꯊꯧꯔꯝꯅ ꯏꯀꯥꯏ ꯈꯨꯝꯅꯕ ꯎꯠꯆꯔꯤ꯫ ꯉꯁꯤ ꯅꯟꯗꯣ ꯅꯤꯉꯣꯝꯕꯝ ꯅꯟꯗꯣꯒꯤ ꯂꯥꯏꯔꯤꯛ ꯑꯅꯤ ꯐꯣꯡꯗꯣꯛꯄꯒꯤ ꯊꯧꯔꯝ ꯑꯁꯤꯒꯤ ꯃꯌꯥꯏ ꯇꯥꯡꯕꯜꯗ ꯂꯦꯡꯁꯤꯟꯕꯤꯔꯤꯕ ꯊꯣꯏꯗꯣꯛꯅ ꯏꯀꯥꯏ ꯈꯨꯝꯅꯖꯔꯤꯕ ꯃꯅꯤꯄꯨꯔꯤ ꯁꯥꯍꯤꯇ꯭ꯌꯒꯤ ꯃꯁꯛ ꯅꯥꯏꯅ ꯃꯐꯝ ꯀꯟꯕꯤꯔꯕ ꯑꯗꯨꯒꯨꯝꯕ ꯑꯣꯖꯥ ꯒꯨꯔꯨꯁꯤꯡ, ꯑꯈꯪ ꯑꯍꯩꯁꯤꯡ ꯁꯨꯞꯆꯟꯅ ꯑꯩ ꯀꯣꯛ ꯅꯣꯝꯖꯔꯤ꯫ ꯂꯣꯏꯅꯅ ꯃꯥꯡꯗ ꯂꯦꯡꯁꯤꯟꯕꯤꯔꯤꯕꯁꯤꯡꯒꯤ ꯃꯔꯛꯇꯁꯨ ꯃꯅꯤꯄꯨꯔꯤ ꯈꯨꯔꯤꯔꯣꯜꯕꯨ ꯅꯨꯡꯁꯤꯕꯤꯕ ꯇꯣꯉꯥꯟ ꯇꯣꯉꯥꯟꯕ ꯈꯨꯔꯤꯔꯣꯜꯒꯤ ꯁꯛꯂꯣꯟꯁꯤꯡ ꯍꯥꯏꯖꯕ ꯇꯥꯏ꯫ ꯑꯩꯈꯣꯏ ꯏꯁꯩ ꯃꯌꯦꯛꯀꯤ, ꯗ꯭ꯔꯃꯥꯒꯤ, ꯐꯤꯂꯝꯒꯤ, ꯖꯔꯅꯦꯂꯤꯖꯝꯒꯤ ꯇꯣꯉꯥꯟ ꯇꯣꯉꯥꯟꯕ ꯍꯤꯔꯝꯁꯤꯡꯗ, ꯗꯤꯁꯤꯄ꯭ꯂꯤꯟꯁꯤꯡꯗ ꯊꯣꯏꯗꯣꯛꯅ ꯃꯁꯛ ꯅꯥꯏꯅ ꯃꯐꯝ ꯀꯟꯕꯤꯔꯤꯕ ꯑꯗꯨꯒꯨꯝꯕ ꯑꯈꯪ ꯑꯍꯩ ꯑꯣꯖꯥ ꯒꯨꯔꯨ ꯃꯌꯥꯝ ꯑꯃ ꯂꯦꯡꯁꯤꯟꯗꯨꯅ ꯂꯩꯕꯤꯔꯦ꯫ ꯃꯇꯝꯒꯤ ꯐꯤꯕꯝꯁꯤ ꯌꯦꯡꯉꯒ ꯑꯩ ꯑꯃꯃꯝꯇ ꯑꯣꯏꯅ ꯈ꯭ꯋꯥꯏ 10ꯒꯤ ꯃꯐꯝꯗ ꯑꯩꯒꯤ ꯅꯣꯜꯂꯨꯛꯆꯕꯒꯤ, ꯏꯀꯥꯏ ꯈꯨꯝꯅꯖꯕꯒꯤ ꯋꯥꯔꯣꯜ ꯑꯗꯨ ꯊꯝꯖꯅꯕꯒꯤ ꯃꯇꯥꯡ ꯑꯁꯤ ꯁꯨꯞꯆꯤꯟꯅ ꯇꯦꯟꯁꯤꯟꯖꯔꯤ꯫ ꯉꯁꯤꯁꯤ ꯑꯣꯟꯊꯣꯛꯅ ꯅꯨꯡꯉꯥꯏꯖꯕ ꯑꯗꯨꯒꯨꯝꯕ ꯄꯨꯡꯐꯝ ꯑꯃꯅꯤ꯫ ꯅꯟꯗꯣꯅꯁꯨ ꯃꯍꯥꯛꯀꯤ ꯑꯏꯕꯒꯤ ꯑꯣꯏꯕ ꯋꯥꯔꯣꯜ ꯈꯔ ꯊꯝꯕꯤꯔꯝꯕꯗꯨꯗ ꯄꯟꯕꯤꯔꯝꯕꯗꯨꯅꯤ꯫ ꯑꯩꯃꯛꯀꯤ ꯑꯣꯏꯅꯗꯤ ꯃꯉꯣꯟꯗꯗꯤ ꯍꯥꯏꯕꯅꯤ, ꯑꯩꯈꯣꯏ ꯄ꯭ꯔꯁꯤꯗꯦꯟ ꯃꯦꯝꯕꯔ ꯑꯣꯏꯅ ꯂꯦꯡꯁꯤꯟꯕꯤꯔꯤꯕ ꯑꯣꯖꯥꯁꯤꯡꯁꯤꯅ ꯍꯦꯟꯗꯣꯛꯅ ꯃꯇꯤꯛ ꯆꯥꯔꯕꯅꯤ꯫ ꯑꯩꯗꯤ ꯒꯦꯁ ꯑꯣꯐ ꯑꯣꯅꯔꯒ ꯍꯥꯏꯗꯅ ꯅꯍꯥꯛꯅ ꯊꯝꯕꯤꯕꯁꯤ ꯊꯝꯗ꯭ꯔꯁꯨ ꯑꯣꯖꯥꯁꯤꯡꯁꯤꯗ ꯑꯣꯏꯅ ꯁꯤꯒꯨꯝꯕ ꯊꯧꯗꯥꯡꯁꯤ ꯂꯧꯍꯟꯁꯤ ꯍꯥꯏꯕꯁꯤꯗ ꯃꯍꯥꯛꯀꯤ ꯄꯨꯛꯅꯤꯡꯗ ꯂꯩꯕ ꯋꯥꯐꯝꯗꯨꯃ ꯑꯩ ꯑꯍꯥꯟꯕꯃꯛꯇꯗ ꯈ꯭ꯋꯥꯏ 10ꯒꯤ ꯃꯐꯝꯗ ꯈꯤꯇꯪ ꯍꯪꯒꯠꯆꯒꯦ꯫ ꯃꯍꯥꯛꯅ ꯄꯥꯝꯖꯕꯗꯤ ꯑꯩꯈꯣꯏꯒꯤ ꯁꯚꯥꯁꯤꯗ ꯂꯦꯡꯁꯤꯟꯕꯤꯔꯤꯕ ꯑꯈꯪ ꯑꯍꯩ ꯑꯣꯖꯥ ꯒꯨꯔꯨ ꯃꯌꯥꯝꯁꯤꯒꯤ ꯃꯔꯛꯇꯒꯤ ꯈꯔꯅ ꯍꯦꯟꯅ ꯄ꯭ꯔꯁꯤꯗꯦꯟ ꯃꯦꯝꯕꯔ ꯑꯣꯏꯅ ꯂꯦꯡꯈꯠꯆꯍꯟꯅꯤꯡꯕ, ꯇꯤꯜꯍꯟꯅꯤꯡꯕ, ꯐꯝꯍꯟꯖꯅꯤꯡꯕ ꯃꯈꯣꯏꯒꯤ ꯑꯣꯏꯕ ꯋꯥꯔꯣꯜ ꯑꯅꯤ ꯃꯔꯤꯗꯪ ꯉꯁꯤꯒꯤ ꯅꯨꯃꯤꯠꯁꯤꯗ ꯇꯥꯖꯅꯤꯡꯍꯧꯕꯒꯤ ꯄꯨꯛꯅꯤꯡ ꯃꯇꯥꯗꯣ ꯃꯉꯣꯟꯗ ꯌꯥꯝꯅ ꯀꯟꯅ ꯐꯥꯎꯕ ꯑꯗꯨꯒꯨꯝꯕ ꯋꯥꯈꯜꯂꯣꯟ ꯑꯃꯅꯤ ꯍꯥꯏꯗꯅ ꯑꯩ ꯂꯧꯁꯤꯟꯖꯩ꯫ ꯃꯔꯝ ꯑꯗꯨꯅ ꯑꯇꯩ ꯃꯃꯥꯡꯗ ꯃꯅꯤꯄꯨꯔꯤ ꯁꯥꯍꯤꯇ꯭ꯌꯒꯤ ꯂꯥꯏꯔꯤꯛꯅꯆꯤꯡꯕ ꯐꯣꯡꯕ ꯃꯇꯝꯗ ꯃꯤꯁꯤ ꯌꯥꯔꯤꯈꯣꯏ ꯄ꯭ꯔꯤꯁꯥꯏꯗ ꯇꯧꯕꯤꯔꯤꯕ ꯁꯪꯁꯊꯥꯟꯗꯨꯒꯤ, ꯂꯤꯇꯔꯦꯔꯤ ꯑꯣꯔꯒꯅꯥꯏꯖꯦꯁꯟꯗꯨꯒꯤ ꯄ꯭ꯔꯁꯤꯗꯦꯟ ꯑꯃ, ꯆꯤꯐ ꯒꯦꯁ ꯑꯃ, ꯑꯗꯨꯒ ꯇꯣꯀꯔ ꯑꯃ, ꯀꯔꯤꯒꯨꯝꯕꯗꯅ ꯒꯦꯁ ꯑꯣꯐ ꯑꯣꯅꯔ ꯑꯃ ꯍꯥꯞꯄꯒ ꯑꯗꯨꯃꯥꯏꯅ ꯆꯠꯊꯕꯗꯨ ꯉꯁꯤꯁꯤꯗꯗꯤ ꯑꯩꯈꯣꯏ ꯀꯧꯈꯠꯄꯤꯔꯤꯕꯁꯤ ꯄꯨꯟꯅ ꯃꯤꯑꯣꯏ ꯇꯔꯨꯛ ꯑꯣꯏꯔ ꯃꯥꯜꯂꯦ꯫ ꯈꯤꯇꯪꯁꯨ ꯁꯥꯡꯈ꯭ꯔꯦ, ꯌꯥꯝꯃꯟꯈ꯭ꯔꯦ꯫ ꯃꯔꯝ ꯑꯗꯨꯅ ꯑꯩꯒꯤ ꯃꯥꯏꯀꯩꯗꯒꯤ ꯍꯥꯏꯅꯤꯡꯕ ꯀꯔꯤꯒꯨꯝꯕ ꯐꯅꯌꯥꯝꯅ ꯂꯩꯕ ꯇꯥꯔꯒꯁꯨ, ꯑꯩꯒꯤ ꯃꯊꯪꯗ ꯋꯥꯐꯝ ꯀꯌꯥ ꯃꯔꯨ ꯃꯔꯨ ꯑꯣꯏꯕ ꯃꯌꯥꯝ ꯑꯃ ꯊꯝꯕꯤꯔꯛꯀꯗꯧꯔꯤꯕ, ꯑꯩꯈꯣꯏꯅ ꯌꯥꯝꯅ ꯇꯥꯖꯅꯤꯡꯅ ꯈꯧꯔꯥꯡꯅ ꯉꯥꯏꯅꯔꯤꯕ ꯑꯗꯨꯒꯨꯝꯕ ꯑꯈꯪ ꯑꯍꯩ, ꯃꯅꯤꯄꯨꯔꯤ ꯁꯥꯍꯤꯇ꯭ꯌꯒꯤ ꯂꯝꯗ, ꯋꯥꯔꯤ ꯃꯆꯥꯒꯤ ꯂꯝꯗ, ꯅꯩꯅꯕꯒꯤ ꯂꯝꯗ ꯃꯁꯛ ꯅꯥꯏꯅ ꯃꯐꯝ ꯀꯟꯕꯤꯔꯕ ꯑꯗꯨꯒꯨꯝꯕ ꯑꯦꯀꯥꯗꯃꯤ ꯑꯦꯋꯥꯔꯗꯤ, ꯅꯩꯅꯕꯒꯤ ꯂꯝꯗ ꯍꯦꯟꯗꯣꯛꯅ ꯃꯐꯝ ꯀꯜꯂꯕ ꯑꯗꯨꯒꯨꯝꯕ ꯑꯈꯪ ꯑꯍꯩ ꯃꯌꯥꯝ ꯑꯃ ꯂꯦꯡꯁꯤꯟꯗꯨꯅ ꯂꯩꯕꯤꯔꯤꯕ ꯑꯁꯤꯗꯒꯤ ꯑꯣꯏꯅ ꯑꯩꯒꯤꯁꯨ ꯋꯥꯐꯝ ꯈꯔꯗꯪ ꯇꯥꯖꯅꯤꯡꯕꯒꯤ ꯑꯄꯥꯝꯕꯗꯨꯗ ꯑꯩꯒꯤ ꯉꯁꯤ ꯊꯝꯖꯒꯗꯧꯔꯤꯕ ꯋꯥꯐꯝ ꯈꯔꯁꯤ ꯇꯦꯟꯁꯤꯟꯖꯅꯕ ꯍꯣꯠꯅꯖꯒꯦ꯫ ꯑꯣꯖꯥ ꯃꯦꯃꯣ ꯊꯥꯒꯠꯆꯔꯤ꯫ ꯉꯁꯤ ꯐꯣꯡꯂꯤꯕ ꯅꯟꯗꯣꯒꯤ ꯂꯥꯏꯔꯤꯛꯁꯤꯒꯤ ꯃꯔꯝꯗ ꯃꯄꯨꯡ ꯑꯣꯏꯅ ꯂꯥꯏꯔꯤꯛ ꯑꯃ ꯁꯤꯗ ꯃꯤꯠꯌꯦꯡ ꯈꯔ ꯊꯝꯕꯤꯔꯒ, ꯑꯀꯣꯟꯕ ꯐꯣꯡꯂꯤꯕ ꯑꯩꯈꯣꯏ ꯈꯣꯡꯒꯨꯜ ꯑꯃꯁꯨꯡ ꯃꯩ ꯍꯥꯏꯔꯤꯕ ꯂꯥꯏꯔꯤꯛꯁꯤꯗ ꯃꯄꯨꯡ ꯑꯣꯏꯕ ꯃꯤꯠꯌꯦꯡ ꯊꯝꯕꯤꯔꯒ ꯑꯣꯖꯥꯒꯤ ꯋꯥꯐꯝ ꯈꯔ ꯊꯝꯕꯤꯔꯝꯕꯁꯤ ꯌꯥꯝ ꯅꯨꯡꯉꯥꯏꯖꯩ꯫ ꯅꯟꯗꯣꯒꯤ ꯉꯁꯤꯁꯤ ꯃꯥꯏ ꯄꯥꯛꯄ ꯅꯨꯃꯤꯠ ꯑꯃꯈꯛꯅꯤ ꯍꯥꯏꯗꯅ ꯑꯩ ꯂꯧꯖꯩ꯫ ꯃꯌꯥꯝ ꯄꯨꯝꯅꯃꯛꯅꯁꯨ ꯈꯟꯕꯤꯕꯗꯨꯅꯤ꯫ ꯈꯤꯇꯪ ꯃꯌꯥꯝ ꯄꯨꯛꯅꯤꯡ ꯆꯤꯡꯁꯤꯟꯖꯕ ꯑꯃꯈꯛꯅ, ꯑꯩꯈꯣꯏ ꯑꯣꯖꯥ ꯃꯦꯝꯆꯧꯕꯤꯒꯤ ꯃꯃꯤꯡ ꯅꯟꯗꯣꯅ ꯄꯟꯕꯤꯔꯝꯃꯤ꯫ ꯃꯍꯥꯛꯅ ꯑꯩꯈꯣꯏꯒꯤ ꯃꯅꯤꯄꯨꯔꯤ ꯁꯥꯍꯤꯇ꯭ꯌꯒꯤ ꯂꯥꯏꯔꯤꯛ ꯅꯩꯅꯕꯒꯤ ꯂꯝꯁꯤꯗ ꯃꯍꯥꯛꯀꯤ ꯑꯅꯧꯕ ꯐꯣꯡꯕ ꯂꯥꯏꯔꯤꯛꯁꯤꯡꯗ ꯋꯥꯉꯥꯡꯂꯣꯏ ꯑꯣꯏꯅ, ꯂꯥꯏꯔꯤꯛꯇꯨꯒꯤ ꯔꯤꯚ꯭ꯌꯨꯋꯔ ꯑꯣꯏꯅ ꯆꯤꯡꯊꯣꯛꯄꯤꯗꯨꯅ ꯁꯛ ꯇꯥꯛꯄꯤꯕꯒꯤ ꯑꯗꯨꯒꯨꯝꯕ ꯃꯐꯝ ꯑꯃ꯫ ꯑꯩꯕꯨꯁꯨ ꯑꯣꯖꯥꯅ ꯏꯍꯥꯟ ꯍꯥꯟꯕ ꯑꯣꯏꯅ ꯑꯩꯒꯤ ꯄꯨꯟꯁꯤꯒꯤ ꯍꯥꯏꯖꯕ ꯇꯥꯏ, ꯁꯣꯛ 2012ꯗ ꯑꯣꯖꯥꯅ ꯃꯍꯥꯛꯀꯤ ꯇꯨꯏꯐꯥꯏꯕꯣ ꯅꯤꯡꯊꯤꯕꯤ ꯍꯥꯏꯔꯤꯕ ꯁꯩꯔꯦꯡꯒꯤ ꯂꯥꯏꯔꯤꯛꯇꯨ ꯃꯁꯛ ꯇꯥꯛꯆꯧ ꯍꯥꯏꯗꯅ ꯆꯤꯡꯊꯣꯛꯄꯤꯔꯛꯈꯤꯕꯗꯨ ꯑꯩꯁꯨ ꯅꯤꯡꯁꯤꯡꯖꯔꯤ꯫ ꯌꯥꯝꯅ ꯅꯨꯡꯖꯕ, ꯅꯨꯡꯉꯥꯏꯖꯕ ꯑꯗꯨꯒꯨꯝꯕ ꯃꯤꯀꯨꯞ ꯑꯃꯅꯤ꯫ ꯉꯁꯤꯒꯤ ꯑꯩꯈꯣꯏꯒꯤ ꯅꯟꯗꯣꯁꯤ ꯍꯥꯟꯅꯅ ꯁꯥꯍꯤꯇ꯭ꯌꯗ ꯄꯥꯝꯖꯅ ꯍꯧꯔꯛꯄ ꯑꯣꯏꯔꯕꯁꯨ, ꯃꯇꯥꯡ ꯈꯔꯗ ꯈꯖꯤꯛꯇꯪ ꯊꯦꯡꯅꯔꯨꯕ ꯈꯔ ꯑꯃꯁꯨ ꯄꯨꯟꯁꯤꯒꯤ ꯇꯥꯡꯀꯛꯁꯤꯡꯗ ꯈꯔ ꯊꯣꯛꯈ꯭ꯔꯕꯁꯨ, ꯍꯧꯖꯤꯛꯇꯤ ꯑꯃꯨꯛ ꯉꯁꯤ ꯍꯥꯏꯕ ꯅꯨꯃꯤꯠꯁꯤꯗ ꯃꯄꯨꯡ ꯐꯥꯕ ꯅꯩꯅ ꯋꯥꯔꯦꯡꯒꯤ ꯂꯥꯏꯔꯤꯛ ꯑꯅꯤ ꯄꯨꯊꯣꯛꯇꯨꯅ ꯁꯥꯍꯤꯇ꯭ꯌꯗ ꯍꯥꯟꯅ ꯆꯦꯐꯣꯡꯗ, ꯈꯕꯔ ꯀꯥꯒꯖꯇ, ꯖꯔꯅꯦꯂꯤꯖꯝꯅꯆꯤꯡꯕꯗ ꯑꯆꯧꯕ ꯋꯥꯔꯦꯡꯁꯤꯡ, ꯄꯨꯛꯅꯤꯡꯗ ꯐꯥꯎꯔꯛꯄ ꯋꯥꯈꯜꯁꯤꯡ ꯑꯃꯗꯤ ꯏꯁꯩ ꯃꯌꯦꯛ, ꯐꯤꯜꯝ ꯁ꯭ꯀ꯭ꯔꯤꯞꯅꯆꯤꯡꯕꯗ ꯑꯆꯣꯏꯕ ꯃꯌꯥꯝ ꯑꯃ ꯏꯔꯒ ꯂꯩꯔꯝꯕꯗꯨ ꯉꯁꯤꯒꯤ ꯅꯨꯃꯤꯠꯁꯤꯗꯒꯤꯗꯤ ꯃꯄꯨꯡ ꯐꯥꯕ ꯂꯥꯏꯔꯤꯛ ꯄꯨꯊꯣꯛꯑꯕ ꯑꯗꯨꯒꯨꯝꯕ ꯑꯏꯕ ꯍꯥꯏꯕ ꯅꯩꯅꯔꯣꯏ ꯍꯥꯏꯕꯗꯨꯗ ꯂꯥꯏꯔꯤꯛ ꯂꯧꯔꯕ ꯑꯗꯨꯒꯨꯝꯕ ꯔꯥꯏꯇꯔ ꯑꯃ ꯍꯥꯏꯕꯗꯨ ꯑꯣꯏꯔꯕꯅꯤ ꯍꯥꯏꯕꯁꯤ ꯄꯨꯝꯅꯃꯛꯅ ꯁꯥꯈꯤ ꯑꯣꯏꯃꯤꯟꯅꯔꯦ꯫ ꯁꯤꯒꯨꯝꯕ ꯃꯤꯀꯨꯞꯁꯤꯗ ꯑꯩꯅ ꯃꯍꯥꯛꯀ ꯄꯨꯟꯅꯅꯕꯒꯤ ꯇꯥꯟꯖꯥ ꯑꯃꯈꯛ ꯏꯁꯣꯔꯅ ꯄꯤꯕꯤꯕꯅꯤ ꯍꯥꯏꯅ ꯂꯧꯕ ꯇꯥꯏ꯫ ꯃꯍꯥꯛꯀꯤ ꯔꯤꯁꯔꯆꯀꯤ ꯑꯩꯈꯣꯏ ꯒꯥꯏꯗ ꯑꯣꯏꯖꯕ ꯇꯥꯟꯖꯥ ꯑꯃ ꯕꯥꯏ ꯆꯥꯟꯁꯅꯤ, ꯏꯁꯣꯔꯅ ꯄꯤꯕꯤꯕꯅꯤ꯫ ꯄꯤꯕꯤꯕꯁꯤ ꯅꯨꯡꯉꯥꯏꯖꯩ꯫ ꯊꯥꯡꯃꯩꯁꯦꯡꯕꯗꯤ ꯃꯍꯥꯛꯁꯤ ꯑꯣꯖꯥ ꯏꯕꯣꯍꯟꯕꯤꯒꯤ ꯃꯈꯥꯗ ꯃꯍꯥꯛꯅꯁꯨ ꯉꯁꯥꯏ ꯅꯤꯡꯁꯤꯡꯕꯤꯔꯝꯕꯗꯨꯅꯤ, 2009ꯗꯒꯤ PhDꯁꯤ ꯔꯦꯖꯤꯁꯇ꯭ꯔꯦꯁꯟ ꯇꯧꯕ ꯍꯧꯈ꯭ꯔꯕꯅꯤ꯫ ꯁꯣꯛ 2004-05 ꯁ꯭ꯋꯥꯏꯁꯤꯗ ꯃꯍꯥꯛꯁꯤ MA ꯇꯝꯃꯛꯄ ꯑꯣꯏꯕꯖꯥꯠꯅꯤ꯫ ꯑꯗꯨꯗꯒꯤ ꯄꯥꯁ ꯑꯥꯎꯠ ꯇꯧꯔꯒ ꯊꯣꯛꯂꯛꯄꯁꯦ ꯑꯩꯒ ꯌꯥꯝ ꯈꯦꯠꯅꯕ ꯅꯠꯇꯦ꯫ ꯑꯩꯁꯨ ꯁꯣꯛ 2002, 2003ꯁꯤꯗ MA ꯇꯧꯖꯔꯒ 2004ꯗ ꯄꯥꯁ ꯑꯥꯎꯠ ꯇꯧꯖꯔꯛꯄꯅꯤ꯫ ꯑꯩꯒ ꯃꯥꯒꯒꯤ ꯃꯔꯛꯇ ꯂꯩꯔꯤꯁꯤ ꯁꯨꯝꯈꯛꯀꯤ, ꯆꯍꯤ ꯑꯃꯈꯛꯀꯤ, ꯍꯥꯏꯕꯗꯤ ꯕꯦꯆ ꯑꯃꯈꯛꯀꯤ ꯒꯦꯞꯅꯤ꯫ ꯕꯦꯆꯇꯣ ꯁꯨꯝ ꯈꯟꯖꯕꯗ ꯑꯩ ꯏꯕꯥꯅꯤ ꯍꯦꯛ ꯊꯪꯅꯕ ꯅꯠꯇꯦ꯫ ꯍꯧꯖꯤꯛ ꯍꯧꯖꯤꯛ DM ꯀꯣꯂꯦꯖꯇ ꯑꯣꯖꯥ ꯑꯣꯏꯔꯤꯕ ꯑꯣꯖꯥ ꯁꯥꯈꯣꯝ ꯈꯦꯂꯦꯟꯒ ꯑꯩꯈꯣꯏ ꯑꯣꯖꯥ ꯀꯩꯅꯣ ꯊꯦꯡꯖꯤꯟꯕꯤꯔꯤ, ꯑꯣꯖꯥ ꯁꯥꯟꯇꯅꯨ, ꯑꯣꯖꯥ ꯁꯥꯟꯇꯅꯨꯒꯤ ꯃꯌꯥꯗꯒꯤ, ꯑꯗꯒꯤꯗꯤ ꯑꯩꯈꯣꯏꯒꯤ ꯍꯧꯖꯤꯛ ꯁꯥꯍꯤꯇ꯭ꯌ ꯅꯩꯅꯕꯒꯤ ꯂꯝꯗ ꯃꯌꯥꯝꯅ ꯏꯟꯇ꯭ꯔꯣꯗ꯭ꯌꯨꯁ ꯇꯧꯗꯅ, ꯃꯌꯥꯝꯅ ꯌꯥꯝꯅ ꯃꯍꯥꯛꯅ ꯉꯥꯡꯕ ꯇꯥꯅꯤꯡꯉꯤ ꯍꯥꯏꯅ ꯍꯥꯏꯅꯔꯤꯕ ꯑꯗꯨꯒꯨꯝꯕ ꯍꯧꯔꯣꯡꯐꯝ ꯁꯨꯅꯤꯇꯥ, ꯃꯃꯤꯡ ꯈꯪꯕꯤꯕꯗꯨꯅꯤ꯫ ꯃꯈꯣꯏꯒꯤ ꯄꯦꯔꯠ ꯑꯃ ꯂꯩ, ꯃꯣꯏꯒꯤ ꯍꯦꯛ ꯃꯊꯪꯗ ꯅꯟꯗꯣꯁꯤ ꯂꯥꯛꯄꯅꯤ꯫ ꯑꯩꯅ ꯋꯥꯐꯝ ꯈꯤꯇꯪ ꯍꯦꯟꯖꯤꯟꯖꯔꯨꯕꯒꯤ ꯃꯔꯝꯗꯤ, ꯃꯅꯤꯄꯨꯔꯤ ꯁꯥꯍꯤꯇ꯭ꯌ ꯁꯨꯔꯤꯕꯁꯤꯡꯒꯤ ꯃꯔꯛꯇ ꯑꯩꯈꯣꯏꯅ ꯍꯦꯟꯗꯣꯛꯅ ꯂꯥꯏꯒꯨꯝꯅ ꯏꯔꯥꯠꯆꯔꯤꯕ, ꯏꯀꯥꯏ ꯈꯨꯝꯅꯖꯔꯤꯕ ꯑꯣꯖꯥ ꯒꯨꯔꯨꯁꯤꯡꯒꯤ ꯄꯦꯔꯠ ꯑꯃ, ꯆꯥꯎꯔꯥꯛꯅ ꯆꯍꯤ 60ꯒꯤ ꯃꯊꯛꯇ ꯂꯥꯟꯈꯠꯂꯛꯄ, ꯂꯥꯟꯈꯠꯈ꯭ꯔꯕ, 65, 70ꯒꯤ ꯃꯌꯥꯗ ꯂꯩꯔꯤꯕ ꯑꯣꯖꯥꯁꯤꯡ ꯌꯥꯝꯅ ꯏꯁꯇꯥꯕ꯭ꯂꯤꯁ ꯇꯧꯔꯕ ꯑꯗꯨꯒꯨꯝꯕ ꯅꯩꯅꯕꯒꯤ ꯂꯝꯗ ꯑꯗꯨꯒ ꯀ꯭ꯔꯤꯌꯦꯇꯤꯚ ꯔꯥꯏꯇꯤꯡꯒꯤ ꯂꯝꯗ ꯃꯁꯛ ꯅꯥꯏꯅ ꯃꯐꯝ ꯀꯜꯂꯕ ꯃꯤꯔꯣꯜ ꯑꯃ ꯂꯩꯔꯦ꯫ ꯃꯁꯤꯒꯤ ꯃꯤꯔꯣꯜꯁꯤꯒꯤ ꯃꯊꯪꯁꯤꯗꯁꯨ ꯂꯩꯇꯕꯗꯤ ꯅꯠꯇꯦ, ꯂꯩꯔꯤ꯫ ꯍꯧꯖꯤꯛ ꯆꯥꯎꯔꯥꯛꯅ ꯆꯍꯤ 60 ꯇꯥꯡꯈꯠꯂꯛꯏꯕ ꯃꯤꯑꯣꯏꯁꯤꯡꯒꯤ ꯄꯦꯔꯦꯛ ꯑꯃ, ꯑꯗꯨꯒ ꯑꯃꯨꯛꯀ ꯃꯁꯤꯒꯤ ꯃꯊꯪꯒꯤ ꯃꯤꯔꯣꯜꯗ ꯍꯥꯏꯖꯕ ꯇꯥꯔꯕꯗꯤ ꯑꯩꯈꯣꯏ ꯈꯤꯇꯪ ꯇꯨꯡ ꯍꯟꯖꯔꯤꯕ, ꯆꯍꯤ 50 ꯇꯥꯡꯈꯠꯂꯛꯏꯕ ꯍꯥꯏꯖꯕ ꯇꯥꯔꯦꯅꯦ, ꯇꯥꯡꯈꯠꯂꯛꯂꯕꯁꯤꯒꯤ ꯄꯦꯔꯦꯛ ꯑꯃ ꯂꯩꯕꯁꯤꯗ ꯑꯩꯈꯣꯏꯒꯤ ꯑꯣꯏꯕ ꯄ꯭ꯂꯦꯠꯐꯣꯝ ꯑꯃ ꯁꯥꯒꯠꯄꯒꯤ ꯃꯇꯥꯡꯁꯤꯅꯤ꯫ ꯉꯁꯥꯏ ꯇꯥꯃꯣ ꯅꯦꯇ꯭ꯔꯖꯤꯠꯅ ꯃꯌꯥꯝꯕꯨ ꯇꯔꯥꯝꯅ ꯑꯣꯛꯄꯒꯤ ꯋꯥꯔꯣꯜ ꯈꯔ ꯊꯝꯕꯤꯔꯝꯕꯗꯨ ꯑꯣꯟꯊꯣꯛꯅ ꯅꯨꯡꯉꯥꯏꯖꯕꯗꯤ, ꯐꯤꯛꯁꯟ ꯑꯦꯟ ꯄꯣꯏꯇ꯭ꯔꯤ ꯀ꯭ꯂꯕꯅ ꯃꯅꯤꯄꯨꯔꯤ ꯁꯥꯍꯤꯇ꯭ꯌꯒꯤꯗꯃꯛꯇ ꯂꯧꯕꯤꯔꯤꯕ ꯊꯧꯗꯥꯡꯁꯤꯅꯤ꯫ ꯑꯩꯈꯣꯏ ꯃꯃꯥꯡꯗ ꯑꯣꯖꯥ ꯒꯨꯔꯨꯁꯤꯡꯒ ꯇꯥꯛꯄꯤꯕꯗꯒꯤ, ꯆꯦꯐꯣꯡꯁꯤꯡꯗ ꯅꯩꯅꯖꯕꯗꯒꯤ ꯈꯪꯖꯕꯗꯤ, ꯃꯅꯤꯄꯨꯔꯤ ꯁꯥꯍꯤꯇ꯭ꯌ ꯄꯔꯤꯁꯠꯅ, ꯀꯜꯆꯔꯦꯜ ꯐꯣꯔꯝꯅ, ꯅꯍꯥꯔꯣꯜ ꯁꯥꯍꯤꯇ꯭ꯌ ꯄ꯭ꯔꯦꯃꯤ ꯁꯃꯤꯇꯤꯅ, ꯑꯗꯨꯒ ꯔꯥꯏꯇꯔꯁ ꯐꯣꯔꯝꯅ, ꯑꯗꯨꯒ ꯑꯩꯈꯣꯏꯒꯤ ꯂꯤꯇꯔꯦꯔꯤ ꯁꯣꯁꯥꯏꯇꯤꯅ, ꯑꯃꯗꯤ ꯍꯧꯖꯤꯛ ꯀꯛꯆꯤꯡ ꯃꯥꯏꯀꯩꯗꯒꯤ, ꯍꯤꯌꯥꯡꯂꯝ ꯃꯥꯏꯀꯩꯗꯒꯤ ꯃꯅꯤꯄꯨꯔꯤ ꯁꯥꯍꯤꯇ꯭ꯌꯗ ꯃꯁꯛ ꯅꯥꯏꯅ ꯈꯨꯠ ꯊꯥꯕꯤꯔꯤꯕ ꯑꯗꯨꯒꯨꯝꯕ ꯑꯏꯕ ꯇꯦꯟꯊꯥ ꯃꯥꯏꯀꯩꯗꯒꯤ ꯑꯣꯖꯥ ꯒꯨꯔꯨ ꯃꯌꯥꯝ ꯑꯃ ꯂꯦꯡꯁꯤꯟꯕꯤ, ꯂꯝꯗꯝ ꯂꯝꯗꯝꯗꯨꯒꯤ ꯑꯣꯏꯕ ꯀꯣꯏꯔꯣꯜꯒꯤ ꯁꯪꯁꯊꯥꯟ ꯃꯌꯥꯝ ꯑꯃ, ꯂꯨꯞ ꯃꯌꯥꯝ ꯑꯃ ꯂꯩꯔꯤꯕꯅꯤ꯫ ꯏꯁꯇꯥꯕ꯭ꯂꯤꯁ ꯇꯧꯔꯕ ꯔꯥꯏꯇꯔꯁꯤꯡꯗꯨꯅ ꯃꯈꯥ ꯇꯥꯔꯛꯄ ꯍꯦꯟꯅ ꯃꯁꯛ ꯊꯣꯛꯄ ꯃꯔꯨ ꯆꯪꯕ ꯔꯥꯏꯇꯔꯁꯤꯡ ꯊꯣꯛꯂꯛꯅꯕꯒꯤ ꯄ꯭ꯂꯦꯠꯐꯣꯝ ꯁꯥꯕꯤꯗꯅ, ꯂꯝꯖꯤꯡ ꯂꯝꯇꯥꯛꯄꯤꯗꯅ, ꯈꯟꯅꯗꯅ, ꯅꯩꯅꯕꯤꯗꯅ, ꯈꯨꯠ ꯄꯥꯏꯗꯅ, ꯆꯤꯡꯈꯠꯄꯤꯗꯅ, ꯆꯤꯡꯊꯣꯛꯄꯤꯗꯅ, ꯃꯈꯥ ꯇꯥꯅ ꯅꯩꯅꯕꯒꯤ ꯂꯝꯗ ꯁꯥꯍꯤꯇ꯭ꯌꯒꯤ ꯑꯩꯈꯣꯏꯒꯤ ꯑꯅꯧꯕ ꯀ꯭ꯔꯤꯌꯦꯇꯤꯚ ꯑꯃꯗꯤ ꯀ꯭ꯔꯤꯇꯤꯀꯦꯜꯒꯤ ꯂꯝꯕꯤꯁꯤꯗ ꯃꯁꯛ ꯊꯣꯛꯄ ꯄꯣꯠꯁꯤꯡ ꯄꯨꯊꯣꯛꯄꯤꯔꯛꯅꯕꯅ ꯍꯣꯠꯅꯕꯤꯕꯗꯨ ꯑꯩꯈꯣꯏ ꯈꯪꯖꯩ꯫ ꯑꯗꯨꯃꯛ ꯑꯣꯏꯕ ꯇꯥꯔꯒꯁꯨ ꯂꯅꯥꯏꯒꯤ ꯑꯣꯏꯅ ꯍꯣꯠꯅꯕꯤꯕ ꯑꯗꯨ ꯅꯠꯇꯕ, ꯑꯦꯁꯣꯁꯤꯌꯦꯁꯟ ꯑꯃ, ꯁꯪꯁꯊꯥꯟ ꯑꯃ, ꯂꯨꯞ ꯑꯃ ꯁꯦꯝꯃꯒ, ꯂꯨꯞꯇꯨꯒꯤ ꯃꯤꯑꯣꯏꯁꯤꯡꯗꯨ ꯃꯐꯝ ꯑꯃꯗ ꯄꯨꯜꯂꯒ, ꯄꯨꯟꯐꯝꯗꯨꯗꯒꯤ ꯑꯩꯈꯣꯏꯒꯤ ꯑꯅꯧꯕ ꯔꯥꯏꯇꯔꯁꯤꯡ, ꯑꯅꯧꯕ ꯀ꯭ꯔꯤꯇꯤꯛꯁꯤꯡ, ꯑꯗꯨꯒ ꯑꯗꯨꯒꯨꯝꯕ ꯑꯅꯧꯕ ꯀ꯭ꯔꯤꯌꯦꯇꯤꯚ ꯔꯥꯏꯇꯔꯁꯤꯡ ꯊꯣꯛꯂꯛꯄꯒꯤ ꯄ꯭ꯂꯦꯠꯐꯣꯝꯗꯨꯃꯗꯤ ꯑꯩꯈꯣꯏ ꯈꯤꯇꯪꯈꯛ ꯂꯤꯛꯅ ꯂꯩꯕꯒꯤ ꯄꯣꯠꯇꯨ ꯑꯩ ꯈꯤꯇꯪ ꯆꯤꯡꯁꯤꯟꯖꯅꯤꯡꯕꯅꯤ꯫ ꯊꯥꯒꯠꯆꯅꯤꯡꯕꯗꯤ ꯑꯩꯈꯣꯏꯒꯤ ꯇꯥꯃꯣ ꯅꯦꯇ꯭ꯔꯖꯤꯠ, ꯇꯥꯃꯣ ꯕꯨꯙꯤꯆꯟꯗ꯭ꯔꯅ ꯍꯧꯖꯤꯛ ꯍꯧꯖꯤꯛ ꯄ꯭ꯔꯁꯤꯗꯦꯟ ꯑꯣꯏꯕꯤꯔꯤꯕ ꯐꯤꯛꯁꯟ ꯑꯃꯗꯤ ꯄꯣꯏꯇ꯭ꯔꯤ ꯀ꯭ꯂꯕ, ꯇꯥꯃꯣ ꯏꯃꯣꯖꯤꯠ, ꯃꯈꯣꯏꯒꯤ ꯂꯦꯡꯒꯥ ꯑꯃ ꯑꯩꯈꯣꯏꯒꯤ ꯈꯤꯇꯪ ꯅꯍꯥ ꯑꯣꯏꯕ ꯃꯤꯔꯣꯜꯒꯤ ꯃꯅꯨꯡꯗꯨꯗ ꯂꯦꯅꯤꯟ ꯍꯣꯏ, ꯑꯗꯨꯗꯒꯤꯗꯤ ꯑꯩꯈꯣꯏꯒꯤ ꯉꯁꯤ ꯄ꯭ꯔꯣꯒ꯭ꯔꯥꯝꯒꯤ ꯀꯟꯗꯛ ꯇꯧꯕꯤꯔꯤꯕ ꯂꯟꯗꯟ ꯍꯣꯏ ꯌꯥꯎꯒꯗꯧꯔꯤꯕꯅꯤ꯫ ꯃꯈꯣꯏ ꯄꯨꯝꯅꯃꯛꯅ ꯁꯤꯟꯕꯤ ꯂꯥꯡꯕꯤꯗꯅ, ꯄꯨꯛꯅꯤꯡ ꯊꯧꯒꯠꯄꯤꯗꯅ ꯂꯥꯏꯔꯤꯛ ꯐꯣꯡꯗꯕ ꯌꯥꯗꯦ, ꯑꯩꯈꯣꯏꯅ ꯅꯠꯇꯅ ꯃꯈꯥ ꯇꯥꯔꯛꯄꯗ ꯀꯔꯝꯍꯥꯏꯅ ꯇꯧꯗꯅ ꯑꯩꯈꯣꯏꯒꯤ ꯁꯥꯍꯤꯇ꯭ꯌꯁꯤ ꯃꯌꯥꯝꯗ ꯌꯧꯍꯟꯒꯅꯤ, ꯈꯪꯍꯟꯒꯅꯤ, ꯍꯥꯏꯗꯅ ꯋꯥꯁꯛ ꯑꯃꯒ ꯂꯣꯏꯅꯅ ꯆꯪꯁꯤꯟꯈꯤꯕꯒꯤ ꯄꯣꯠꯁꯦ ꯑꯩꯉꯣꯟꯗꯁꯨ ꯐꯤꯜ ꯇꯧꯖꯕꯗꯨꯅꯤ꯫ ꯑꯩꯕꯨꯁꯨ ꯑꯩꯅ ꯈꯤꯇꯪ ꯁꯥꯍꯤꯇ꯭ꯌꯒꯤ ꯋꯥꯔꯦꯡ ꯑꯃꯇꯪ, ꯀꯩꯅꯣꯝꯇꯪ ꯈꯨꯠ ꯊꯥꯖꯅꯕ ꯍꯣꯠꯅꯕ ꯃꯇꯝꯗ ꯃꯈꯣꯏꯅ ꯄꯨꯛꯅꯤꯡ ꯊꯧꯒꯠꯄꯤꯈꯤꯕ ꯑꯗꯨ ꯅꯤꯡꯁꯤꯡꯖꯔꯤ꯫ ꯁꯤ ꯑꯣꯏꯔ ꯃꯥꯜꯂꯦ ꯑꯩꯈꯣꯏꯒꯤ ꯃꯅꯤꯄꯨꯔꯤ ꯁꯥꯍꯤꯇ꯭ꯌꯗ ꯍꯧꯖꯤꯛ ꯃꯊꯧ ꯇꯥꯔꯤꯕꯗꯨ ꯍꯥꯏꯗꯅ ꯑꯩꯉꯣꯟꯗ ꯐꯥꯎꯖꯕꯗꯨꯅꯤ꯫ ꯑꯩꯈꯣꯏ ꯈꯥꯡꯖ꯭ꯔꯥꯛꯄꯝ ꯑꯣꯖꯥ ꯀꯨꯟꯖꯣ ꯂꯦꯡꯁꯤꯟꯕꯤꯔꯤ, ꯑꯗꯨꯒ ꯑꯩꯈꯣꯏꯒꯤ ꯇ꯭ꯔꯥꯟꯁꯂꯦꯇꯔ ꯑꯣꯏꯅ ꯑꯣꯖꯥ ꯏꯄꯨꯖꯝꯒꯤ ꯑꯣꯖꯥ ꯁꯥꯝꯁꯨꯟꯗꯣꯔ ꯂꯦꯡꯁꯤꯟꯕꯤꯔꯤ, ꯃꯅꯤꯡꯗꯁꯨ ꯃꯔꯨ ꯑꯣꯏꯕ ꯇꯣꯉꯥꯟ ꯇꯣꯉꯥꯟꯕ ꯃꯤꯑꯣꯏ ꯃꯌꯥꯝ ꯑꯃ ꯂꯦꯡꯁꯤꯟꯕꯤꯔꯤ꯫ ꯑꯁꯤꯃꯛꯇꯗꯁꯨ ꯑꯩꯈꯣꯏꯒꯤ ꯊꯧꯔꯝꯁꯤꯒꯤ ꯆꯤꯐ ꯒꯦꯁ ꯑꯣꯏꯕꯤꯔꯤꯕ ꯑꯣꯖꯥ ꯅꯣꯡꯗꯝ ꯖꯣꯏꯆꯟꯗ꯭ꯔ ꯄꯨꯛꯅꯤꯡ ꯆꯤꯡꯁꯤꯟꯖꯔꯤ꯫ ꯃꯅꯤꯄꯨꯔꯤ ꯁꯥꯍꯤꯇ꯭ꯌꯒꯤ ꯁꯤꯒꯨꯝꯕ ꯃꯤꯑꯣꯏ ꯀꯥꯡꯂꯨꯞ ꯑꯃ, ꯁꯤꯒꯨꯝꯕ ꯅꯩꯅꯔꯣꯏꯒꯤ ꯈꯨꯠꯄꯨ ꯑꯃ, ꯁꯤꯒꯨꯝꯕ ꯑꯏꯕꯒꯤ ꯄꯦꯔꯛ ꯑꯃ ꯊꯣꯛꯅꯕ ꯍꯣꯠꯅꯕꯒꯤꯗ ꯑꯩꯈꯣꯏꯒꯤ ꯂꯧꯔꯤꯕ ꯑꯦꯁꯣꯁꯤꯌꯦꯁꯟꯁꯤꯡꯁꯤꯒꯤ, ꯑꯣꯔꯒꯅꯥꯏꯖꯦꯁꯟꯁꯤꯡꯁꯤꯒꯤ ꯃꯔꯨ ꯑꯣꯏꯕꯗꯨꯅꯤ꯫ ꯇꯥꯃꯣ ꯕꯤꯔꯦꯟꯗ꯭ꯔꯖꯤꯠ ꯂꯦꯡꯁꯤꯟꯕꯤꯔꯤ, ꯇꯥꯃꯣꯅ ꯅꯍꯥꯔꯣꯜ ꯑꯩꯈꯣꯏꯒꯤ ꯃꯅꯤꯄꯨꯔꯤ ꯂꯤꯇꯔꯦꯔꯤ ꯁꯣꯁꯥꯏꯇꯤꯗ ꯇꯥꯃꯣꯅ ꯂꯧꯕꯤꯈꯤꯕ ꯊꯧꯗꯥꯡ, ꯇꯥꯃꯣꯒꯤ ꯏꯁꯨ ꯏꯃꯥꯟꯅꯕꯁꯤꯡ, ꯑꯣꯖꯥ ꯂꯟꯆꯦꯟꯕ ꯍꯣꯏ, ꯑꯣꯖꯥ ꯃꯌꯥ ꯍꯣꯏ, ꯑꯣꯖꯥ ꯕꯤꯃꯥꯕꯇꯤ ꯍꯣꯏ, ꯇꯥꯃꯣ ꯁꯔꯠ ꯆꯥꯡꯊꯤꯌꯥ ꯃꯣꯏꯅ ꯇꯧꯔꯀꯥꯟꯗ ꯃꯈꯣꯏꯒꯤ ꯑꯣꯏꯕ ꯕꯣꯗꯤ ꯑꯃꯒ ꯁꯦꯝꯃꯀꯥꯟꯗ ꯃꯣꯏꯒꯤ ꯑꯣꯏꯕ ꯂꯤꯇꯔꯦꯔꯤ ꯃꯨꯚꯃꯦꯟ ꯑꯃ ꯊꯣꯔꯛꯈꯤꯕꯒꯤ ꯄꯣꯠꯇꯨ ꯔꯤꯃꯥꯔꯛ ꯇꯧꯖꯔꯤ꯫ ꯁꯤꯒꯨꯝꯕꯁꯦ ꯑꯩꯈꯣꯏ ꯌꯥꯝ ꯃꯊꯧ ꯇꯥꯕ꯭ꯔꯥ ꯍꯥꯏꯕꯗꯨ ꯑꯩ ꯄꯨꯛꯅꯤꯡꯗ ꯐꯥꯎꯖꯕꯗꯨ ꯈꯤꯇꯪ ꯄꯟꯗꯕ ꯉꯝꯗꯗꯅ ꯄꯟꯖꯕꯗꯨꯅꯤ꯫ ꯏꯪꯂꯦꯟꯂꯣꯝꯗꯁꯨ ꯑꯩꯈꯣꯏꯒꯤ ꯕ꯭ꯂꯨꯝꯁꯕꯨꯔꯤ ꯒ꯭ꯔꯨꯞ ꯍꯥꯏꯗꯅ ꯂꯩꯔꯤꯕꯗꯨꯗꯩꯗ ꯊꯣꯔꯛꯈꯤꯕ ꯔꯥꯏꯇꯔ ꯃꯌꯥꯝꯗꯨꯒꯤ ꯗꯤꯁꯀꯁꯟ ꯇꯧꯐꯝꯗꯨ ꯑꯣꯏꯔꯀꯥꯟꯗꯨꯗ ꯃꯣꯏꯒꯤ ꯊꯣꯔꯛꯄ ꯄ꯭ꯔꯗꯛꯁꯤꯡꯗꯨꯅ ꯇꯣꯉꯥꯟꯕ ꯃꯐꯝ ꯑꯃ ꯀꯟꯈꯤꯕꯗꯨ ꯑꯩ ꯅꯤꯡꯁꯤꯡꯖꯔꯤ꯫ ꯁꯥꯡꯗꯣꯛꯅ ꯆꯠꯅꯅꯕꯒꯤ ꯈꯨꯗꯣꯡꯆꯥꯕꯗꯨꯗꯤ ꯂꯩꯖꯗ꯭ꯔꯦ꯫ ꯃꯔꯝ ꯑꯗꯨꯅ ꯑꯩꯉꯣꯟꯗ ꯁꯤꯟꯅꯕꯤꯔꯛꯏꯕ ꯊꯧꯗꯥꯡꯁꯤ ꯈ꯭ꯋꯥꯏ ꯇꯔꯥꯒꯤ ꯊꯧꯒꯜ ꯇꯧꯖꯕ ꯑꯣꯏꯅ ꯑꯩꯉꯣꯟꯗ ꯄꯤꯕꯤꯔꯤꯕ ꯃꯇꯝꯒꯤ ꯐꯤꯕꯝꯁꯤ ꯌꯦꯡꯖꯔꯒ ꯑꯩ ꯌꯥꯝ ꯇꯦꯟꯇꯛꯅ ꯃꯤꯅꯤꯠ 5-6ꯀꯤ ꯃꯅꯨꯡꯗ ꯑꯩꯒꯤ ꯑꯣꯏꯕ ꯋꯥꯐꯝ ꯈꯔꯗꯪ ꯊꯝꯖꯕꯁꯤ ꯂꯣꯏꯁꯤꯟꯅꯕ ꯍꯣꯠꯅꯖꯒꯦ꯫ ꯉꯁꯤ ꯐꯣꯡꯉꯤꯕ ꯂꯥꯏꯔꯤꯛ ꯃꯅꯤꯄꯨꯔꯤ ꯈꯣꯔꯤꯔꯣꯜꯗ ꯂꯅꯥꯏ ꯃꯤꯠꯌꯦꯡ ꯍꯥꯏꯕꯁꯤꯅ ꯑꯩꯒꯤ ꯑꯣꯏꯕ ꯌꯥꯝ ꯇꯦꯟꯕ ꯂꯩꯃꯥꯏ ꯑꯃ ꯃꯈꯥꯏꯈꯛꯀꯤ ꯋꯥꯔꯣꯜ ꯈꯔꯈꯛ ꯊꯝꯖꯩ꯫ ꯋꯥꯔꯣꯜꯁꯦ ꯑꯩ ꯁꯚꯥꯒꯤ ꯊꯧꯒꯜ ꯇꯧꯖꯕ ꯑꯣꯏꯅ ꯄꯥꯡꯊꯣꯛꯆꯔꯒ ꯑꯩꯒꯤ ꯑꯣꯏꯕ ꯋꯥꯐꯝꯁꯤ ꯇꯦꯟꯁꯤꯟꯖꯒꯦ꯫ ꯑꯣꯖꯥ, ꯉꯁꯤꯒꯤ ꯂꯦꯡꯁꯤꯟꯕꯤꯔꯤꯕ ꯇꯥꯃꯣ ꯁꯚꯥꯒꯤ ꯁꯚꯥꯄꯇꯤ ꯑꯣꯏꯕꯤꯔꯤꯕꯒꯤ ꯑꯌꯥꯕ ꯂꯧꯖꯔꯤ꯫ ꯑꯩ ꯏꯕ ꯂꯥꯏꯔꯤꯛꯁꯤꯗ ꯉꯁꯥꯏꯁꯨ ꯄꯟꯈꯤꯕꯗꯨꯅꯤ, ꯄ꯭ꯔꯤꯟꯠꯀꯤ ꯑꯣꯏꯕ ꯃꯤꯁꯇꯦꯛ ꯈꯔ, ꯁꯣꯏꯕ ꯇꯧꯕꯗ ꯁꯣꯏꯈꯤꯕ ꯑꯗꯨꯒꯨꯝꯕ ꯃꯇꯥꯡ ꯈꯔ ꯑꯗꯨꯝ ꯊꯦꯡꯅꯕꯤꯔꯦ꯫ ꯑꯏꯕꯅꯁꯨ ꯃꯊꯪꯒꯤ ꯏꯁꯨ ꯄꯨꯊꯣꯛꯄꯗ ꯁꯦꯝꯗꯣꯛꯀꯅꯤ ꯍꯥꯏꯕꯒꯤ ꯋꯥꯐꯝ ꯑꯃꯁꯨ ꯄꯨꯛꯆꯦꯜ ꯁꯦꯡꯅ ꯊꯝꯕꯤꯔꯕꯅꯤꯅ, ꯃꯊꯪꯒꯤ ꯏꯁꯨꯗꯗꯤ ꯁꯣꯏꯗꯅ ꯁꯦꯝꯗꯣꯛꯄꯤꯔꯛꯄꯁꯨ ꯌꯥꯏ, ꯁꯦꯝꯗꯣꯔꯛꯀꯅꯤ ꯍꯥꯏꯕꯒꯤ ꯑꯁꯥꯗꯨ ꯑꯩ ꯊꯝꯖꯔꯤ꯫ ꯋꯥ ꯈꯔꯗꯪ ꯍꯥꯏꯗꯅ ꯑꯩꯒꯤ ꯍꯦꯗꯤꯡꯁꯤ ꯂꯩꯔꯦ꯫ ꯃꯁꯤ ꯋꯥꯍꯩ ꯈꯔꯗꯪ ꯍꯥꯏꯗꯅ ꯑꯣꯟꯊꯣꯛꯄꯤꯔꯣ꯫ ꯃꯊꯪꯒꯤ ꯈꯨꯗꯝꯗ ꯇꯦꯟꯇꯛꯅ ꯁꯨꯃꯥꯏꯅ ꯊꯝꯖꯩ꯫ ꯅꯤꯉꯣꯝꯕꯝ ꯅꯟꯗꯣ ꯁꯤꯡꯍ, ꯅꯟꯗꯣ ꯅꯤꯉꯣꯝꯕꯝ ꯃꯤꯑꯣꯏ ꯑꯃꯠꯇꯅꯤ꯫ ꯃꯍꯥꯛꯀꯤ ꯃꯃꯤꯡ ꯇꯥꯔꯛꯄ ꯌꯥꯝ ꯀꯨꯏꯔꯦ, ꯑꯩꯒꯤ ꯂꯅꯥꯏ ꯑꯣꯏꯅ ꯍꯥꯏꯖꯕꯅꯤ꯫ ꯍꯟꯗꯛ ꯃꯍꯥꯛꯀꯤ ꯂꯥꯏꯔꯤꯛ ꯈꯔ ꯄꯨꯟꯅ ꯄꯨꯊꯣꯛꯀꯅꯤ ꯍꯥꯏꯕꯒꯤ ꯄꯥꯎ ꯇꯥꯕꯗ ꯌꯥꯝꯅ ꯅꯨꯡꯉꯥꯏꯖꯩ꯫ ꯖꯔꯅꯦꯂꯤꯖꯝ, ꯏꯁꯩ ꯅꯣꯡꯃꯥꯏ ꯑꯃꯗꯤ ꯐꯤꯂꯝ ꯂꯣꯝꯗ ꯍꯦꯟꯅ ꯈꯣꯏꯗꯥꯅ ꯍꯧꯔꯛꯈꯤꯕ ꯅꯍꯥ ꯑꯁꯤ ꯁꯥꯍꯤꯇ꯭ꯌꯒꯤ ꯂꯝꯗꯁꯨ ꯊꯋꯥꯏ ꯌꯥꯎꯔꯛꯈꯤ꯫ ꯃꯇꯥ ꯆꯥꯅꯔꯨꯕꯗꯒꯤ ꯃꯍꯥꯛꯀꯤ ꯗꯣꯛꯇꯔꯦꯠ ꯗꯤꯒ꯭ꯔꯤꯒꯤ ꯁꯨꯄꯔꯚꯥꯏꯖꯔ ꯑꯣꯏꯔꯨꯕ ꯑꯁꯤꯅ ꯈꯔ ꯍꯦꯟꯅ ꯇꯤꯟꯅ ꯇꯣꯠꯅꯕꯒꯤ ꯈꯨꯗꯣꯡꯆꯥꯕ ꯑꯃꯁꯨ ꯄꯤꯔꯦ꯫ ꯃꯔꯝ ꯑꯗꯨꯅ ꯃꯍꯥꯛꯀꯤ ꯃꯔꯝꯗ ꯀꯔꯤꯒꯨꯝꯕ ꯈꯔꯗꯪ ꯍꯥꯏꯕ ꯍꯥꯏꯕꯁꯤ ꯑꯄꯥꯕꯁꯤꯡꯅ ꯑꯩꯅ ꯃꯉꯣꯟꯗꯒꯤ ꯂꯥꯎꯔꯣꯟ ꯑꯃꯇꯪ ꯍꯜꯂꯕꯅꯤꯅ ꯃꯗꯨꯗ ꯌꯨꯝꯐꯝ ꯑꯣꯏꯖꯔꯒ ꯃꯃꯥꯅ ꯃꯆꯥ ꯊꯥꯒꯠꯄꯒꯨꯝ ꯂꯧꯅꯈꯤꯒꯗ꯭ꯔꯥ ꯍꯥꯏꯕꯒꯤ ꯍꯪꯒꯣꯏꯕ ꯑꯃꯁꯨ ꯂꯩꯖꯩ꯫ ꯑꯩꯉꯣꯟꯗ ꯐꯥꯎꯖꯕꯗꯨ ꯑꯩ ꯄꯨꯛꯆꯦꯜ ꯁꯦꯡꯅ ꯊꯝꯖꯕꯅꯤ꯫ ꯑꯗꯨꯝ ꯑꯣꯏꯅꯃꯛ, ꯅꯩꯅꯔꯣꯏ ꯃꯁꯤꯡ ꯂꯤꯛꯅ ꯂꯩꯔꯤꯕ ꯃꯅꯤꯄꯨꯔꯤ ꯈꯣꯔꯤꯂꯣꯜꯒꯤꯗꯃꯛ ꯃꯃꯤꯠ ꯃꯅꯥ ꯁꯤꯡꯕ, ꯃꯤ ꯂꯣꯏꯅꯕ ꯍꯩꯕ, ꯃꯆꯪ ꯈꯣꯝꯒꯠꯄ ꯍꯩꯕ ꯃꯍꯥꯛꯀꯨꯝꯕ ꯅꯩꯅꯔꯣꯏꯒꯤ ꯇꯉꯥꯏ ꯐꯗꯕ ꯌꯥꯝꯅ ꯂꯩꯔꯤ꯫ ꯆꯩꯔꯛ ꯑꯁꯤꯗ ꯃꯍꯥꯛꯅ ꯈꯣꯏꯗꯥꯅ ꯆꯪꯁꯤꯜꯂꯨꯕ ꯐꯤꯂꯝꯒꯤ ꯂꯝꯗ ꯊꯦꯡꯅꯔꯛꯈꯤꯕꯁꯤꯡꯒ ꯃꯔꯤ ꯂꯩꯅꯕ ꯋꯥꯔꯦꯡꯒꯤ ꯂꯥꯏꯔꯤꯛ ꯑꯃꯒ ꯃꯍꯥꯛꯅ ꯉꯁꯥꯏ ꯍꯪꯒꯠꯄꯤꯔꯝꯕ ꯑꯗꯨꯅꯤ꯫ ꯐꯤꯂꯝꯒ ꯃꯔꯤ ꯂꯩꯅꯕ ꯂꯥꯏꯔꯤꯛ ꯑꯃꯁꯨ ꯄꯨꯊꯣꯛꯅꯕ ꯁꯦꯝ ꯁꯥꯕ ꯂꯣꯏꯔꯕꯅꯤ ꯍꯥꯏꯗꯅ ꯑꯗꯨꯒꯤ ꯂꯥꯏꯔꯤꯛꯇꯨꯒꯤ ꯃꯃꯤꯡꯗꯨ ꯑꯔꯦꯡꯕ ꯃꯃꯤ ꯑꯃꯁꯨꯡ ꯈꯣꯟꯖꯦꯜ ꯍꯥꯏꯗꯅ ꯊꯣꯛꯅꯅꯕ ꯊꯧꯔꯥꯡ ꯇꯧꯔꯦ ꯍꯥꯏꯗꯅ ꯍꯥꯏꯕꯤꯔꯝꯕ ꯂꯥꯏꯔꯤꯛꯇꯨ ꯉꯁꯤꯃꯛꯇꯤ ꯄꯨꯊꯣꯔꯛꯇ꯭ꯔꯦ꯫ ꯁꯨꯃꯥꯏꯅ ꯇꯧꯗꯅ ꯐꯤꯂꯝꯗ ꯊꯦꯡꯅꯔꯛꯈꯤꯕꯁꯤꯡꯁꯤꯒ ꯃꯔꯤ ꯂꯩꯅꯕ ꯋꯥꯔꯦꯡꯒꯤ ꯂꯥꯏꯔꯤꯛ ꯑꯃꯒ ꯖꯔꯅꯦꯂꯤꯖꯝꯗ ꯃꯍꯥꯛꯅ ꯈꯨꯠ ꯊꯥꯈꯤꯕꯁꯤꯡꯒꯤ ꯃꯔꯛꯇꯒꯤ ꯇꯣꯉꯥꯟ ꯇꯣꯉꯥꯟꯕ ꯃꯤꯑꯣꯏꯁꯤꯡꯒꯤ ꯈꯟꯒꯠꯂꯕ ꯄꯨꯟꯁꯤ ꯋꯥꯔꯤꯒꯤ ꯈꯣꯝꯖꯤꯟꯕ ꯂꯥꯏꯔꯤꯛ ꯑꯃꯒ ꯉꯁꯤ ꯄꯨꯊꯣꯛꯂꯤꯕ ꯑꯩꯈꯣꯏꯒꯤ ꯈꯣꯡꯒꯨꯜ ꯑꯃꯁꯨꯡ ꯃꯍꯤ ꯍꯥꯏꯅ ꯃꯤꯡꯊꯣꯟꯕ ꯂꯥꯏꯔꯤꯛ ꯑꯁꯤꯃꯒ ꯇꯣꯉꯥꯟꯕ ꯁꯥꯍꯤꯇ꯭ꯌꯒꯤ ꯆꯦꯐꯣꯡꯁꯤꯡꯗ ꯐꯣꯡꯈ꯭ꯔꯕ ꯑꯃꯗꯤ ꯈꯟꯅ ꯅꯩꯅꯕꯅꯆꯤꯡꯕꯗ ꯄꯥꯊꯣꯛꯈ꯭ꯔꯕ ꯋꯥꯔꯦꯡ 10ꯒꯤ ꯈꯣꯝꯖꯤꯟꯕ ꯂꯥꯏꯔꯤꯛ ꯑꯃꯒ ꯄꯨꯟꯅ ꯂꯥꯏꯔꯤꯛ ꯑꯍꯨꯝ ꯐꯣꯡꯗꯣꯛꯅꯕ ꯊꯧꯔꯥꯡ ꯇꯧꯔꯤꯕꯁꯤꯗ ꯄꯨꯛꯅꯤꯡ ꯊꯧꯒꯠꯆꯔꯤ꯫ ꯃꯅꯤꯄꯨꯔꯤ ꯈꯣꯔꯤꯔꯣꯜꯗ ꯂꯅꯥꯏ ꯃꯤꯠꯌꯦꯡ ꯍꯥꯏꯕ ꯂꯥꯏꯔꯤꯛ ꯑꯁꯤ ꯑꯏꯕ ꯃꯁꯥꯒꯤ ꯑꯣꯏꯕ ꯃꯔꯅꯥꯏꯒꯤ ꯃꯤꯠꯌꯦꯡ ꯑꯃꯗꯒꯤ ꯋꯥꯔꯦꯡꯁꯤꯡ ꯑꯁꯤ ꯁꯦꯝꯒꯠ ꯁꯥꯒꯠꯆꯕꯅꯤ ꯍꯥꯏꯕꯒꯤ ꯋꯥꯈꯜꯂꯣꯟ ꯑꯃ ꯂꯣꯏꯅꯔꯕꯁꯨ, ꯃꯍꯥꯛꯀꯤ ꯋꯥꯈꯜꯂꯣꯟꯁꯤꯡ ꯑꯁꯤꯒꯤ ꯌꯨꯝꯐꯝ ꯑꯃꯗꯤ ꯂꯩꯔꯤ꯫ ꯋꯥꯐꯝ ꯑꯁꯤꯃꯛꯇꯤ ꯅꯩꯅꯕꯒꯤ ꯑꯣꯏꯕ ꯑꯀꯛꯅꯕ ꯊꯤꯑꯣꯔꯤ ꯑꯗꯨꯃꯛꯇꯤ ꯅꯠꯇꯦ꯫ ꯍꯧꯖꯤꯛꯇ ꯈꯣꯡꯒꯨꯜ ꯑꯃꯁꯨꯡ ꯃꯩꯒꯤ ꯃꯇꯥꯡꯗ ꯑꯣꯖꯥ ꯃꯦꯃꯣꯅ ꯊꯝꯕꯤꯔꯝꯕ ꯃꯇꯝꯗꯨꯗꯒꯗꯤ ꯅ꯭ꯌꯨ ꯍꯤꯁꯇꯣꯔꯤꯁꯤꯖꯝꯒꯤ ꯃꯤꯠꯌꯦꯡꯗꯒꯤ ꯀ꯭ꯔꯤꯇꯤꯀꯦꯜ ꯑꯦꯄ꯭ꯔꯣꯆ ꯑꯃꯒ ꯂꯣꯏꯅꯅ ꯆꯪꯁꯤꯜꯂꯛꯄꯗꯨꯗ ꯗꯤꯀꯟꯁꯇ꯭ꯔꯛꯁꯟꯒꯤ ꯄꯣꯠ ꯐꯥꯎꯕ ꯌꯥꯎꯏ ꯍꯥꯏꯗꯅ ꯄꯨꯊꯣꯛꯇꯨꯅ ꯅꯩꯅꯕꯤꯔꯝꯕꯗꯨꯅꯤ꯫ ꯑꯗꯨꯒ ꯑꯩꯅ ꯃꯍꯥꯛꯀꯤ ꯂꯥꯏꯔꯤꯛꯁꯤ ꯄꯥꯔꯒ ꯍꯧꯖꯤꯛꯀꯤ ꯃꯅꯤꯄꯨꯔꯤ ꯈꯨꯔꯤꯔꯣꯜꯗ ꯂꯅꯥꯏ ꯃꯤꯠꯌꯦꯡ ꯍꯥꯏꯕꯁꯤ ꯄꯥꯕ ꯃꯇꯝꯗ ꯊꯦꯡꯅꯖꯈꯤꯕ ꯋꯥꯐꯝꯗꯨꯗꯤ ꯏꯁꯇꯥꯕ꯭ꯂꯤꯁ ꯇꯧꯔꯕ ꯑꯗꯨꯒꯨꯝꯕ ꯊꯤꯑꯣꯔꯤ ꯑꯃ ꯅꯠꯇ꯭ꯔꯒꯅ ꯂꯤꯇꯔꯦꯔꯤ ꯐꯤꯂꯣꯁꯣꯐꯤ ꯑꯃ ꯅꯠꯇ꯭ꯔꯒꯅ ꯃꯨꯚꯃꯦꯟ ꯑꯃꯗ ꯌꯨꯝꯐꯝ ꯑꯣꯏꯔꯒ ꯁꯥꯒꯠꯂꯛꯈꯤꯕꯗꯤ ꯅꯠꯇꯕ꯭ꯔꯥ ꯍꯥꯏꯕꯗꯨꯅꯤ꯫ ꯑꯗꯨꯝ ꯑꯣꯏꯅꯃꯛ, ꯅꯩꯅꯔꯣꯏ ꯃꯁꯥꯅ ꯌꯦꯡꯂꯤꯕ ꯃꯤꯠꯌꯦꯡ ꯑꯗꯨ ꯍꯥꯟꯅꯒꯤ ꯅꯠꯇ꯭ꯔꯒꯅ ꯃꯍꯥꯛꯀꯤ ꯃꯃꯥꯡꯒꯤ ꯅꯩꯅꯔꯣꯏꯁꯤꯡꯅ ꯀꯝꯗꯧꯅ ꯎꯈꯤꯕꯒꯦ ꯅꯠꯇ꯭ꯔꯒꯅ ꯅꯩꯅꯈꯤꯕꯒꯦ ꯍꯥꯏꯕꯁꯤꯒꯤ ꯌꯨꯝꯐꯝ ꯑꯃꯗꯤ, ꯃꯥꯒꯤ ꯕꯦꯛꯒ꯭ꯔꯥꯎꯟ ꯑꯃꯗꯤ ꯑꯗꯨꯅ ꯑꯣꯏ ꯍꯥꯏꯕꯗꯨꯒꯤ ꯄꯟꯅꯅꯕ ꯍꯣꯠꯅꯖꯕꯅꯤ꯫ ꯃꯤꯠꯌꯦꯡ ꯑꯁꯤꯃꯛꯇꯤ ꯅꯩꯅꯕꯒꯤ ꯂꯝꯗ ꯊꯋꯥꯏ ꯌꯥꯎꯅ ꯆꯪꯁꯤꯜꯂꯤꯕ ꯍꯧꯒꯠꯂꯛꯂꯤꯕ ꯅꯩꯅꯔꯣꯏꯁꯤꯡꯅ, ꯑꯩ ꯏꯁꯥꯃꯛ ꯌꯥꯎꯅ, ꯇꯉꯥꯏ ꯐꯗꯅ ꯆꯪꯁꯤꯟꯐꯝ ꯊꯣꯛꯄꯅꯤ ꯍꯥꯏꯅ ꯂꯧꯖꯩ꯫ ꯄꯨꯝꯅꯃꯛ ꯑꯁꯤꯒꯤ ꯃꯊꯛꯇ ꯅꯩꯅꯅꯕ ꯂꯧꯈꯠꯂꯤꯕ ꯍꯤꯔꯝ ꯑꯗꯨ ꯌꯥꯝꯅ ꯆꯦꯛꯁꯤꯟꯅ ꯑꯃꯗꯤ ꯍꯩꯁꯤꯡꯅ ꯈꯟꯒꯗꯕꯅꯤ ꯍꯥꯏꯕꯁꯤ ꯄꯨꯝꯅꯃꯛꯅꯁꯨ ꯌꯥꯕꯤꯕꯗꯨꯅꯤ꯫ ꯍꯤꯔꯝ ꯑꯗꯨꯗ ꯍꯥꯟꯅꯅ ꯀꯅꯥꯒꯨꯝꯕ ꯅꯩꯅꯔꯣꯏꯅ ꯅꯩꯅꯈ꯭ꯔꯕꯗꯤ ꯃꯍꯥꯛꯀꯤ ꯋꯥꯈꯜ, ꯃꯤꯠꯌꯦꯡ ꯑꯃꯗꯤ ꯂꯧꯈꯠꯂꯤꯕ ꯃꯔꯨꯑꯣꯏꯕ ꯋꯥꯐꯝꯁꯤꯡ ꯑꯗꯨꯇꯃꯛ ꯁꯨꯝꯅꯗꯤ ꯌꯥꯅꯤꯡꯏ, ꯌꯥꯅꯤꯡꯗꯦ ꯅꯠꯇ꯭ꯔꯒꯅ ꯐꯖꯩ, ꯐꯖꯗꯦ, ꯋꯥꯠꯂꯤ, ꯍꯦꯜꯂꯤ ꯍꯥꯏꯅ ꯃꯣꯠ ꯄꯤꯕ ꯈꯛꯇ ꯅꯠꯇꯅ ꯀꯔꯤꯒꯨꯝꯕ ꯑꯅꯧꯕ ꯃꯔꯨꯑꯣꯏꯕ ꯋꯥꯐꯝ ꯈꯔ ꯄꯤꯅꯅꯕ ꯍꯣꯠꯅꯕ ꯅꯠꯇ꯭ꯔꯕꯗꯤ ꯃꯥꯏꯀꯩ ꯑꯗꯣꯝꯗ ꯊꯣꯏꯅ ꯃꯤꯠꯌꯦꯡ ꯊꯝꯂꯨꯗ꯭ꯔꯕꯁꯨ ꯌꯥꯕ꯭ꯔꯥ ꯍꯥꯏꯕꯁꯤꯗ ꯑꯩ ꯃꯌꯥꯝ ꯄꯨꯛꯅꯤꯡ ꯆꯤꯡꯁꯤꯟꯖꯔꯤ꯫ ꯑꯗꯨꯝ ꯑꯣꯏꯅꯃꯛ, ꯃꯃꯥꯡꯊꯛꯀꯤ ꯅꯩꯅꯔꯣꯏꯗꯨꯅ ꯊꯣꯏꯅ ꯃꯤꯠꯌꯦꯡ ꯆꯪꯁꯤꯜꯂꯝꯗꯕ ꯅꯠꯇ꯭ꯔꯒꯅ ꯄꯦꯔꯥꯗꯣꯛꯁ ꯑꯣꯏꯅ ꯊꯝꯂꯝꯕ ꯋꯥꯐꯝ ꯑꯃ ꯅꯠꯇ꯭ꯔꯒꯅ ꯑꯃꯗꯒꯤ ꯍꯦꯟꯕ ꯀꯌꯥꯒꯤ ꯈꯨꯗꯝꯒ ꯂꯣꯏꯅꯅ ꯁꯟꯗꯣꯛꯅ ꯇꯥꯛꯄ ꯁꯨꯒꯥꯏꯅ ꯅꯩꯅꯕꯒꯤ ꯊꯕꯛꯇꯤ ꯊꯥꯏꯅꯉꯩꯗꯒꯤ ꯅꯩꯅꯕ ꯍꯥꯏꯕꯁꯤꯗ ꯑꯗꯨꯃꯛ ꯆꯠꯊꯗꯨꯅ ꯂꯥꯛꯂꯤ꯫ ꯁꯝꯅ ꯍꯥꯏꯔꯕꯗ, ꯀꯔꯤꯒꯨꯝꯕ ꯋꯥꯔꯣꯜ ꯑꯃ ꯏꯕ ꯅꯠꯇ꯭ꯔꯒꯅ ꯅꯩꯅꯕ ꯍꯥꯏꯕꯁꯤ ꯀ꯭ꯔꯤꯌꯦꯇꯤꯞꯄꯨ ꯑꯣꯏꯔꯕꯁꯨ ꯅꯠꯇ꯭ꯔꯒꯅ ꯀ꯭ꯔꯤꯇꯤꯀꯦꯜꯕꯨ ꯑꯣꯏꯔꯕꯁꯨ ꯃꯗꯨꯒꯤ ꯃꯥꯡꯂꯝꯆꯠꯀꯤ ꯃꯁꯛ ꯑꯃ, ꯍꯥꯏꯕꯗꯤ ꯍꯤꯁꯇꯣꯔꯤꯀꯦꯜ ꯕꯦꯛꯒ꯭ꯔꯥꯎꯟ ꯑꯃ ꯈꯪꯗꯕꯗꯤ ꯏꯌꯥꯃꯛ ꯌꯥꯗ꯭ꯔꯦ ꯍꯥꯏꯕꯁꯤ ꯍꯧꯖꯤꯛꯇꯁꯨ ꯑꯣꯖꯥ ꯃꯦꯃꯣꯅ ꯄꯟꯕꯤꯔꯝꯕꯗꯨꯅꯤ꯫ ꯑꯗꯨꯒ ꯑꯃꯨꯛ ꯀ꯭ꯔꯤꯌꯦꯇꯤꯞꯇꯒꯤ ꯀ꯭ꯔꯤꯇꯤꯀꯦꯜ ꯔꯥꯏꯇꯤꯡꯅ ꯇꯣꯉꯥꯜꯂꯤꯕꯅ ꯃꯁꯤꯗꯗꯤ ꯔꯤꯐꯔꯦꯟꯁꯤꯡꯒꯤ ꯋꯥꯐꯝ ꯑꯃ ꯌꯥꯝꯅ ꯃꯔꯨ ꯑꯣꯏꯔꯛꯄ ꯑꯁꯤꯅꯤ꯫ ꯃꯇꯥꯡꯁꯤꯗ ꯑꯩꯅ ꯈꯤꯇꯪ ꯊꯝꯖꯅꯤꯡꯕ ꯋꯥꯐꯝ ꯑꯃꯈꯛꯅ ꯍꯧꯖꯤꯛ ꯃꯅꯤꯄꯨꯔꯤ ꯑꯩꯈꯣꯏꯒꯤ ꯃꯅꯤꯄꯨꯔ ꯌꯨꯅꯤꯚꯔꯁꯤꯇꯤ ꯑꯃꯗꯤ DM ꯌꯨꯅꯤꯚꯔꯁꯤꯇꯤꯒꯤ PhDꯒꯤ ꯔꯤꯁꯔꯁ ꯁ꯭ꯀꯣꯂꯔ ꯃꯌꯥꯝ ꯑꯃꯁꯨ ꯂꯦꯡꯁꯤꯟꯕꯤꯔꯤ꯫ ꯑꯩ ꯁꯤ ꯇꯥꯟꯖꯥꯁꯤꯒꯤ ꯈꯨꯗꯣꯡꯆꯥꯕꯗꯨ ꯂꯧꯖꯔꯒ ꯊꯝꯖꯕꯅꯤ꯫ ꯑꯩꯈꯣꯏꯅ ꯍꯧꯖꯤꯛ ꯃꯅꯤꯄꯨꯔꯤ ꯁꯥꯍꯤꯇ꯭ꯌꯗ ꯆꯥꯎꯅ ꯅꯥꯔꯤꯕ ꯂꯥꯏꯅꯥ ꯑꯃꯈꯛꯁꯤ ꯑꯩꯈꯣꯏꯅ ꯄꯥꯔꯨꯕ, ꯊꯦꯡꯅꯔꯨꯕ, ꯎꯔꯨꯕ ꯅꯠꯇ꯭ꯔꯒꯅ ꯅꯩꯅꯔꯨꯕ ꯂꯥꯏꯔꯤꯛꯇꯨꯗꯒꯤ ꯀꯠ ꯍꯦꯛꯇ ꯇꯧꯔꯒ ꯀꯣꯄꯤ ꯍꯦꯛꯇ ꯇꯧꯁꯤꯜꯂꯒ ꯍꯦꯛꯇ ꯄꯦꯁ ꯇꯧꯁꯤꯟꯕꯒꯤ ꯄꯣꯠ ꯑꯃ, ꯂꯥꯏꯅꯥ ꯑꯃ ꯀꯟꯅ ꯆꯠꯊꯔꯛꯏꯕꯁꯤ ꯑꯩꯈꯣꯏ ꯄꯨꯟꯅ ꯂꯥꯌꯦꯡꯃꯤꯟꯅꯍꯧꯗ꯭ꯔꯒꯗꯤ ꯃꯅꯤꯄꯨꯔꯤ ꯁꯥꯍꯤꯇ꯭ꯌꯒꯤ ꯑꯩꯈꯣꯏꯒꯤ ꯅꯩꯅꯕꯒꯤ ꯄꯣꯠꯁꯤ, ꯅꯩꯅꯕꯒꯤ ꯄꯣꯠꯇꯕꯨ ꯑꯣꯏꯔꯁꯨ, ꯀ꯭ꯔꯤꯌꯦꯇꯤꯞꯀꯤ ꯄꯣꯠꯇꯕꯨ ꯑꯣꯏꯔꯁꯨ, ꯃꯗꯨꯒꯤ ꯊꯥꯛꯁꯤ ꯏꯋꯥꯡ ꯋꯥꯡꯈꯠꯄ ꯌꯥꯔꯣꯏꯗꯧꯕꯒꯤ ꯁꯤꯝꯇꯣꯝ ꯑꯃꯈꯛ ꯎꯔꯛꯄꯁꯤ ꯑꯩ ꯆꯦꯛꯁꯤꯟ ꯋꯥꯍꯩ ꯑꯣꯏꯅ ꯑꯩꯉꯣꯟꯗ ꯐꯥꯎꯖꯕꯗꯨ ꯊꯝꯖꯕꯅꯤ꯫ ꯀ꯭ꯔꯤꯌꯦꯇꯤꯞ ꯔꯥꯏꯇꯤꯡꯗꯅ ꯍꯤꯁꯇꯣꯔꯤꯀꯦꯜ ꯕꯦꯛꯒ꯭ꯔꯥꯎꯟ ꯅꯠꯇ꯭ꯔꯒꯅ ꯃꯥꯡꯂꯝ ꯆꯠꯂꯤ ꯈꯨꯠꯏ ꯈꯨꯊꯥ ꯍꯤꯔꯝꯅꯆꯤꯡꯕ ꯈꯪꯅꯕ ꯍꯣꯠꯅꯕ, ꯍꯦꯟꯅ ꯃꯔꯨ ꯆꯪꯕ ꯀꯂꯥꯒꯤ ꯄꯣꯠꯊꯣꯛ ꯑꯃ ꯑꯣꯏꯍꯟꯕ ꯉꯝꯅꯅꯕꯒꯤꯗꯃꯛꯇ ꯑꯗꯨꯒꯨꯝꯕ ꯃꯥꯡꯂꯝ ꯆꯠꯈꯤ ꯑꯏꯕ ꯑꯏꯕꯤꯁꯤꯡ ꯑꯗꯨꯒꯤ ꯈꯣꯡꯒꯨꯜ ꯂꯤꯔꯨꯕ, ꯃꯈꯣꯏꯒꯤ ꯔꯥꯏꯇꯤꯡꯒ ꯆꯠꯃꯤꯟꯅꯔꯨꯕ ꯃꯊꯧ ꯇꯥꯕ꯭ꯔꯥ ꯍꯥꯏꯕꯗꯨ ꯊꯝꯖꯕꯅꯤ꯫ ꯑꯗꯨꯒ ꯀ꯭ꯔꯤꯇꯤꯀꯦꯜ ꯔꯥꯏꯇꯤꯡꯗꯅ ꯃꯃꯥꯡꯊꯛꯀꯤ ꯅꯩꯅꯔꯣꯏꯁꯤꯡ ꯑꯗꯨꯕꯨ ꯃꯁꯛ ꯈꯪꯕ, ꯃꯈꯣꯏꯒꯤ ꯋꯥꯛ ꯑꯗꯨꯕꯨ ꯁꯤꯡꯊꯥꯕꯒ ꯂꯣꯏꯅꯅ ꯃꯍꯥꯛꯀꯤ ꯑꯣꯏꯕ ꯑꯅꯧꯕ ꯋꯥꯈꯜ ꯃꯤꯠꯌꯦꯡ ꯑꯃ ꯄꯨꯊꯣꯛꯅꯕꯒꯤꯗꯃꯛꯇ ꯋꯥꯐꯝ ꯑꯁꯤ ꯂꯧꯒꯗ꯭ꯔꯥ ꯍꯥꯏꯕꯗꯨ ꯑꯩ ꯐꯥꯎꯖꯗꯨꯅ ꯊꯝꯖꯕꯅꯤ꯫ ꯃꯔꯝ ꯑꯗꯨꯅ ꯍꯧꯖꯤꯛꯀꯤ ꯃꯇꯝꯗ ꯁꯥꯍꯤꯇ꯭ꯌꯗ ꯈꯨꯠ ꯊꯥꯕ ꯍꯥꯏꯕꯁꯤ ꯃꯃꯥꯡꯊꯛꯀꯤ ꯁꯥꯍꯤꯇ꯭ꯌꯒꯤ ꯃꯤꯠꯂꯝ ꯈꯪꯗꯅ ꯍꯥꯟꯅꯗꯒꯤ ꯂꯩꯖꯔꯝꯕ ꯄꯥꯗꯝ ꯑꯃꯗ ꯁꯤꯗꯩꯁꯤꯗ ꯈꯪꯗꯅ ꯍꯥꯏꯕ ꯄꯣꯠꯁꯦ ꯃꯁꯤꯝꯇꯪ ꯃꯌꯥꯝꯅ ꯑꯃꯨꯛꯇꯪ ꯅꯣꯠ ꯇꯧꯕꯤꯅꯤ꯫ ꯃꯌꯥꯝꯒꯤ ꯃꯐꯝꯗ ꯂꯥꯏꯔꯤꯛꯁꯤ ꯐꯪꯕ꯭ꯔꯥ ꯐꯪꯗꯕ꯭ꯔꯥ ꯍꯥꯏꯗꯤ ꯑꯩ ꯈꯪꯖꯗ꯭ꯔꯦ꯫ ꯑꯩꯅ ꯏꯖꯕ ꯃꯇꯝꯗꯗꯤ "ꯗ" ꯍꯥꯏꯕꯁꯤ ꯌꯥꯎꯗꯅ ꯊꯝꯖꯕꯅꯤ, ꯈꯪꯅ ꯍꯥꯏꯕꯅꯤ꯫ ꯃꯅꯤꯄꯨꯔꯤ ꯁꯥꯍꯤꯇ꯭ꯌꯗ, ꯃꯅꯤꯄꯨꯔꯤ ꯂꯣꯟꯗ ꯍꯥꯏꯖꯕ ꯇꯥꯏ, ꯇꯒ ꯗꯒꯒꯤ ꯃꯐꯝꯁꯤ ꯑꯣꯟꯊꯣꯛꯅ ꯆꯥꯎꯈ꯭ꯔꯦ꯫ ꯃꯁꯤꯅ ꯑꯩꯈꯣꯏꯒꯤ ꯅꯦꯒꯦꯇꯤꯞ ꯃꯥꯔꯀꯔ ꯑꯣꯏꯅ ꯂꯩꯕꯒꯤ ꯄꯣꯠꯇꯨꯅꯤ꯫ ꯑꯣꯖꯥ ꯀꯨꯟꯖꯣ ꯂꯦꯡꯁꯤꯟꯕꯤꯔꯤ꯫ ꯇꯒ ꯗꯒꯒꯤ ꯃꯐꯝꯁꯤꯅ ꯆꯥꯏ ꯍꯥꯏꯕꯁꯤ ꯆꯥꯗꯦ ꯍꯥꯏꯅ ꯑꯣꯟꯈꯤꯗꯣꯏꯅꯤ, ꯐꯖꯩ ꯍꯥꯏꯕ ꯄꯣꯠꯁꯤ ꯐꯖꯗꯦ ꯍꯥꯏꯅ ꯑꯣꯟꯈꯤꯗꯣꯏꯅꯤ꯫ ꯄꯨꯔꯥ ꯀꯟꯇ꯭ꯔꯥꯗꯤꯛ ꯑꯣꯏꯕ ꯄꯣꯠꯇꯨ ꯂꯩꯕꯅꯤꯅ ꯃꯁꯤꯒꯤ ꯗꯁꯤ ꯌꯥꯝ ꯆꯥꯎꯕ ꯑꯩꯈꯣꯏꯒꯤ ꯑꯝꯇꯪ ꯃꯁꯤꯃꯇꯪ ꯗꯤꯂꯤꯠ ꯇꯧꯕꯤꯕ ꯇꯥꯔꯦ꯫ ꯍꯥꯟꯅꯒꯤ ꯂꯩꯖꯔꯝꯂꯕ ꯄꯥꯝꯕꯤ ꯑꯃꯗ ꯅꯧꯅ ꯍꯨꯜꯂꯛꯄ ꯌꯦꯅꯤꯡ ꯑꯄꯥꯟꯈꯛꯅꯤ, ꯂꯧꯅꯕꯗꯨꯅ ꯑꯗꯨꯝ ꯍꯦꯟꯅ ꯆꯨꯁꯤꯟꯅꯩ ꯍꯥꯏꯕ ꯄꯣꯠꯁꯤꯃ ꯁ꯭ꯇꯦꯠꯃꯦꯟ ꯑꯣꯏꯅ ꯊꯝꯖꯩ꯫ ꯑꯩ ꯁꯨꯞꯆꯟꯅ ꯅꯟꯗꯣꯒꯤ ꯋꯥꯔꯣꯏꯁꯤꯟ ꯂꯥꯛꯅꯕ ꯍꯣꯠꯅꯖꯒꯦ꯫ ꯅꯟꯗꯣꯒꯤ ꯂꯥꯏꯔꯤꯛ ꯑꯁꯤꯗ ꯌꯥꯎꯔꯤꯕ ꯋꯥꯔꯦꯡ ꯑꯌꯥꯝꯕ, ꯋꯥꯔꯦꯡ 10ꯅꯤ ꯂꯥꯏꯔꯤꯛ ꯑꯁꯤꯗ ꯌꯥꯎꯔꯤꯕꯁꯤ, ꯔꯤꯐꯔꯦꯟꯁꯀ ꯂꯣꯏꯅꯅ ꯊꯝꯅꯅꯕ ꯍꯣꯠꯅꯔꯤ꯫ ꯋꯥꯔꯦꯡ ꯑꯌꯥꯝꯕ ꯆꯦꯐꯣꯡꯁꯤꯡꯗ ꯍꯥꯟꯅꯅ ꯐꯣꯡꯈ꯭ꯔꯕ, ꯁꯦꯃꯤꯅꯥꯔꯅꯆꯤꯡꯕꯗ ꯄꯥꯊꯣꯛꯈ꯭ꯔꯕ ꯉꯥꯛꯇꯅꯤ꯫ ꯋꯥꯔꯤ ꯃꯆꯥꯒꯤ ꯂꯝꯗ ꯃꯁꯛ ꯅꯥꯏꯅ ꯃꯐꯝ ꯀꯜꯂꯤꯕ ꯑꯣꯖꯥ ꯌꯥꯡꯉꯝ ꯑꯣꯖꯥ ꯅꯕꯀꯤꯁꯣꯔ ꯂꯦꯡꯁꯤꯟꯕꯤꯔꯤ꯫ ꯑꯣꯖꯥ ꯃꯥꯏꯕꯝ ꯅꯕꯀꯤꯁꯣꯔꯒꯤ ꯂꯥꯏꯔꯤꯛ, ꯏꯁꯩ ꯃꯌꯦꯛ ꯏꯕꯗ ꯊꯋꯥꯏ ꯌꯥꯎꯈꯤꯕ ꯑꯗꯨꯒꯨꯝꯕ ꯂꯩꯈꯤꯗ꯭ꯔꯕ, ꯂꯥꯏꯑꯣꯏꯈ꯭ꯔꯕ ꯈꯨꯔꯥꯏꯖꯝ ꯈꯨꯂꯦꯟ ꯃꯤꯇꯩ, ꯑꯗꯨꯒ ꯑꯩꯈꯣꯏꯒꯤ ꯇꯥꯃꯣꯆꯥ ꯊꯧꯃꯩꯒꯤ ꯁꯖꯤꯒꯤ ꯂꯩꯄꯥꯛꯇ ꯈꯦꯇ꯭ꯔꯤ ꯔꯥꯖꯦꯟ, ꯉꯁꯥꯏ ꯑꯩꯈꯣꯏ ꯅꯍꯥꯔꯣꯜ ꯁꯦꯟꯇꯔ ꯀꯜꯆꯔꯦꯜ ꯐꯣꯔꯝꯒꯤ ꯃꯇꯝ ꯁꯥꯡꯅ ꯑꯩꯈꯣꯏꯒꯤ ꯁꯦꯀ꯭ꯔꯦꯇꯔꯤ ꯑꯣꯏꯅ ꯊꯧ ꯄꯨꯕꯤꯔꯝꯕ ꯇꯥꯃꯣꯅꯤ꯫ ꯇꯥꯃꯣ ꯈꯦꯇ꯭ꯔꯤ ꯔꯥꯖꯦꯟꯒꯤ ꯁꯩꯔꯦꯡꯁꯤꯡ ꯑꯃꯗꯤ ꯂꯦꯡꯁꯤꯟꯕꯤꯔꯤꯕꯤ ꯑꯣꯖꯥ ꯑꯔꯥꯝꯕꯝ ꯑꯣꯡꯕꯤ ꯃꯦꯝꯆꯧꯕꯤꯒꯤ ꯏꯀꯣꯟ ꯀꯣꯟꯕ ꯁꯩꯔꯦꯡꯒꯤ ꯂꯥꯏꯔꯤꯛ, ꯊꯃꯝꯕ ꯑꯍꯤꯡꯅꯆꯤꯡꯕ ꯅꯩꯅꯕ ꯋꯥꯔꯦꯡꯁꯤꯡ, ꯁꯤꯗꯩꯁꯤꯗ ꯂꯧꯈꯠꯂꯛꯂꯤꯕꯁꯤꯡ ꯑꯁꯤ ꯅꯩꯅꯕꯒꯤ ꯂꯝꯗ ꯅꯧꯅ ꯆꯪꯁꯤꯜꯂꯛꯄ ꯑꯗꯨꯒꯨꯝꯕ ꯑꯅꯧꯕ ꯂꯥꯏꯔꯤꯛꯁꯤꯡꯅꯤ ꯍꯥꯏꯗꯅ ꯑꯩ ꯊꯝꯖꯒꯦ꯫ ꯌꯥꯝꯅ ꯅꯍꯥ ꯑꯣꯏꯔꯤꯕ ꯃꯅꯤꯄꯨꯔꯤ ꯈꯣꯔꯤꯔꯣꯜꯒꯤ ꯃꯁꯤꯡ ꯂꯤꯛꯅ ꯂꯩꯔꯤꯕ, ꯅꯩꯅꯕꯒꯤ ꯂꯝꯗ ꯏꯆꯪ ꯊꯧꯅ ꯈꯨꯠ ꯊꯥꯔꯛꯂꯤꯕ ꯅꯩꯅꯔꯣꯏ ꯑꯁꯤꯕꯨ ꯑꯩꯈꯣꯏ ꯇꯔꯥꯝꯅ ꯑꯣꯛꯆꯔꯤ, ꯇꯔꯥꯝꯅ ꯑꯣꯛꯐꯝ ꯊꯣꯛꯏ꯫ ꯃꯍꯥꯛꯀꯤ ꯈꯨꯠꯏꯗꯒꯤ ꯌꯥꯝꯅ ꯃꯔꯨ ꯆꯪꯕ ꯅꯩꯅꯕꯒꯤ ꯂꯥꯏꯔꯤꯛ ꯀꯌꯥ, ꯃꯉꯣꯟꯗ ꯂꯩꯔꯤꯕ ꯃꯥꯒꯤ ꯁꯤꯟꯁꯤꯌꯔꯤꯇꯤ, ꯃꯥꯒꯤ ꯃꯤ ꯎꯅꯕ ꯇꯟꯗꯕ, ꯃꯆꯪ ꯈꯣꯝꯒꯠꯄ ꯍꯩꯕ, ꯑꯗꯨꯒ ꯁꯥꯍꯤꯇ꯭ꯌꯒꯤ ꯕꯦꯛꯒ꯭ꯔꯥꯎꯟ ꯂꯩꯕ, ꯀ꯭ꯔꯤꯌꯦꯇꯤꯞ ꯑꯃꯗꯤ ꯀ꯭ꯔꯤꯇꯤꯀꯦꯜ ꯑꯅꯤꯒꯤ ꯃꯄꯨꯡ ꯐꯥꯕ ꯍꯥꯏꯖꯕ ꯇꯥꯏ, ꯂꯩꯐꯝ ꯊꯣꯛꯄ ꯅꯣꯂꯦꯖꯇꯨ ꯂꯩꯔꯕ ꯑꯗꯨꯒꯨꯝꯕ ꯃꯤꯑꯣꯏ ꯑꯃ ꯑꯣꯏꯅ ꯃꯍꯥꯛꯅ ꯃꯈꯥ ꯇꯥꯅ ꯍꯦꯟꯅ ꯃꯁꯛ ꯊꯣꯛꯄ ꯂꯥꯏꯔꯤꯛ ꯀꯌꯥ ꯃꯊꯪ ꯃꯊꯪ ꯃꯅꯤꯄꯨꯔꯤ ꯁꯥꯍꯤꯇ꯭ꯌꯒꯤꯗꯃꯛꯇ ꯄꯨꯊꯣꯛꯄꯤꯔꯛꯈꯤꯒꯅꯤ ꯍꯥꯏꯕꯒꯤ ꯊꯥꯖꯕꯁꯤ ꯑꯩ ꯊꯝꯖꯔꯒ, ꯑꯩꯒꯤ ꯑꯣꯏꯕ ꯑꯇꯦꯟꯕ ꯋꯥꯐꯝ ꯈꯔꯗꯪ ꯊꯝꯖꯕꯁꯤ ꯁ꯭ꯋꯥꯏꯁꯤꯗ ꯇꯦꯟꯁꯤꯟꯖꯔꯤ꯫ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯏꯀꯥꯏ ꯈꯨꯝꯅꯖꯔꯤꯕꯤ ꯗꯣꯛꯇꯔ ꯋꯥꯍꯦꯡꯕꯝ ꯀꯨꯃꯥꯔꯤ ꯆꯅꯨ, Associate Professor, Manipuri Department, MU꯫ ꯃꯊꯪ ꯑꯁꯤꯗꯤ ꯉꯁꯤꯒꯤ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕꯤ ꯏꯀꯥꯏ ꯈꯨꯝꯅꯖꯔꯤꯕꯤ ꯑꯣꯖꯥ ꯄ꯭ꯔꯣꯐꯦꯁꯔ ꯅꯍꯥꯛꯄꯝ ꯑꯔꯨꯅꯥ, former Dean, School of Humanities, MUꯕꯨ ꯉꯁꯤꯒꯤ ꯒꯦꯁ ꯑꯣꯐ ꯑꯣꯅꯔꯒꯤ ꯋꯥꯔꯣꯜ ꯊꯝꯕꯤꯅꯕ ꯈꯟꯒꯠꯆꯔꯤ꯫ ꯉꯁꯤꯒꯤ ꯐꯤꯛꯁꯟ ꯑꯦꯟ ꯄꯣꯏꯇ꯭ꯔꯤ ꯀ꯭ꯂꯕꯅ ꯁꯤꯜ ꯂꯥꯡꯕꯤꯗꯨꯅ ꯅꯟꯗꯣ ꯅꯤꯉꯣꯝꯕꯒꯤ ꯂꯥꯏꯔꯤꯛ ꯐꯣꯡꯕ ꯊꯧꯔꯝ ꯑꯁꯤꯒꯤ ꯊꯣꯏꯗꯣꯛꯅ ꯑꯊꯣꯏꯕ ꯂꯦꯡꯕꯤꯔꯝꯕ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ ꯁ꯭ꯔꯤ ꯅꯣꯡꯖꯝ ꯖꯣꯏꯆꯟꯗ꯭ꯔ, ꯄ꯭ꯔꯁꯤꯗꯦꯟꯠ, ꯃꯅꯤꯄꯨꯔꯤ ꯁꯥꯍꯤꯇ꯭ꯌ ꯄꯔꯤꯁꯠ, ꯑꯗꯨꯒ ꯊꯧꯔꯝ ꯃꯄꯨ ꯑꯣꯏꯅ ꯂꯦꯡꯁꯤꯟꯕꯤꯔꯤꯕ ꯐꯤꯛꯁꯟ ꯑꯦꯟ ꯄꯣꯏꯇ꯭ꯔꯤ ꯀ꯭ꯂꯕꯀꯤ ꯄ꯭ꯔꯁꯤꯗꯦꯟꯠꯁꯨ ꯑꯣꯏꯕꯤꯔꯤꯕ ꯗꯥꯛꯇꯔ ꯈꯩꯁꯅꯥꯝ ꯕꯨꯙꯤꯆꯟꯗ꯭ꯔ, ꯑꯗꯨꯒ ꯒꯦꯁ ꯑꯣꯐ ꯑꯣꯅꯔꯒꯤ ꯑꯈꯟꯅꯕ ꯂꯦꯡꯕꯤꯔꯛꯄꯒꯤ ꯐꯝꯐꯝ ꯂꯥꯡꯗ ꯂꯦꯡꯁꯤꯟꯕꯤꯔꯤꯕ ꯇꯥꯃꯣ ꯌꯨꯝꯂꯦꯝꯕꯝ ꯏꯕꯣꯝꯆꯥ, ꯑꯗꯨꯒ ꯂꯥꯏꯔꯤꯛꯀꯤ ꯃꯔꯝꯗ ꯌꯥꯝꯅ ꯀꯨꯞꯅ ꯉꯥꯡꯕꯤꯈꯤꯕ ꯁ꯭ꯔꯤ ꯂꯥꯏꯁ꯭ꯔꯝ ꯃꯦꯃꯣ, ꯑꯗꯨꯒ ꯗꯥꯛꯇꯔ ꯋꯥꯍꯦꯡꯕꯝ ꯀꯨꯃꯥꯔꯤ ꯆꯅꯨ ꯑꯃꯗꯤ ꯉꯁꯤꯒꯤ ꯑꯩꯈꯣꯏꯒꯤ ꯅꯟꯗꯣ ꯅꯤꯉꯣꯝꯕꯒꯤ ꯂꯥꯏꯔꯤꯛ ꯐꯣꯡꯕꯒꯤ ꯊꯧꯔꯝꯁꯤ ꯁ꯭ꯋꯥꯏ ꯄꯥꯔꯦ꯫ ꯑꯩꯅ ꯌꯥꯎꯖꯔꯛꯄ ꯂꯥꯏꯔꯤꯛ ꯐꯣꯡꯕꯁꯤ ꯐꯅ ꯌꯥꯝꯕꯅꯤ꯫ ꯉꯁꯤꯒꯤꯗꯤ ꯂꯣꯏꯅꯃꯛ ꯃꯅꯤꯄꯨꯔꯒꯤ ꯀꯥꯆꯤꯟ ꯀꯣꯌꯥ ꯃꯁꯛ ꯅꯥꯏꯕ ꯑꯏꯕ, ꯑꯗꯨꯒ ꯑꯏꯕ ꯀꯂꯥ ꯁꯪꯁꯀ꯭ꯔꯤꯇꯤꯕꯨ ꯅꯨꯡꯁꯤꯕꯤꯕ ꯅꯍꯥ ꯑꯍꯟ ꯌꯥꯝꯅ ꯆꯩꯁꯨ ꯄꯥꯏꯔꯕ ꯑꯩꯈꯣꯏꯒꯤ ꯑꯣꯖꯥ ꯔꯥꯖꯦꯟ ꯇꯦꯟꯊꯥꯒꯤ, ꯑꯗꯒꯤ ꯑꯣꯖꯥ ꯕꯤꯍꯥꯔꯤ, ꯀꯛꯆꯤꯡꯒꯤ ꯊꯣꯏꯗꯣꯛꯅ ꯎꯗ꯭ꯔꯕꯅꯤ꯫ ꯑꯗꯣ ꯅꯟꯗꯣꯒꯤ ꯂꯤꯁꯤꯡꯁꯤ ꯐꯅ ꯌꯥꯝ ꯀꯟꯕꯖꯥꯠꯅꯤ꯫ ꯉꯁꯤꯗꯤ ꯁꯣꯚꯥꯒꯤ ꯂꯩꯇꯦꯡ ꯑꯣꯏꯕꯤꯗꯅ ꯂꯣꯏꯅꯃꯛ ꯆꯤꯊꯗꯅ ꯂꯤꯡꯕꯤꯔꯕ ꯑꯁꯤꯒꯨꯝꯕ ꯆꯥꯎꯔꯕ ꯀꯩꯅꯣꯁꯤꯗ, ꯁꯚꯥꯁꯤꯗ, ꯁꯚꯥ ꯑꯁꯤꯕꯨ ꯑꯩꯅ ꯄꯨꯝꯅꯃꯛꯄꯨ ꯁꯨꯞꯆꯤꯟꯖꯔꯒ ꯈꯨꯔꯨꯝꯖꯔꯤ꯫ ꯉꯁꯤꯒꯤ ꯂꯥꯏꯔꯤꯛ ꯑꯅꯤꯁꯤꯒꯤ ꯃꯔꯝꯗꯗꯤ ꯑꯩ ꯌꯥꯝ ꯊꯣꯏꯅ ꯍꯦꯟꯅ ꯆꯪꯁꯤꯟꯖꯔꯔꯣꯏ, ꯑꯗꯨꯒ ꯑꯩꯈꯣꯏ ꯗꯥꯏꯁꯇ ꯐꯝꯖꯔꯤꯕꯁꯦ ꯑꯩꯈꯣꯏ ꯇꯔꯨꯛꯅꯤ꯫ ꯑꯗꯨꯅ ꯂꯦꯡꯁꯤꯟꯕꯤꯔꯤꯕꯁꯤꯡꯅ ꯄꯨꯡ 12, 12:30ꯗꯒꯤ ꯂꯦꯡꯁꯤꯟꯕꯤꯔꯛꯄꯅꯤ꯫ ꯑꯗꯨꯅ ꯑꯣꯗꯤꯌꯦꯟꯁꯁꯤꯡꯒꯤ ꯑꯋꯥꯕ, ꯑꯗꯨꯒ ꯏꯀꯥꯏ ꯈꯨꯝꯅꯖꯕꯗꯨ ꯈꯪꯖꯔꯒ ꯑꯩꯍꯥꯛ ꯌꯥꯝ ꯁꯝꯅ ꯖꯦꯅꯦꯔꯦꯜ ꯑꯣꯏꯕ ꯋꯥꯐꯝ ꯈꯖꯤꯛꯇꯃꯛ ꯍꯪꯒꯠꯆꯒꯦ꯫ ꯉꯁꯤꯒꯤ ꯂꯥꯏꯔꯤꯛ ꯑꯅꯤꯁꯤ ꯅꯟ ꯐꯤꯛꯁꯟꯒꯤ ꯂꯥꯏꯔꯤꯛ ꯉꯥꯛꯇꯅꯤ꯫ ꯀ꯭ꯔꯤꯇꯤꯀꯦꯜ ꯑꯣꯏꯕ ꯑꯗꯨꯒꯨꯝꯕ ꯈꯨꯕꯤꯒꯤ, ꯀꯩꯅꯣꯒꯤ, ꯀ꯭ꯔꯤꯇꯤꯁꯤꯖꯝꯒꯤ ꯂꯥꯏꯔꯤꯛ ꯑꯃꯅꯦ꯫ ꯍꯥꯏꯔꯤꯕ ꯂꯥꯏꯔꯤꯛ ꯑꯁꯤꯅ ꯂꯅꯥꯏꯒꯤ ꯃꯤꯠꯌꯦꯡ ꯍꯥꯏꯗꯅ ꯅꯟꯗꯣꯒꯤ ꯁꯥꯍꯤꯇ꯭ꯌꯗ ꯂꯅꯥꯏꯒꯤ ꯃꯤꯠꯌꯦꯡ ꯍꯥꯏꯕ꯭ꯔꯥ, ꯆꯞ ꯆꯥꯕ ꯃꯃꯤꯡ ꯊꯣꯛꯏꯗꯣ, ꯃꯅꯤꯄꯨꯔꯤ ꯈꯣꯔꯤꯔꯣꯜꯗ ꯂꯅꯥꯏꯒꯤ ꯃꯤꯠꯌꯦꯡ ꯍꯥꯏꯅ ꯍꯥꯏꯕ ꯀ꯭ꯔꯤꯇꯤꯁꯤꯖꯝꯒꯤ ꯂꯥꯏꯔꯤꯛꯁꯤꯒ, ꯑꯗꯨꯒ ꯑꯇꯣꯞꯄ ꯑꯃꯗꯨꯅ ꯄ꯭ꯔꯣꯐꯥꯏꯜꯁꯤꯡꯅꯤ꯫ ꯕꯥꯏꯑꯣꯒ꯭ꯔꯥꯐꯤꯀꯦꯜ ꯂꯤꯇꯔꯦꯆꯔꯒꯤ ꯃꯅꯨꯡꯗ ꯂꯩꯕ, ꯑꯗꯨꯅ ꯐꯤꯛꯁꯟ ꯑꯝꯇ ꯅꯠꯇꯦ, ꯅꯟ ꯐꯤꯛꯁꯟꯅꯤ꯫ ꯅꯟ ꯐꯤꯛꯁꯟꯅꯤꯅ ꯃꯁꯤ ꯅꯟ ꯐꯤꯛꯁꯟ ꯏꯕꯁꯤ ꯌꯥꯝ ꯂꯥꯏꯕꯗꯤ ꯅꯠꯇꯕ꯭ꯔꯥ ꯍꯥꯏꯅ ꯑꯩꯅ ꯁꯨꯝ ꯈꯟꯖꯩ꯫ ꯀꯩꯅꯣ ꯍꯥꯏꯕꯨ, ꯔꯥꯏꯇꯔꯁꯤꯡꯅ ꯃꯅꯤꯡ ꯇꯝꯕ ꯄꯪꯂꯧ ꯂꯧꯕ ꯌꯥꯗꯦ꯫ ꯉꯁꯥꯏꯒꯤ ꯀ꯭ꯔꯤꯇꯤꯁꯤꯖꯝ ꯍꯥꯏꯔꯁꯨ, ꯀ꯭ꯔꯤꯇꯤꯛꯇꯨꯅ ꯃꯥꯅ ꯀꯅꯥꯒꯨꯝꯕ ꯑꯃꯒꯤ ꯑꯏꯕꯗꯨ ꯌꯥꯝ ꯊꯥꯒꯠꯅꯤꯡꯉꯤ ꯍꯥꯏꯅ ꯊꯥꯒꯠꯂꯁꯨ, ꯄꯥꯔꯤꯕꯁꯤꯡꯅ ꯃꯣꯃꯣꯟ ꯑꯗꯨꯝ ꯅꯣꯛꯀꯅꯤ, ꯃꯥꯏꯁꯦ ꯍꯥꯏꯗꯨꯅ꯫ ꯑꯗꯒꯤ ꯑꯃꯨꯛ ꯅꯨꯡꯁꯤꯗ꯭ꯔꯦꯅ ꯇꯤꯈꯠꯇꯅ ꯊꯥꯗꯔꯁꯨ ꯑꯗꯨꯝ ꯈꯪꯒꯅꯤ ꯄꯥꯔꯤꯕꯁꯤꯡꯅ, ꯃꯁꯤꯒꯤ ꯃꯤꯁꯤ ꯀ꯭ꯔꯤꯇꯤꯛ ꯑꯣꯏꯕ ꯌꯥꯔꯣꯏ, ꯅꯩꯅꯔꯣꯏ ꯑꯣꯏꯕꯗ ꯃꯇꯤꯛ ꯁꯨꯡꯆꯥ ꯆꯥꯗꯦ, ꯌꯥꯝꯅ ꯑꯆꯥꯟ ꯃꯤꯔꯥꯏ ꯅꯥꯏꯕꯅꯤ ꯁꯣꯏꯗꯅ ꯍꯥꯏꯒꯅꯤ꯫ ꯑꯗꯨꯅ ꯌꯥꯝ ꯑꯣꯕꯖꯦꯛꯇꯤꯚ ꯑꯣꯏꯅ ꯐꯖꯕꯗꯨ ꯀꯗꯥꯏꯗꯅꯣ, ꯑꯁꯣꯏꯕꯗꯨꯅ ꯀꯗꯥꯏꯗꯅꯣ, ꯑꯣꯏꯍꯟꯅꯤꯡꯕꯗꯨꯅ ꯀꯗꯥꯏꯗꯅꯣ, ꯑꯗꯨꯅ ꯀ꯭ꯔꯤꯇꯤꯛꯀꯤ ꯃꯊꯧꯁꯦ ꯆꯞ ꯆꯥꯅ ꯇꯧꯔꯕ꯭ꯔꯥ ꯇꯧꯗ꯭ꯔꯤꯕ꯭ꯔꯥ ꯍꯥꯏꯅ ꯍꯥꯏꯕ ꯃꯤꯠꯌꯦꯡꯁꯦ ꯑꯗꯨꯝ ꯄꯥꯕꯤꯔꯤꯕꯁꯤꯡꯅꯁꯨ ꯑꯗꯨꯝ ꯄꯨꯛꯅꯤꯡꯗ ꯐꯥꯎꯕꯤꯒꯅꯤ, ꯍꯥꯏꯕꯤꯔꯛꯀꯅꯤ꯫ ꯑꯗꯨꯅ ꯁꯤꯗ ꯁꯦꯝꯖꯤꯟ ꯁꯥꯖꯤꯟꯕ ꯍꯥꯏꯕꯁꯤꯃ ꯌꯥꯗ꯭ꯔꯦ, ꯀ꯭ꯔꯤꯇꯤꯀꯦꯜ ꯑꯣꯏꯕ ꯈꯨꯠꯏꯁꯤꯗ꯫ ꯑꯗꯨꯒ ꯉꯁꯥꯏꯒꯤ ꯀꯩꯅꯣꯁꯨ ꯅꯟ ꯐꯤꯛꯁꯟꯅꯤ ꯍꯥꯏꯗꯅ ꯊꯝꯖꯕꯗꯨꯅꯤ꯫ ꯕꯥꯏꯑꯣꯒ꯭ꯔꯥꯐꯤꯀꯦꯜ ꯂꯤꯇꯔꯦꯆꯔ ꯄ꯭ꯔꯣꯐꯥꯏꯜ ꯑꯣꯏꯅ ꯀꯩꯅꯣꯅ, ꯑꯩꯈꯣꯏꯒꯤ ꯅꯟꯗꯣꯅ ꯁꯛꯇꯝ ꯈꯔ 43, ꯇꯣꯉꯥꯟ ꯇꯣꯉꯥꯟꯕ ꯁꯤꯟꯐꯝꯗ ꯂꯩꯕ 43 ꯈꯛ ꯃꯥꯅ ꯂꯧꯈꯠꯆꯔꯛꯏ꯫ ꯇꯁꯦꯡꯕꯗꯤ ꯅꯟꯗꯣꯁꯤ ꯃꯥꯅ ꯄꯥꯝꯖꯕꯁꯤ ꯑꯣꯖꯥ ꯑꯣꯏꯕꯒꯤ ꯁꯤꯟꯐꯝꯅꯦ꯫ ꯑꯗꯒꯤ ꯃꯥꯒꯤ ꯂꯥꯏꯔꯤꯛꯀꯤ ꯍꯧꯗꯣꯛꯇꯨꯗ ꯍꯥꯏꯕꯗꯨꯗꯒꯤ ꯑꯩ ꯈꯪꯖꯕꯅꯤ꯫ ꯑꯣꯖꯥ ꯑꯣꯏꯕꯒꯤ ꯁꯤꯟꯐꯝꯅꯦ, ꯑꯗꯩ ꯄꯨꯂꯤꯁ ꯑꯣꯏꯕꯅꯦ, ꯑꯗꯒꯤ ꯖꯔꯅꯦꯂꯤꯖꯝꯅꯦ, ꯖꯔꯅꯦꯂꯤꯁ ꯑꯣꯏꯕꯅꯦ, ꯑꯍꯨꯝꯁꯤ ꯌꯥꯝ ꯄꯥꯝꯖꯕꯅꯤ ꯍꯥꯏ꯫ ꯑꯗ ꯄꯨꯂꯤꯁ ꯑꯣꯏꯕꯗꯨꯃꯗꯤ ꯌꯥꯔꯔꯣꯏꯗ꯭ꯔꯥ ꯍꯥꯏꯅ ꯈꯟꯖꯔꯦ꯫ ꯑꯗꯨꯒ ꯉꯁꯥꯏꯒꯤ ꯃꯥ ꯀꯩꯅꯣꯗ, ꯁꯥꯍꯤꯇ꯭ꯌꯗ ꯏꯕꯒꯤ ꯀꯩꯅꯣꯁꯤꯗꯤ ꯃꯥꯁꯦ ꯑꯃꯨꯛ ꯍꯣꯝ ꯀꯃꯤꯡ ꯑꯃꯨꯛ ꯍꯜꯂꯛꯑꯦ꯫ ꯃꯇꯝ ꯈꯔ ꯃꯥ ꯊꯥꯗꯣꯛꯎꯔꯦ꯫ ꯄꯨꯟꯁꯤꯒꯤ ꯊꯦꯡꯈꯥꯡ ꯀꯌꯥꯒꯤ ꯅꯣꯡꯂꯩ ꯅꯨꯡꯁꯤꯠ ꯍꯥꯏꯇꯥꯔꯦ, ꯃꯥꯁꯦ ꯍꯨꯟꯗꯣꯛꯇꯅ ꯀꯗꯥꯏ ꯀꯗꯥꯏꯗꯅꯣ ꯆꯠꯂꯨꯔꯁꯨ ꯍꯧꯖꯤꯛꯇꯤ ꯃꯥꯏꯑꯣꯟ ꯆꯨꯝꯅ ꯆꯪꯉꯛꯑꯦ꯫ ꯑꯗꯨ ꯆꯪꯉꯛꯏꯕ ꯃꯥꯏꯑꯣꯟꯁꯤꯗ ꯑꯃꯨꯛ ꯄꯣꯏꯇ꯭ꯔꯤ, ꯐꯤꯛꯁꯟ ꯑꯦꯟ ꯄꯣꯏꯇ꯭ꯔꯤ ꯀ꯭ꯂꯕꯅ ꯃꯇꯥ ꯆꯥꯅ ꯑꯣꯛꯇꯅ ꯀꯣꯟꯁꯤꯟꯗꯨꯅ ꯅꯟꯗꯣꯒꯤ ꯄꯨꯛꯅꯤꯡꯁꯦ ꯊꯥꯗꯕ ꯍꯥꯏꯕꯗꯨ ꯇꯧꯕꯤꯗꯅ ꯉꯁꯤꯁꯦ ꯑꯩꯈꯣꯏꯅ ꯂꯥꯏꯔꯤꯛ ꯑꯅꯤ ꯐꯪꯖꯔꯤꯕꯅꯤ꯫ ꯂꯥꯏꯔꯤꯛ ꯑꯅꯤꯁꯤꯁꯨ ꯑꯃꯨꯛ ꯅꯟ ꯐꯤꯛꯁꯟꯒꯤ ꯂꯥꯏꯔꯤꯛꯁꯤ ꯑꯩꯈꯣꯏꯒꯤ ꯃꯅꯤꯄꯨꯔꯤ ꯈꯣꯔꯤꯂꯣꯜꯁꯤꯗ ꯈꯔ ꯇꯥꯡꯅ ꯊꯣꯛꯄ꯭ꯔꯥ ꯍꯥꯏꯗꯅ ꯈꯟꯖꯩ꯫ ꯑꯣꯗꯤꯌꯦꯟꯁꯁꯤꯡꯒꯤ ꯄꯨꯛꯅꯤꯡꯗꯁꯨ ꯑꯃꯨꯛꯇꯪ ꯕꯤꯆꯥꯔ ꯇꯧꯕꯤꯌꯨ꯫ ꯑꯩꯅ ꯍꯥꯏꯖꯕ ꯉꯥꯛꯇꯅ ꯑꯆꯨꯝꯕꯁꯨ ꯅꯠꯇꯦ꯫ ꯑꯗꯨꯅ ꯅꯟ ꯐꯤꯛꯁꯟꯒꯤ ꯂꯥꯏꯔꯤꯛꯁꯦ ꯑꯩꯈꯣꯏꯅ ꯁꯩꯔꯦꯡꯒꯤ, ꯋꯥꯔꯤ ꯃꯆꯥꯒꯤ, ꯀꯔꯤꯒꯤ ꯀꯔꯤꯒꯤꯗꯤ ꯑꯏꯕ ꯀꯌꯥ ꯀꯌꯥꯅ ꯌꯥꯝꯅ ꯊꯋꯥꯏ ꯌꯥꯎꯅ ꯌꯥꯎꯅ ꯐꯣꯡꯗꯣꯛꯄꯤ꯫ ꯅꯣꯡꯃꯥꯏꯖꯤꯡ ꯑꯌꯥꯝꯕ ꯑꯩꯈꯣꯏ ꯑꯅꯧ ꯑꯅꯧꯕ ꯂꯥꯏꯔꯤꯛ ꯐꯪꯕꯒꯤ ꯅꯨꯡꯉꯥꯏꯖꯕꯗꯨ ꯐꯪꯖꯔꯤꯕꯅꯤ꯫ ꯑꯗꯨꯕꯨ ꯅꯟ ꯐꯤꯛꯁꯟꯒꯤ ꯅꯩꯅꯕꯒꯤ ꯂꯝꯁꯤꯗꯗꯤ ꯏꯆꯪ ꯆꯪꯉꯛꯇꯕꯗꯧꯅ ꯇꯧꯏ꯫ ꯍꯣꯏ, ꯍꯧꯖꯤꯛ ꯀꯩꯅꯣꯗ, ꯄꯥꯎꯖꯦꯜ ꯆꯦꯗ, ꯑꯗꯒꯤ ꯆꯦꯐꯣꯡꯗ ꯈꯣꯔꯤꯔꯣꯜꯒꯤ ꯀꯂꯝꯁꯤ ꯈꯔ ꯈꯔ ꯍꯥꯞꯄꯗꯒꯤꯗꯤ ꯈꯔ ꯆꯣꯡꯊꯣꯛꯇꯅ ꯅꯩꯅꯕꯁꯨ ꯌꯥꯎꯔꯛꯑꯦ꯫ ꯑꯗꯨꯕꯨ ꯋꯥꯔꯦꯡ ꯁꯩꯔꯦꯡꯗ ꯊꯋꯥꯏ ꯌꯥꯎꯕꯤꯕ ꯑꯗꯨꯃꯥꯏꯅ ꯅꯩꯅꯕꯗ ꯌꯥꯎꯕꯁꯤꯗꯤ ꯈꯨꯠ ꯊꯦꯛꯄꯗ ꯌꯥꯝꯅ ꯋꯥꯅ ꯊꯣꯛꯏ꯫ ꯑꯗꯣ ꯉꯁꯤꯁꯤ ꯅꯟꯗꯣꯅ ꯑꯗꯨꯒꯨꯝꯕ ꯅꯩꯅꯕꯒꯤ ꯂꯥꯏꯔꯤꯛ ꯑꯃꯗꯁꯨ ꯃꯍꯥꯛꯅ ꯍꯣꯠꯅꯖꯗꯅ ꯄꯨꯊꯣꯔꯛꯄꯁꯤ ꯃꯁꯤ ꯇꯁꯦꯡꯅ ꯊꯋꯥꯏ ꯍꯛꯆꯥꯡ ꯌꯥꯎꯅ ꯊꯥꯒꯠꯆꯅꯤꯡꯏ꯫ ꯂꯥꯏꯔꯤꯛꯇꯨꯒꯤ ꯃꯄꯨꯡ ꯐꯥꯕ, ꯐꯖꯕ, ꯐꯖꯗꯕ ꯍꯥꯏꯕꯗꯨꯗꯤ ꯃꯥꯅꯁꯨ ꯍꯥꯏꯖꯔꯤ, ꯂꯅꯥꯏ ꯃꯤꯠꯌꯦꯡꯅꯤ ꯍꯥꯏꯗꯨꯅ꯫ ꯑꯍꯥꯟꯕꯒꯤ ꯇꯝꯈꯠꯂꯛꯄ ꯍꯧꯔꯛꯄꯅꯤ, ꯇꯝꯈꯠꯄ ꯍꯧꯔꯛꯄꯅꯤ ꯍꯥꯏꯗꯨꯅ ꯂꯣꯏ ꯐꯖꯕꯁꯨ ꯅꯠꯇꯦ, ꯂꯣꯏꯅ ꯊꯤꯕꯁꯨ ꯅꯠꯇꯦ꯫ ꯅꯩꯅꯕ ꯌꯥꯒꯗꯧꯕ ꯅꯩꯅꯔꯣꯏ ꯑꯃꯒꯤ ꯈꯨꯠꯐꯝꯗꯨꯗꯤ ꯈꯔ ꯌꯥꯎꯔꯕ꯭ꯔꯥ ꯍꯥꯏꯅ ꯑꯩꯅꯁꯨ ꯈꯟꯖꯕꯅꯤ꯫ ꯑꯗꯨꯒ ꯁꯤꯒꯤ ꯕꯤꯆꯥꯔꯗꯤ ꯂꯦꯡꯁꯤꯟꯕꯤꯔꯤꯕ ꯑꯣꯗꯤꯌꯦꯟꯁꯁꯤꯡꯅ ꯇꯧꯕꯤꯒꯗꯕꯅꯤ꯫ ꯑꯗꯨꯒ ꯑꯃꯨꯛꯁꯨ ꯅꯟ ꯐꯤꯛꯁꯟ ꯑꯃ ꯑꯣꯏꯔꯤꯕ ꯕꯥꯏꯑꯣꯒ꯭ꯔꯥꯐꯤꯀꯦꯜ ꯂꯤꯇꯔꯦꯆꯔꯒꯤ ꯃꯅꯨꯡꯗ ꯂꯩꯔꯤꯕ ꯑꯩꯈꯣꯏꯒꯤ ꯅꯟꯗꯣꯅ ꯂꯧꯈꯠꯂꯛꯏꯕ ꯄ꯭ꯔꯣꯐꯥꯏꯜꯁꯦ ꯇꯁꯦꯡꯅ ꯕꯥꯏꯑꯣꯒ꯭ꯔꯥꯐꯤ ꯑꯣꯏꯅ ꯏꯕꯃꯛꯁꯨ ꯅꯠꯇꯦ꯫ ꯃꯥꯅ ꯉꯁꯥꯏ ꯖꯔꯅꯦꯂꯤꯖꯝꯒꯤ ꯁꯤꯟꯐꯝꯗ ꯂꯩꯔꯝꯕꯗꯨꯗ ꯄꯥꯎꯖꯦꯜ ꯆꯦꯗ ꯍꯥꯞꯅꯅꯕꯒꯤ ꯁ꯭ꯀꯦꯠꯁꯅꯤ ꯃꯥꯅ ꯇꯧꯔꯤꯁꯤ꯫ ꯀꯅꯥꯒꯨꯝꯕꯒꯤ ꯃꯥꯏꯊꯣꯡꯒꯤ ꯅꯥꯛꯆꯦꯛ ꯑꯃ ꯑꯣꯏꯕ ꯌꯥꯏ, ꯀꯅꯥꯒꯨꯝꯕꯒꯤꯅ ꯇꯨꯡꯌꯥꯟ ꯑꯣꯏꯕ ꯌꯥꯏ, ꯀꯅꯥꯒꯨꯝꯕꯒꯤꯅ ꯂꯨꯃꯥꯡ ꯇꯥꯕ ꯑꯣꯏꯕ ꯌꯥꯏ꯫ ꯑꯗꯨꯃꯥꯏꯅ ꯃꯆꯦꯠ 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 ꯅꯟꯗꯣꯒꯤ ꯄꯨꯛꯅꯤꯡꯗ ꯐꯥꯎꯔꯛꯄ ꯃꯥꯅ ꯀꯩꯅꯣ ꯈꯔ ꯃꯆꯦꯠ ꯃꯆꯦꯠ ꯊꯝꯕꯅꯤ꯫ ꯄꯨꯔꯥ ꯕꯥꯏꯑꯣꯒ꯭ꯔꯥꯐꯤ ꯑꯣꯏꯅ ꯍꯦꯛꯇꯃꯛ ꯏꯕꯗꯨꯃꯛꯇꯤ ꯅꯠꯇꯦ꯫ ꯑꯗꯨꯅ ꯈꯨꯠꯄꯤ ꯈꯔꯗ ꯈꯤꯇꯪ ꯁꯨꯞꯆꯤꯟꯅ ꯐꯠ ꯂꯥꯎꯅ ꯆꯦꯟꯈꯤꯕꯁꯨ ꯌꯥꯎꯏ꯫ ꯈꯔꯗꯅ ꯌꯥꯝꯅ ꯃꯃꯨꯠ ꯇꯥꯅ ꯑꯩꯈꯣꯏ ꯄꯥꯔꯤꯕꯁꯤꯡꯒꯤ ꯄꯨꯛꯅꯤꯡꯁꯦ ꯍꯦꯛꯇ ꯄꯦꯜꯍꯟꯅ ꯃꯄꯥ ꯂꯥꯝꯅ ꯇꯧꯕꯁꯨ ꯌꯥꯎꯏ꯫ ꯉꯁꯥꯏ ꯏꯍꯥꯟ ꯍꯥꯟꯕ ꯀꯩꯅꯣꯒꯤ ꯄ꯭ꯔꯣꯐꯥꯏꯜ ꯑꯣꯏꯅ ꯊꯝꯃꯤꯕ ꯑꯩꯈꯣꯏꯒꯤ ꯀꯩꯅꯣꯗꯣ, ꯂꯝꯌꯥꯟꯕ ꯅꯦꯁꯅꯦꯂꯤꯁ ꯁꯒꯣꯜꯁꯦꯝꯒꯤ ꯏꯟꯗ꯭ꯔꯃꯅꯤ, ꯃꯥꯒꯤꯗꯤ ꯌꯥꯝꯅ ꯑꯦꯛꯖꯣꯁꯇꯤꯞ ꯑꯣꯏꯅ ꯐꯖꯅ ꯏ꯫ ꯑꯩꯈꯣꯏꯅ ꯈꯪꯍꯧꯕꯗ ꯃꯁꯝꯒꯗꯣ ꯏꯁꯥꯡ ꯁꯥꯡꯉꯗꯅ ꯖꯣꯒꯒ ꯌꯥꯝ ꯇꯧꯕ, ꯀꯩꯗꯧꯕ ꯑꯗꯨꯃꯥꯏꯅ ꯍꯥꯏꯐꯦꯠ ꯍꯥꯏꯐꯦꯠ ꯎꯏ꯫ ꯑꯗꯨꯒ ꯃꯆꯣꯏ ꯃꯆꯣꯏ ꯂꯩ, ꯌꯥꯝ ꯍꯦꯟꯅ ꯈꯪꯉꯨꯗꯦ, ꯂꯝꯗꯨꯗꯤ ꯆꯪꯉꯨꯗꯕꯅꯤꯅ꯫ ꯃꯁꯤꯗ ꯀꯩꯅꯣꯅ ꯅꯍꯥ ꯑꯣꯏꯖꯔꯒꯁꯨ ꯅꯟꯗꯣꯅ ꯆꯪꯁꯤꯜꯂꯛꯇꯅ ꯈꯔ ꯍꯥꯏꯐꯦꯠ ꯑꯃ ꯄꯤꯅꯅꯕ ꯍꯣꯠꯅꯕꯁꯤ ꯊꯦꯡꯅꯖꯩ꯫ ꯑꯗ ꯅꯟ ꯐꯤꯛꯁꯟ ꯑꯣꯏꯕꯒꯤ ꯃꯁꯤꯗ ꯅꯟꯗꯣꯒꯤ ꯃꯥꯒꯤ ꯀ꯭ꯔꯤꯌꯦꯇꯤꯕꯤꯇꯤꯁꯤ ꯃꯥꯅ ꯈꯨꯠ ꯊꯥꯔꯛꯄꯁꯤꯗ ꯃꯥꯒꯤ ꯐꯖꯕꯁꯤ ꯀꯗꯥꯏꯗ ꯂꯩꯔꯤꯅꯣ, ꯃꯥꯒꯤ ꯍꯩꯁꯤꯡꯁꯦ ꯀꯗꯥꯏꯗ ꯂꯩꯔꯤꯅꯣ ꯍꯥꯏꯅ ꯍꯥꯏꯕꯗꯣ, ꯅꯟ ꯐꯤꯛꯁꯟꯁꯤ ꯑꯁꯦꯡ ꯑꯁꯦꯡꯕ ꯉꯥꯛꯇꯅꯤ꯫ ꯂꯧꯈꯠꯂꯤꯕ ꯄꯨꯟꯁꯤꯁꯤꯡꯁꯦ ꯆꯪ ꯆꯪ ꯂꯥꯎꯅ ꯍꯤꯡꯕꯁꯨ ꯃꯌꯥꯝ ꯑꯃ ꯌꯥꯎꯔꯤ, ꯌꯦꯡꯁꯤꯟꯕꯤꯔꯤꯕꯁꯤꯅꯤ꯫ ꯑꯗꯨꯒ ꯑꯃꯨꯛ ꯊꯨꯞꯈꯤꯕꯁꯨ ꯌꯥꯎꯔꯦ꯫ ꯑꯗ ꯍꯥꯏꯔꯤꯕ ꯂꯧꯈꯠꯂꯤꯕ ꯁꯔꯨꯛꯁꯤꯡꯁꯦ ꯔꯥꯏꯇꯔ ꯑꯃꯅ ꯃꯥꯒꯤ ꯀꯩꯅꯣꯗ, ꯐꯤꯛꯁꯅꯦꯜ ꯋꯥꯔꯜꯗ ꯑꯩꯒꯤ ꯋꯥꯔꯤꯁꯤ ꯅꯨꯡꯉꯥꯏꯍꯜꯂꯒꯦ, ꯐꯖꯍꯜꯂꯒꯦ, ꯃꯍꯥꯎ ꯂꯩꯍꯜꯂꯒꯦ ꯍꯥꯏꯗꯨꯅ ꯈꯨꯠ ꯊꯥꯗꯅ, ꯃꯦꯠꯇꯅ, ꯑꯗꯒꯤ ꯀꯩꯅꯣ ꯆꯞꯇꯅ, ꯃꯣꯟꯗꯅ ꯁꯦꯝꯕꯗꯣ, ꯑꯗꯨꯃꯥꯏꯅ ꯁꯦꯝꯕ ꯌꯥꯕꯁꯨ ꯅꯠꯇꯦ꯫ ꯅꯟ ꯐꯤꯛꯁꯟ ꯍꯥꯟꯅ ꯂꯩꯖꯔꯕꯅꯤ꯫ ꯑꯗꯨꯕꯨ ꯅꯟꯗꯣꯅ ꯀꯅꯥꯒꯤ ꯄꯨꯟꯁꯤꯕꯨ ꯂꯧꯈꯠꯂꯛꯀꯗꯒꯦ ꯍꯥꯏꯕꯗꯨ, ꯑꯗꯨ ꯃꯥꯅ ꯂꯧꯈꯠꯂꯤꯕ ꯄꯨꯟꯁꯤꯁꯤꯡꯗꯣ ꯂꯨꯝ ꯂꯨꯝ ꯂꯥꯎꯕ, ꯆꯪ ꯆꯪ ꯂꯥꯎꯕ ꯄꯨꯟꯁꯤ ꯑꯣꯏꯔꯦ, ꯂꯧꯈꯠꯂꯦ꯫ ꯑꯗꯨꯗꯤ ꯀꯔꯝ ꯍꯥꯏꯅ ꯃꯁꯤ ꯆꯨꯝꯅꯒꯤ ꯍꯤꯁꯇ꯭ꯔꯤ ꯑꯃ ꯏꯕ ꯅꯠꯇꯦ꯫ ꯑꯗꯨꯒ ꯍꯥꯏꯔꯤꯕꯁꯤꯡꯁꯦ ꯕꯥꯏꯑꯣꯗꯥꯇꯥ, ꯑꯩꯈꯣꯏꯅ ꯊꯕꯛ ꯑꯃꯒꯤ ꯑꯦꯄ꯭ꯂꯤꯀꯦꯁꯟ ꯊꯥꯕꯒꯤ ꯕꯥꯏꯑꯣꯗꯥꯇꯥ ꯀꯩꯅꯣ ꯂꯥꯡꯈꯠꯄꯗꯨꯁꯨ ꯅꯠꯇꯦ, ꯔꯤꯖꯨꯃꯦ ꯂꯥꯡꯈꯠꯄꯗꯨꯁꯨ ꯅꯠꯇꯦ꯫ ꯄꯨꯟꯁꯤꯗꯨ ꯑꯩꯈꯣꯏ ꯂꯣꯏ ꯈꯪꯉꯤꯅꯤ꯫ ꯑꯗꯨꯏ ꯍꯣꯡꯕꯗꯣ, ꯆꯥꯎꯕꯗꯣ ꯁꯤꯅꯤ ꯁꯤꯅꯤ ꯍꯥꯏꯁꯦ ꯈꯪꯗꯕꯁꯨ ꯌꯥꯎꯏ, ꯑꯌꯥꯝꯕꯅ ꯈꯪꯉꯤ꯫ ꯑꯗꯨꯅ ꯃꯈꯣꯏꯁꯤꯡꯗꯨꯕꯨ ꯀꯔꯝ ꯍꯥꯏꯅ ꯑꯩꯈꯣꯏꯅ ꯂꯤꯇꯔꯦꯆꯔꯒꯤ ꯈꯣꯔꯤꯔꯣꯜꯒꯤ ꯆꯥꯏꯌꯨꯅꯨꯡꯁꯤꯗꯗꯤ ꯀꯔꯝ ꯍꯥꯏꯅ ꯆꯤꯡꯁꯤꯜꯂꯛꯀꯗꯒꯦ ꯍꯥꯏꯕꯁꯤꯗ, ꯁꯤꯗ ꯅꯟꯗꯣꯒꯤ ꯆꯥꯡꯌꯦꯡꯁꯤ ꯂꯩ꯫ ꯃꯤꯗꯨꯒꯤꯗꯤ ꯑꯩꯈꯣꯏꯅ ꯍꯦꯟꯖꯤꯟꯅ ꯍꯥꯏꯔꯨꯕꯁꯨ ꯌꯥꯔꯣꯏ, ꯋꯥꯠꯅ ꯁꯤꯡꯊꯥꯕꯁꯨ ꯌꯥꯔꯣꯏ꯫ ꯃꯥ ꯃꯥꯒꯤ ꯀꯩꯅꯣꯗꯨꯗꯤ ꯂꯩꯖꯔꯕꯅꯦ꯫ ꯑꯗꯨꯗ ꯃꯁꯤꯗ ꯕꯥꯏꯑꯣꯒ꯭ꯔꯥꯐꯤꯀꯦꯜ ꯂꯤꯇꯔꯦꯆꯔ ꯑꯣꯏꯍꯟꯗꯅ ꯑꯩꯈꯣꯏꯒꯤ ꯈꯣꯔꯤꯔꯣꯜꯒꯤ ꯆꯥꯏꯔꯨꯅꯨꯡꯁꯤꯗ ꯁꯤꯁꯨ ꯑꯥꯔꯠ ꯑꯃꯅꯤ, ꯀꯂꯥ ꯑꯃꯅꯤ ꯍꯥꯏꯒꯗꯣꯔꯤꯁꯤꯗꯤ ꯀꯔꯤꯅ ꯍꯥꯏꯒꯗꯣꯔꯤꯅꯣ ꯍꯥꯏꯕꯗ, ꯅꯟꯗꯣꯒꯤ ꯄ꯭ꯔꯖꯦꯟꯇꯦꯁꯟ, ꯃꯥꯒꯤ ꯄꯥꯎꯗꯝ ꯍꯩꯕ, ꯃꯥꯒꯤ ꯂꯦꯡꯁꯤꯟꯕ ꯍꯩꯕꯗꯨꯅ ꯑꯣꯏꯒꯗꯣꯔꯤꯕꯅꯤ ꯍꯥꯏ꯫ ꯅꯠꯇ꯭ꯔꯒꯗꯤ ꯉꯁꯥꯏ ꯑꯩꯈꯣꯏ ꯃꯁꯛ ꯃꯃꯤꯡꯗꯤ ꯄꯟꯖꯔꯔꯣꯏ, ꯀꯅꯥꯒꯨꯝꯕꯒꯤ ꯂꯥꯏꯔꯤꯛ ꯈꯔꯗ ꯕꯥꯏꯑꯣꯒ꯭ꯔꯥꯐꯤ ꯀꯩꯅꯣ ꯃꯌꯥꯝꯁꯦ ꯍꯥꯞꯄꯤꯅꯦ ꯇꯧꯔꯒ ꯊꯕꯛꯀꯤ ꯔꯤꯖꯨꯃꯦ, ꯕꯥꯏꯑꯣꯗꯥꯇꯥ ꯂꯥꯛꯄꯒ ꯆꯞ ꯃꯥꯟꯅꯕ ꯂꯥꯏꯔꯤꯛ ꯑꯃꯅꯤꯁꯨ ꯑꯩ ꯊꯦꯡꯅꯖꯈ꯭ꯔꯦ꯫ ꯁꯥꯍꯤꯇ꯭ꯌꯒꯤ ꯑꯣꯏꯕ ꯃꯍꯥꯎ, ꯈꯣꯔꯤꯔꯣꯜꯒꯤ ꯑꯣꯏꯕ, ꯂꯤꯇꯔꯦꯆꯔꯒꯤ ꯑꯣꯏꯕ ꯅꯨꯡꯉꯥꯏꯕ, ꯅꯨꯡꯉꯥꯏꯍꯟꯕ, ꯐꯖꯍꯟꯕ ꯍꯥꯏꯕꯗꯨ ꯁꯨꯡꯌꯥꯎ ꯍꯦꯛ ꯌꯥꯎꯗꯕ ꯈꯔꯁꯨ ꯊꯦꯡꯅꯈ꯭ꯔꯦ꯫ ꯃꯈꯣꯏꯗꯨꯗꯤ ꯑꯩꯈꯣꯏꯅ ꯀꯂꯥꯅꯤ ꯍꯥꯏꯅ ꯀꯔꯝꯍꯥꯏꯅ ꯀꯣꯟꯁꯤꯟꯒꯗꯣꯔꯤꯅꯣ? ꯁꯥꯍꯤꯇ꯭ꯌ ꯑꯣꯏꯇꯥꯔꯗꯤ ꯐꯖꯕ ꯍꯥꯞꯄ ꯇꯥꯏ, ꯅꯨꯡꯉꯥꯏꯍꯟꯕ ꯍꯥꯞꯄ ꯇꯥꯏ, ꯀꯔꯤꯅꯣ ꯄꯨꯛꯅꯤꯡꯗ ꯊꯛ ꯂꯥꯎꯅ ꯄꯥꯜꯍꯟꯕ ꯑꯃꯗꯤ ꯄꯤꯕ ꯇꯥꯏ꯫ ꯑꯗ ꯍꯥꯏꯔꯤꯕꯁꯤ ꯌꯥꯝꯅ ꯍꯩꯕ ꯑꯏꯕꯁꯤꯡꯗꯗꯤ ꯑꯗꯨꯝ ꯇꯧꯏ꯫ ꯑꯩꯈꯣꯏꯒꯤ ꯃꯦꯝꯆꯧꯕꯤꯒꯤ ꯀꯩꯅꯣ, ꯃꯥꯒꯤ ꯐꯧ ꯆꯔꯣꯡ, ꯐꯧ ꯆꯔꯣꯡꯁꯤ ꯁꯛꯅꯥꯏꯔꯕꯤ ꯅꯨꯄꯤ ꯈꯔꯒꯤ ꯄꯨꯟꯁꯤꯁꯤꯗ ꯑꯏꯕꯤꯅ ꯄꯨꯟꯁꯤꯁꯤꯡꯗꯣ ꯑꯗꯨꯝ ꯊꯝꯕꯅꯦꯕ, ꯊꯝꯕꯗꯤ꯫ ꯑꯗꯨꯕꯨ ꯊꯝꯕꯁꯤꯗ ꯏꯕ ꯃꯤꯗꯨꯅ ꯍꯩꯔꯗꯤ ꯊꯝꯃꯤꯕꯗꯨꯗ ꯁꯥꯗꯣꯡ ꯑꯣꯏꯔꯒ ꯀꯔꯤꯅꯣꯝ ꯍꯦꯛꯇ ꯍꯥꯏꯕ ꯉꯝꯃꯦꯕ, ꯀꯔꯤꯅꯣꯝꯃꯗ ꯍꯥꯏꯕ ꯉꯝꯃꯦꯕ꯫ ꯑꯗꯨꯃꯥꯏꯅ ꯉꯝꯃꯛꯄꯗꯨꯗꯅꯤ ꯑꯩꯈꯣꯏꯅ ꯕꯥꯏꯑꯣꯒ꯭ꯔꯥꯐꯤꯀꯦꯜ ꯂꯤꯇꯔꯦꯆꯔꯒꯤ ꯀꯩꯅꯣꯁꯦ, ꯃꯁꯛꯁꯦ ꯊꯣꯛꯂꯛꯀꯗꯣꯔꯤꯕꯁꯦ꯫ ꯑꯗꯨꯅ ꯅꯟ ꯐꯤꯛꯁꯟꯅꯤꯅ ꯃꯗꯨ ꯑꯩꯈꯣꯏꯅ ꯀꯦꯍꯟꯒꯦ ꯌꯥꯗ꯭ꯔꯦ, ꯑꯗꯒꯤ ꯃꯨꯍꯟꯒꯦ ꯌꯥꯗ꯭ꯔꯦ, ꯉꯧꯍꯟꯒꯦ ꯌꯥꯗ꯭ꯔꯦ, ꯃꯦꯀꯞꯅ ꯍꯥꯍꯟꯕꯁꯤꯃ ꯁꯨꯡꯌꯥ ꯌꯥꯗ꯭ꯔꯦ꯫ ꯃꯥꯒꯤ ꯑꯣꯏꯔꯤꯕ ꯅꯦꯆꯔꯦꯜ ꯐꯦꯁꯅꯦꯕ ꯑꯩꯈꯣꯏꯅ ꯊꯝꯒꯗꯣꯔꯤꯁꯦ, ꯂꯧꯈꯠꯂꯛꯏꯕ ꯄ꯭ꯔꯣꯐꯥꯏꯜꯁꯤꯗ ꯊꯝꯒꯗꯣꯔꯤꯕꯁꯦ꯫ ꯑꯗꯨꯅ ꯃꯁꯤ ꯄꯨꯝꯅꯃꯛ ꯂꯧꯈꯠꯂꯛꯄꯁꯤꯗ ꯑꯩꯈꯣꯏꯒꯤ ꯅꯟꯗꯣꯅ ꯂꯧꯈꯠꯂꯛꯏꯕꯁꯤ ꯌꯥꯝꯈ꯭ꯔꯦ꯫ ꯑꯏꯕ, ꯁꯩꯁꯛꯄ, ꯂꯥꯏ ꯌꯦꯛꯄ, ꯂꯥꯏ ꯁꯥꯕ, ꯈꯨꯠꯍꯩꯕ, ꯀꯂꯥ ꯕꯤꯗ꯭ꯌꯥꯒꯤ ꯂꯝꯗ ꯀꯠꯊꯣꯛꯂꯕ ꯀꯩꯅꯣꯁꯤꯡ, ꯃꯤꯑꯣꯏꯕꯁꯤꯡ, ꯃꯤꯑꯣꯏꯁꯤꯡ, ꯄꯨꯡꯌꯩꯕ, ꯕꯥꯁꯤ ꯈꯣꯡꯕ, ꯁꯨꯃꯥꯡ ꯂꯤꯂꯥ ꯑꯃꯗꯤ ꯐꯤꯂꯝꯒꯤ ꯁꯛꯇꯝ ꯂꯥꯡꯂꯤꯕ ꯂꯥꯡꯂꯤꯕꯤꯁꯤꯡ, ꯑꯗꯒꯤ ꯑꯅꯥ ꯂꯥꯌꯦꯡꯒꯤ ꯂꯝꯗ ꯆꯪꯂꯤꯕꯁꯤꯡ, ꯂꯩꯕꯥꯛ ꯈꯨꯟꯅꯥꯏꯒꯤ ꯂꯝꯖꯤꯡꯂꯤꯕ ꯀꯠꯊꯣꯛꯂꯕ ꯃꯤꯑꯣꯏꯁꯤꯡ ꯑꯁꯤꯅꯆꯤꯡꯕ ꯃꯌꯥꯝꯁꯤꯡꯁꯦ, ꯑꯗꯒꯤ ꯅꯣꯛꯅꯤꯡ ꯃꯊꯦꯜ ꯁꯦꯝꯂꯤꯕ ꯑꯁꯤꯅꯆꯤꯡꯕ ꯃꯤꯑꯣꯏ ꯃꯌꯥꯝꯁꯤ, ꯃꯁꯤ ꯎꯔꯨꯔꯀꯥꯟꯗ ꯅꯟꯗꯣꯅ ꯂꯧꯈꯠꯂꯛꯏꯁꯤ ꯀꯅꯥ ꯀꯅꯥꯅꯣ ꯍꯥꯏꯅ ꯍꯥꯏ ꯇꯥꯔꯒꯗꯤ, ꯑꯩꯒꯤ ꯋꯥꯈꯜꯗ ꯑꯃꯨꯛ ꯁꯥꯒꯠꯆꯕꯗ, ꯑꯩꯒꯤ ꯋꯥꯈꯜꯗ ꯅꯟꯗꯣꯒꯗꯤ ꯄꯥꯎ ꯐꯥꯎꯅꯖꯗꯦ, ꯑꯩ ꯍꯪꯗ꯭ꯔꯤ, ꯃꯥꯏꯁꯤ ꯐꯣꯡꯗ꯭ꯔꯤꯕꯅꯤꯅ, ꯄꯥꯗ꯭ꯔꯤꯕꯅꯤꯅ, ꯅꯩꯅꯗ꯭ꯔꯤꯕꯅꯤꯅ ꯍꯥꯏꯅ ꯈꯟꯖꯔꯒ ꯑꯩ ꯃꯥꯒ ꯋꯥꯔꯤꯗꯤ ꯁꯥꯟꯅꯖꯗꯦ꯫ ꯑꯗꯣ ꯑꯩꯒꯤ ꯑꯦꯖꯝꯁꯟꯗ, ꯑꯩꯅ ꯂꯧꯖꯕꯗ, ꯑꯩꯒꯤ ꯋꯥꯈꯜꯅ ꯁꯥꯒꯠꯆꯕꯗ, ꯅꯟꯗꯣꯒꯤ ꯋꯥꯈꯜꯗ ꯑꯁꯤꯒꯨꯝꯕ ꯑꯃꯗꯤ ꯂꯩꯔꯝꯕ ꯇꯥꯏ꯫ ꯀꯅꯥꯒꯨꯝꯕ ꯃꯤꯑꯣꯏ ꯑꯃꯅ ꯀꯔꯤꯒꯨꯝꯕ ꯍꯤꯔꯝ ꯑꯃꯗ ꯄꯨꯛꯅꯤꯡ ꯂꯨꯞꯅ, ꯀꯠꯊꯣꯛꯄꯒ ꯌꯥꯎꯅ ꯄꯥꯝꯖꯅ ꯀꯔꯤꯒꯨꯝꯕ ꯈꯔ ꯇꯧꯔꯕ, ꯑꯗꯨ ꯑꯣꯏꯗꯤ ꯑꯗꯨꯒꯨꯝꯕ ꯃꯤꯁꯤꯡꯗꯨꯒꯤ ꯃꯃꯜꯗꯨ ꯈꯪꯕꯤꯕ ꯇꯥꯏ꯫ ꯃꯈꯣꯏꯁꯤꯡꯗꯨ ꯃꯌꯥꯝꯗꯁꯨ, ꯃꯥ ꯃꯊꯟꯇꯅ ꯈꯪꯖꯕ ꯅꯠꯇꯕ, ꯃꯌꯥꯝꯗꯁꯨ ꯂꯣꯏꯅ ꯈꯪꯍꯟꯅꯤꯡꯕꯒꯤ ꯑꯗꯨꯝꯕ ꯑꯀꯟꯕ ꯏꯊꯤꯜ ꯑꯃ ꯅꯍꯥ ꯑꯣꯏꯔꯤꯕ ꯅꯟꯗꯣꯗ ꯂꯩꯕ꯭ꯔꯥ ꯍꯥꯏꯗꯅ ꯑꯩꯒꯤ ꯄꯨꯛꯅꯤꯡꯁꯤꯗ ꯈꯟꯖꯩ꯫ ꯍꯣꯏ, ꯃꯥꯅ ꯉꯁꯥꯏ ꯖꯔꯅꯦꯂꯤꯖꯝꯒꯤ ꯁꯤꯟꯐꯝꯗ ꯂꯩꯔꯝꯕꯅꯤꯅ ꯃꯥ ꯃꯇꯝ ꯃꯇꯝꯗꯨꯒꯤ ꯀꯩꯅꯣ ꯃꯌꯥꯝꯁꯤꯡꯗꯣ ꯈꯣꯝꯕꯒꯤ ꯇꯥꯟꯖꯥꯁꯨ ꯃꯥ ꯑꯗꯨꯗ ꯐꯪꯈꯤꯕꯅꯤ꯫ ꯑꯗꯨꯅ ꯖꯔꯅꯦꯂꯤꯖꯝꯗ ꯂꯩꯔꯝꯕꯒꯤ ꯐꯪꯈꯤꯕꯁꯤꯒꯤ ꯈꯨꯗꯣꯡꯆꯥꯕꯁꯨ ꯂꯩ, ꯑꯗꯨꯒ ꯈꯤꯇꯪ ꯑꯁꯣꯟꯕꯁꯨ ꯌꯥꯎꯗꯕꯗꯤ ꯅꯠꯇꯦ꯫ ꯈꯨꯗꯣꯡꯆꯥꯕꯅ ꯃꯌꯥꯝꯁꯤꯡꯁꯤ ꯎꯅꯕꯒꯤ, ꯑꯗꯨꯒ ꯏꯗꯕ ꯌꯥꯗꯦ, ꯄꯨꯊꯣꯛꯇꯕ ꯌꯥꯗꯦ ꯍꯥꯏꯗꯤ ꯈꯕꯔꯒꯤ ꯀꯩꯅꯣꯁꯦ ꯑꯩꯁꯨ ꯃꯇꯝ ꯈꯔ ꯏꯖꯔꯝꯃꯦ꯫ ꯑꯗꯣ ꯅꯣꯡꯃꯥꯏꯖꯤꯡ ꯑꯃ ꯍꯥꯏꯕꯁꯦ ꯁꯨꯡꯈꯪ ꯈꯪꯍꯧꯗꯦ, ꯍꯦꯛꯇ ꯂꯥꯛꯏ, ꯍꯦꯛꯇ ꯂꯥꯛꯏ꯫ ꯑꯗꯨꯅ ꯑꯗꯨꯒꯨꯝꯕꯩ ꯆꯩꯅ ꯊꯥꯔꯀꯥꯟꯗ ꯃꯥꯒꯤ ꯄꯣꯠ ꯃꯌꯥꯝꯁꯤꯡꯁꯦ ꯂꯩꯍꯧꯕꯒꯤ ꯑꯗꯨꯒꯤ ꯅꯨꯡꯉꯥꯏꯖꯕꯗꯨꯁꯨ ꯂꯩ꯫ ꯑꯗꯨꯒ ꯃꯇꯝ ꯀꯛꯄꯁꯦ ꯀꯩꯊꯦꯜ ꯅꯪꯕꯒꯤ ꯄꯣꯠ ꯑꯃꯁꯨ ꯈꯤꯇꯪ ꯌꯥꯎꯏ꯫ ꯑꯗꯨꯅ ꯑꯁꯣꯟꯕ ꯃꯥꯏꯀꯩꯅꯤ ꯍꯥꯏꯖꯕ ꯇꯥꯔꯦ꯫ ꯑꯗꯨ ꯍꯥꯏꯗꯨꯅ ꯂꯣꯏꯅꯃꯛꯀꯤꯗꯤ ꯅꯠꯇꯦ꯫ ꯃꯥꯒꯤ ꯉꯁꯥꯏꯒꯤ, ꯑꯃꯨꯛ ꯍꯟꯅ ꯊꯝꯖꯔꯕꯗ, ꯉꯁꯥꯏ ꯅꯟ ꯐꯤꯛꯁꯟꯅꯤꯅ ꯃꯗꯨ ꯑꯩꯈꯣꯏꯅ ꯅꯟ ꯐꯤꯛꯁꯟꯁꯦ ꯑꯃꯨꯛ ꯂꯤꯇꯔꯦꯆꯔꯒꯤ, ꯁꯥꯍꯤꯇ꯭ꯌꯒꯤ ꯈꯣꯔꯤꯂꯣꯜꯒꯤ ꯆꯥꯏꯕꯤꯅꯤꯡꯁꯤꯗ ꯆꯤꯡꯁꯤꯜꯂꯛꯀꯗꯣꯏꯅꯦꯕ꯫ ꯈꯣꯔꯤꯂꯣꯜꯒꯤ ꯃꯍꯥꯎꯁꯦ ꯍꯥꯞꯀꯗꯣꯔꯤꯕꯅꯦ꯫ ꯑꯗꯩ ꯑꯇꯣꯞꯄ ꯅꯟꯗꯣꯒꯤꯁꯤꯗ ꯑꯩꯅ ꯎꯖꯕꯗ ꯀꯔꯤꯒꯤ ꯃꯥꯅ ꯀꯩꯅꯣ ꯃꯌꯥꯝꯁꯤꯡꯁꯤ ꯀꯔꯤꯒꯤ ꯀꯅꯥꯒꯤ ꯈꯣꯡꯒꯨꯜ ꯃꯌꯥꯝꯁꯤꯡꯁꯦ ꯃꯥꯅ ꯂꯧꯅꯤꯡꯉꯨꯔꯤꯅꯣ, ꯊꯝꯅꯤꯡꯉꯨꯔꯤꯅꯣ ꯍꯥꯏꯅ ꯍꯥꯏꯕ ꯋꯥꯍꯪꯁꯤꯃꯒ ꯑꯩ ꯏꯊꯟꯗ ꯍꯪꯖꯕꯅꯤ꯫ ꯃꯁꯤꯗ ꯍꯪꯖꯕꯒꯤ ꯋꯥꯐꯝꯁꯤꯃꯇꯪ ꯉꯥꯏꯍꯥꯛ ꯁꯣꯕꯥꯗ ꯍꯪꯒꯠꯆꯔꯝꯒꯦ꯫ ꯄ꯭ꯔꯣꯐꯥꯏꯜ ꯌꯦꯛꯄ ꯍꯥꯏꯕꯁꯤ ꯑꯔꯥꯏꯕꯗꯤ ꯅꯠꯇꯦ꯫ ꯑꯩ ꯉꯁꯥꯏꯁꯨ ꯍꯪꯒꯠꯆꯈ꯭ꯔꯦ, ꯄꯥꯎꯗꯝ ꯍꯩꯕ ꯑꯃ ꯆꯪꯉꯤ, ꯄꯨꯟꯁꯤ ꯋꯥꯔꯤꯒꯤ ꯀꯂꯥꯁꯤ ꯑꯣꯏꯔꯛꯀꯗꯧꯔꯤꯕꯅꯤꯅ ꯅꯨꯡꯉꯥꯏꯍꯟꯕ ꯑꯃ ꯆꯪꯉꯤ ꯍꯥꯏꯗꯅ꯫ ꯑꯗꯨ ꯀꯔꯤꯒꯤꯅꯣ, ꯃꯤ ꯁꯨꯞꯅꯒꯤ ꯅꯨꯡꯉꯥꯏꯅꯕ ꯈꯛꯀꯤꯗꯤ ꯅꯠꯇꯦ ꯅꯟꯗꯣꯅ ꯇꯧꯔꯤꯁꯦ꯫ ꯃꯥꯅ ꯑꯩꯈꯣꯏꯒꯤ ꯄꯨꯟꯁꯤꯁꯤ, ꯃꯤꯑꯣꯏꯕꯒꯤ ꯄꯨꯟꯁꯤꯁꯦ, ꯁꯤꯒꯤ ꯃꯔꯝꯗꯁꯨ ꯃꯥ ꯅꯍꯥ ꯑꯣꯏꯔꯒꯁꯨ ꯈꯜꯂꯝꯕ ꯇꯥꯏ ꯍꯥꯏꯅ ꯑꯩꯉꯣꯟꯗ ꯌꯥꯝ ꯀꯟꯅ ꯐꯥꯎꯖꯩ꯫ ꯈꯟꯒꯗꯣꯔꯤꯁꯤ ꯀꯩꯒꯤꯅꯣ ꯍꯥꯏꯗ, ꯑꯩꯈꯣꯏ ꯃꯤꯑꯣꯏ ꯄꯣꯛꯇ ꯇꯥꯏꯕꯪꯗ ꯂꯩꯔꯤꯕ ꯑꯩꯈꯣꯏꯁꯦ ꯂꯥꯛꯏꯕꯅꯤ, ꯍꯟꯒꯗꯧꯔꯤꯕꯅꯤ, ꯄꯣꯛꯂꯛꯑꯕꯅꯤ, ꯑꯩꯈꯣꯏ ꯁꯤꯒꯗꯧꯔꯤꯕꯅꯦꯕ꯫ ꯑꯗꯨꯅ ꯄꯣꯛꯄ ꯁꯤꯕꯒꯤ ꯀꯥꯡꯈꯣꯡꯁꯤꯗꯒꯤ ꯑꯩꯈꯣꯏꯁꯦ ꯅꯥꯟꯊꯣꯛꯄ ꯁꯨꯡꯌꯥ ꯌꯥꯗꯕꯅꯤ꯫ ꯐꯅ ꯍꯩꯔꯁꯨ ꯁꯤꯡꯉꯁꯨ ꯑꯩꯈꯣꯏ ꯏꯄꯣꯝꯒꯤ, ꯗ ꯑꯩꯈꯣꯏꯒꯤ ꯀꯩꯅꯣꯅꯔ, ꯃꯌꯥꯏ ꯏꯝꯐꯥꯜ ꯇꯣꯝꯕꯤꯅꯔ ꯀꯩꯅꯣ, ꯍꯩꯌꯦ ꯁꯤꯡꯉꯦꯅ ꯊꯩꯗꯣꯛꯄ ꯌꯥꯗꯦ ꯀꯥꯏꯅ ꯍꯥꯏꯔꯒ ꯑꯩꯈꯣꯏꯅ ꯄꯨꯡꯂꯤ ꯇꯤꯡꯅ ꯅꯣꯛꯆꯈꯤꯕꯗꯣ, ꯑꯗꯣ ꯑꯁꯦꯡꯕꯅꯦ꯫ ꯑꯗꯨꯅ ꯊꯩꯗꯣꯛꯄ ꯌꯥꯗꯦ, ꯃꯁꯤ ꯄꯨꯟꯁꯤꯒꯤ ꯃꯆꯠꯅꯤ꯫ ꯑꯗꯨꯅ ꯃꯇꯝ ꯃꯇꯝꯒꯤ ꯑꯐꯥꯎꯕ ꯃꯤꯑꯣꯏ ꯀꯌꯥ ꯑꯃ ꯂꯩꯔꯝꯃꯦ, ꯀꯂꯥꯀꯥꯔ ꯀꯌꯥ, ꯑꯗꯩ ꯄꯟꯗꯤꯠ ꯀꯌꯥ, ꯁꯣꯁꯦꯜ ꯋꯥꯔꯀꯔ ꯀꯌꯥ, ꯂꯝ ꯈꯨꯗꯤꯡꯒꯤ ꯁꯛꯅꯥꯏꯔꯕ ꯀꯌꯥ ꯀꯌꯥ ꯂꯩꯔꯝꯃꯤ꯫ ꯑꯗꯨꯕꯨ ꯃꯈꯣꯏꯗꯣ ꯑꯩꯈꯣꯏꯒꯤ ꯄꯨꯟꯁꯤꯒꯤ ꯏꯄꯥꯛꯁꯤꯗ ꯀꯣꯡꯒꯣꯜꯅ ꯇꯥꯛꯄꯒꯨꯝꯅ ꯃꯇꯝꯒꯤ ꯃꯇꯨꯡ ꯏꯟꯅ ꯑꯗꯨꯝ ꯇꯥꯛꯈꯤꯕ, ꯃꯥꯡꯈꯤꯕ꯫ ꯑꯗꯨꯒ ꯄꯨꯟꯁꯤ ꯍꯥꯏꯕꯁꯤ ꯑꯃꯨꯛ ꯅꯤꯡꯁꯤꯡꯕ ꯍꯥꯏꯕ ꯑꯃꯒ ꯀꯥꯎꯊꯣꯛꯄ ꯍꯥꯏꯕ ꯑꯃꯒ ꯑꯅꯤꯁꯤꯅ ꯆꯠꯄꯒ ꯑꯩꯈꯣꯏꯁꯦ ꯆꯠꯂꯤ꯫ ꯑꯗꯨꯅ ꯅꯤꯡꯁꯤꯡꯕ ꯍꯥꯏꯕꯁꯤꯃꯒ ꯀꯥꯎꯊꯣꯛꯄ ꯍꯥꯏꯕꯁꯤꯃꯒꯅ ꯆꯠꯄꯒ ꯆꯠꯄꯁꯤꯗ ꯑꯅꯤꯁꯤꯒꯤ ꯕꯦꯂꯦꯟꯁ ꯑꯃꯗꯤ ꯑꯩꯈꯣꯏꯗ ꯃꯤꯑꯣꯏꯕꯗ ꯂꯩꯕ ꯇꯥꯕꯅꯤ꯫ ꯅꯨꯡꯉꯥꯏꯔꯣꯏꯗꯕ, ꯐꯠꯇꯕ, ꯅꯦꯒꯦꯇꯤꯚ ꯑꯣꯏꯕꯁꯤꯡꯗꯣ ꯀꯥꯎꯊꯣꯛꯈꯤꯕ ꯇꯥꯏ, ꯑꯗꯨꯒ ꯄꯣꯖꯤꯇꯤꯚ ꯑꯣꯏꯕ ꯑꯁꯤꯃꯗꯤ ꯀꯣ, ꯑꯩꯈꯣꯏꯅ ꯅꯤꯡꯁꯤꯡꯅꯕ ꯊꯑꯣꯏꯅ ꯁꯦꯝꯗꯅ ꯊꯝꯕ ꯇꯥꯏ꯫ ꯍꯥꯏꯕꯗꯤ ꯑꯩꯈꯣꯏꯒꯤ ꯄꯨꯟꯁꯤꯁꯤꯗ, ꯑꯩꯈꯣꯏꯒꯤ ꯄꯨꯟꯁꯤ ꯄꯥꯃꯦꯟꯁꯤꯗ ꯂꯩꯍꯥꯎ ꯑꯣꯏꯅꯒꯗꯕ, ꯑꯩꯈꯣꯏꯗ ꯃꯇꯦꯡ ꯍꯥꯞꯀꯗꯕ, ꯑꯩꯈꯣꯏꯗ ꯃꯥꯔ ꯈꯣꯡꯒꯨꯜꯗ ꯑꯩꯈꯣꯏꯅ ꯂꯤꯔꯒ ꯆꯠꯅꯤꯡꯒꯗꯕ ꯑꯗꯨꯒꯨꯝꯕ ꯃꯤꯑꯣꯏꯁꯤꯡꯗꯨꯗꯤ ꯑꯩꯈꯣꯏ ꯅꯤꯡꯁꯤꯡꯗꯨꯅ ꯊꯝꯕ ꯇꯥꯕꯅꯤ, ꯑꯩꯈꯣꯏ ꯌꯣꯛꯇꯨꯅ ꯊꯝꯕ ꯇꯥꯕꯅꯤ꯫ ꯁꯤꯃꯁꯨ ꯅꯟꯗꯣꯒꯤ ꯋꯥꯈꯜꯗ ꯂꯩꯕ꯭ꯔꯥ ꯍꯥꯏꯅ ꯍꯥꯏꯕꯁꯤꯃ ꯑꯩꯅ ꯈꯟꯖꯕꯅꯤ, ꯐꯥꯎꯖꯕꯅꯤ꯫ ꯑꯗꯨꯅ ꯍꯥꯏꯔꯤꯕ ꯈꯣꯡꯒꯨꯜ ꯃꯌꯥꯝꯁꯤꯡꯁꯦ ꯃꯇꯝ ꯃꯇꯝꯒꯤ ꯁꯛꯅꯥꯏꯔꯕ, ꯍꯣꯠꯅꯕ ꯀꯟꯈꯤꯕ, ꯃꯥꯅ ꯃꯥꯅ ꯄꯥꯝꯖꯕ ꯐꯤꯗꯝ ꯑꯃꯃꯝꯗ, ꯄꯥꯝꯖꯕ ꯂꯝ ꯑꯃꯃꯝꯗ ꯂꯨꯞꯆꯈꯤꯕꯁꯤꯡꯒꯤ ꯈꯣꯡꯒꯨꯜꯁꯦ ꯃꯁꯤ ꯃꯨꯠꯇꯅ ꯊꯝꯃꯝꯕꯁꯦ ꯅꯟꯗꯣꯒꯤ ꯑꯄꯥꯝꯕ ꯑꯣꯏꯒꯅꯤ ꯍꯥꯏꯅ ꯍꯥꯏꯕꯁꯤꯃ ꯑꯩꯅ ꯈꯟꯖꯩ, ꯊꯥꯖꯖꯩ꯫ ꯑꯗꯨꯅ ꯍꯥꯏꯔꯤꯕ ꯈꯣꯡꯒꯨꯜꯁꯤꯡ ꯑꯁꯦ ꯇꯨꯡꯗꯗꯤ, ꯇꯨꯡꯗ ꯂꯥꯛꯀꯗꯧꯔꯤꯕꯁꯤꯡ, ꯊꯦꯡꯅꯍꯧꯗ꯭ꯔꯕꯁꯤꯡꯅ ꯃꯈꯣꯏꯗ ꯀꯔꯤꯒꯨꯝꯕ ꯄꯥꯎꯇꯥꯛ ꯈꯔ ꯍꯥꯏꯒꯗ꯭ꯔꯥ, ꯄꯨꯟꯁꯤꯒꯤ ꯐꯤꯗꯝ ꯈꯔ ꯍꯥꯏꯒꯗ꯭ꯔꯥ, ꯄꯨꯟꯁꯤꯁꯤ ꯍꯣꯠꯅꯕ ꯀꯜꯂꯨ, ꯁꯣꯝꯗ ꯂꯥꯛꯎ, ꯆꯣꯛꯊꯒꯅꯨ ꯍꯥꯏꯅ ꯍꯥꯏꯒꯗ꯭ꯔꯥ, ꯁꯨꯞꯅꯒꯤ ꯁꯥꯏꯠꯇꯒꯤ ꯑꯣꯏꯕ ꯅꯨꯡꯉꯥꯏꯕ ꯐꯖꯕꯗ ꯅꯠꯇꯅ ꯄꯨꯟꯁꯤꯗ ꯊꯧꯅꯥ ꯍꯥꯞꯄ, ꯑꯗꯨꯒꯨꯝꯕ ꯍꯣꯠꯅꯅꯤꯡꯕꯒꯤ ꯏꯍꯨꯜ ꯄꯤꯕ, ꯑꯗꯨꯒꯨꯝꯕ ꯃꯤꯑꯣꯏꯁꯤꯡ, ꯊꯧꯗꯣꯛꯁꯤꯡꯁꯨ ꯌꯥꯎꯗꯕ ꯅꯠꯇꯦ꯫ ꯑꯗꯨꯅ ꯃꯈꯣꯏꯁꯤꯡ ꯑꯗꯨꯒꯤ ꯈꯣꯡꯒꯨꯜꯗꯣ ꯃꯗꯨ ꯃꯨꯠꯇꯅꯕ ꯅꯟꯗꯣꯅ ꯃꯥꯅ ꯍꯩꯖꯕ ꯃꯑꯣꯡꯗ ꯄ꯭ꯔꯣꯐꯥꯏꯜ ꯈꯔ, ꯃꯤꯑꯣꯏꯁꯤꯡꯒꯤ ꯄꯨꯟꯁꯤꯗꯣ ꯃꯄꯨꯡ ꯐꯥꯗꯕ ꯌꯥꯏ, ꯅꯥꯆꯦꯞꯇꯒꯤ ꯑꯣꯏꯕ ꯌꯥꯏ, ꯄꯨꯡꯌꯥꯟꯗꯒꯤ ꯑꯣꯏꯕ ꯌꯥꯏ, ꯃꯥꯅ ꯌꯦꯛꯑꯒ ꯊꯝꯕ꯭ꯔꯥ ꯍꯥꯏꯅ ꯍꯥꯏꯕꯁꯤꯃ ꯑꯩꯒꯤ ꯊꯥꯖꯕꯅꯤ꯫ ꯑꯗꯨꯅ ꯑꯗꯨꯒꯨꯝꯕ ꯄꯨꯟꯁꯤꯁꯤꯡꯗꯣ ꯍꯧꯖꯤꯛ ꯉꯁꯤꯒꯤ ꯈꯣꯡꯒꯨꯜ ꯑꯃꯁꯨꯡ ꯃꯩ ꯍꯥꯏꯅ ꯍꯥꯏꯕꯁꯤꯅ ꯈꯔ ꯃꯈꯩꯗꯤ ꯄꯤꯔꯒꯅꯤ꯫ ꯑꯗꯨꯒ ꯃꯁꯤꯅ ꯑꯍꯧꯕꯅꯤ꯫ ꯇꯨꯡꯗ ꯅꯟꯗꯣꯅ ꯀꯔꯤ ꯇꯧꯔꯛꯀꯗꯒꯦ ꯍꯥꯏꯅ ꯍꯥꯏꯕꯁꯤ ꯉꯁꯤꯒꯤ ꯑꯣꯗꯤꯌꯦꯟꯁ ꯑꯣꯏꯕꯤꯔꯤꯕ, ꯂꯦꯡꯁꯤꯟꯕꯤꯔꯤꯕ ꯃꯌꯥꯝꯅ ꯁꯥꯈꯤ ꯑꯣꯏꯔꯕꯅꯤ ꯅꯟꯗꯣ꯫ ꯑꯗꯨꯅ ꯁꯤꯗꯒꯤ ꯍꯦꯟꯅ ꯐꯖꯕ, ꯃꯁꯤꯗꯤ ꯑꯍꯥꯟꯕ ꯍꯧꯔꯛꯄꯒꯤꯅꯤ꯫ ꯐꯖꯗ꯭ꯔꯁꯨ ꯑꯩꯈꯣꯏ ꯐꯖꯩꯌꯦꯅ ꯍꯥꯏꯗꯣꯔꯤꯅꯤ ꯅꯟꯗꯣ꯫ ꯐꯖꯔꯒꯁꯨ ꯐꯖꯩ, ꯐꯖꯗ꯭ꯔꯒꯁꯨ ꯐꯖꯩꯌꯦꯅ ꯑꯩꯈꯣꯏ ꯍꯥꯏꯅꯅꯕ ꯍꯣꯠꯅꯔꯤꯕꯅꯤ꯫ ꯑꯗꯨꯅ ꯃꯁꯤꯅ ꯂꯦꯡꯁꯤꯟꯕꯤꯔꯤꯕ ꯃꯌꯥꯝꯁꯤꯡꯁꯤꯅ ꯁꯥꯈꯤ ꯑꯣꯏꯔꯒ ꯅꯟꯗꯣ ꯅꯩꯅꯕꯒꯤ ꯂꯝꯗ, ꯑꯗꯨꯒ ꯕꯥꯏꯑꯣꯒ꯭ꯔꯥꯐꯤꯀꯦꯜ ꯂꯤꯇꯔꯦꯆꯔ ꯅꯍꯥꯛꯅ ꯍꯩꯅꯖꯕꯁꯤꯗ ꯍꯦꯟꯅ ꯆꯪꯁꯤꯜꯂꯛꯇꯨꯅ ꯑꯩꯈꯣꯏꯒꯤ ꯃꯅꯤꯄꯨꯔꯤ ꯋꯥꯔꯤꯔꯣꯜꯒꯤ ꯃꯥꯏꯀꯩꯁꯦ ꯍꯦꯟꯒꯠꯍꯟꯒꯅꯤ ꯍꯥꯏꯕꯒꯤ ꯊꯥꯖꯕꯁꯤ ꯊꯝꯖꯔꯒ ꯄꯨꯝꯅꯃꯛꯄꯨ ꯑꯃꯨꯛ ꯍꯟꯅ ꯊꯥꯒꯠꯆꯔꯤ ꯑꯣꯖꯥ ꯄ꯭ꯔꯣꯐꯦꯁꯔ ꯅꯍꯥꯕꯨꯡ ꯑꯔꯨꯅꯥ, ꯌꯥꯝꯅ ꯃꯔꯤꯛ ꯆꯨꯝꯕ ꯋꯥꯐꯝ ꯊꯝꯕꯤꯔꯝꯕꯒꯤꯗꯃꯛꯇ꯫ ꯑꯗꯨꯒ ꯋꯥꯐꯝ ꯑꯃꯇꯪꯅ, ꯂꯥꯛꯂꯤꯕ ꯖꯨꯟꯒꯤ ꯇꯥꯡ 30 ꯅꯣꯡꯃꯥꯏꯖꯤꯡ ꯅꯨꯃꯤꯠ ꯁꯤ ꯄꯨꯡ 1 ꯇꯥꯕ ꯃꯇꯝꯗ ꯑꯩꯈꯣꯏꯒꯤ ꯃꯐꯝꯁꯤꯃꯛꯇꯗ ꯌꯥꯏꯕꯤꯔꯦꯟ ꯀꯝꯃꯨꯅꯤꯀꯦꯁꯟ ꯑꯃꯁꯨꯡ ꯏꯔꯝꯗꯝ ꯄ꯭ꯔꯣꯖꯦꯛ ꯑꯄꯨꯟꯕ ꯂꯨꯞ ꯏꯈꯜꯒ ꯄꯨꯟꯅ ꯖꯣꯏꯟ ꯇꯧꯗꯨꯅ ꯑꯩꯈꯣꯏꯒꯤ ꯍꯧꯖꯤꯛ ꯂꯦꯡꯊꯣꯛꯄꯤꯒꯗꯧꯔꯤꯕ, ꯂꯦꯡꯊꯣꯛꯄꯤꯒꯗꯧꯔꯤꯕ ꯊꯣꯡꯖꯤꯟꯗ ꯂꯩꯔꯤꯕ ꯑꯣꯖꯥ ꯃꯥꯏꯕꯝ ꯅꯕꯀꯤꯁꯣꯔꯒꯤ ꯃꯃꯥꯡꯗ ꯐꯣꯡꯈꯤꯕ ꯂꯥꯏꯔꯤꯛ ꯇꯔꯨꯛꯀꯤ ꯑꯄꯨꯟꯕ ꯋꯥꯔꯤ ꯃꯆꯥꯁꯤꯡ, ꯂꯥꯏꯔꯤꯛ ꯇꯔꯨꯛꯀꯤ ꯑꯄꯨꯟꯕ ꯋꯥꯔꯤ ꯃꯆꯥꯁꯤꯡ ꯕꯪꯒꯥꯂꯤ ꯑꯃꯗꯤ ꯃꯩꯇꯩ ꯃꯌꯦꯛꯇ ꯄꯨꯟꯅ ꯐꯣꯡꯕꯒꯤ ꯊꯧꯔꯝ ꯑꯃꯈꯛ ꯂꯩ꯫ ꯍꯥꯏꯔꯤꯕ ꯊꯧꯔꯝ ꯑꯁꯤꯗꯁꯨ ꯃꯌꯥꯝ ꯂꯦꯡꯕꯤꯔꯛꯎ ꯍꯥꯏꯗꯨꯅ ꯅꯤꯡꯁꯤꯡꯖꯔꯤ꯫ ꯃꯈꯥ ꯇꯥꯔꯛꯄꯁꯤꯗꯤ ꯉꯁꯤꯒꯤ ꯑꯔꯣꯏꯕ ꯒꯦꯁ ꯑꯣꯐ ꯑꯣꯅꯔꯒꯤ ꯃꯐꯝꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯄꯨꯡꯂꯦꯝꯕꯝ ꯏꯕꯣꯝꯆꯥ ꯁꯥꯍꯤꯇ꯭ꯌ ꯑꯦꯀꯥꯗꯃꯤ ꯑꯦꯋꯥꯔꯗꯤꯕꯨ ꯃꯐꯝ ꯈꯔ ꯊꯝꯕꯤꯅꯕ ꯍꯣꯠꯅꯖꯔꯤ꯫ ꯄꯨꯝꯅꯃꯛ ꯈꯨꯔꯨꯝꯖꯔꯤ꯫ ꯃꯥꯡꯗ ꯂꯦꯡꯁꯤꯟꯕꯤꯔꯤꯕ ꯑꯗꯨꯒ ꯑꯁꯣꯝꯗ ꯐꯝꯃꯤꯟꯅꯖꯔꯤꯕ ꯄꯨꯝꯅꯃꯛ ꯄꯨꯟꯅ ꯏꯀꯥꯏ ꯈꯨꯝꯅꯕꯒ ꯂꯣꯏꯅꯅ ꯈꯨꯔꯨꯝꯖꯔꯤ꯫ ꯀꯩꯁꯨ ꯊꯣꯏꯗꯣꯛꯅ ꯍꯦꯟꯅ ꯍꯥꯏꯅꯤꯡꯉꯥꯏ ꯂꯩꯖꯗ꯭ꯔꯦ꯫ ꯃꯥꯡꯗ ꯑꯣꯖꯥ ꯑꯔꯨꯅꯥꯅ ꯐꯖꯅ, ꯑꯣꯖꯥ ꯃꯦꯃꯣꯅ, ꯑꯗꯒꯤ ꯏꯕꯦꯝꯃ ꯀꯨꯃꯥꯔꯤꯅ ꯌꯥꯝ ꯃꯔꯤꯛ ꯆꯨꯝꯅ ꯂꯣꯏꯅꯃꯛ ꯍꯥꯏꯈ꯭ꯔꯦ꯫ ꯑꯩꯅ ꯀꯩꯁꯨ ꯍꯦꯟꯅ ꯍꯥꯏꯅꯤꯡꯉꯥꯏ ꯂꯩꯖꯗꯦ꯫ ꯄ꯭ꯔꯣꯐꯦꯁꯔ ꯑꯔꯨꯅꯥꯅ ꯌꯥꯝ ꯐꯖꯅ ꯍꯥꯏꯈ꯭ꯔꯦ, ꯌꯥꯝꯅꯁꯨ ꯅꯨꯡꯉꯥꯏꯈ꯭ꯔꯦ꯫ ꯄ꯭ꯔꯣꯐꯦꯁꯔ ꯑꯔꯨꯅꯥꯅ ꯍꯥꯏꯈꯤꯕꯗ ꯑꯩꯅ ꯅꯨꯡꯉꯥꯏꯇꯕ ꯑꯃꯈꯛꯇꯪꯗꯤ, ꯃꯈꯣꯏꯁꯤꯡ, ꯃꯈꯣꯏꯗ ꯁꯤꯡ ꯑꯃ ꯅꯞꯁꯤꯟꯕꯁꯦ, ꯃꯈꯣꯏꯁꯤ ꯃꯌꯥꯝ, ꯃꯈꯣꯏ ꯍꯥꯏꯕꯁꯤꯅ ꯄꯨꯂꯞꯅ ꯄ꯭ꯂꯨꯔꯦꯜ ꯑꯣꯏꯅ ꯂꯩꯕꯁꯤꯗ, ꯑꯣꯖꯥ ꯑꯔꯨꯅꯥꯗ ꯅꯠꯇꯦ, ꯑꯩꯁꯨ ꯑꯃꯨꯛ ꯍꯥꯏꯔꯝꯒꯅꯤ, ꯑꯩꯈꯣꯏ ꯂꯣꯏꯅꯃꯛꯁꯦ, ꯃꯈꯣꯏꯁꯤꯡꯁꯦ ꯉꯥꯡꯕꯗꯁꯨ ꯏꯕꯗꯁꯨ ꯃꯈꯣꯏꯁꯤꯡ, ꯃꯈꯣꯏ ꯍꯥꯏꯕꯁꯤ ꯃꯌꯥꯝ ꯅꯠꯇ꯭ꯔꯣ? ꯁꯤꯗ ꯁꯤꯡ ꯍꯥꯏꯅ ꯍꯦꯛꯇ ꯅꯞꯄꯛꯏꯁꯦ ꯁꯨꯃꯥꯏꯅ ꯏꯕꯗꯩꯅꯦ, ꯈꯪꯗ ꯈꯪꯗꯗꯤ ꯅꯠꯇꯦ꯫ ꯑꯩꯈꯣꯏꯁꯤꯡ ꯍꯥꯏꯕꯁꯨ ꯑꯗꯨꯝ ꯌꯥꯎꯈꯠꯂꯛꯑꯦ ꯍꯧꯖꯤꯛꯁꯦ꯫ ꯑꯗꯒꯤ ꯅꯈꯣꯏꯁꯤꯡꯒ ꯍꯥꯏꯔꯛꯈꯤꯅꯤ꯫ ꯃꯁꯤ ꯍꯩꯅꯕꯅꯤ꯫ ꯑꯗꯣ ꯑꯣꯖꯥ ꯑꯔꯨꯅꯥꯁꯦ ꯑꯩꯈꯣꯏꯁꯤꯡ ꯍꯥꯏꯅ ꯐꯅꯌꯥꯝ ꯍꯥꯏꯔꯦ ꯉꯁꯤꯁꯦ꯫ ꯃꯗꯨꯃꯗꯤ ꯈꯤꯇꯪ ꯅꯨꯡꯉꯥꯏꯖꯗꯦ꯫ ꯉꯁꯤꯁꯤ ꯑꯩꯈꯣꯏꯒꯤ ꯅꯟꯗꯣ ꯅꯤꯉꯣꯝꯕꯒꯤ ꯌꯥꯝ ꯅꯨꯡꯉꯥꯏꯕ ꯅꯨꯃꯤꯠ ꯑꯃꯅꯤ꯫ ꯀꯨꯀꯤꯒꯤ ꯂꯥꯟ ꯇꯧꯖꯔꯒꯁꯨ, ꯀꯨꯀꯤꯅ ꯑꯁ꯭ꯋꯥꯏꯗ ꯖꯤꯔꯤꯕꯥꯝꯗ ꯀꯔꯤꯗ ꯕꯣꯝ ꯂꯪꯁꯤꯟꯗꯅ ꯌꯨꯝꯈꯩ ꯁꯂꯥꯛ ꯁꯥꯔꯦ꯫ ꯃꯩꯇꯩ ꯃꯌꯥꯝ, ꯁꯤꯐꯥꯏ ꯃꯌꯥꯝ ꯍꯨꯟꯗꯣꯛꯄ, ꯁꯤꯐꯥꯏꯁꯤꯡꯗꯨꯅ ꯉꯥꯛꯄꯤꯒꯗꯧꯕ ꯁꯤꯐꯥꯏꯁꯤꯡꯗꯨꯅ "ꯅꯣꯏ ꯊꯣꯛꯂꯛꯑꯣ, ꯅꯣꯏ ꯊꯣꯛꯂꯛꯑꯣ" ꯍꯥꯏꯅ ꯃꯣꯏꯅ ꯍꯨꯟꯗꯣꯛꯄꯤꯔꯦ ꯃꯌꯨꯝ ꯃꯌꯨꯝꯗꯒꯤ ꯃꯩꯇꯩꯁꯤꯡꯗꯣ꯫ ꯑꯗꯨꯒ ꯀꯨꯀꯤꯁꯤꯡꯗꯨꯗ ꯃꯅꯤꯡ ꯇꯧꯅ ꯌꯨꯝꯁꯤꯡꯗꯣ ꯃꯩ ꯊꯥꯗꯣꯛꯍꯜꯂꯦ꯫ ꯁꯨꯃꯥꯏꯅ ꯌꯥꯝ ꯅꯨꯡꯉꯥꯏꯇ꯭ꯔꯤꯉꯩꯁꯤꯗ ꯑꯩꯈꯣꯏꯅ ꯁꯤꯗ ꯌꯥꯝ ꯅꯨꯡꯉꯥꯏꯅ ꯅꯟꯗꯣꯒꯤ ꯂꯥꯏꯔꯤꯛ ꯐꯣꯡꯕꯁꯦ ꯀꯌꯥ ꯅꯨꯡꯉꯥꯏꯈ꯭ꯔꯕꯅꯣ꯫ ꯉꯔꯥꯡ, ꯉꯁꯤꯁꯦ ꯑꯩ ꯏꯁꯨ ꯅꯨꯄꯥ ꯑꯃꯈꯛꯇꯪ ꯂꯩ꯫ ꯃꯥꯒꯤ ꯕꯔꯊꯗꯦꯅꯤ, ꯅꯤꯄꯥꯟꯁꯨꯕ, ꯆꯍꯤ 7 ꯁꯨꯔꯒ ꯃꯥ ꯅꯤꯄꯥꯟꯁꯨꯕ ꯕꯔꯊꯗꯦꯅꯤ꯫ ꯉꯔꯥꯡꯁꯤ ꯃꯥꯒꯤ ꯕꯔꯊꯗꯦꯒꯤ ꯋꯥꯔꯤ ꯁꯨꯝ ꯁꯥꯕꯁꯤꯗ, "ꯄꯨꯄꯨ, ꯑꯩꯈꯣꯏ ꯌꯨꯝꯗ ꯀꯨꯀꯤ ꯂꯥꯛꯇꯧ ꯀꯌꯥꯝ ꯋꯥꯠꯂꯤꯒꯦ?" "ꯀꯔꯤꯒꯤꯅꯣ?" "ꯀꯨꯀꯤ ꯍꯥꯠꯀꯦ ꯇꯧꯕꯅꯦ꯫" ꯍꯧꯖꯤꯛꯀꯤ ꯑꯉꯥꯡ ꯃꯆꯥ ꯐꯥꯎꯅ ꯀꯨꯀꯤꯒ ꯍꯥꯠꯍꯟꯅꯤꯡꯕꯒꯤ, ꯐꯨꯒꯥꯏꯅꯅꯤꯡꯕꯒꯤ, ꯑꯩꯈꯣꯏ ꯃꯩꯇꯩ ꯃꯆꯥ ꯀꯤꯕꯤꯖꯥꯠꯇꯨꯗ ꯀꯤꯕꯕꯨꯗꯤ꯫ ꯑꯗꯨ ꯀꯤꯕꯤꯗꯕ ꯃꯩꯇꯩ ꯃꯆꯥ ꯑꯩꯒꯤꯁꯨ ꯀꯅꯥ ꯃꯔꯣꯟ ꯊꯣꯛꯄ ꯀꯨꯏꯗ꯭ꯔꯤꯕꯗꯨꯅ ꯀꯨꯀꯤ ꯍꯥꯠꯅꯤꯡꯕꯒꯤ ꯋꯥꯈꯜ ꯑꯃ ꯑꯩꯉꯣꯟꯗ ꯐꯥꯎꯔꯦ꯫ ꯃꯁꯤ ꯑꯐꯕꯗꯤ ꯅꯠꯇ꯭ꯔꯒꯁꯨ ꯃꯥꯏ ꯊꯧꯅꯥ ꯑꯗꯨꯗꯤ ꯊꯥꯒꯠꯅꯤꯡꯉꯦ꯫ ꯑꯩꯈꯣꯏ ꯃꯩꯇꯩꯅ ꯀꯅꯥꯗꯁꯨ ꯀꯤꯗꯕꯗꯤ ꯌꯥꯏ꯫ ꯀꯤꯗꯗꯅꯕ ꯑꯩꯈꯣꯏ ꯁꯤꯗꯩꯁꯤꯗ ꯂꯤꯇꯔꯦꯆꯔꯒꯤ ꯅꯨꯡꯉꯥꯏꯔꯕ ꯂꯥꯏꯔꯤꯛ ꯐꯣꯡꯕꯒꯤ ꯊꯧꯔꯝꯁꯤ ꯇꯧꯔꯤꯕꯅꯤ ꯑꯩꯈꯣꯏꯁꯦ꯫ ꯑꯩꯈꯣꯏ ꯁꯤꯗ ꯕꯣꯝ ꯂꯪꯁꯤꯜꯂꯛꯑꯗꯤ, ꯍꯧꯖꯤꯛꯁꯦ ꯃꯩ ꯆꯨꯁꯜꯂꯛꯑꯗꯤ, ꯑꯩꯈꯣꯏ ꯁꯨꯃꯥꯏꯅ ꯇꯧꯗꯨꯅ ꯂꯩꯕꯗꯤ ꯌꯥꯔꯣꯏ꯫ ꯃꯣꯏꯅ ꯃꯩ ꯊꯥꯔꯛꯑꯦ, ꯕꯣꯝ ꯂꯪꯁꯤꯜꯂꯛꯑꯦꯅ ꯑꯩꯈꯣꯏ ꯂꯤꯇꯔꯦꯆꯔ ꯇꯧꯗꯗꯅ, ꯕꯣꯝꯗ ꯁꯨꯝ ꯈꯟꯗ ꯂꯩꯕꯁꯨ ꯌꯥꯗꯦ, ꯅꯣꯡꯃꯩꯗ ꯁꯨꯝ ꯈꯟꯗꯅ ꯂꯩꯕꯁꯨ ꯌꯥꯗꯦ꯫ ꯑꯗꯨꯒ ꯉꯁꯤ ꯂꯥꯏꯔꯤꯛ ꯐꯣꯡꯕꯒꯤ ꯊꯧꯔꯝꯁꯤꯗ ꯑꯩꯅ ꯂꯥꯏꯔꯤꯛꯁꯤꯒꯤ ꯃꯔꯝꯗꯗꯤ ꯊꯣꯏꯗꯣꯛꯅ ꯍꯥꯏꯅꯤꯡꯉꯥꯏ ꯂꯩꯇ꯭ꯔꯦ꯫ ꯑꯣꯖꯥ ꯑꯔꯨꯅꯥꯅ ꯌꯥꯝ ꯃꯔꯤꯛ ꯆꯨꯝꯅ ꯍꯥꯏꯈ꯭ꯔꯦ꯫ ꯑꯣꯖꯥ ꯃꯦꯃꯣꯁꯤ ꯌꯥꯝ ꯐꯖꯅ ꯂꯥꯏꯔꯤꯛꯀꯤ ꯃꯔꯝꯗ ꯍꯥꯏꯕ ꯀꯩꯗꯧꯕꯅꯤ, ꯊꯤꯑꯣꯔꯤ ꯈꯔꯒꯤ ꯃꯔꯝꯗ ꯍꯥꯏꯔꯒ ꯇꯣꯛꯈ꯭ꯔꯦ꯫ ꯑꯗꯒꯤ ꯑꯩꯈꯣꯏ ꯀꯨꯃꯥꯔꯤꯁꯨ ꯃꯥꯒꯤ ꯍꯥꯟꯅ ꯏꯕꯗꯨ ꯑꯣꯏꯅ ꯄꯥꯔꯒ ꯇꯣꯛꯈ꯭ꯔꯦ꯫ ꯑꯣꯖꯥ ꯑꯔꯨꯅꯥꯅ ꯈꯤꯇꯪ ꯃꯔꯤꯛ ꯆꯨꯝꯅ ꯍꯥꯏꯕꯤꯒꯦꯅ ꯈꯜꯂꯤ꯫ ꯑꯗꯨꯒ ꯃꯥꯒꯤ ꯂꯥꯏꯔꯤꯛꯀꯤ ꯍꯧꯖꯤꯛꯀꯤ ꯌꯥꯝ ꯅꯨꯡꯉꯥꯏꯕ ꯅꯨꯃꯤꯠꯁꯤꯗ ꯑꯩ ꯅꯟꯗꯣꯗꯁꯨ ꯈꯤꯇꯪ ꯍꯥꯏꯅꯤꯡꯕ ꯑꯃ ꯂꯩ꯫ ꯃꯥꯒꯤ ꯂꯥꯏꯔꯤꯛꯀꯤꯁꯤꯗ ꯉꯁꯥꯏꯒꯤ ꯀꯨꯃꯥꯔꯤ ꯏꯕ ꯑꯗꯨꯃꯥꯏꯅ ꯑꯩꯉꯣꯟꯗꯁꯨ ꯏꯌꯨ ꯍꯥꯏꯅ ꯑꯩ ꯀꯟꯅ ꯅꯥꯔꯤ ꯃꯇꯝꯗꯨꯗ ꯆꯥꯛ ꯆꯥꯕꯣꯏ ꯆꯥꯗꯕꯣꯏ ꯇꯧꯔꯤ꯫ ꯑꯩ ꯈꯛꯇ ꯅꯠꯇꯦ, ꯑꯩꯒ ꯂꯩꯃꯤꯟꯅꯖꯔꯤꯕꯤ ꯑꯩꯒꯤ ꯅꯨꯡꯁꯤꯕꯤ ꯍꯥꯏꯇꯥꯔꯦꯅꯦ, ꯃꯥꯁꯨ ꯇꯤꯈꯠꯅ ꯅꯥꯗꯅ ꯃꯤꯔꯣꯟ ꯃꯤ ꯇꯥꯗꯅ ꯂꯩꯕ ꯃꯇꯝ, ꯑꯩꯁꯨ ꯅꯥꯕꯒꯤ ꯑꯩꯈꯣꯏ ꯑꯅꯤꯃꯛꯁꯤ ꯑꯗꯨꯃꯥꯏꯅ ꯂꯩꯔꯤꯉꯩꯗꯨꯗ ꯅꯟꯗꯣꯁꯤꯗꯤ ꯑꯩꯅ ꯌꯥꯝ ꯅꯨꯡꯁꯤꯕ, ꯍꯦꯛꯇ ꯀꯩꯅꯣꯝꯇꯗꯤ ꯏꯌꯨ ꯄꯥꯕꯨꯡ, ꯀꯩꯅꯣꯝꯇ ꯏꯌꯨ ꯍꯥꯏꯅ꯫ ꯑꯁ, ꯑꯩ ꯂꯥꯏꯔꯤꯛ ꯄꯥꯕ ꯉꯝꯃꯣꯏꯅꯦ, ꯐꯤꯕꯝꯁꯤ ꯌꯥꯝ ꯋꯥꯔꯤꯅꯦ ꯍꯛꯆꯥꯡꯁꯦ, ꯑꯗꯨ ꯋꯥꯈꯜꯁꯨ ꯌꯥꯝ ꯅꯨꯡꯉꯥꯏꯇꯦ ꯍꯥꯏꯅ꯫ ꯑꯗꯨ ꯃꯥꯁꯤ ꯅꯨꯡꯁꯤꯃꯟꯕꯗꯒꯤ ꯑꯩꯁꯤ ꯋꯥꯍꯩ ꯈꯔ ꯂꯥꯏꯔꯤꯛꯇꯨ ꯆꯥꯎꯔꯥꯛꯅ ꯄꯥꯔꯒ ꯃꯥꯕꯨ ꯅꯨꯡꯁꯤꯃꯟꯕꯗꯒꯤ ꯋꯥꯍꯩ ꯈꯔ ꯏꯈꯤꯌꯦ꯫ ꯏꯕꯗꯨꯒꯤ ꯃꯀꯣꯛꯁꯦ ꯁꯤꯗ ꯁꯨꯝ ꯅꯝꯕꯁꯤꯗ ꯄ꯭ꯔꯤꯟ ꯇꯧꯁꯤꯜꯂꯛꯑꯒ ꯂꯩꯔꯝꯃꯦ꯫ ꯃꯥꯅ ꯋꯥ ꯉꯥꯡꯕꯗ ꯁꯦꯡꯗꯣꯔꯛꯀꯦ ꯍꯥꯏꯔꯒ ꯁꯦꯡꯁꯨ ꯁꯦꯡꯗꯣꯛꯑꯕꯅꯤ꯫ ꯃꯉꯥꯜꯒꯤ ꯃꯁꯛ ꯑꯃ ꯍꯥꯏꯅ ꯍꯥꯏꯗꯨꯅ ꯂꯩꯔꯝꯃꯦꯕ꯫ ꯑꯩ ꯅꯟꯗꯣꯁꯤ ꯄꯨꯔꯥ ꯃꯉꯥꯜ ꯑꯣꯏꯕꯒꯤ ꯐꯤꯕꯝꯗ ꯂꯩꯈ꯭ꯔꯦꯕ꯫ ꯅꯟꯗꯣꯗꯤ ꯃꯉꯥꯜꯗꯤ ꯑꯣꯏꯗ꯭ꯔꯤ꯫ ꯑꯩꯅ ꯍꯥꯏꯕꯗꯤ ꯃꯉꯥꯜꯒꯤ ꯃꯁꯛ ꯍꯥꯏꯕꯅꯦꯕ꯫ ꯃꯉꯥꯜ ꯑꯃꯗꯤ ꯂꯩꯕ ꯃꯥꯜꯂꯦ, ꯃꯁꯛ ꯑꯃ ꯎꯕ ꯐꯪꯉꯦ꯫ ꯅꯟꯗꯣꯅ ꯇꯧꯔꯛꯏꯕꯁꯦ, ꯃꯥꯁꯤ ꯃꯇꯨꯡꯁꯤꯗꯤ ꯃꯈꯥꯁꯤꯗꯗꯤ ꯀꯗꯥꯏꯗꯅꯣ ꯑꯆꯧꯕ ꯃꯉꯥꯜ ꯑꯃꯗꯤ ꯂꯩꯔꯕ, ꯑꯗꯨꯒꯤ ꯃꯁꯛ ꯑꯃ ꯐꯥꯎꯗꯣꯔꯛꯑꯦ ꯍꯥꯏꯕ ꯂꯥꯏꯔꯤꯛꯁꯤꯅ ꯇꯥꯛꯄꯅꯤ ꯍꯥꯏꯅ ꯑꯩꯅ ꯃꯉꯥꯜꯒꯤ ꯃꯁꯛ ꯑꯃ ꯍꯥꯏꯅ, ꯁꯦꯠ ꯍꯥꯏꯕꯅꯤꯀꯣ, ꯁꯛ ꯅꯠꯇꯦꯀꯣ, ꯃꯉꯥꯜꯒꯤ ꯃꯁꯛ ꯑꯃ ꯍꯥꯏꯅ ꯏꯖꯕꯁꯦ ꯅꯟꯗꯣꯅꯔ ꯏꯕꯣꯖꯤꯠꯅꯔ ꯃꯉꯥꯜꯒꯤ ꯃꯁꯛ ꯑꯃ ꯍꯥꯏꯅ ꯍꯥꯏꯕꯗꯣ ꯂꯣꯏꯔꯦꯍꯦ꯫ ꯑꯩꯗꯤ ꯃꯥꯗꯤ ꯃꯉꯥꯜꯒꯤ ꯃꯁꯛ ꯑꯣꯏꯅꯗꯤ ꯎꯗ꯭ꯔꯤ ꯍꯥꯏꯅ ꯃꯥ ꯃꯁꯥꯗ ꯑꯩꯅ ꯇꯦꯂꯤꯐꯣꯟꯗ ꯍꯥꯏ, "ꯅꯪꯒꯤꯁꯤ ꯃꯁꯛ ꯍꯥꯏꯅ ꯂꯩꯔꯦꯅꯦ"꯫ ꯑꯗꯨ ꯃꯊꯪꯒꯤ ꯐꯤꯂꯝꯗ ꯁꯦꯝꯗꯣꯛꯀꯦ ꯍꯥꯏꯕ ꯑꯃꯁꯨ ꯍꯥꯏ꯫ ꯉꯁꯤꯒꯤ ꯂꯥꯏꯔꯤꯛ ꯐꯣꯡꯗꯣꯛꯄ ꯅꯨꯃꯤꯠꯁꯤꯗ ꯃꯥ ꯁꯦꯡꯗꯣꯛꯀꯦꯁꯨ ꯍꯥꯏ꯫ ꯑꯗꯨ ꯀꯥꯎꯕꯖꯥꯠꯅꯤ꯫ ꯑꯩꯁꯨ ꯀꯥꯎꯒꯜꯂꯤ꯫ ꯀꯥꯎꯕꯁꯤꯗꯤ ꯀꯔꯤꯝ ꯁꯥꯎꯗꯦ꯫ ꯀꯥꯎꯕ ꯅꯝꯕꯔ 1ꯅꯤ ꯑꯩꯁꯨ꯫ ꯇꯟꯕꯗꯨꯁꯨ ꯅꯝꯕꯔ 1ꯅꯤ꯫ ꯑꯗꯨꯒ ꯅꯟꯗꯣꯁꯤ ꯑꯩꯅ ꯌꯥꯝ ꯅꯨꯡꯉꯥꯏꯖꯔꯤꯗꯤ ꯁꯩꯔꯦꯡ ꯏꯕꯅꯤ ꯃꯥ, ꯏꯁꯩ ꯏꯕꯅꯤ꯫ ꯐꯖ ꯐꯖꯕ ꯏꯁꯩ ꯃꯥꯒꯤ ꯐꯤꯂꯝꯒꯤ ꯀꯔꯤ ꯂꯩ꯫ ꯇꯥꯈ꯭ꯔꯦ ꯌꯥꯝ꯫ ꯇꯥꯗꯕꯁꯨ ꯂꯩꯔꯝꯒꯅꯤ꯫ ꯍꯧꯖꯤꯛ ꯃꯅꯤꯄꯨꯔꯗ ꯂꯥꯏꯔꯤꯛ ꯐꯣꯡꯕꯗ ꯌꯥꯝ ꯀꯟꯅ ꯐꯣꯡꯅꯔꯤꯁꯤ ꯁꯩꯔꯦꯡꯅꯦ꯫ ꯋꯥꯔꯤ ꯃꯆꯥꯕꯨ ꯍꯟꯊꯔꯦ ꯍꯧꯖꯤꯛꯁꯦ꯫ ꯁꯩꯔꯦꯡꯁꯤꯗ ꯍꯦꯛꯇ ꯃꯌꯥꯝꯁꯤ ꯉꯥꯎꯅꯔꯦ꯫ ꯁꯩꯔꯦꯡ, ꯁꯩꯔꯦꯡ, ꯁꯩꯔꯦꯡ ꯉꯥꯛꯇ꯫ ꯑꯩꯁꯨ ꯁꯩꯔꯦꯡ ꯌꯥꯝ ꯄꯥꯝꯕ ꯃꯤꯅꯤ꯫ ꯄꯦꯜꯂꯦ ꯁꯩꯔꯦꯡꯁꯦ꯫ ꯁꯩꯔꯦꯡ ꯉꯥꯛꯇ ꯉꯥꯏꯁꯤꯜꯂꯛꯇꯅ꯫ ꯑꯗꯒꯤ ꯌꯥꯝ ꯅꯣꯛꯅꯤꯡꯉꯤꯕ ꯑꯃꯅ, ꯁꯩꯔꯦꯡꯁꯦ ꯑꯁꯨꯛꯀꯤ ꯃꯇꯤꯛ ꯂꯥꯏꯔꯤꯛꯁꯨ ꯐꯣꯡꯉꯦ, ꯈꯕꯔꯁꯨ ꯌꯥꯝ ꯍꯥꯞꯅꯔꯦ, ꯏꯁꯨ ꯌꯥꯝ ꯏꯅꯔꯦ꯫ ꯁꯩꯔꯦꯡ ꯄꯥꯕꯁꯦ ꯊꯥꯏꯅ ꯀꯕꯤ ꯁꯃꯦꯂꯟ ꯍꯥꯏꯔꯝꯃꯤꯀꯣ, ꯍꯧꯖꯤꯛꯅ ꯁꯩꯔꯦꯡ ꯊꯤꯖꯤꯟꯅꯕ ꯍꯥꯏꯔ ꯃꯥꯜꯂꯦ꯫ ꯃꯁꯤ ꯇꯧꯗꯧꯔꯤ ꯍꯥꯏꯔꯒꯗꯤ ꯃꯤꯁꯤ 20 ꯐꯝꯃꯗꯤ ꯌꯥꯝꯃꯦ, 50ꯒ ꯐꯝꯃꯗꯤ ꯌꯥꯝꯕꯗ ꯂꯣꯏꯔꯕꯖꯥꯠꯅꯤ꯫ ꯃꯗꯨꯁꯨ ꯀꯩꯗꯧꯏ? ꯃꯥꯏ ꯃꯥꯏ ꯁꯩꯔꯦꯡꯁꯤ ꯄꯥꯕ ꯂꯣꯏꯔ ꯍꯧꯔꯒ ꯆꯠꯈꯤꯅꯦ꯫ ꯁꯩꯔꯦꯡꯁꯤ ꯀꯃꯥꯏꯅ ꯇꯧꯔꯤꯖꯥꯠꯅꯣ ꯈꯪꯗꯦ꯫ ꯑꯗꯣ ꯁꯩꯔꯦꯡꯒꯤ ꯑꯋꯥꯕ ꯐꯤꯕꯝꯅꯤ ꯃꯅꯤꯄꯨꯔꯗ꯫ ꯁꯩꯔꯦꯡꯁꯦ ꯑꯩꯁꯨ ꯍꯦꯛ ꯍꯥꯏꯖꯕꯅꯤ꯫ ꯆꯤꯐ ꯂꯥꯏꯕ꯭ꯔꯦꯔꯤꯌꯟ ꯑꯣꯏꯔꯝꯕ ꯑꯩꯈꯣꯏ ꯂꯇꯥ ꯀꯤꯁꯣꯔ ꯍꯥꯏꯅ ꯃꯥ ꯁꯩꯔꯦꯡ ꯀ ꯂꯥꯏꯔꯤꯛꯀ ꯊꯣꯏꯗꯣꯛꯅ ꯚꯥꯞ ꯇꯥꯕ ꯃꯤ ꯅꯠꯇꯦ꯫ ꯑꯗꯨꯑꯣꯏꯁꯨ ꯃꯥꯁꯤ ꯂꯥꯏꯕ꯭ꯔꯦꯔꯤꯌꯥꯟ ꯑꯣꯏꯔꯛꯈꯤ꯫ ꯆꯍꯤꯒꯤ ꯂꯥꯏꯔꯤꯛ ꯂꯩꯅꯅꯕ ꯔꯥꯖꯥ ꯔꯥꯝ ꯃꯣꯍꯟ ꯔꯣꯏꯒꯤ ꯁꯤ ꯀꯝꯄꯤꯇꯤꯁꯟꯁꯤꯃꯛꯇꯤ ꯈꯔ ꯀꯃꯤꯇꯤ ꯃꯦꯝꯕꯔ ꯑꯣꯏꯅ ꯌꯥꯎꯖꯔꯝꯃꯦ꯫ ꯃꯁꯤꯗ ꯂꯥꯛꯏꯕ ꯂꯥꯏꯔꯤꯛꯁꯤ ꯁꯩꯔꯦꯡ ꯉꯥꯛꯇꯅꯦꯕ꯫ ꯃꯣꯔ ꯗꯦꯟ 50%ꯁꯤ ꯁꯩꯔꯦꯡ ꯉꯥꯛꯇꯅꯦ꯫ ꯂꯇꯥ ꯀꯦꯁꯣꯅ ꯑꯩꯉꯣꯟꯗ ꯍꯪꯉꯤ, "ꯑꯣꯖꯥ, ꯁꯩꯔꯦꯡꯒꯤ ꯂꯥꯏꯔꯤꯛ ꯉꯥꯛꯇ ꯐꯣꯡꯅꯔꯤꯁꯤ ꯀꯔꯤꯒꯤꯅꯣ? ꯁꯩꯔꯦꯡꯁꯤꯅ ꯏꯕꯗ ꯈ꯭ꯋꯥꯏꯗꯒꯤ ꯂꯥꯏꯕ" ꯍꯥꯏꯅ ꯍꯪꯉꯤ꯫ ꯑꯩꯁꯨ ꯁꯩꯔꯦꯡ ꯈꯔ ꯈꯔ ꯏꯕꯅ ꯏꯀꯥꯏꯕꯅ ꯂꯣꯏꯔꯦ꯫ ꯑꯩ ꯌꯥꯝ ꯂꯥꯏꯅ ꯏꯕ ꯑꯣꯏꯔꯝꯃꯅꯤ, ꯑꯗꯨꯅ ꯂꯥꯏ ꯂꯥꯏꯕ ꯁꯩꯔꯦꯡꯁꯤ ꯐꯣꯡꯉꯛꯏꯅꯦ ꯍꯥꯏꯅ ꯑꯩ ꯂꯧꯔꯦ꯫ ꯑꯗꯣ ꯃꯥꯅ ꯃꯁꯤ ꯍꯥꯏꯗ꯭ꯔꯤꯉꯩ ꯃꯃꯥꯡꯗ ꯃꯇꯝ ꯑꯃ ꯔꯤꯖꯅꯦꯜ ꯁꯦꯀ꯭ꯔꯦꯇꯔꯤ, ꯁꯥꯍꯤꯇ꯭ꯌ ꯑꯀꯥꯗꯃꯤꯒꯤ ꯀꯣꯜꯀꯇꯥꯒꯤ ꯔꯤꯖꯅꯦꯜ ꯁꯦꯀ꯭ꯔꯦꯇꯔꯤꯁꯨ ꯑꯣꯏꯔꯝꯕ, ꯀꯣꯟꯅ ꯏꯟꯗꯤꯌꯥꯟ ꯂꯤꯇꯔꯦꯆꯔꯒꯤ ꯑꯦꯗꯤꯇꯔ ꯑꯣꯏꯈꯤꯕ ꯅꯤꯔꯃꯜ ꯀꯥꯟꯇꯤ ꯚꯠꯇꯥꯆꯥꯔꯖꯅ ꯕꯦꯡꯒꯣꯂꯤꯒꯤ ꯄꯥꯝꯕꯅꯤ꯫ ꯑꯩꯈꯣꯏ ꯁꯤꯗ ꯏꯝꯐꯥꯜꯗ ꯂꯥꯛꯄꯗꯅꯤ꯫ ꯃꯗꯨ ꯑꯩꯅ ꯈꯟꯕꯗ ꯑꯣꯖꯥ ꯂꯣꯡꯖꯝ ꯆꯣꯏꯕꯤꯆꯟ ꯌꯥꯎꯕ꯭ꯔꯥ, ꯑꯣꯖꯥ ꯇꯣꯝꯕꯤꯁꯨ ꯌꯥꯎꯕ꯭ꯔꯥ? ꯑꯩꯈꯣꯏ ꯐꯝꯃꯤꯟꯅꯕꯗ ꯁꯩꯔꯦꯡ ꯉꯥꯛꯇ ꯏꯁꯤ, ꯁꯩꯔꯦꯡꯒꯤ ꯂꯥꯏꯔꯤꯛ ꯌꯥꯝ ꯏꯅꯔꯤꯁꯤ ꯀꯩꯒꯤꯅꯣ? ꯁꯩꯔꯦꯡ ꯌꯥꯝ ꯏꯅꯔꯤꯁꯤ ꯀꯩꯒꯤꯅꯣ ꯍꯥꯏꯅ ꯅꯤꯔꯃꯜ ꯀꯥꯟꯇꯤꯅꯁꯨ ꯍꯥꯏꯌꯦ, ꯋꯥꯔꯤ ꯁꯥꯟꯅꯕꯗꯁꯨ꯫ ꯁꯩꯔꯦꯡꯁꯤ ꯌꯥꯝ ꯊꯋꯥꯏ ꯌꯥꯎꯔꯝꯃꯤ, ꯐꯤꯛꯁꯟꯗ, ꯀ꯭ꯔꯤꯇꯤꯁꯤꯖꯝꯗ ꯃꯤ ꯏꯆꯣꯡ ꯆꯣꯡꯊꯣꯛꯇ꯭ꯔꯤꯁꯤ ꯀꯔꯤꯒꯤꯅꯣ? ꯅꯣꯚꯦꯜ ꯏꯕ ꯃꯤ ꯊꯣꯛꯇ꯭ꯔꯤꯁꯤ ꯀꯩꯒꯤꯅꯣ? ꯌꯥꯝ ꯃꯔꯥꯡ ꯀꯥꯏꯅ ꯁꯩꯔꯦꯡꯒꯤ ꯑꯗꯨꯃꯥꯏꯅ ꯗ꯭ꯔꯃꯥ ꯏꯕ ꯃꯤ ꯊꯣꯛꯇ꯭ꯔꯤ ꯀꯩꯒꯤꯅꯣ ꯍꯥꯏꯕꯁꯤ ꯀꯣꯏꯁꯟ ꯑꯃ ꯍꯪꯉꯛꯏꯁꯦ꯫ ꯑꯩꯈꯣꯏꯁꯤ ꯃꯥꯅ ꯀꯣꯏꯁꯟ, ꯃꯁꯥꯅ ꯑꯟꯁꯔ ꯑꯃ ꯄꯤꯔꯝꯃꯤ꯫ ꯑꯩꯈꯣꯏ ꯏꯃꯣꯁꯟꯅ ꯍꯦꯟꯕ, ꯑꯩꯈꯣꯏꯁꯦ ꯏꯟꯇꯔꯂꯦꯛꯁꯤ ꯄꯣꯔ ꯑꯣꯏ꯫ ꯄꯨꯛꯅꯤꯡꯒꯤ, ꯂꯧꯁꯤꯡꯒꯤ, ꯔꯤꯖꯅꯤꯡꯒꯤ, ꯒ꯭ꯌꯥꯟꯒꯤ, ꯋꯥꯈꯜ ꯈꯟꯊꯕꯒꯤ ꯁꯣꯝꯗ ꯑꯩꯈꯣꯏ ꯋꯥꯠꯄ, ꯏꯃꯣꯁꯟ ꯂꯣꯝꯗ ꯍꯦꯟꯅ ꯆꯠꯈꯤꯗꯅ ꯁꯩꯔꯦꯡ ꯑꯣꯏꯅ ꯏꯔꯛꯏꯕ꯭ꯔꯥ ꯍꯥꯏꯕ ꯋꯥꯐꯝ ꯑꯃ ꯈꯜꯂꯝꯃꯤ꯫ ꯃꯗꯨ ꯌꯥꯝ ꯈꯜꯍꯟꯅꯤꯡꯉꯥꯏ ꯑꯣꯏꯕ ꯑꯩꯈꯣꯏꯁꯦ꯫ ꯑꯗꯒꯤ ꯋꯥꯍꯩ 5, 10, ꯑꯗꯒꯤ ꯂꯥꯏꯟ 20 ꯑꯃ, 10 ꯑꯃ ꯄꯨꯜꯂꯝꯃꯤ, ꯁꯩꯔꯦꯡ ꯑꯃꯗ ꯄꯨꯊꯣꯛꯄ꯫ ꯑꯩꯈꯣꯏ ꯁꯩꯔꯦꯡ ꯀꯗꯥꯏꯒꯤ ꯊꯥꯛꯇ ꯂꯩꯒꯦ ꯍꯥꯏꯁꯦ ꯏꯈꯟ ꯈꯟꯗꯕ꯫ ꯃꯁꯤꯁꯨ ꯌꯥꯝ ꯃꯔꯨ ꯑꯣꯏ꯫ ꯑꯗꯨꯅ ꯁꯩꯔꯦꯡ ꯏꯕ ꯃꯤꯅꯦ ꯍꯥꯏꯅ ꯑꯩꯅ ꯂꯧꯖꯕ, ꯏꯁꯩꯗ ꯊꯋꯥꯏ ꯌꯥꯎꯕ, ꯐꯤꯂꯝꯗ ꯊꯋꯥꯏ ꯌꯥꯎꯕ ꯅꯟꯗꯣꯅ, ꯅꯟꯗꯣ ꯅꯤꯉꯣꯝꯕ ꯁꯤꯅ ꯁꯩꯔꯦꯡꯒꯤ ꯏꯁꯩꯒꯤ ꯂꯥꯏꯔꯤꯛ ꯄꯨꯊꯣꯔꯛꯇꯦ꯫ ꯑꯩ ꯃꯁꯤꯗ ꯍꯔꯥꯎꯔꯦ꯫ ꯚꯦꯔꯤ ꯒꯨꯗ ꯍꯥꯏꯅ ꯑꯩ ꯏꯪꯂꯤꯁꯇ ꯈꯜꯂꯦ꯫ ꯁꯩꯔꯦꯡ ꯂꯣꯏ ꯄꯨꯊꯣꯔꯛ ꯌꯥꯏ꯫ ꯑꯗ ꯌꯦꯛ ꯂꯥꯎꯗ꯭ꯔꯐꯥꯎ, ꯌꯦꯛ ꯂꯥꯎꯒꯦ ꯇꯧꯕ ꯁꯩꯔꯦꯡꯁꯦ ꯄꯨꯊꯣꯔꯛ ꯌꯥꯏ꯫ ꯁꯨꯝ ꯀꯥꯕꯛ ꯁꯥꯕꯛꯀꯤ ꯁꯩꯔꯦꯡ ꯍꯥꯏꯁꯤꯗꯤ ꯑꯩꯒꯤ ꯑꯣꯏꯅ ꯁꯥꯎꯕꯤꯅꯨꯀꯣ, ꯑꯩ ꯇꯜꯂꯦ꯫ ꯑꯗꯨꯅ ꯃꯥꯁꯦ ꯀ꯭ꯔꯤꯇꯤꯁꯤꯖꯝꯒꯤ ꯂꯥꯏꯔꯤꯛ ꯄꯨꯊꯣꯛꯀꯅꯤ ꯍꯥꯏꯁꯦ꯫ ꯍꯥꯏꯗꯤ, ꯀ꯭ꯔꯤꯇꯤꯀꯦꯜ ꯁ꯭ꯇꯗꯤ ꯍꯥꯏꯇꯥꯔꯦ꯫ ꯃꯁꯤ ꯇꯥꯕꯗ ꯐꯒꯦꯔꯥ ꯐꯔꯣꯏꯔꯥ ꯃꯥꯅ ꯆꯪꯁꯤꯜꯂꯤꯕ ꯃꯥꯏꯀꯩꯁꯦ ꯑꯩ ꯌꯥꯝ ꯑꯦꯄ꯭ꯔꯤꯁꯤꯌꯦꯠ ꯇꯧꯋꯤ, ꯌꯥꯝ ꯊꯥꯒꯠꯆꯅꯤꯡꯉꯤ, ꯌꯥꯝ ꯍꯔꯥꯎꯋꯦ꯫ ꯑꯗꯨꯒ ꯇꯁꯦꯡꯕꯗꯤ ꯃꯥꯒꯤ ꯂꯥꯏꯔꯤꯛꯁꯤ ꯑꯅꯤꯅꯤ ꯉꯁꯤ ꯐꯣꯡꯉꯤꯁꯦ꯫ ꯑꯃ ꯕꯥꯏꯑꯣꯒ꯭ꯔꯥꯐꯤ ꯍꯥꯏꯒꯗꯣꯏꯔꯣ ꯁꯤꯕꯣ? ꯁ꯭ꯀꯦꯠꯁ ꯍꯥꯏꯕ ꯑꯣꯖꯥ ꯑꯔꯨꯅꯥꯅ ꯍꯥꯏꯕꯗꯣ ꯑꯗꯨꯗꯤ ꯍꯦꯟꯅ ꯍꯥꯏꯅꯤꯡꯉꯤ꯫ ꯇꯧꯕꯇꯕꯨ ꯁ꯭ꯀꯦꯠꯁꯁꯦ ꯃꯥꯒꯤ ꯃꯤꯠꯌꯦꯡ ꯑꯃꯗꯤ ꯂꯩꯅꯤ꯫ ꯍꯥꯏꯈ꯭ꯔ ꯃꯥꯜꯂꯦ꯫ ꯏꯕ ꯃꯇꯝꯗ ꯃꯤꯗꯨꯕꯨ ꯃꯥꯅ ꯎꯕ ꯈꯨꯎꯗꯣ, ꯈꯨꯌꯦꯡꯗꯣ, ꯃꯥꯡꯗ ꯂꯦꯞꯂꯤꯕ ꯑꯣꯖꯥ ꯄ꯭ꯔꯍꯂꯥꯗꯁꯤ ꯁꯨꯃꯥꯏꯅ ꯃꯄꯨꯝ ꯑꯣꯏꯅ ꯌꯦꯡꯕꯒ, ꯃꯆꯦꯠ ꯑꯣꯏꯅ ꯌꯦꯡꯕꯒ, ꯑꯣꯖꯥ ꯔꯥꯖꯦꯟꯁꯤ ꯇꯨꯄꯤ ꯌꯥꯎꯗꯅ ꯌꯦꯡꯕꯒ, ꯇꯨꯄꯤ ꯌꯥꯎꯗ꯭ꯔꯒꯗꯤ ꯑꯣꯖꯥ ꯔꯥꯖꯦꯟ ꯁꯨꯃꯥꯟ ꯃꯥꯟꯗꯕꯅꯦ꯫ ꯑꯗꯣ ꯁꯤꯒꯤ ꯃꯤꯠꯌꯦꯡꯗꯨꯒꯤ ꯃꯇꯨꯡ ꯏꯟꯅ ꯃꯤꯗꯨ ꯎꯕꯗꯣ, ꯑꯗꯨꯃꯥꯏꯅ ꯅꯟꯗꯣꯅ ꯃꯤꯗꯨ ꯃꯄꯨꯝ ꯑꯣꯏꯅ ꯎꯔꯒꯁꯨ, ꯃꯥꯅ ꯌꯦꯡꯕ ꯈꯨꯌꯦꯡꯗꯨꯒꯤ ꯃꯌꯦꯡ ꯑꯃꯗꯤ ꯃꯥꯒꯤ ꯁ꯭ꯀꯦꯠꯁꯁꯤꯗ ꯑꯩꯈꯣꯏꯅ ꯊꯦꯡꯅꯩ꯫ ꯃꯁꯤ ꯅꯨꯡꯉꯥꯏꯕ ꯑꯃꯅꯤ꯫ ꯏꯕ ꯃꯍꯥꯛꯀꯤ ꯃꯤꯠꯌꯦꯡ ꯑꯃ ꯂꯣꯏꯅꯩꯌꯦꯕ꯫ ꯆꯨꯝꯅꯗꯤ ꯏꯕ ꯅꯠꯇꯦ꯫ ꯑꯗꯨꯒ ꯃꯥꯅ ꯏꯔꯤꯕ ꯑꯩꯈꯣꯏꯒꯤ ꯀ꯭ꯔꯤꯇꯤꯁꯤꯖꯝꯒꯤ ꯍꯥꯏꯒꯗ꯭ꯔꯥ ꯂꯥꯏꯔꯤꯛꯁꯦ, ꯃꯁꯤ ꯑꯩꯈꯣꯏꯒꯤ ꯑꯉꯥꯡ ꯆꯠꯄ ꯍꯩꯔꯛꯄꯒꯤ ꯅꯨꯡꯉꯥꯏꯖꯕꯗꯣ, ꯑꯉꯥꯡꯅ ꯁꯟ ꯂꯣꯏꯔꯛꯄꯗꯒꯤ, ꯁꯟ ꯁꯥꯟꯕꯒꯤ ꯃꯈꯣꯡ ꯊꯥꯡꯉꯒ ꯐꯖꯅ ꯆꯠꯂꯛꯄꯒꯤꯗꯣ, ꯑꯗꯨꯒꯤ ꯁ꯭ꯇꯦꯖꯇꯨꯅꯤ꯫ ꯃꯁꯤꯗ ꯂꯣꯏꯁꯤꯟꯕꯗꯤ ꯌꯥꯔꯣꯏ꯫ ꯑꯗꯨ ꯑꯣꯏꯔꯗꯤ ꯅꯟꯗꯣꯗꯣ ꯑꯗꯨꯝ ꯃꯈꯣꯡ ꯊꯥꯡꯕꯣꯏ ꯊꯥꯡꯗꯕꯣꯏ ꯇꯣꯛꯈ꯭ꯔꯅꯦꯕ꯫ ꯁꯤꯗ ꯌꯥꯝ ꯆꯪꯁꯤꯟꯒꯗꯧ ꯂꯩꯔꯦꯅ ꯈꯜꯂꯤ ꯅꯟꯗꯣ꯫ ꯀ꯭ꯔꯤꯇꯤꯁꯤꯖꯝ ꯇꯧꯕꯁꯤ ꯑꯩꯈꯣꯏꯕꯨ ꯒꯥꯏꯗ ꯇꯧꯕꯤꯗꯧꯔꯤꯅꯤ꯫ ꯀ꯭ꯔꯤꯌꯦꯇꯤꯞ ꯔꯥꯏꯇꯔ, ꯄꯣꯏꯇ꯭ꯔꯤ ꯏꯕ ꯑꯣꯏꯒꯦꯔꯥ, ꯗ꯭ꯔꯃꯥ ꯏꯕ ꯑꯣꯏꯒꯦꯔꯥ, ꯐꯤꯛꯁꯟ ꯏꯕ ꯑꯣꯏꯒꯦꯔꯥ, ꯃꯁꯤ ꯑꯩꯈꯣꯏ ꯀ꯭ꯔꯤꯇꯤꯀꯦꯜ ꯁ꯭ꯇꯗꯤ ꯇꯧꯕꯤꯔꯤꯕ ꯀ꯭ꯔꯤꯇꯤꯛꯁꯤꯡꯁꯤꯅ ꯃꯌꯣꯟꯁꯤ ꯆꯨꯝꯕꯤꯒꯗꯧꯕꯅꯦ꯫ ꯅꯪꯒꯤꯁꯤ ꯁ꯭ꯋꯥꯏ ꯁꯣꯏꯔꯦ, ꯁ꯭ꯋꯥꯏꯗ ꯐꯖꯩ, ꯁꯤꯅ ꯐꯩ ꯍꯥꯏꯕꯁꯤ ꯃꯈꯣꯏꯁꯦ ꯑꯩꯈꯣꯏ ꯒꯥꯏꯗꯅꯦ꯫ ꯑꯗꯨꯅ ꯁꯣꯝꯗ ꯆꯦꯟꯈꯠꯂꯛꯄꯁꯦ ꯑꯔꯥꯏꯕꯗꯤ ꯅꯠꯇꯦꯕ꯫ ꯀ꯭ꯔꯤꯇꯤꯛ ꯑꯃ ꯑꯣꯏꯕ ꯍꯥꯏꯁꯦ ꯂꯥꯏꯔꯤꯛꯁꯦ ꯄꯔꯂꯣꯏꯗ ꯄꯥꯕ ꯇꯥꯕꯅꯦꯕ꯫ ꯃꯅꯤꯄꯨꯔꯤ ꯂꯥꯏꯔꯤꯛꯁꯨ ꯂꯣꯏꯅ ꯇꯛꯇꯅ ꯄꯥꯕ ꯇꯥꯕꯅꯤ꯫ ꯑꯗꯨꯒ ꯑꯇꯩ ꯂꯣꯟ ꯈꯪꯗ꯭ꯔꯒꯁꯨ ꯏꯪꯒ꯭ꯔꯥꯖꯤ ꯂꯣꯟ ꯈꯪꯕꯅꯤꯅ ꯏꯪꯒ꯭ꯔꯥꯖꯤ ꯂꯣꯟꯒꯤ ꯂꯥꯏꯔꯤꯛ, ꯏꯪꯒ꯭ꯔꯥꯖꯤꯗ ꯐꯪꯕ ꯂꯥꯏꯔꯤꯛꯁꯤꯡꯁꯦ ꯀꯔꯤ ꯍꯥꯏꯅꯤ, ꯀ꯭ꯔꯤꯇꯤꯀꯦꯜ ꯑꯣꯏꯕ ꯀ꯭ꯔꯤꯇꯤꯁꯤꯖꯝꯒꯤ ꯂꯥꯏꯔꯤꯛꯁꯨ, ꯑꯗꯨꯒ ꯐꯤꯛꯁꯟꯒꯤ ꯂꯥꯏꯔꯤꯛꯁꯨ, ꯄꯣꯏꯇ꯭ꯔꯤꯁꯨ ꯂꯣꯏꯅꯃꯛꯁꯦ ꯍꯦꯛꯇ ꯉꯝꯃꯤꯈꯩ ꯄꯥꯗ꯭ꯔꯒꯗꯤ ꯑꯆꯧꯕ ꯀ꯭ꯔꯤꯇꯤꯛ ꯑꯣꯏꯕ ꯌꯥꯔꯣꯏ꯫ ꯑꯗꯨꯒ ꯑꯆꯧ ꯑꯆꯧꯕ ꯀ꯭ꯔꯤꯇꯤꯛꯁꯤꯡꯒꯤ ꯚ꯭ꯌꯨ, ꯃꯈꯣꯏ ꯎꯔꯝꯃꯤꯕ, ꯃꯣꯏ ꯄꯨꯊꯣꯛꯂꯤꯕ ꯊꯤꯑꯣꯔꯤ ꯃꯌꯥꯝꯗꯨꯁꯨ ꯂꯣꯏꯅ ꯈꯪꯕ ꯇꯥꯏ꯫ ꯑꯗꯨꯒ ꯑꯗꯨꯋꯥꯏꯗ ꯂꯣꯏꯈ꯭ꯔꯤꯅꯤ꯫ ꯑꯗꯨ ꯈꯛꯇꯪ ꯈꯪꯕꯗ ꯑꯣꯖꯥ ꯗꯥꯃꯣꯗꯣꯔ, ꯑꯣꯖꯥ ꯑꯥꯏ.ꯑꯥꯔ. ꯕꯥꯕꯨ, ꯑꯣꯖꯥ ꯆꯣꯡꯊꯥꯝ ꯃꯅꯤꯍꯥꯔ, ꯁ꯭ꯋꯥꯏ ꯑꯗꯨꯋꯥꯏꯗ ꯑꯗꯨꯝ ꯂꯣꯏꯊꯣꯛꯈ꯭ꯔꯦꯕ ꯃꯣꯏꯁꯦ꯫ ꯄꯨꯝꯅꯃꯛ ꯈꯪꯉꯒ ꯑꯃꯨꯛꯁꯨ ꯏꯁꯥꯒꯤ ꯑꯣꯏꯕ ꯋꯥꯈꯜ ꯑꯃ, ꯚ꯭ꯌꯨ ꯑꯃ ꯁꯥꯒꯠꯂꯒ ꯏꯁꯥꯒꯤ ꯑꯣꯏꯕ ꯃꯣꯠ ꯑꯃ ꯇꯣꯉꯥꯟꯅ ꯄꯤꯕ ꯉꯝꯃꯒꯗꯤ ꯃꯅꯤꯄꯨꯔꯒꯤ ꯂꯤꯇꯔꯦꯆꯔꯒꯤ ꯑꯣꯏꯕ, ꯃꯅꯤꯄꯨꯔꯒꯤ ꯂꯤꯇꯔꯦꯆꯔꯁꯦ ꯌꯦꯡꯉꯒ ꯃꯁꯤ ꯁꯨꯃꯥꯏꯅ ꯌꯦꯡꯒꯗꯕꯅꯤ, ꯁꯤ ꯄꯨꯊꯣꯛꯀꯗꯕꯅꯤ, ꯁꯨꯃꯥꯏꯅ ꯎꯒꯗꯕꯅꯤ ꯍꯥꯏꯅ ꯃꯥꯒꯤ ꯊꯤꯑꯣꯔꯤ ꯑꯃ ꯄꯨꯊꯣꯛꯄ ꯉꯝꯃꯀꯥꯟꯗ ꯃꯅꯤꯄꯨꯔꯒꯤ ꯑꯆꯧꯕ ꯀ꯭ꯔꯤꯇꯤꯛ ꯍꯥꯏꯗꯨ ꯑꯣꯏꯒꯅꯤ꯫ ꯅꯟꯗꯣ ꯌꯥꯝ ꯅꯍꯥ ꯑꯣꯏꯔꯤ꯫ ꯃꯥꯅ ꯆꯍꯤ 70 ꯐꯥꯎꯒꯤ ꯃꯅꯨꯡꯁꯤꯗ ꯑꯗꯨꯒꯨꯝꯕ ꯑꯆꯧꯕ ꯀ꯭ꯔꯤꯇꯤꯛ ꯑꯃ ꯑꯣꯏꯔꯛꯄꯗꯨꯅꯦ ꯑꯩꯅ ꯄꯥꯝꯖꯕꯗꯤ꯫ ꯆꯨꯝꯅꯒꯤ ꯂꯥꯏꯔꯤꯛ ꯑꯃ ꯔꯤꯚ꯭ꯌꯨ ꯇꯧꯕ, ꯁꯩꯔꯦꯡꯒꯤ ꯂꯥꯏꯔꯤꯛ ꯑꯃ ꯐꯩ ꯐꯠꯇꯦ ꯍꯥꯏꯕ, ꯈꯕꯔꯗ ꯈꯔ ꯏꯕ, ꯃꯦꯒꯥꯖꯤꯟꯗ ꯈꯔ ꯏꯕ, ꯑꯗꯨ ꯅꯠꯇꯕ꯫ ꯍꯦꯛꯇ ꯃꯁꯤꯗꯩꯁꯤꯗ ꯃꯥꯁꯤ ꯃꯇꯝ ꯈꯔꯗꯤ ꯁꯦꯟ ꯐꯖꯅ ꯇꯥꯜꯂꯨꯔꯕꯅꯤ꯫ ꯃꯥꯁꯦ ꯅꯍꯥꯟꯅ PhD ꯒꯥꯏꯗꯤ ꯑꯣꯏꯔꯗꯧꯅꯦꯕ꯫ ꯑꯗꯣ ꯃꯥꯁꯦ ꯁꯦꯟ ꯇꯥꯟꯕꯔꯣꯝꯗ, ꯄꯩꯁꯥ ꯇꯥꯟꯕꯔꯣꯝꯗ ꯆꯪꯁꯤꯟꯗꯨꯅ ꯂꯩꯊꯣꯛꯎꯗꯅ ꯍꯧꯖꯤꯛ ꯋꯥꯏꯗ ꯃꯥꯁꯦ PhD ꯑꯃꯨꯛ ꯍꯟꯅ ꯇꯧꯅꯕ ꯍꯣꯠꯅꯔꯤꯁꯦ꯫ PhD ꯑꯣꯏꯕ ꯌꯥꯝ ꯐꯩ, ꯑꯣꯏꯊꯣꯛꯄꯤꯌꯨ, ꯑꯣꯏꯗ꯭ꯔꯁꯨ ꯌꯥꯏ꯫ PhD ꯗꯨ ꯅꯠꯇ꯭ꯔꯁꯨ ꯌꯥꯏ, ꯗꯣꯛꯇꯔꯦꯠ ꯗꯨ ꯅꯠꯇ꯭ꯔꯁꯨ ꯌꯥꯏ꯫ ꯑꯩ ꯋꯥꯈꯜꯗ ꯑꯣꯖꯥ ꯅꯍꯥꯟꯋꯥꯏ ꯀꯩꯅꯣ ꯁꯥꯎꯕꯤꯒꯅꯨ꯫ ꯗꯣꯛꯇꯔꯦꯠ ꯍꯥꯏꯕ ꯑꯩꯗꯨ ꯅꯠꯇ꯭ꯔꯁꯨ ꯌꯥꯏ, ꯄ꯭ꯔꯣꯐꯦꯁꯔ ꯍꯥꯏꯗꯨ ꯑꯣꯏꯗ꯭ꯔꯁꯨ ꯌꯥꯏ꯫ ꯑꯩ ꯋꯥꯈꯜꯗꯗꯤ ꯈꯪꯂꯒ ꯂꯣꯏꯔꯦ꯫ ꯄ꯭ꯔꯣꯐꯦꯁꯔ ꯑꯃ ꯑꯣꯏꯕꯗꯒꯤ ꯍꯦꯟꯅ ꯈꯪꯂꯒ, ꯍꯦꯟꯅ ꯐꯖꯅ ꯚ꯭ꯌꯨ ꯄꯤꯔꯒ, ꯍꯦꯟꯅ ꯐꯖꯅ ꯀ꯭ꯔꯤꯇꯤꯁꯤꯖꯝ ꯏꯔꯀꯥꯟꯗ, ꯄ꯭ꯔꯣꯐꯦꯁꯔꯗꯨꯅ, ꯗꯣꯛꯇꯔꯦꯠꯇꯨꯅ ꯑꯩ ꯅꯉꯣꯟꯗ ꯏꯀꯥꯏ ꯈꯨꯝꯅꯕ ꯍꯦꯜꯂꯛꯀꯅꯤ꯫ ꯅꯪꯕꯨ ꯀꯤꯗꯕ ꯉꯝꯃꯣꯏ꯫ ꯄꯥꯔꯣꯏꯗ ꯄꯥꯎ, ꯄꯥꯔꯣꯏꯗ ꯈꯪꯉꯣ꯫ ꯅꯁꯥꯒꯤ ꯃꯤꯆꯪ ꯆꯪꯒꯅꯨ꯫ ꯌꯥꯝꯅ ꯅꯝꯊꯥꯛ ꯇꯧꯒꯅꯨ꯫ Don't deceive anything. ꯑꯩꯈꯣꯏꯁꯦ ꯗꯤꯁꯦꯞꯁꯟꯁꯦ ꯑꯩ ꯅꯍꯥꯟ ꯊꯋꯥꯏ ꯌꯥꯝ ꯅꯨꯡꯉꯥꯏꯇꯦ꯫ ꯀꯨꯏꯗ꯭ꯔꯤ, ꯉꯁꯤ ꯅꯤꯅꯤ ꯍꯨꯝꯅꯤꯗ ꯉꯥꯏꯔꯤ꯫ ꯀꯔꯤ ꯅꯨꯃꯤꯠꯇꯅꯣ? ꯑꯩꯈꯣꯏ ꯑꯍꯨꯝ ꯃꯔꯤꯁꯦ ꯁꯨꯝ ꯉꯁꯥꯏ ꯀꯣꯏꯁꯦꯅ ꯀꯣꯏꯔꯨꯕꯁꯤꯗ ꯅꯣꯇꯤꯂꯥꯅ ꯑꯃ ꯌꯥꯎꯋꯦ꯫ ꯃꯉꯣꯟꯗ ꯂꯟꯗꯟꯒ ꯐꯣꯟ ꯇꯧꯅꯕꯅꯤ ꯃꯣꯏ ꯑꯅꯤꯁꯨ꯫ ꯐꯣꯟꯁꯤꯗ ꯃꯥꯁꯦ ꯃꯅꯥ ꯑꯃ ꯐꯪꯕꯅꯦ ꯂꯟꯗꯟꯁꯦ, ꯃꯥꯒꯤ ꯂꯥꯏꯔꯤꯛꯀꯤ ꯁꯣꯔꯠ ꯁ꯭ꯇꯣꯔꯤꯒꯤ꯫ ꯑꯗꯩꯗꯨꯗ ꯐꯥꯒꯤ ꯇꯧꯕꯅꯦ ꯅꯣꯇꯤꯅ, "ꯅꯪꯒꯤ ꯄꯩꯁꯥꯗꯣ ꯀꯌꯥ ꯂꯦꯝꯃꯤꯒꯦ? ꯃꯌꯥꯝꯗ ꯀꯌꯥ ꯄꯤꯊꯣꯛꯈ꯭ꯔꯒꯦ? ꯀꯌꯥ ꯂꯦꯝꯃꯤꯒꯦ?" ꯉꯔꯥꯡ ꯃꯅꯥ ꯂꯧꯔꯨꯕꯅꯤ ꯃꯥ, ꯉꯁꯤꯁꯤꯅꯤ ꯐꯣꯟꯁꯤꯗ ꯋꯥꯔꯤ ꯁꯥꯟꯅꯔꯤꯁꯦ꯫ ꯑꯁ, ꯍꯥꯏꯗꯣꯛꯄꯗꯤ ꯏꯀꯥꯏ꯫ ꯈꯕꯔꯗꯗꯤ 10,000 ꯍꯥꯏꯅ ꯌꯥꯎꯔꯦ꯫ ꯑꯗꯨꯒ ꯃꯥꯒꯤ ꯏꯟꯚꯦꯂꯞꯇꯁꯨ 5,000 ꯈꯛꯇ ꯌꯥꯎꯔꯝꯗ꯭ꯔꯦ ꯍꯥꯏꯔꯛꯑꯦꯕ꯫ ꯑꯩ ꯄꯤꯡ ꯂꯥꯎꯋꯦꯕ꯫ ꯑꯩ ꯋꯥꯔꯤ ꯁꯥꯟꯅꯕꯗꯗꯤ ꯃꯣꯏ ꯉꯥꯡꯅꯕꯗꯨ ꯇꯥꯕꯅꯤ꯫ ꯀꯩꯅꯣ ꯍꯥꯏꯁꯤꯕꯣ? ꯄꯣꯂꯤꯇꯤꯁꯤꯌꯥꯟꯅ, ꯃꯤꯅꯤꯁꯇꯔꯅ, ꯁꯦꯀ꯭ꯔꯦꯇꯔꯤꯅ, ꯗꯥꯏꯔꯦꯛꯇꯔꯅ ꯍꯨꯔꯥꯟꯕꯗꯤ ꯃꯣꯏ ꯍꯨꯔꯥꯜꯂꯦ ꯑꯩꯈꯣꯏ ꯈꯪꯂꯦ꯫ ꯃꯣꯏꯅ ꯗꯤꯁꯤꯞ ꯇꯧꯕꯗꯤ ꯑꯩꯈꯣꯏ ꯃꯣꯏ ꯃꯔꯝ ꯆꯠꯅꯦ ꯈꯜꯂꯦ꯫ ꯂꯤꯇꯔꯦꯆꯔꯒꯤ ꯀꯥꯡꯕꯨꯅ, ꯍꯣꯔꯤꯖꯣꯟ ꯇꯧꯕ ꯀꯥꯡꯕꯨꯅ, ꯏꯟꯗꯤꯕꯤꯖꯨꯋꯦꯜ ꯑꯣꯏꯔꯁꯨ, ꯒ꯭ꯔꯨꯞ ꯑꯣꯏꯔꯁꯨ, ꯃꯈꯣꯏ ꯅꯞꯇꯥꯛ ꯇꯧꯔꯒ, ꯗꯤꯁꯦꯞꯁꯟ, ꯆꯤꯇꯤꯡ ꯇꯧꯔꯒ, ꯑꯩ ꯈꯥꯡ ꯉꯝꯗꯦꯕ꯫ ꯑꯩ ꯁꯥꯎꯅꯤꯡꯉꯦ ꯌꯥꯝꯅ ꯑꯗꯨ ꯇꯥꯕꯗ꯫ ꯀꯔꯤꯅꯣ ꯃꯣꯏꯗꯣ ꯁꯣꯏꯔꯤꯕ꯭ꯔꯥ? ꯅꯠꯇ꯭ꯔꯒ ꯇꯧꯒꯦꯅ ꯇꯧꯔꯤꯔꯥ? ꯍꯪꯉꯨ꯫ ꯑꯩꯅ ꯐꯣꯟꯗꯨꯗ ꯍꯥꯏꯔꯦ, "ꯍꯪꯉꯨ, ꯍꯧꯖꯤꯛ ꯃꯥ ꯏꯀꯥꯏꯌꯦ꯫" ꯑꯗꯨ ꯏꯀꯥꯏꯐꯝ ꯊꯣꯛꯇꯦ꯫ ꯃꯣꯏ ꯁꯣꯏꯕ ꯑꯣꯏꯔꯝꯕꯁꯨ ꯌꯥꯏ꯫ ꯇꯁꯦꯡꯅ ꯃꯣꯏ, ꯀꯔꯤ ꯍꯥꯏꯅꯤ, ꯅꯉꯣꯟꯗ ꯅꯝꯊꯥꯛ ꯇꯧꯒꯦꯅ ꯇꯧꯕ ꯑꯣꯏꯔꯝꯗꯕ ꯌꯥꯏ꯫ ꯁꯣꯏꯗꯅ ꯁꯣꯏꯕ ꯑꯣꯏꯔꯝꯕ ꯌꯥꯏ꯫ ꯍꯥꯞꯄꯤꯕ ꯑꯉꯥꯡꯁꯤꯡꯗꯨꯅ ꯁꯣꯏꯕ꯭ꯔꯥ, ꯀꯩꯅꯣꯝ ꯀꯗꯥꯏꯗꯅꯣ ꯁꯣꯏꯅꯕ ꯑꯣꯏꯔꯝꯕ ꯌꯥꯏ꯫ ꯅꯝꯊꯥꯛꯄꯨꯗꯤ ꯑꯣꯏꯔꯝꯗꯧ ꯃꯥꯟꯗꯦ꯫ ꯀꯔꯤꯒꯨꯝꯕ ꯅꯝꯊꯥꯛ ꯑꯣꯏꯔꯝꯕ ꯇꯥꯔꯒꯗꯤ ꯑꯩ ꯈꯠꯅꯅꯤ꯫ ꯃꯣꯏꯗꯤ ꯀꯗꯥꯏ ꯂꯩ ꯀꯅꯥꯅꯁꯨ ꯈꯪꯗꯦ꯫ ꯑꯩꯒ ꯆꯠꯂꯒ ꯈꯠꯅꯔꯨꯒꯦ, ꯅꯝꯊꯥꯛ ꯇꯧꯕ ꯑꯣꯏꯔꯝ ꯇꯥꯔꯒꯗꯤ ꯍꯥꯏꯅ ꯑꯩꯅ ꯍꯥꯏꯕꯗ, ꯃꯥ ꯑꯍꯤꯡꯗ ꯐꯣꯟ ꯇꯧꯔꯛꯑꯦ꯫ 11 ꯍꯦꯜꯂꯝꯃꯅꯤ ꯃꯥꯅ ꯐꯣꯟ ꯇꯧꯔꯛꯄ꯫ ꯀꯩꯅꯣꯗꯣ ꯃꯣꯏꯅ ꯍꯥꯞꯄꯗ ꯁꯣꯏꯕ ꯑꯣꯏꯈ꯭ꯔꯦ ꯍꯥꯏꯅ ꯑꯗꯨꯃꯥꯏꯅ ꯍꯥꯏꯔꯛꯏ꯫ ꯑꯗꯨꯅ ꯑꯩ ꯈꯤꯇꯪ ꯏꯪꯊꯩ꯫ ꯑꯩꯅ ꯍꯥꯏꯖꯕꯗꯤ, ꯂꯤꯇꯔꯦꯆꯔ ꯇꯧꯒꯦꯅ ꯆꯪꯕꯤꯔꯛꯑꯕ, ꯂꯤꯇꯔꯦꯆꯔ ꯇꯧꯕꯤꯔꯕ, ꯑꯗꯨ ꯑꯣꯏꯔꯒꯗꯤ ꯌꯥꯔꯤꯈꯩꯗꯤ ꯍꯦꯛ ꯉꯝꯃꯤꯈꯩ ꯄꯨꯛꯆꯦꯜ ꯁꯦꯡꯕꯤꯌꯨ, ꯅꯝꯊꯥꯛ ꯇꯧꯕꯤꯒꯅꯨ꯫ ꯑꯩꯅ ꯌꯥꯝ ꯅꯨꯡꯁꯤ ꯅꯟꯗꯣꯁꯦꯅ ꯄꯪꯊꯥ ꯊꯥꯒꯠꯄꯤꯒꯅꯨ꯫ ꯑꯗꯣ ꯑꯩ ꯃꯥ ꯈꯔ ꯌꯥꯅꯗ꯭ꯔꯦꯅ ꯁꯤꯗ ꯁꯤꯗꯣꯛꯄꯤꯒꯅꯨ꯫ ꯊꯃꯣꯏ ꯁꯦꯡꯕ ꯍꯥꯏꯁꯦ ꯌꯥꯝ ꯗꯔꯀꯥꯔ ꯑꯣꯏ꯫ ꯊꯃꯣꯏ ꯁꯦꯡꯀꯥꯟꯗꯨꯗ ꯑꯩꯈꯣꯏ ꯂꯤꯇꯔꯦꯆꯔ ꯋꯥꯡꯈꯠꯂꯛꯀꯅꯤ꯫ ꯑꯩꯈꯣꯏ ꯍꯧꯖꯤꯛ ꯀ꯭ꯔꯤꯇꯤꯁꯤꯖꯝꯗ ꯆꯪꯁꯤꯟꯕꯤꯔꯛꯄ, ꯅꯩꯅꯕꯗ ꯆꯪꯁꯤꯟꯕꯤꯔꯛꯄ ꯃꯤꯁꯦ ꯇꯥꯡꯉꯦ꯫ ꯊꯥꯏꯅꯗꯒꯤ ꯇꯥꯡꯉꯛꯑꯦ꯫ ꯑꯗꯨꯝ ꯆꯣꯡꯊꯥꯝ ꯃꯅꯤꯌꯥꯔ ꯍꯥꯏꯕ ꯑꯃ, ꯍꯧꯕꯝ ꯒꯨꯔꯨꯗꯥꯁ ꯍꯥꯏꯕ ꯑꯃ, ꯑꯥꯏ.ꯑꯥꯔ. ꯕꯥꯕꯨ ꯍꯥꯏꯕ ꯑꯃ, ꯃꯗꯨꯒꯤ ꯃꯃꯥꯡꯗ ꯑꯣꯖꯥ ꯅꯤꯂꯀꯥꯟꯇ, ꯃꯣꯏꯁꯤ ꯑꯣꯖꯥ ꯅꯤꯂꯀꯥꯟꯇꯗꯤ ꯃꯥꯒꯤ ꯆꯨꯝꯅꯒꯤ ꯑꯦꯄ꯭ꯔꯤꯁꯤꯌꯦꯁꯟꯅꯤ ꯃꯥꯒꯤꯕꯨꯗꯤ꯫ ꯑꯗꯨ ꯃꯥꯅ ꯍꯧꯔꯛꯑꯦ, ꯂꯥꯏꯔꯤꯛꯀꯤ ꯃꯔꯝꯗ ꯈꯔ ꯈꯔ ꯍꯥꯏꯕ ꯈꯣꯠꯄ ꯇꯧꯕꯁꯦ꯫ ꯑꯗꯨ ꯃꯣꯏꯁꯤ ꯒꯧꯔꯗꯥꯁ, ꯆꯣꯡꯊꯥꯝ ꯃꯅꯤꯍꯥꯔ, ꯑꯥꯏ.ꯑꯥꯔ. ꯕꯥꯕꯨ, ꯃꯅꯤꯄꯨꯔꯤ ꯗꯤꯄꯥꯔꯠꯃꯦꯟ, ꯗꯤ.ꯑꯦꯝ. ꯀꯣꯂꯦꯖꯀꯤ ꯗꯤꯄꯥꯔꯠꯃꯦꯟꯗ ꯄꯨꯟꯅ ꯂꯩꯃꯤꯟꯅꯔꯤꯅꯤꯀꯣ꯫ ꯑꯣꯖꯥ ꯑꯔꯨꯅꯥꯗꯤ ꯈꯔ ꯈꯔ ꯎꯔꯝꯒꯅꯤ꯫ ꯁꯤꯒꯨꯝꯕ ꯁꯦꯃꯤꯅꯥꯔꯒꯨꯝꯕ ꯂꯤꯇꯔꯦꯆꯔꯒꯤ ꯇꯧꯕ ꯃꯇꯝꯁꯤꯗ ꯃꯈꯣꯏꯅ ꯌꯥꯅꯗꯕꯁꯦ ꯆꯣꯡꯊꯣꯛꯑꯒ ꯐꯨꯅꯗꯧ ꯃꯥꯜꯂꯦꯕ꯫ ꯁ꯭ꯇꯦꯖꯇ ꯑꯣꯖꯥ ꯃꯅꯤꯍꯥꯔꯅ ꯂꯩꯔꯕ, ꯃꯈꯥꯗ ꯒꯧꯔꯗꯥꯁꯅ ꯂꯩꯔꯒ, ꯑꯣꯟꯁꯤꯟꯅ ꯂꯣꯏꯅ ꯆꯣꯡꯁꯤꯟꯗꯅ ꯐꯨꯅꯗꯧ ꯐꯤꯕꯝꯗ ꯃꯔꯩ ꯌꯦꯠꯅꯩꯌꯦꯕ꯫ ꯍꯥꯏꯕꯗꯤ ꯃꯥꯒꯤ ꯃꯣꯠꯇꯣ ꯁꯦꯡ ꯁꯦꯡꯅ ꯍꯥꯏꯅꯩꯌꯦꯕ, ꯌꯥꯅꯤꯡꯕ ꯌꯥꯅꯤꯡꯗꯕꯗꯣ꯫ ꯑꯣꯖꯥ ꯏ. ꯗꯤꯅꯃꯅꯤꯁꯨ, ꯑꯦꯂꯥꯡꯕꯝ ꯗꯤꯅꯃꯅꯤꯁꯨ ꯅꯩꯅꯕꯒꯤ ꯊꯕꯛꯁꯦ ꯃꯥꯏ ꯂꯥꯏꯔꯤꯛ ꯑꯃ ꯐꯣꯡꯒꯗꯕ ꯃꯅꯨꯡꯗ ꯍꯦꯟꯗ꯭ꯔꯦ꯫ ꯃꯗꯩꯗꯨꯗ ꯁ꯭ꯔꯤ ꯕꯤꯔꯦꯟ ꯃꯌꯥꯝ ꯅꯤꯡꯁꯤꯡꯕꯤꯔꯝꯕ ꯌꯥꯏ, ꯈꯪꯗꯕ ꯏꯆꯥꯁꯤꯡꯁꯨ ꯌꯥꯎꯔꯝꯒꯅꯤ꯫ ꯁ꯭ꯔꯤ ꯕꯤꯔꯦꯟ ꯁꯩꯔꯦꯡ ꯏꯕꯗꯗꯤ ꯃꯥ ꯁꯥꯍꯤꯇ꯭ꯌ ꯑꯃꯁꯨꯡ ꯁꯥꯍꯤꯇ꯭ꯌꯀꯥꯔ꯫ ꯁꯥꯍꯤꯇ꯭ꯌ ꯑꯃꯁꯨꯡ ꯁꯥꯍꯤꯇ꯭ꯌꯀꯥꯔ ꯍꯥꯏꯁꯦ꯫ ꯁ꯭ꯔꯤ ꯕꯤꯔꯦꯟꯅ ꯃꯗꯨ ꯑꯃꯨꯛ ꯍꯥꯏꯁꯤ ꯀ꯭ꯔꯤꯇꯤꯁꯤꯖꯝꯒꯤ ꯂꯥꯏꯔꯤꯛꯅꯤ꯫ ꯁꯥꯍꯤꯇ꯭ꯌ ꯑꯃꯁꯨꯡ ꯁꯥꯍꯤꯇ꯭ꯌꯀꯥꯔ ꯍꯥꯏꯁꯦ꯫ ꯑꯗꯨꯗ ꯌꯥꯝ ꯃꯅꯤꯄꯨꯔꯤ ꯍꯥꯏꯕ ꯑꯃꯁꯨ ꯍꯥꯞꯄꯦ ꯃꯃꯥꯡꯗ꯫ ꯃꯅꯤꯄꯨꯔꯤ ꯁꯥꯍꯤꯇ꯭ꯌ ꯑꯃꯁꯨꯡ ꯁꯥꯍꯤꯇ꯭ꯌꯀꯥꯔ꯫ ꯑꯗꯨ ꯑꯩ ꯃꯃꯤꯡꯗꯨ ꯀꯥꯎꯈꯤꯕ꯫ Thank you. ꯃꯗꯨ ꯁ꯭ꯔꯤ ꯕꯤꯔꯦꯟꯁꯤꯅ ꯋꯥꯈꯜꯁꯤꯗ ꯄ꯭ꯔꯂꯣꯏꯗ ꯁꯤꯗꯣꯛꯄꯅꯤ꯫ ꯃꯗꯨ ꯀ꯭ꯔꯤꯇꯤꯁꯥꯏꯖ ꯇꯧꯕꯁꯤꯗ ꯆꯨꯝꯅ ꯀ꯭ꯔꯤꯇꯤꯁꯥꯏꯖ ꯇꯧꯕ ꯅꯠꯇꯦ꯫ ꯌꯥꯝ ꯐꯠꯇꯕ ꯂꯥꯏꯔꯤꯛ ꯇꯧꯅ ꯍꯥꯏꯔꯛꯀꯗꯣꯏꯅꯦ꯫ ꯑꯗꯨꯁꯨ ꯑꯗꯨꯝ ꯅꯨꯡꯉꯥꯏ꯫ ꯑꯣꯖꯥ ꯗꯤꯅꯃꯅꯤ ꯂꯥꯏꯔꯤꯛꯇꯨ ꯑꯐꯕ ꯂꯥꯏꯔꯤꯛꯅꯤ꯫ ꯑꯐꯕ ꯂꯥꯏꯔꯤꯛꯇꯨꯒꯤꯁꯨ ꯑꯁꯣꯏꯕ ꯃꯌꯥꯝ ꯑꯃ ꯁ꯭ꯔꯤ ꯕꯤꯔꯦꯟꯅ ꯌꯥꯝ ꯇꯣꯉꯥꯟꯕ ꯊꯃꯣꯏ ꯁꯦꯡꯅ ꯄꯨꯊꯣꯔꯛꯑꯦ꯫ ꯑꯗꯣ ꯅꯟꯗꯣꯒꯤ ꯍꯧꯖꯤꯛ ꯄꯨꯊꯣꯔꯛꯏꯕ ꯂꯥꯏꯔꯤꯛꯁꯦ ꯃꯁꯤꯁꯤꯗ ꯑꯁꯣꯏꯕ ꯃꯌꯥꯝ ꯑꯃ ꯌꯥꯎꯔꯝꯒꯅꯦꯕ꯫ ꯃꯗꯨꯁꯨ ꯑꯩꯈꯣꯏꯅ ꯊꯃꯣꯏ ꯁꯦꯡꯅ ꯍꯥꯏꯕ ꯗꯔꯀꯥꯔ ꯑꯣꯏ꯫ ꯑꯗꯨꯅ ꯃꯥꯒꯤꯁꯦ ꯑꯩꯅ ꯍꯥꯏꯔꯤꯁꯤꯅꯤ, ꯆꯠꯄ ꯍꯧꯔꯛꯄꯗ ꯉꯥꯏꯔꯤꯕ, ꯆꯠꯄꯗꯤ ꯍꯩꯔꯕ ꯑꯗꯨꯒꯨꯝꯕ ꯂꯥꯏꯔꯤꯛꯅꯤ꯫ ꯑꯗꯨ ꯃꯥꯏ ꯂꯥꯏꯔꯤꯛꯁꯦ ꯁꯣꯏꯗꯅꯗꯤ ꯂꯩꯕꯤꯔꯣ꯫ ꯂꯩꯔꯒ ꯃꯥꯒꯤꯁꯦ ꯑꯩꯅ ꯍꯥꯏꯁꯤ ꯆꯨꯝꯕ꯭ꯔꯥ, ꯑꯣꯖꯥ ꯑꯔꯨꯅꯥꯅ ꯍꯥꯏꯕꯗꯨꯅ ꯆꯨꯝꯕ꯭ꯔꯥ, ꯀꯅꯥꯅ ꯆꯨꯝꯃꯤꯅꯣ ꯍꯥꯏꯕꯗꯣ ꯃꯌꯥꯝ ꯇꯤꯚꯤ ꯃꯁꯤꯡꯁꯦ ꯃꯃꯜꯁꯦ ꯑꯅꯤ ꯐꯣꯡꯖꯤꯜꯂꯕꯅꯤꯅ ꯂꯩꯕꯗꯤ ꯈꯔ ꯋꯥꯔꯗꯣꯏꯅꯤ꯫ ꯑꯃ ꯐꯣꯡꯕꯅ ꯐꯕꯅꯤ, ꯂꯥꯏꯔꯤꯛ ꯑꯍꯨꯝ ꯐꯣꯡꯕꯅꯤꯅ ꯏꯃꯣꯖꯤ ꯐꯣꯡꯍꯟꯗ꯭ꯔꯤꯗꯣ ꯌꯥꯝ ꯐꯔꯦ꯫ ꯁꯤꯗ ꯅꯪꯅ ꯕꯥꯔꯇꯣꯟ ꯇꯧꯗꯅ ꯀꯟꯅ ꯀꯟꯅ ꯍꯥꯏꯕ ꯃꯌꯥꯝꯁꯤ ꯂꯥꯛꯑꯦ꯫ ꯅꯟꯗꯣꯗꯅꯦ ꯍꯥꯏꯖꯔꯤꯁꯦ꯫ ꯑꯗꯣ ꯅꯪꯒꯤ ꯂꯥꯏꯔꯤꯛꯇꯣ ꯂꯨꯄꯥ 1000 ꯄꯨꯊꯣꯛꯄꯗꯨꯗ ꯑꯩ ꯍꯧ ꯌꯥꯝ ꯋꯥꯏ꯫ ꯑꯩꯒꯤꯗꯤ ꯂꯦꯝꯅ ꯐꯪꯉꯕꯗꯤ ꯅꯨꯡꯉꯥꯏ꯫ ꯑꯗꯣ ꯂꯥꯏꯔꯤꯛ ꯑꯃꯈꯛꯇꯪ ꯐꯣꯡꯉꯒ ꯅꯪꯅ ꯗꯤꯁꯀꯥꯎꯟ ꯄꯤꯔ ꯈꯔ ꯅꯪꯅ ꯃꯌꯥꯝꯁꯦ ꯄꯥꯍꯟꯕ꯫ ꯂꯩꯔꯒꯗꯤ ꯅꯣꯡ ꯐꯥꯗꯣꯛꯇ ꯑꯣꯏꯔꯁꯨ ꯃꯣꯟ ꯃꯅꯥꯛꯇ ꯊꯝꯕꯗ ꯐꯥꯔꯒ ꯈꯔꯗꯁꯨ ꯄꯥꯔꯅꯤ꯫ ꯍꯩꯅꯔꯒꯗꯤ ꯑꯗꯨꯝ ꯐꯖꯅ ꯄꯥꯔꯅꯤ꯫ ꯑꯅꯟꯗꯣꯁꯤ ꯂꯥꯏꯗꯤ ꯂꯥꯏꯔꯔꯣꯏ꯫ ꯑꯣꯖꯥ ꯃꯦꯝꯆꯧꯕꯤꯒꯤ ꯍꯥꯏꯔꯒ, ꯃꯦꯝꯆꯧꯕꯤꯒꯤ ꯔꯥꯁꯤꯗꯒꯤ ꯍꯥꯏꯇꯥꯔꯦ꯫ ꯃꯦꯝꯆꯧꯕꯤꯒꯤ ꯔꯥꯁꯤꯗꯒꯤ ꯀꯨꯃꯥꯔꯤ ꯆꯅꯨ ꯐꯥꯎꯔꯦꯅ ꯍꯧꯖꯤꯛ ꯂꯥꯛꯅꯔꯤꯕ꯫ ꯑꯗꯨꯅ ꯅꯟꯗꯣꯁꯨ ꯃꯦꯝꯆꯧꯕꯤꯅ ꯆꯤꯡꯊꯣꯔꯛꯄꯅꯤꯅ ꯀꯨꯃꯥꯔꯤꯗꯒꯤ ꯍꯦꯟꯅꯕ ꯍꯣꯠꯅꯔꯣ꯫ ꯍꯧꯖꯤꯛ ꯑꯩꯈꯣꯏꯒꯤ ꯃꯅꯤꯄꯨꯔꯒꯤꯁꯤꯗ ꯑꯩꯈꯣꯏ ꯑꯣꯖꯥ ꯑꯔꯨꯅꯥꯒꯤ ꯃꯊꯪꯗ ꯂꯩꯔꯤꯁꯤ ꯀꯨꯃꯥꯔꯤꯅꯤ꯫ ꯀꯨꯃꯥꯔꯤꯁꯤꯁꯨ ꯑꯣꯖꯥ ꯑꯔꯨꯅꯥꯒꯤ ꯃꯈꯥꯗ ꯇꯝꯕ ꯑꯣꯏꯔꯝꯗꯧ ꯃꯥꯜꯂꯤ꯫ ꯍꯧꯖꯤꯛꯐꯥꯎꯗꯤ ꯑꯣꯖꯥ ꯅꯣꯡꯃꯥꯏꯊꯦꯝ ꯇꯣꯝꯕꯤ, ꯑꯣꯖꯥ ꯑꯔꯨꯅꯥ, ꯃꯦꯝꯆꯧꯕꯤ, ꯑꯣꯖꯥ ꯏꯕꯣꯝꯕꯤ ꯀꯥꯏꯅ ꯂꯩꯔꯝꯃꯤ꯫ ꯃꯅꯥ ꯐꯪꯈ꯭ꯔꯦ꯫ ꯀ꯭ꯔꯤꯇꯤꯁꯤꯖꯝꯗ ꯃꯥꯅ ꯑꯍꯥꯟꯕꯅꯤ ꯁꯥꯍꯤꯇ꯭ꯌ ꯑꯦꯀꯥꯗꯃꯤ ꯑꯦꯋꯥꯔꯗ ꯐꯪꯕꯁꯦ꯫ ꯀ꯭ꯔꯤꯇꯤꯁꯤꯖꯝꯗ ꯀꯔꯤ ꯇꯧꯈ꯭ꯔꯕꯅꯣ ꯑꯃꯨꯛ ꯈꯪꯗ꯭ꯔꯦ꯫ ꯑꯗꯨ ꯃꯅꯥ ꯐꯪꯕꯁꯤ ꯀꯔꯤꯝ ꯈꯟꯕꯤꯔꯨꯅꯨꯀꯣ꯫ ꯑꯣꯖꯥ ꯅꯣꯡꯃꯥꯏꯊꯦꯝ ꯇꯣꯝꯕꯤꯁꯤ ꯀ꯭ꯔꯤꯇꯤꯁꯤꯖꯝꯗ ꯃꯅꯥ ꯅꯍꯥꯟꯅ ꯐꯪ ꯌꯥꯔꯕꯅꯤ꯫ ꯃꯅꯥ ꯐꯪꯕꯁꯤꯗꯤ ꯖꯨꯔꯤꯗꯨꯒꯤ ꯃꯈꯥꯁꯨ ꯌꯥꯝ ꯄꯣꯜꯂꯦ꯫ ꯗꯥꯎꯗ ꯖꯨꯔꯤꯗꯨꯒ ꯌꯥꯎꯗꯕ꯫ ꯑꯗꯨ ꯃꯅꯥ ꯐꯪꯉꯦ ꯀꯥꯏꯅ ꯄꯩꯁꯥ ꯐꯪꯕꯗꯨꯗꯤ ꯌꯥꯝ ꯅꯨꯡꯉꯥꯏꯀꯣ꯫ ꯃꯅꯥ ꯐꯪꯉꯦ ꯍꯥꯏꯅ꯫ ꯃꯅꯥ ꯐꯪꯉꯦ ꯀꯥꯏꯅ ꯑꯩ ꯂꯥꯏꯔꯤꯛꯁꯤ ꯑꯃ ꯐꯔꯝꯅꯤ ꯀꯥꯏꯅ ꯈꯜꯂꯨꯕꯁꯤꯗꯤ꯫ ꯃꯅꯥ ꯐꯪꯕꯗꯨꯗꯤ ꯐꯩ, ꯄꯩꯁꯥ ꯐꯪꯕꯅꯤꯅꯀꯣ꯫ ꯅꯟꯗꯣꯒꯨꯝꯕ ꯑꯃ ꯊꯣꯛꯂꯛꯄꯁꯤ ꯑꯩꯈꯣꯏꯒꯤ ꯃꯅꯤꯄꯨꯔꯤ ꯂꯤꯇꯔꯦꯆꯔꯒꯤ ꯌꯥꯝ ꯂꯥꯏꯕꯛ ꯐꯕꯅꯤ꯫ ꯅꯟꯗꯣ, ꯅꯪ ꯍꯧꯖꯤꯛ ꯆꯠꯄ ꯍꯩꯕꯗ ꯑꯣꯏꯔꯤꯕ ꯑꯉꯥꯡꯅꯤ꯫ ꯄꯥꯈꯪ ꯐꯥꯔꯛꯎ꯫ ꯄꯥꯈꯪ ꯐꯥꯔ ꯃꯇꯨꯡꯗ ꯃꯄꯨꯡ ꯐꯥꯕ ꯑꯁꯨꯝ ꯀ꯭ꯔꯤꯇꯤꯛ ꯑꯃ ꯑꯣꯏꯕ꯫ ꯁꯤ ꯑꯩꯅ ꯕꯣꯔ ꯄꯤꯖꯔꯤ꯫ ꯊꯥꯒꯠꯆꯔꯤ ꯑꯣꯖꯥ ꯌꯨꯝꯅꯥꯝ ꯏꯕꯣꯝꯆꯥ꯫ ꯁꯥꯍꯤꯇ꯭ꯌ ꯑꯦꯀꯥꯗꯃꯤ ꯑꯦꯋꯥꯔꯗꯇ ꯌꯥꯝꯅ ꯃꯔꯤꯛ ꯆꯨꯝꯕ ꯋꯥꯐꯝ ꯀꯌꯥ ꯊꯝꯕꯤꯔꯝꯕꯒꯤꯗꯃꯛꯇ꯫ ꯑꯃꯨꯛꯀꯁꯨ ꯑꯣꯖꯥꯅ ꯊꯝꯕꯤꯔꯝꯕ ꯑꯩꯈꯣꯏꯒꯤ ꯃꯥꯏꯀꯩꯗꯒꯤꯗꯤ ꯍꯥꯏꯕ ꯉꯝꯖꯗꯕ ꯂꯥꯏꯔꯤꯛ ꯑꯅꯤ ꯐꯣꯡꯕꯁꯤꯅ ꯑꯗꯨꯝ ꯌꯦꯡꯕꯤꯔꯤꯕ ꯃꯌꯥꯝꯗ ꯌꯥꯔꯒꯗꯤ ꯂꯥꯏꯔꯤꯛ ꯑꯅꯤꯃꯛ ꯂꯩꯕ ꯉꯝꯗ꯭ꯔꯒꯁꯨ ꯑꯄꯥꯝꯕ ꯑꯝꯇꯪꯗꯤ ꯈꯜꯂꯒ ꯂꯩꯕꯤꯌꯨꯅ ꯔꯤꯀ꯭ꯋꯦꯁ ꯇꯧꯖꯔꯤ꯫ ꯃꯊꯪ ꯑꯁꯤꯗꯤ ꯊꯧꯔꯝ ꯑꯁꯤꯒꯤ ꯃꯈꯥ ꯇꯥꯔꯛꯄ ꯑꯣꯏꯅ ꯆꯤꯐ ꯒꯦꯁꯀꯤ ꯐꯝ ꯑꯗꯨ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯅꯣꯡꯊꯣꯝꯕꯝ ꯖꯣꯏꯀꯨꯃꯥꯔ, ꯆꯤꯐ ꯒꯦꯁꯀꯤ ꯋꯥꯔꯣꯜ ꯊꯝꯕꯤꯅꯕ ꯍꯥꯏꯖꯔꯤ꯫ ꯉꯁꯤ ꯌꯥꯝꯅ ꯅꯨꯡꯉꯥꯏꯔꯕ ꯅꯨꯃꯤꯠ ꯑꯁꯤꯗ ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯅ ꯁ꯭ꯄꯣꯟꯁꯔ ꯇꯧꯕꯤꯔꯒ ꯏꯕꯨꯡꯉꯣ ꯅꯤꯉꯣꯝꯕꯝ ꯅꯟꯗꯣ ꯁꯤꯡꯍꯒꯤ ꯂꯥꯏꯔꯤꯛ ꯑꯅꯤ ꯐꯣꯡꯕ, ꯂꯥꯏꯔꯤꯛ ꯑꯩꯈꯣꯏ ꯃꯔꯨꯑꯣꯏꯅ ꯃꯅꯤꯄꯨꯔꯤ ꯈꯣꯔꯤꯔꯣꯜꯗ ꯂꯅꯥꯏ ꯃꯤꯠꯌꯦꯡ ꯍꯥꯏꯕꯁꯤꯃꯅꯦ, ꯑꯗꯨꯒ ꯈꯣꯡꯒꯨꯜ ꯑꯃꯁꯨꯡ ꯃꯩ ꯍꯥꯏꯕ ꯂꯥꯏꯔꯤꯛ ꯑꯅꯤ ꯐꯣꯡꯕꯒꯤ ꯌꯥꯝꯅ ꯅꯨꯡꯉꯥꯏꯔꯕ ꯅꯨꯃꯤꯠ ꯑꯁꯤꯗ ꯗꯥꯏꯁꯇ ꯂꯦꯡꯁꯤꯟꯕꯤꯔꯤꯕ ꯃꯇꯤꯛ ꯆꯥꯔꯕ ꯏꯕꯨꯡꯉꯣ ꯏꯕꯦꯝꯃꯁꯤꯡ, ꯑꯗꯨꯒ ꯋꯥꯐꯝ ꯀꯌꯥ ꯃꯔꯨꯝ ꯃꯔꯤꯛ ꯆꯨꯝꯅ ꯐꯣꯡꯗꯣꯛꯄꯤꯈꯤꯕ ꯑꯩꯈꯣꯏꯒꯤ ꯉꯁꯤꯒꯤ ꯗꯥꯏꯁꯇ ꯂꯦꯡꯁꯤꯟꯕꯤꯔꯤꯕ ꯁ꯭ꯀꯣꯂꯔꯁꯤꯡ, ꯔꯤꯁꯣꯔꯁ ꯄꯥꯔꯁꯟꯁꯤꯡ, ꯑꯗꯨꯒ ꯃꯥꯡꯗ ꯂꯦꯡꯁꯤꯟꯕꯤꯔꯤꯕ ꯑꯩꯅ ꯑꯃꯃꯝꯇ ꯑꯣꯏꯅ ꯃꯤꯡ ꯄꯟꯕꯗ ꯊꯣꯏꯗꯣꯛꯅ ꯃꯇꯤꯛ ꯆꯥꯔꯕ ꯉꯥꯛꯇꯅꯤ꯫ ꯑꯗꯨꯕꯨ ꯑꯩꯅ ꯁꯨꯞꯆꯤꯟꯖꯔꯒ ꯄꯨꯝꯅꯃꯛꯄꯨ ꯂꯦꯡꯕꯤꯔꯛꯂꯤꯕ ꯑꯍꯜ ꯂꯃꯟ, ꯏꯕꯨꯡꯉꯣ ꯏꯕꯦꯝꯃ, ꯁꯥꯇ꯭ꯔ ꯁꯥꯇ꯭ꯔꯤ, ꯑꯇꯩ ꯇꯣꯉꯥꯟ ꯇꯣꯉꯥꯟꯕ ꯁꯥꯍꯤꯇ꯭ꯌꯒꯤ ꯍꯤꯔꯝꯁꯤꯗ ꯅꯠꯇꯅ ꯑꯇꯩ ꯀꯂꯥꯒꯤ, ꯀꯜꯆꯔꯒꯤ ꯇꯣꯉꯥꯟ ꯇꯣꯉꯥꯟꯕ ꯍꯤꯔꯝ ꯈꯨꯗꯤꯡꯃꯛꯇ ꯑꯆꯧꯕ ꯊꯧꯗꯥꯡ ꯂꯧꯕꯤꯔꯤꯕ ꯏꯕꯨꯡꯉꯣ ꯏꯕꯦꯝꯃꯁꯤꯡ, ꯑꯗꯨꯒ ꯃꯦꯗꯤꯌꯥꯒꯤ ꯏꯕꯨꯡꯉꯣ ꯏꯕꯦꯝꯃ, ꯏꯆꯤꯜ ꯏꯅꯥꯎꯁꯤꯡ ꯄꯨꯝꯅꯃꯛꯄꯨ ꯑꯩꯅ ꯁꯨꯞꯆꯤꯟꯖꯔꯒ ꯏꯀꯥꯏ ꯈꯨꯝꯅꯕ ꯎꯠꯆꯔꯤ꯫ ꯃꯌꯥꯝ, ꯑꯩꯈꯣꯏ ꯉꯥꯡꯈꯤꯕ ꯑꯩꯈꯣꯏꯒꯤꯗꯤ ꯐꯩ, ꯑꯗꯣ ꯉꯁꯤ ꯑꯣꯗꯤꯌꯦꯟꯁ, ꯁ꯭ꯇꯦꯖ ꯃꯊꯛꯇ ꯂꯩꯔꯤꯕꯁꯤ ꯃꯁꯤꯡ ꯈꯔ ꯌꯥꯝꯕꯅꯤꯅ, ꯂꯦꯡꯁꯤꯟꯕꯤꯔꯤꯕ ꯏꯕꯨꯡꯉꯣ ꯏꯕꯦꯝꯃꯁꯤꯡ ꯑꯗꯨꯒ ꯑꯍꯜ ꯂꯃꯟꯁꯤꯡ, ꯃꯁꯤ ꯉꯥꯏꯕꯗ ꯃꯇꯝ ꯍꯦꯟꯕꯗ ꯑꯩ ꯋꯥꯕꯤꯔꯝꯒꯗꯕꯗꯣ ꯑꯩ ꯄꯨꯛꯅꯤꯡꯗ ꯈꯟꯖꯔꯒ, ꯑꯩ ꯌꯥꯔꯤꯈꯩ ꯑꯩ ꯇꯦꯟꯁꯤꯟꯅꯕ ꯑꯩ ꯇꯧꯖꯒꯦ꯫ ꯏꯕꯨꯡꯉꯣ ꯅꯟꯗꯣꯁꯤ ꯑꯩ ꯍꯥꯟꯅ ꯃꯁꯛ ꯈꯪꯖꯗꯦ ꯍꯥꯏꯕ ꯇꯥꯏ꯫ ꯑꯩ ꯏꯕꯨꯡꯉꯣꯅꯗꯤ ꯑꯩꯈꯣꯏ ꯑꯍꯜ ꯑꯣꯏꯔꯛꯄꯅꯤꯅ ꯑꯗꯨꯝ ꯎꯕꯤꯔꯝꯒꯅꯤ, ꯈꯪꯕꯤꯔꯝꯒꯅꯤ꯫ ꯑꯗꯨꯕꯨ ꯅꯣꯡꯃ ꯑꯩꯈꯣꯏꯒꯤ ꯀꯛꯆꯤꯡꯗ ꯄ꯭ꯔꯣꯒ꯭ꯔꯥꯝ ꯑꯃꯈꯛ ꯆꯠꯆꯕ ꯃꯇꯝꯗ ꯑꯩꯁꯤ ꯆꯠꯄ ꯉꯝꯃꯣꯏꯗꯣꯔꯦ ꯀꯛꯆꯤꯡꯗ, ꯃꯔꯝꯗꯤ ꯑꯩ ꯏꯁꯥꯅ ꯒꯥꯔꯤ ꯊꯧꯕ ꯇꯥꯔꯛꯄ ꯈꯣꯠꯄ ꯑꯗꯨꯒꯤ ꯔꯤꯛꯁ ꯈꯔ ꯂꯩꯕꯅꯤꯅ ꯌꯨꯝꯒꯤ ꯑꯉꯥꯡꯁꯤꯡꯅꯁꯨ, "ꯑꯦ, ꯕꯕꯥ ꯊꯧꯔꯒ ꯆꯠꯄꯤꯔꯅꯨ, ꯑꯅꯛꯄ ꯅꯠꯇꯗꯤ"ꯅ ꯍꯥꯏꯕꯗꯒꯤ ꯑꯩꯁꯤ ꯑꯣꯔꯒꯅꯥꯏꯖꯔ ꯀꯥꯡꯕꯨꯗꯨꯗ ꯌꯥꯝ ꯅꯨꯡꯉꯥꯏꯇꯅ ꯑꯩ ꯂꯥꯛꯄ ꯈꯨꯗꯣꯡ ꯆꯥꯔꯣꯏꯗꯣꯔꯦꯅ ꯍꯥꯏꯕꯗꯒꯤ, "ꯑꯦ, ꯑꯣꯖꯥ, ꯑꯩꯈꯣꯏ ꯃꯤ ꯑꯃ ꯁꯤꯟꯖꯔꯛꯀꯦ"ꯅ ꯇꯧꯕꯗ ꯑꯩ ꯀꯅꯥ ꯀꯅꯥ ꯑꯣꯏꯔꯕꯣꯏ ꯏꯕꯨꯡꯉꯣ ꯅꯟꯗꯣꯁꯤ ꯃꯥꯏ ꯒꯥꯔꯤ ꯇꯧꯔꯒ ꯑꯣꯖꯥ ꯂꯧꯕ ꯂꯥꯛꯏꯅꯦꯅ ꯑꯗꯨꯃꯥꯏꯅ ꯃꯥꯒ ꯆꯠꯃꯤꯟꯅꯩ꯫ ꯑꯗꯨꯃꯥꯏꯅ ꯐꯪꯁꯟꯗꯨ ꯌꯥꯎꯃꯤꯟꯅꯔꯕ ꯃꯇꯨꯡꯗ ꯍꯜꯂꯛꯑꯦ꯫ ꯍꯜꯂꯛꯄ ꯃꯇꯝꯁꯤꯗ ꯀꯗꯥꯏꯗꯒꯤꯅꯣ ꯈꯪꯗꯦ, ꯑꯩ ꯌꯨꯝ ꯌꯧꯔꯝꯗꯥꯏꯁꯤꯗ ꯏꯕꯨꯡꯉꯣ ꯅꯟꯗꯣꯅ ꯍꯥꯏ, "ꯑꯣꯖꯥꯒꯤ ꯂꯥꯏꯔꯤꯛ ꯑꯃꯈꯛ ꯅꯍꯥꯟꯋꯥꯏ ꯉꯜꯂꯤꯉꯩ ꯃꯇꯝꯗ ꯐꯣꯡꯈꯤꯕ ꯑꯗꯨ ꯀꯣꯄꯤ ꯂꯩꯕꯤꯔꯒꯗꯤ ꯑꯩ ꯀꯣꯄꯤ ꯑꯃꯈꯛꯇ ꯑꯩ ꯂꯧꯖꯒꯦ"ꯅ꯫ ꯑꯩ ꯈꯪꯄ꯭ꯔꯦꯛꯄꯨ ꯈꯪꯉꯦ, ꯑꯩ ꯂꯥꯏꯔꯤꯛꯇꯨ ꯐꯣꯡꯈꯤꯕ ꯆꯍꯤ 20ꯃꯨꯛ ꯍꯦꯜꯂꯕꯖꯥꯠꯅꯤ, 30ꯃꯨꯛꯀ ꯑꯣꯏꯔꯕꯖꯥꯠꯅꯤ꯫ ꯑꯗꯣ ꯐꯣꯡꯕꯁꯨ ꯃꯌꯥꯝꯅ, ꯃꯔꯨꯞ ꯃꯄꯥꯡꯁꯤꯡꯅ ꯏꯈꯪ ꯈꯪꯗꯦ꯫ ꯃꯔꯝꯗꯤ ꯑꯩ ꯏꯝꯐꯥꯜꯗ ꯑꯩ ꯐꯣꯡꯈꯤꯕ ꯂꯥꯏꯔꯤꯛ ꯅꯠꯇꯦ, ꯀꯛꯆꯤꯡꯗ ꯃꯔꯨꯞ ꯑꯃꯈꯛꯅ ꯃꯥꯒꯤ ꯄ꯭ꯔꯦꯁ, ꯑꯩꯈꯣꯏ ꯃꯇꯝ ꯑꯗꯨꯒꯤ ꯄ꯭ꯔꯦꯁ ꯌꯥꯝꯅ ꯏꯆꯝ ꯆꯝꯕ ꯄ꯭ꯔꯦꯁ ꯑꯝꯗ ꯅꯝꯕꯤꯔꯦ ꯍꯥꯏꯔꯒ ꯀꯣꯄꯤ ꯈꯔ ꯄꯨꯊꯣꯛꯑꯒ ꯑꯗꯨꯃꯥꯏꯅ ꯇꯧꯈꯤꯕꯅꯤ꯫ ꯑꯩ ꯏꯕꯨꯡꯉꯣ, ꯑꯩ ꯈꯪꯗꯦ, ꯑꯩ ꯌꯨꯝꯗ ꯃꯗꯨꯒꯤ ꯂꯥꯏꯔꯤꯛꯇꯣ ꯑꯩ ꯀꯥꯎꯕꯨ ꯀꯥꯎꯈ꯭ꯔꯦ, ꯑꯩ ꯂꯩꯕ꯭ꯔꯥ ꯑꯝꯇ ꯌꯦꯡꯒꯦ ꯌꯨꯝꯗ꯫ ꯂꯩꯔꯒꯗꯤ ꯑꯩ ꯐꯣꯟ ꯇꯧꯔꯛꯀꯦ, ꯑꯗꯨꯒ ꯅꯉꯣꯟꯗ ꯑꯩ ꯀꯣꯄꯤ ꯑꯃ ꯑꯩ ꯄꯤꯕ ꯌꯥꯅꯤꯅ ꯇꯧꯗꯅ, ꯂꯥꯏꯔꯤꯛꯁꯦ ꯑꯩꯈꯣꯏꯒꯤ ꯄꯣꯏꯇꯤꯛ ꯄ꯭ꯔꯣꯁ ꯑꯣꯏꯅ ꯑꯩꯅ ꯌꯥꯝ ꯑꯉꯥꯡ ꯅꯍꯥ ꯑꯣꯏꯔꯤꯉꯩ, 1975 ꯑꯗꯨꯋꯥꯏꯗ ꯐꯣꯡꯈꯤꯕ ꯂꯥꯏꯔꯤꯛꯅꯤ꯫ ꯑꯩꯅ ꯌꯥꯝ ꯄꯥꯝꯖꯅꯁꯨ ꯀꯩꯅꯣ ꯇꯧꯈꯤꯕ꯫ ꯑꯗꯣ ꯑꯩ ꯎꯆꯤꯟ ꯅꯥꯆꯤꯟꯅ ꯑꯩꯅ ꯌꯨꯝꯗꯕꯨ ꯍꯜꯂꯛꯑꯒ ꯅꯤꯡꯁꯤꯡꯉꯛꯇꯅ ꯑꯩꯅ ꯑꯩꯒꯤ ꯊꯤꯌꯦ, ꯑꯩꯒꯤ ꯂꯥꯏꯔꯤꯛ ꯊꯝꯐꯝ ꯃꯔꯛꯇꯨꯗ꯫ ꯎꯆꯤꯟ ꯅꯥꯆꯤꯟꯅ ꯀꯣꯄꯤ ꯑꯃꯅꯤ ꯂꯩꯔꯝꯃꯦ꯫ ꯑꯗꯨꯗꯒꯤꯗꯤ ꯑꯩ ꯍꯔꯥꯎꯃꯟꯗꯅ, "ꯑꯩ ꯏꯕꯨꯡꯉꯣ, ꯀꯣꯄꯤꯗꯨ ꯂꯩꯔꯝꯃꯦ, ꯑꯃꯈꯛ ꯂꯧꯕ ꯌꯥꯅꯤ" ꯍꯥꯏꯗꯅ ꯑꯗꯨꯃꯥꯏꯅ ꯃꯍꯥꯛꯁꯦ ꯑꯩꯒ ꯈꯔ ꯃꯁꯛ ꯈꯪꯅꯈꯤꯕꯅꯦ ꯍꯥꯏꯇꯥꯔꯦ꯫ ꯑꯗꯒꯤ ꯂꯥꯏꯔꯤꯛ ꯑꯃ ꯑꯅꯤ ꯑꯩꯅ ꯑꯩꯉꯣꯟꯗ ꯂꯩꯕ ꯃꯥꯅ ꯄꯥꯝꯕ ꯂꯥꯏꯔꯤꯛ ꯑꯃ ꯑꯅꯤꯁꯨ ꯑꯗꯨꯃꯥꯏꯅ ꯂꯧꯈꯤ꯫ ꯑꯗꯨ ꯑꯗꯨꯃꯥꯏꯅ ꯏꯕꯨꯡꯉꯣꯁꯤ ꯌꯥꯝ ꯂꯥꯏꯔꯤꯛꯇ ꯌꯥꯝ ꯊꯋꯥꯏ ꯌꯥꯎꯕ, ꯑꯗꯨꯒ ꯑꯇꯩ ꯂꯥꯏꯔꯤꯛ ꯐꯣꯡꯕꯁꯤꯡꯁꯤ ꯃꯥꯒꯤ ꯏꯟꯇꯔꯦꯁ ꯌꯥꯝ ꯂꯩꯕ, ꯑꯗꯨꯒꯨꯝꯕ ꯅꯍꯥ ꯑꯣꯏꯔꯤꯕ ꯑꯃ ꯑꯣꯏꯅ ꯑꯩꯅ ꯃꯁꯛ ꯈꯪꯖꯈꯤ꯫ ꯉꯁꯤ ꯂꯥꯏꯔꯤꯛ ꯑꯅꯤꯁꯤꯒꯤ ꯃꯔꯝꯗ ꯇꯣꯉꯥꯟ ꯇꯣꯉꯥꯟꯕ ꯃꯣꯠ ꯀꯌꯥ ꯃꯔꯨꯝ ꯑꯩꯈꯣꯏ ꯔꯤꯁꯣꯔꯁ ꯄꯥꯔꯁꯟꯁꯤꯡꯅ ꯐꯣꯡꯗꯣꯛꯅꯤꯡꯉꯝꯒꯅꯤ, ꯑꯗꯨꯕꯨ ꯃꯇꯝꯒꯤ ꯇꯥꯟꯖꯥꯁꯤ ꯌꯦꯡꯕꯤꯔꯒ ꯑꯩ ꯇꯦꯟꯁꯤꯟꯅ ꯉꯥꯡꯈꯤꯕꯅꯦꯅ ꯑꯩ ꯑꯗꯨꯃꯥꯏꯅ ꯂꯧꯖꯒꯦ꯫ ꯑꯗꯨꯒ ꯏꯕꯨꯡꯉꯣ ꯅꯟꯗꯣꯒꯤꯁꯨ ꯏꯍꯥꯟ ꯍꯥꯟꯕ ꯂꯥꯏꯔꯤꯛ ꯑꯣꯏꯕꯅꯤꯅ ꯂꯥꯏꯔꯤꯛꯁꯤꯒꯤ ꯃꯔꯝꯗ ꯍꯦꯛꯇ ꯈꯨꯠ ꯊꯥꯗꯅ ꯍꯦꯛꯇ ꯉꯥꯡꯕꯗꯨꯁꯨ ꯂꯦꯡꯕꯤꯔꯛꯂꯤꯕ ꯏꯕꯨꯡꯉꯣ ꯏꯕꯦꯝꯃꯁꯤꯡꯅ ꯀꯔꯤꯒꯨꯝꯕ ꯃꯇꯝꯗ ꯇꯥꯕꯤꯅꯤꯡꯉꯝꯕꯁꯨ ꯌꯥꯏ, ꯇꯥꯕꯤꯅꯤꯡꯉꯝꯗꯕꯁꯨ ꯌꯥꯏ꯫ ꯃꯗꯨꯒꯤ ꯂꯤꯃꯤꯇꯦꯁꯟꯁꯨ ꯂꯩꯕꯅꯤꯅ ꯑꯩꯈꯣꯏꯒꯤ ꯁ꯭ꯇꯦꯖꯇ ꯂꯦꯡꯁꯤꯟꯕꯤꯔꯤꯕ ꯔꯤꯁꯣꯔꯁ ꯄꯥꯔꯁꯟꯁꯤꯡꯅ ꯇꯦꯟꯇꯛ ꯇꯦꯟꯇꯛ ꯉꯥꯡꯈꯤꯕꯗꯨ ꯑꯃꯔꯣꯝꯗ ꯅꯨꯡꯉꯥꯏꯕ ꯐꯥꯎꯋꯦ ꯍꯥꯏꯅ ꯑꯩ ꯂꯧꯖꯕ ꯇꯥꯏ꯫ ꯑꯩ ꯂꯥꯏꯔꯤꯛꯁꯤꯒꯤ ꯃꯔꯝꯗꯗꯤ ꯑꯩ ꯊꯣꯏꯗꯣꯛꯅ ꯑꯩꯒꯤ ꯃꯤꯠꯌꯦꯡ ꯑꯗꯨꯒ ꯑꯩꯒꯤ ꯋꯥꯈꯜꯁꯦ ꯑꯩ ꯀꯌꯥ ꯀꯟꯅ ꯑꯩ ꯊꯝꯖꯔꯣꯏ꯫ ꯑꯩꯅ ꯍꯥꯏꯖꯅꯤꯡꯕ ꯑꯃꯈꯛꯇꯤ, ꯍꯧꯖꯤꯛꯁꯤ ꯃꯅꯤꯄꯨꯔꯤ ꯂꯤꯇꯔꯦꯆꯔꯒꯤ ꯈ꯭ꯋꯥꯏ ꯋꯥꯠꯂꯤꯕ ꯇꯥꯡꯀꯛꯁꯦ ꯑꯇꯩ ꯀꯔꯤꯝꯇ ꯅꯠꯇꯦ꯫ ꯑꯩꯈꯣꯏ ꯏꯕꯣꯝꯆꯥ ꯁꯥꯍꯦꯕꯅ ꯉꯁꯥꯏ ꯍꯥꯏꯕꯤꯈ꯭ꯔꯦ, ꯑꯩꯈꯣꯏꯒꯤ ꯁꯩꯔꯦꯡꯅ ꯍꯦꯟꯅ ꯗꯣꯃꯤꯅꯦꯟꯁ ꯇꯧꯕ, ꯑꯩꯈꯣꯏꯒꯤ ꯂꯤꯇꯔꯦꯆꯔꯁꯤ, ꯃꯅꯤꯄꯨꯔꯤ ꯂꯤꯇꯔꯦꯆꯔꯁꯤ ꯁꯩꯔꯦꯡꯅ ꯍꯦꯟꯅ ꯃꯁꯤꯡ ꯌꯥꯝꯕꯗꯧꯅ ꯇꯧꯋꯦ, ꯑꯌꯥꯝꯕ ꯐꯣꯡꯉꯤꯕꯁꯤꯡꯁꯤ꯫ ꯑꯗꯨꯒꯤ ꯃꯊꯪꯗ ꯁꯣꯔꯠ ꯁ꯭ꯇꯣꯔꯤ ꯂꯥꯛꯑꯦ, ꯑꯗꯒꯤ ꯅꯣꯚꯦꯜ ꯈꯔ ꯈꯔ ꯃꯇꯨꯡ ꯏꯜꯂꯤ, ꯑꯗꯨꯒ ꯀꯩꯅꯣꯅꯤ, ꯀ꯭ꯔꯤꯇꯤꯁꯤꯖꯝꯒꯤ ꯂꯥꯏꯔꯤꯛꯁꯤꯃꯗꯤ ꯈꯔ ꯃꯁꯤꯡ ꯋꯥꯠꯂꯦ꯫ ꯑꯗꯨ ꯋꯥꯠꯂꯦ ꯍꯥꯏꯕꯒꯤ ꯋꯥꯅꯤ, ꯍꯧꯖꯤꯛ ꯌꯥꯝ ꯊꯣꯔꯛꯑꯦ꯫ ꯅꯍꯥꯟꯋꯥꯏ ꯃꯇꯝ ꯑꯃꯗ ꯋꯥꯠꯂꯦꯅ ꯍꯥꯏꯕꯒꯤ ꯋꯥꯅꯤ, ꯑꯗꯨ ꯍꯧꯖꯤꯛ ꯌꯥꯝ ꯊꯣꯔꯛꯑꯦ꯫ ꯍꯧꯖꯤꯛ ꯈ꯭ꯋꯥꯏꯗꯒꯤ ꯃꯔꯨ ꯑꯣꯏꯔꯛꯏꯕꯁꯦ, ꯃꯌꯥꯝ ꯈꯟꯕꯤꯌꯨ, ꯑꯩꯈꯣꯏ ꯍꯧꯖꯤꯛ ꯈ꯭ꯋꯥꯏꯗꯒꯤ ꯃꯔꯨ ꯑꯣꯏꯔꯛꯏꯕꯁꯦ ꯃꯅꯤꯄꯨꯔꯤ ꯂꯤꯇꯔꯦꯆꯔꯒꯤ ꯍꯤꯁꯇ꯭ꯔꯤ ꯑꯃ ꯏꯕꯁꯦ, ꯁꯥꯒꯠꯄꯁꯦ, ꯃꯁꯤꯅ ꯈ꯭ꯋꯥꯏꯗꯒꯤ ꯍꯦꯟꯅ ꯃꯔꯨ ꯑꯣꯏꯌꯦꯅ ꯑꯩ ꯈꯜꯂꯤ꯫ ꯍꯧꯖꯤꯛꯀꯤ ꯃꯇꯝꯁꯤꯗ ꯁꯩꯔꯦꯡꯁꯨ ꯏꯕꯤꯌꯨ, ꯋꯥꯔꯤ ꯃꯆꯥꯁꯨ ꯏꯕꯤꯌꯨ, ꯑꯗꯨꯒ ꯅꯣꯚꯦꯜꯁꯨ ꯏꯕꯤꯌꯨ, ꯀ꯭ꯔꯤꯇꯤꯁꯤꯖꯝꯒꯤ ꯃꯌꯥꯝꯁꯨ ꯏꯕꯤꯌꯨ, ꯑꯗꯨꯒ ꯂꯣꯏꯅꯅ ꯑꯩꯈꯣꯏ ꯌꯥꯝꯅ ꯌꯥꯝꯅ ꯑꯆꯧꯕ ꯍꯥꯏꯇꯥꯔꯦꯀꯣ, ꯑꯆꯧꯕ ꯀꯩꯅꯣꯁꯦ, ꯍꯤꯁꯇ꯭ꯔꯤ ꯑꯣꯐ ꯃꯅꯤꯄꯨꯔꯤ ꯂꯤꯇꯔꯦꯆꯔꯁꯦ, ꯃꯁꯤ ꯂꯩꯇꯦ ꯍꯥꯏꯕꯗꯤ ꯅꯠꯇꯦ꯫ ꯉꯁꯤꯗꯒꯤ ꯆꯍꯤ 10ꯃꯨꯛꯀꯤ ꯃꯃꯥꯡꯗ, ꯑꯩ ꯁꯨꯝ ꯈꯟꯖꯕꯗ 1913ꯒꯤ ꯑꯗꯨꯋꯥꯏꯗ ꯑꯣꯏꯔꯝꯒꯅꯤ, ꯁꯥꯍꯤꯇ꯭ꯌ ꯑꯦꯀꯥꯗꯃꯤꯅ ꯐꯣꯡꯕ ꯍꯤꯁꯇ꯭ꯔꯤ ꯑꯣꯐ ꯃꯅꯤꯄꯨꯔꯤ ꯂꯤꯇꯔꯦꯆꯔ ꯑꯃ, ꯂꯩꯈꯤꯗ꯭ꯔꯕ ꯑꯣꯖꯥ ꯄ꯭ꯔꯣꯐꯦꯁꯔ ꯑꯣꯖꯥ ꯆꯣꯡꯊꯥꯝ ꯃꯅꯤꯍꯥꯔꯅ, ꯃꯥꯅ ꯏꯗꯅ ꯃꯗꯨ ꯄꯨꯊꯣꯛꯈ꯭ꯔꯦ ꯍꯥꯏꯗꯤ ꯆꯍꯤ 10ꯃꯨꯛꯀꯤ ꯀꯩꯅꯣꯗꯅꯤ꯫ ꯂꯥꯏꯔꯤꯛꯇꯣ ꯌꯦꯡꯕꯤꯌꯨ, ꯑꯐꯕ ꯂꯥꯏꯔꯤꯛꯅꯤ꯫ ꯑꯩꯅ ꯃꯄꯥꯟꯗ ꯆꯠꯆꯕ ꯃꯇꯝꯗ ꯃꯄꯥꯟꯒꯤ ꯁ꯭ꯀꯣꯂꯔꯁꯤꯡꯅ ꯌꯥꯝꯅ ꯑꯦꯄ꯭ꯔꯤꯁꯤꯌꯦꯠ ꯇꯧꯏ꯫ ꯍꯧꯖꯤꯛ ꯑꯩꯈꯣꯏꯅ ꯃꯅꯤꯄꯨꯔꯤ ꯂꯤꯇꯔꯦꯆꯔ ꯆꯥꯎꯈꯠꯂꯦꯅ ꯍꯥꯏꯔꯒꯁꯨ, ꯍꯤꯁꯇ꯭ꯔꯤ ꯂꯩꯇꯕ ꯑꯗꯨꯒꯨꯝꯕ ꯂꯣꯟ ꯑꯃꯅ ꯑꯩꯈꯣꯏꯅ ꯆꯥꯎꯈꯠꯂꯦꯅ ꯃꯌꯥꯝ ꯃꯃꯥꯡꯗ ꯑꯩꯈꯣꯏꯅ ꯀꯔꯝꯍꯥꯏꯅ ꯂꯥꯎꯔꯨꯗꯣꯏꯅꯣ? ꯍꯧꯖꯤꯛ ꯑꯇꯩ ꯑꯩꯠ ꯁꯦꯗꯨꯜꯗ ꯆꯪꯕ ꯉꯝꯗ꯭ꯔꯤꯕ, ꯑꯗꯒꯤ ꯁꯥꯍꯤꯇ꯭ꯌ ꯑꯦꯀꯥꯗꯃꯤꯅ ꯔꯤꯀꯛꯅꯥꯏꯖ ꯇꯧꯗ꯭ꯔꯤꯕ ꯂꯣꯟ ꯌꯥꯝ ꯂꯩꯔꯤꯌꯦ ꯏꯟꯗꯤꯌꯥꯗ꯫ ꯃꯁꯦ ꯃꯈꯣꯏꯒꯤ ꯍꯤꯁꯇ꯭ꯔꯤ ꯂꯩꯇꯕ꯫ ꯍꯧꯖꯤꯛ ꯌꯥꯝ ꯀꯟꯅ ꯇꯥꯜꯂꯤ, ꯃꯌꯥꯝꯅ ꯈꯕꯔꯗ ꯀꯔꯤꯗ ꯊꯦꯡꯅꯕꯤꯔꯝꯒꯅꯤ꯫ ꯑꯩꯈꯣꯏꯒꯤ ꯒꯥꯔꯣ, ꯈꯥꯁꯤꯁꯤ ꯑꯩꯈꯣꯏ ꯃꯅꯤꯄꯨꯔꯤꯗꯧꯅ, ꯑꯁꯥꯃꯤꯁꯗꯧꯅ, ꯕꯦꯡꯒꯣꯂꯤꯗꯧꯅ ꯅꯣꯔꯠ ꯏꯁꯇ ꯍꯥꯏꯖꯕ ꯇꯥꯏ, ꯅꯦꯄꯥꯂꯤꯗꯧꯅ, ꯕꯣꯔꯣꯗꯧꯅ ꯃꯣꯏꯁꯨ ꯑꯩꯠ ꯁꯦꯗꯨꯜꯗ ꯃꯣꯏ ꯆꯟꯒꯗꯕꯅꯤ, ꯃꯣꯏꯒꯤ ꯂꯣꯟꯁꯤ ꯁꯦꯗꯨꯜ ꯂꯦꯡꯒ꯭ꯋꯦꯖꯇ ꯌꯥꯎꯒꯗꯕꯅꯤ꯫ ꯑꯗꯨꯒ ꯃꯣꯏ ꯁꯥꯍꯤꯇ꯭ꯌ ꯑꯦꯀꯥꯗꯃꯤꯅ ꯔꯤꯀꯛꯅꯥꯏꯖ ꯇꯧꯕ, ꯐꯨꯜ ꯔꯤꯀꯛꯅꯤꯁꯟ ꯄꯤꯕ ꯑꯗꯨꯒꯨꯝꯕ ꯂꯣꯟ ꯑꯃ ꯑꯣꯏꯒꯗꯕꯅꯦꯅ ꯑꯩꯈꯣꯏꯅ ꯃꯇꯝ ꯑꯃꯗ ꯇꯧꯔꯝꯕꯗꯣ ꯃꯅꯤꯄꯨꯔꯤꯅ꯫ ꯑꯗꯨꯃꯥꯏꯅ ꯃꯣꯏꯁꯨ ꯑꯦꯖꯤꯇꯦꯁꯟ ꯌꯥꯝ ꯀꯟꯅ ꯇꯧꯔꯤ꯫ ꯑꯗꯨꯒ ꯂꯣꯏꯅꯅ ꯃꯤꯖꯣ ꯂꯣꯟ, ꯍꯧꯖꯤꯛ ꯅꯣꯔꯠ ꯏꯁꯇ ꯃꯅꯤꯄꯨꯔꯤꯁꯤ ꯌꯥꯝ ꯂꯥꯏꯕꯛ ꯐꯔꯕꯅꯦ꯫ ꯑꯩꯈꯣꯏꯒꯤ ꯁ꯭ꯀ꯭ꯔꯤꯞꯁꯨ ꯂꯩꯖꯩ, ꯑꯩꯈꯣꯏꯒꯤ ꯑꯩꯠ ꯁꯦꯗꯨꯜꯗꯁꯨ ꯆꯜꯂꯦ, ꯑꯗꯨꯒ ꯁꯥꯍꯤꯇ꯭ꯌ ꯑꯦꯀꯥꯗꯃꯤꯅ ꯃꯁꯛ ꯈꯪꯕ, ꯔꯤꯀꯛꯅꯥꯏꯖ ꯇꯧꯕ ꯂꯣꯟ ꯑꯃꯁꯨ ꯑꯣꯏꯅ ꯌꯥꯝ ꯃꯥꯒꯤ ꯁ꯭ꯇꯦꯇꯁꯁꯤ ꯌꯥꯝ ꯋꯥꯡꯅ ꯂꯩꯔꯤꯑꯕ꯫ ꯑꯗꯨ ꯅꯠꯇꯕ ꯃꯌꯥꯝ ꯂꯩ, ꯅꯥꯒꯥꯒꯤ ꯂꯣꯟ ꯃꯌꯥꯝ ꯑꯃ ꯂꯩꯔꯤ, ꯃꯤꯖꯣ ꯂꯩꯔꯤ, ꯁꯤꯛꯀꯤꯝ ꯂꯩꯔꯤ, ꯑꯗꯒꯤ ꯑꯔꯨꯅꯥꯆꯜ ꯂꯩꯔꯤ, ꯅꯣꯔꯠ ꯏꯁꯇ ꯑꯩꯠ ꯁ꯭ꯇꯦꯠꯁ, ꯅꯣꯔꯠ ꯏꯁꯇ ꯂꯩꯔꯤꯕꯁꯤ, ꯁꯤꯗꯒꯤ ꯂꯤꯈꯠꯂꯛꯏꯕꯁꯤ ꯕꯣꯔꯣ ꯆꯪꯈ꯭ꯔꯦ, ꯑꯗꯨꯒ ꯃꯅꯤꯄꯨꯔꯤ ꯆꯪꯈ꯭ꯔꯦ, ꯑꯁꯥꯃꯤꯁ, ꯕꯦꯡꯒꯣꯂꯤꯗꯤ ꯍꯥꯟꯅ ꯈꯔ ꯃꯣꯏ ꯆꯥꯎꯈꯠꯇꯅ ꯂꯩꯔꯕ ꯂꯣꯟꯅꯦꯅ ꯍꯥꯏꯕ ꯇꯥꯏ꯫ ꯑꯗꯨꯃꯥꯏꯅ ꯂꯩꯔꯤꯕ ꯁꯤꯗꯩꯁꯤꯗ ꯑꯩꯈꯣꯏꯒꯤ ꯍꯤꯁꯇ꯭ꯔꯤ ꯑꯣꯐ ꯃꯅꯤꯄꯨꯔꯤ ꯂꯤꯇꯔꯦꯆꯔꯁꯦ, ꯃꯁꯤ ꯑꯩꯈꯣꯏ ꯑꯣꯖꯥ ꯑꯍꯟꯁꯤꯡꯅ ꯇꯧꯔꯝꯃꯤꯕ, ꯑꯍꯟꯅ ꯇꯧꯕꯤꯔꯝꯕ, ꯑꯣꯖꯥ ꯇꯣꯡꯊꯥ ꯃꯅꯤꯍꯥꯔꯅ ꯇꯧꯕꯤꯔꯝꯕꯁꯦ, ꯃꯁꯤ ꯑꯩꯈꯣꯏ ꯀꯥꯎꯐꯝ ꯊꯣꯛꯇꯦ꯫ ꯑꯗꯨꯕꯨ ꯃꯁꯤꯗꯩꯁꯤꯗ ꯑꯩꯈꯣꯏꯅ ꯁꯝꯖꯤꯟꯒꯗꯕ ꯄꯣꯠ ꯈꯔ ꯂꯩꯔꯤ꯫ ꯍꯤꯁꯇ꯭ꯔꯤꯁꯤ ꯃꯌꯥꯝ ꯄꯥꯕꯤꯔꯝꯕ ꯌꯥꯏ, ꯄꯥꯕꯤꯔꯝꯗꯕ ꯌꯥꯏꯀꯣ꯫ ꯍꯤꯁꯇ꯭ꯔꯤ ꯑꯣꯐ ꯃꯅꯤꯄꯨꯔꯤ ꯂꯤꯇꯔꯦꯆꯔ ꯄꯥꯕꯤꯌꯨ꯫ ꯑꯩꯈꯣꯏꯒꯤ ꯀꯩꯅꯣꯅ ꯐꯣꯡꯕ, ꯑꯩꯈꯣꯏ ꯁꯥꯍꯤꯇ꯭ꯌ ꯑꯦꯀꯥꯗꯃꯤꯅ ꯐꯣꯡꯕꯅꯤ, 1913 ꯑꯣꯏꯔꯝꯕꯒꯅꯦꯅ ꯈꯟꯗꯦ꯫ ꯉꯁꯤꯗꯒꯤ ꯆꯍꯤ 10ꯃꯨꯛꯀꯤ ꯃꯃꯥꯡꯗ ꯑꯗꯨꯒꯨꯝꯕ ꯐꯣꯡꯈ꯭ꯔꯦ꯫ ꯑꯣꯖꯥꯒꯤꯁꯦ ꯍꯦꯛ ꯑꯍꯧꯕꯗꯒꯤ ꯌꯥꯝ ꯐꯖꯅ ꯃꯥꯒꯤ ꯀꯩꯅꯣ ꯇꯧꯔꯦ꯫ ꯃꯥꯅ ꯑꯍꯨꯝ ꯊꯣꯛꯅ ꯈꯥꯏꯗꯣꯛꯑꯦ꯫ ꯑꯩꯈꯣꯏꯒꯤ ꯍꯤꯁꯇ꯭ꯔꯤ ꯑꯣꯐ ꯃꯅꯤꯄꯨꯔꯤ ꯂꯤꯇꯔꯦꯆꯔꯁꯤ ꯑꯣꯖꯥꯅ ꯑꯍꯥꯟꯕꯗ ꯑꯥꯔꯂꯤ ꯄꯦꯔꯠ ꯍꯥꯏꯅ, ꯑꯥꯔꯂꯤ ꯄꯦꯔꯠꯁꯤ ꯃꯥꯅ ꯄ꯭ꯔꯤ ꯍꯤꯟꯗꯨ ꯍꯥꯏꯇꯥꯔꯦꯀꯣ, ꯄ꯭ꯔꯤ ꯍꯤꯟꯗꯨꯗꯒꯤꯅ ꯑꯩꯈꯣꯏ ꯍꯤꯟꯗꯨ ꯙꯔꯃ ꯆꯪꯗ꯭ꯔꯤꯉꯩꯗꯒꯤ ꯁꯨꯝ ꯍꯧꯔꯛꯄꯁꯤꯅ 17 ꯁꯦꯟꯆꯨꯔꯤ ꯐꯥꯎꯁꯤꯅ ꯑꯥꯔꯂꯤ ꯃꯅꯤꯄꯨꯔꯤ ꯄꯦꯔꯠ ꯍꯥꯏꯗꯅ, ꯂꯤꯇꯔꯦꯆꯔꯒꯤ ꯄꯦꯔꯠ ꯍꯥꯏꯅ ꯃꯥꯅ ꯈꯥꯏꯗꯣꯛꯏ꯫ ꯑꯗꯨꯗꯒꯤ ꯃꯦꯗꯤꯚꯦꯜ ꯍꯥꯏꯇꯥꯔꯦ, ꯃꯌꯥꯏ ꯊꯪꯕ ꯁꯤꯅ ꯃꯥꯅ 17 ꯁꯦꯟꯆꯨꯔꯤꯗꯒꯤꯅ ꯑꯩꯈꯣꯏꯒꯤ 19 ꯁꯦꯟꯆꯨꯔꯤꯒꯤ ꯑꯔꯣꯏꯕꯁꯤ ꯐꯥꯎꯁꯤꯅ ꯑꯩꯈꯣꯏꯒꯤ ꯃꯦꯗꯤꯚꯦꯜ ꯑꯣꯏꯅ ꯃꯥꯅ ꯏꯔꯦ꯫ ꯑꯗꯒꯤ ꯃꯣꯗꯔꯟꯗꯤ ꯃꯌꯥꯝꯅ ꯈꯪꯉꯤꯗꯨꯅꯤ, ꯑꯩꯈꯣꯏ ꯕ꯭ꯔꯤꯇꯤꯁꯅ ꯃꯅꯤꯄꯨꯔꯤ ꯂꯧꯁꯤꯜꯂꯕ ꯃꯇꯨꯡ 1891ꯒꯤ ꯂꯥꯟꯁꯦ ꯑꯩꯈꯣꯏ ꯃꯥꯏꯊꯤꯕ ꯐꯪꯗꯅ ꯈꯣꯡꯖꯣꯝ ꯂꯥꯟꯗ ꯑꯩꯈꯣꯏꯒꯤ ꯏꯄꯥ ꯏꯄꯨ ꯑꯊꯧꯕ ꯃꯌꯥꯝ ꯑꯃ ꯃꯈꯣꯏ ꯈꯦꯡ ꯇꯥꯗꯅ ꯃꯈꯣꯏꯒꯤ ꯊꯋꯥꯏ ꯄꯣꯟꯊꯥ ꯄꯤꯗꯅ ꯇꯧꯔꯕ ꯕ꯭ꯔꯤꯇꯤꯁꯅ ꯄꯥꯜꯂꯕ ꯃꯇꯨꯡꯁꯤꯗꯩꯁꯤꯗ ꯃꯅꯤꯄꯨꯔꯒꯤ ꯏꯅꯧ ꯅꯧꯕ ꯄꯟꯗꯨꯞ ꯑꯃ ꯑꯩꯈꯣꯏ ꯂꯥꯛꯈ꯭ꯔꯦ꯫ ꯋꯦꯁꯇꯔꯟꯒꯤ ꯀꯔꯤꯒꯤ ꯏꯝꯄꯦꯛ ꯑꯆꯧꯕ, ꯑꯗꯒꯤ ꯕꯪꯒꯥꯂꯤ ꯂꯤꯇꯔꯦꯆꯔꯒꯤ ꯀꯔꯤꯒꯤ ꯑꯆꯧꯕ ꯏꯝꯄꯦꯛ ꯑꯃ ꯄꯤꯔꯛꯇꯅ, ꯑꯗꯨꯅ ꯃꯣꯗꯔꯟ ꯄꯦꯔꯠꯅꯦꯅ ꯑꯩꯈꯣꯏꯅ ꯂꯧꯔꯦ꯫ ꯑꯗꯨꯅ ꯍꯥꯏꯔꯤꯕ ꯐꯥꯔꯁ ꯄ꯭ꯔꯤ ꯍꯤꯟꯗꯨ ꯄꯦꯔꯠꯁꯤꯗ ꯑꯩꯈꯣꯏꯒꯤ ꯆꯥꯎꯈꯠꯄꯒꯤ ꯌꯨꯝꯐꯝꯗꯤ ꯑꯗꯨꯗ ꯂꯣꯏꯈ꯭ꯔꯕꯅꯦ ꯑꯩꯈꯣꯏꯒꯤꯗꯤ꯫ ꯁꯦ ꯑꯩ ꯌꯥꯝ ꯁꯥꯡꯅ ꯄꯟꯖꯔꯨꯗ꯭ꯔꯒꯁꯨ, ꯃꯗꯩꯗ ꯃꯈꯜ ꯃꯈꯜꯒꯤ ꯐꯖꯔꯕ ꯃꯩꯇꯩꯒꯤ ꯃꯌꯦꯛ ꯍꯥꯏꯇꯥꯔꯦꯀꯣ, ꯃꯅꯤꯄꯨꯔꯤ ꯁ꯭ꯀ꯭ꯔꯤꯞꯇ ꯏꯕ ꯃꯌꯥꯝ ꯑꯃ ꯍꯧꯖꯤꯛ ꯑꯩꯈꯣꯏꯅ ꯄꯨꯊꯣꯛꯏꯗꯨꯅꯤ꯫ ꯍꯤꯖꯟ ꯍꯤꯔꯥꯎ ꯈꯪꯗꯦ, ꯂꯩꯔꯣꯜ ꯈꯪꯗꯦ, ꯊꯥꯔꯣꯜ ꯈꯪꯗꯦ, ꯆꯥꯏꯅꯔꯣꯜ ꯈꯪꯗꯦ, ꯑꯗꯒꯤ ꯄꯥꯟꯊꯣꯏꯕꯤꯒꯤ ꯃꯌꯥꯝꯅꯤ ꯈꯪꯗꯦ, ꯈꯨꯂꯪ ꯏꯁꯩꯅꯤ ꯈꯪꯗꯦ, ꯂꯣꯏꯅꯃꯛꯁꯦ ꯃꯗꯨꯒꯤ ꯌꯨꯝꯐꯝꯁꯦ ꯑꯩꯈꯣꯏꯒꯤ ꯂꯥꯏ ꯍꯔꯥꯎꯕꯗ ꯄꯨꯂꯞ ꯍꯥꯞꯆꯤꯜꯂꯦ ꯍꯥꯏꯔꯒ ꯄ꯭ꯔꯤ ꯍꯤꯟꯗꯨ ꯄꯦꯔꯠꯀꯤ ꯁꯩꯁꯤꯗ ꯑꯥꯔꯂꯤ ꯄꯦꯔꯠꯁꯤꯗ ꯑꯩꯈꯣꯏꯒꯤ ꯃꯅꯤꯄꯨꯔꯤ ꯂꯤꯇꯔꯦꯆꯔꯒꯤ ꯆꯥꯎꯈꯠꯄꯒꯤ ꯌꯨꯝꯐꯝꯁꯦ ꯑꯗꯩꯗ ꯑꯩꯈꯣꯏ ꯂꯣꯏꯈ꯭ꯔꯕꯅꯤ꯫ ꯑꯗꯨꯗꯒꯤ 18ꯁꯨꯕ ꯁꯇꯥꯕꯗꯤꯒꯤ ꯑꯁꯤꯅ ꯑꯍꯥꯟꯕ ꯄꯦꯔꯠꯅꯤ꯫ ꯃꯦꯗꯤꯚꯦꯜ ꯄꯦꯔꯠꯀꯤ ꯃꯇꯝꯁꯤꯗꯗꯤ ꯑꯩꯈꯣꯏ ꯂꯥꯏꯕꯛ ꯊꯤꯕꯗꯒꯤ ꯍꯥꯏꯒꯗ꯭ꯔꯥ, ꯂꯥꯏꯕꯛ ꯐꯕꯗꯒꯤ ꯍꯥꯏꯒꯗ꯭ꯔꯥ, ꯃꯗꯨ ꯃꯥ ꯃꯥꯒꯤ ꯏꯟꯇꯔꯄ꯭ꯔꯤꯇꯦꯁꯟꯅꯤꯀꯣ꯫ ꯍꯤꯟꯗꯨ ꯙꯔꯃꯒꯤ ꯌꯥꯑꯣꯟꯁꯦ, ꯍꯤꯟꯗꯨ ꯙꯔꯃꯒꯤ ꯑꯆꯧꯕ ꯏꯐꯨꯠ ꯑꯍꯨꯝꯈꯛ ꯑꯩꯈꯣꯏ ꯁꯤꯗꯩꯁꯤꯗ ꯄꯨꯟꯁꯤꯜꯂꯛꯑꯦ꯫ ꯏꯍꯥꯟ ꯍꯥꯟꯕꯗ ꯑꯩꯈꯣꯏꯒꯤ ꯅꯤꯃꯥꯟꯗꯤ ꯂꯥꯛꯑꯦ, ꯆꯔꯥꯏꯔꯣꯡꯕꯒꯤ ꯃꯇꯝꯗ, 18 ꯁꯦꯟꯆꯨꯔꯤꯒꯤ ꯃꯇꯝꯗ꯫ ꯑꯗꯨꯒꯤ ꯃꯊꯪꯗ ꯃꯥꯒꯤ ꯃꯆꯥꯅꯨꯄꯥ ꯀꯩꯅꯣꯅ, ꯒꯔꯤꯕ ꯅ꯭ꯌꯥꯁꯅ ꯔꯥꯃꯥꯟꯗꯤ ꯙꯔꯃ ꯍꯧꯗꯣꯛꯑꯝꯃꯦ꯫ ꯍꯥꯏꯁꯤ ꯍꯤꯟꯗꯨꯒꯤ ꯀꯩꯅꯣ ꯉꯥꯛꯇꯅꯤ, ꯕꯩꯁꯅꯣꯕꯤꯖꯝꯒꯤ ꯇꯣꯉꯥꯟ ꯇꯣꯉꯥꯟꯕ꯫ ꯅꯤꯃꯥꯟꯗꯤꯁꯦ ꯔꯥꯙꯥ ꯀ꯭ꯔꯤꯁꯅꯗ ꯁꯤꯇꯥꯒꯤ ꯃꯗꯩꯗ ꯌꯨꯝꯐꯝ ꯑꯣꯏꯕ ꯀꯩꯅꯣꯅꯤ꯫ ꯑꯗꯨꯒ ꯔꯥꯃꯥꯟꯗꯤꯅ ꯔꯥꯝ, ꯁꯤꯇꯥ, ꯍꯅꯨꯃꯥꯟ ꯑꯗꯩꯗ ꯌꯨꯝꯐꯝ ꯑꯣꯏꯕ ꯀꯩꯅꯣꯅꯤ꯫ ꯒꯔꯤꯕ ꯅꯤꯋꯥꯖꯗꯤ ꯁꯥꯟꯇꯤꯗꯥꯁꯀꯤ ꯆꯀ꯭ꯔꯗꯒꯤ ꯃꯗꯨꯗ ꯂꯨꯞꯇꯅ ꯂꯩꯈ꯭ꯔꯦ꯫ ꯑꯗꯨꯗꯒꯤ ꯃꯥꯒꯤ ꯃꯇꯨꯡꯗ ꯂꯥꯛꯄ ꯃꯖꯥ ꯏꯕꯨꯡꯉꯣ ꯍꯥꯏꯇꯥꯔꯦ, ꯑꯩꯈꯣꯏ ꯚꯩꯒ꯭ꯌꯆꯟꯗ꯭ꯔ ꯃꯍꯥꯔꯥꯖ ꯖꯣꯏ ꯁꯤꯡꯅ ꯑꯩꯈꯣꯏꯒꯤ ꯆꯩꯇꯟꯌ ꯁ꯭ꯀꯨꯜ ꯑꯣꯐ ꯚꯩꯁꯅꯕꯤꯖꯝꯁꯤ ꯃꯅꯤꯄꯨꯔꯗ ꯏꯟꯇ꯭ꯔꯣꯗ꯭ꯌꯨꯁ ꯇꯧꯔꯝꯃꯦ꯫ ꯑꯩꯈꯣꯏ ꯍꯧꯖꯤꯛ ꯆꯠꯂꯤꯁꯦ ꯚꯩꯁꯅꯕꯤꯖꯝ ꯀꯩꯅꯣꯗꯨꯅꯤ, ꯆꯩꯇꯟꯌꯒꯤ ꯃꯥꯒꯤ ꯒꯧꯔꯤꯌꯥ ꯍꯥꯏꯇꯥꯔꯦ, ꯃꯌꯥꯝꯅ ꯍꯥꯏꯅꯔꯤꯕ ꯑꯗꯨꯅꯤ꯫ ꯍꯤꯟꯗꯨ ꯙꯔꯃꯒꯤ ꯑꯌꯥꯝꯕ ꯍꯤꯟꯗꯨ ꯃꯅꯤꯄꯨꯔꯤꯁꯤꯡꯅ ꯍꯧꯖꯤꯛ ꯐꯥꯎꯕ ꯐꯣꯂꯣ ꯇꯧꯔꯤꯕꯁꯤ꯫ ꯑꯁꯤꯅ ꯑꯩꯈꯣꯏꯒꯤ ꯂꯤꯇꯔꯦꯆꯔꯗ ꯏꯝꯄꯦꯛ ꯄꯤꯗꯕꯗꯤ ꯅꯠꯇꯦ꯫ ꯍꯥꯏꯔꯤꯕ ꯃꯦꯗꯤꯕꯦꯜ ꯄꯦꯔꯤꯌꯗꯁꯤꯗ ꯙꯔꯃꯒꯤ ꯑꯣꯏꯕ ꯂꯥꯏꯔꯤꯛ ꯃꯔꯨ ꯃꯔꯨ ꯑꯣꯏꯕ ꯏꯟꯗꯤꯌꯥꯒꯤ ꯃꯌꯥꯝ ꯑꯃ ꯑꯩꯈꯣꯏ ꯃꯅꯤꯄꯨꯔꯤ ꯂꯣꯟꯗ ꯑꯩꯈꯣꯏ ꯍꯟꯗꯣꯛꯄꯒꯤ ꯇꯥꯟꯖꯥꯁꯤ ꯐꯪꯗ꯭ꯔꯦ꯫ ꯙꯔꯃꯒꯤ ꯏꯝꯄꯦꯛ ꯑꯃ ꯑꯩ ꯃꯗꯨ ꯁꯥꯡꯅ ꯍꯥꯏꯖꯔꯨꯗ꯭ꯔꯒꯁꯨ, ꯑꯗꯨꯕꯨ ꯃꯗꯨꯒꯤ ꯃꯇꯨꯡꯗ ꯑꯩꯈꯣꯏꯅ ꯃꯣꯗꯔꯟ ꯄꯦꯔꯤꯌꯗꯅꯦꯅ ꯍꯥꯏꯔꯤꯕꯁꯦ, ꯑꯁꯩꯁꯤꯗ ꯑꯩꯈꯣꯏꯒꯤ ꯑꯅꯧꯕ ꯑꯩꯈꯣꯏꯒꯤ ꯃꯥꯏꯑꯣꯟꯅꯕ ꯃꯅꯤꯄꯨꯔꯤ ꯂꯤꯇꯔꯦꯆꯔꯗ ꯂꯥꯛꯑꯦ꯫ ꯁꯩꯁꯤꯗꯗꯤ ꯃꯣꯗꯔꯟ ꯑꯩꯈꯣꯏꯅ ꯍꯥꯏꯔꯤꯕ ꯄꯦꯔꯤꯌꯗꯁꯤꯗꯤ ꯃꯣꯗꯔꯟ ꯄꯦꯔꯤꯌꯗꯇꯨ ꯑꯩꯈꯣꯏꯒꯤ 20ꯁꯨꯕ ꯁꯇꯥꯕꯗꯤꯒꯤ ꯁꯦꯟꯆꯨꯔꯤꯒꯤ ꯍꯧꯒꯠꯂꯛꯄꯗꯒꯤ ꯍꯧꯖꯤꯛ ꯐꯥꯎꯕ ꯆꯠꯊꯔꯛꯏꯕꯁꯤ ꯃꯣꯗꯔꯟ ꯄꯦꯔꯤꯌꯗꯅꯦꯅ ꯑꯩꯈꯣꯏꯅ ꯂꯧꯔꯤ꯫ ꯃꯁꯤꯒꯤ ꯁꯩꯁꯤꯗꯗꯤ ꯑꯩꯈꯣꯏ ꯐꯪꯗꯕ ꯂꯤꯇꯔꯦꯔꯤ ꯖꯦꯅꯔꯥꯁꯤ ꯑꯩꯈꯣꯏ ꯂꯩꯇ꯭ꯔꯦꯅ ꯍꯥꯏꯕ ꯌꯥꯏ꯫ ꯍꯥꯏꯔꯤꯕ ꯃꯃꯥꯡꯒꯤꯁꯤꯗꯗꯤ ꯂꯤꯇꯔꯦꯔꯤ ꯀꯩꯅꯣꯁꯦ, ꯃꯆꯜꯁꯦ ꯌꯥꯝꯅ ꯁꯨꯔꯝꯗꯦ꯫ ꯌꯥꯝꯅ ꯑꯆꯦꯠꯄ ꯌꯨꯝꯐꯝ ꯑꯃ ꯑꯍꯜ ꯂꯃꯟꯁꯤꯡꯅ ꯊꯝꯗꯤ ꯊꯝꯕꯤꯔꯝꯃꯤ꯫ ꯑꯗꯨꯕꯨ ꯍꯧꯖꯤꯛ ꯆꯠꯅꯔꯤꯕꯒꯤ ꯁꯤꯒꯤ ꯀꯩꯅꯣꯁꯤꯗ ꯌꯥꯝꯅ ꯑꯆꯧꯕ ꯃꯁꯥ ꯃꯌꯥꯝ ꯑꯃ ꯀꯣꯟꯁꯤꯟꯕꯗꯨꯗꯤ ꯑꯣꯏꯗꯦ꯫ ꯃꯁꯤ ꯑꯩꯈꯣꯏꯅ ꯎꯔꯤꯕꯁꯤ ꯑꯩꯈꯣꯏ 20ꯁꯨꯕ ꯁꯇꯥꯕꯗꯤꯒꯤ ꯑꯅꯧꯕ ꯃꯣꯗꯔꯟ ꯄꯦꯔꯤꯌꯗꯁꯤꯗ ꯎꯕꯅꯤ꯫ ꯑꯗꯨꯅ ꯑꯌꯥꯝꯕ ꯄꯟꯗꯤꯠꯁꯤꯡꯅ, ꯑꯌꯥꯝꯕ ꯁ꯭ꯀꯣꯂꯔꯁꯤꯡꯅ ꯃꯁꯤꯕꯨ Golden Period of Manipuri Literature ꯍꯥꯏꯅ ꯑꯗꯨꯃꯥꯏꯅ ꯀꯧꯅꯔꯤꯕꯅꯤ꯫ ꯃꯔꯝꯗꯤ ꯁꯤꯗꯩꯁꯤꯗ ꯑꯩꯈꯣꯏꯒꯤ ꯇ꯭ꯔꯥꯏꯕꯦꯜ ꯂꯤꯇꯔꯦꯆꯔꯅꯤ ꯈꯪꯗꯦ, ꯑꯗꯒꯤ ꯗ꯭ꯔꯃꯥꯇꯤꯛ ꯂꯤꯇꯔꯦꯆꯔꯅꯤ ꯈꯪꯗꯦ, ꯀ꯭ꯔꯤꯇꯤꯁꯤꯖꯝꯒꯤ ꯂꯥꯏꯔꯤꯛꯅꯤ ꯈꯪꯗꯦ, ꯇ꯭ꯔꯥꯟꯁꯂꯦꯁꯟꯅꯤ ꯈꯪꯗꯦ, ꯑꯗꯒꯤ ꯑꯇꯩ ꯂꯤꯇꯔꯦꯔꯤ ꯖꯦꯅꯔꯥ ꯃꯌꯥꯝꯁꯦ ꯂꯣꯏꯅꯃꯛ ꯑꯩꯈꯣꯏꯒꯤ ꯃꯀꯥ ꯐꯣꯡꯉꯛꯄꯒꯤ ꯃꯁꯛ ꯑꯃ ꯑꯩꯈꯣꯏꯅ ꯎꯕ ꯐꯪꯉꯤ꯫ ꯑꯗꯨꯅ ꯃꯁꯤꯒꯤ ꯄꯦꯔꯤꯌꯗꯁꯦ ꯑꯩꯈꯣꯏꯅ ꯒꯣꯜꯗꯟ ꯄꯦꯔꯤꯌꯗꯅꯦꯅ ꯑꯩꯈꯣꯏꯅ ꯂꯧꯖꯔꯤꯕꯅꯤ꯫ ꯍꯥꯏꯔꯤꯕ ꯑꯣꯖꯥ, ꯁꯥꯍꯤꯇ꯭ꯌ ꯑꯦꯀꯥꯗꯃꯤꯅ ꯏꯔꯤꯕ, ꯁꯥꯍꯤꯇ꯭ꯌ ꯑꯦꯀꯥꯗꯃꯤꯅ ꯐꯣꯡꯉꯤꯕ ꯑꯣꯖꯥ ꯂꯩꯈꯤꯗ꯭ꯔꯕ ꯑꯣꯖꯥ ꯆꯣꯡꯊꯥꯝ ꯃꯅꯤꯍꯥꯔꯒꯤ ꯂꯥꯏꯔꯤꯛ ꯍꯤꯁꯇ꯭ꯔꯤ ꯑꯣꯐ ꯃꯅꯤꯄꯨꯔꯤ ꯂꯤꯇꯔꯦꯆꯔꯁꯤꯗ ꯑꯅꯧꯕ ꯄꯦꯔꯤꯌꯗꯁꯦ ꯑꯁꯤ ꯀꯣꯚꯔꯗꯤ ꯇꯧꯔꯒ ꯃꯍꯥꯛꯅ ꯆꯠꯊꯔꯝꯗꯕ ꯃꯪ ꯈꯔ ꯂꯩ꯫ ꯑꯣꯖꯥꯅ ꯉꯝꯗꯗꯅꯒ ꯇꯧꯕꯖꯥꯠ ꯅꯠꯇꯦꯀꯣ꯫ ꯃꯌꯥꯝ ꯑꯩ ꯃꯗꯨ ꯂꯥꯟꯅ ꯏꯟꯇꯔꯄ꯭ꯔꯤꯇꯦꯁꯟ ꯇꯧꯕꯤꯒꯅꯨ꯫ ꯃꯗꯨ ꯑꯣꯖꯥꯅ ꯉꯝꯗꯗꯅ, ꯑꯣꯖꯥꯅ ꯈꯪꯗꯗꯅ, ꯑꯣꯖꯥꯅ ꯏꯔꯝꯗꯕꯒꯤ ꯋꯥ ꯅꯠꯇꯦꯕ꯫ ꯃꯥꯒꯤ ꯃꯣꯗꯔꯟ ꯄꯦꯔꯤꯌꯗꯁꯤꯗ ꯄꯣꯏꯇ꯭ꯔꯤ ꯍꯥꯏꯔꯣꯅꯦ, ꯄꯣꯏꯇ꯭ꯔꯤꯁꯤꯗ ꯂꯩꯔꯝꯃꯤꯁꯤ ꯄꯣꯁ ꯋꯥꯔꯒꯤꯗ ꯑꯣꯖꯥ ꯀꯩꯅꯣꯒ, ꯑꯣꯖꯥ ꯅꯤꯂꯀꯥꯟꯇꯒ ꯂꯥꯏꯁ꯭ꯔꯝ ꯁꯣꯃꯦꯟꯗ꯭ꯔꯒ ꯑꯗꯩꯗ ꯂꯣꯏꯁꯤꯟꯈ꯭ꯔꯦ꯫ ꯑꯗꯒꯤ ꯀꯩꯅꯣꯗ ꯍꯥꯏꯕꯤꯌꯨ, ꯁꯣꯔꯠ ꯁ꯭ꯇꯣꯔꯤꯗꯁꯨ ꯑꯅꯧꯕ ꯗꯤꯅꯃꯅꯤ ꯍꯣꯏ, ꯑꯗꯒꯤ ꯄ꯭ꯔꯀꯥꯁ ꯍꯣꯏ, ꯑꯗꯒꯤ ꯂꯩꯔꯤꯕ ꯀꯩꯅꯣ, ꯑꯦꯂꯥꯡꯕꯝ ꯁꯣꯅꯥ, ꯑꯦꯂꯥꯡꯕꯝꯒꯤ ꯀꯩꯅꯣ, ꯔꯖꯅꯤꯀꯥꯟꯇ ꯍꯣꯏ, ꯀꯩ ꯍꯣꯏ, ꯑꯅꯧꯕ, ꯁꯤꯅ ꯑꯅꯧꯕ ꯑꯣꯏꯅ ꯃꯗꯨꯗ ꯃꯈꯣꯏꯒꯤ ꯑꯦꯁꯦꯁꯃꯦꯟꯁꯤ ꯂꯣꯏꯁꯤꯟꯈ꯭ꯔꯦꯕ꯫ ꯑꯗꯨꯃꯥꯏꯅ ꯅꯣꯚꯦꯜꯗꯁꯨ ꯒꯨꯅꯣ, ꯑꯗꯨꯒ ꯄꯆꯥ ꯐꯥꯎꯗꯤ ꯌꯥꯎꯏ꯫ ꯄꯆꯥꯒꯤ ꯁꯤꯅ ꯑꯅꯧꯕ ꯀꯩꯅꯣꯅꯤ, ꯃꯥꯅ ꯃꯅꯤꯄꯨꯔꯤ ꯑꯦꯋꯥꯔꯗ ꯍꯥꯏꯇꯥꯔꯦꯀꯣ, ꯁꯥꯍꯤꯇ꯭ꯌ ꯑꯦꯀꯥꯗꯃꯤꯅ ꯄꯤꯕ ꯏꯍꯥꯟ ꯍꯥꯟꯕ ꯑꯦꯋꯥꯔꯗꯁꯤ ꯄꯆꯥꯅ ꯏꯍꯥꯟ ꯍꯥꯟꯅ ꯐꯪꯈꯤꯕꯅꯤ꯫ 1972ꯗ ꯅꯦꯁꯅꯦꯜ ꯁꯥꯍꯤꯇ꯭ꯌ ꯑꯦꯀꯥꯗꯃꯤꯅ ꯃꯅꯤꯄꯨꯔꯤ ꯂꯤꯇꯔꯦꯆꯔꯁꯤ ꯔꯤꯀꯣꯛꯅꯥꯏꯖ ꯇꯧꯔꯦ꯫ ꯑꯗꯨꯒ ꯃꯊꯪꯒꯤ ꯆꯍꯤꯗꯒꯤ ꯍꯧꯅ, 1973ꯗꯒꯤ ꯍꯧꯅ ꯃꯅꯤꯄꯨꯔꯤ ꯑꯏꯕꯁꯤꯡꯗ ꯑꯦꯋꯥꯔꯗ ꯄꯤꯕ ꯍꯧꯔꯦ ꯅꯦꯁꯅꯦꯜ ꯂꯦꯚꯦꯜꯗ꯫ ꯄꯆꯥꯅ ꯐꯥꯔꯁ ꯔꯤꯁꯤꯄꯤꯌꯦꯟꯠꯅꯤ꯫ ꯃꯇꯝꯁꯤꯗ ꯀꯩꯅꯣ ꯂꯩꯔꯤꯕꯅꯤ, ꯃꯤꯅꯀꯦꯇꯟ ꯍꯤꯡꯉꯤ, ꯁꯤꯇꯣꯔꯖꯤꯠ ꯍꯤꯡꯉꯤ, ꯑꯇꯩ ꯑꯍꯜ ꯂꯃꯟ ꯃꯌꯥꯝ ꯑꯃ ꯍꯤꯡꯗꯕ ꯅꯠꯇꯦ꯫ ꯑꯗꯨꯅ ꯑꯇꯣꯞꯄ ꯋꯥꯔꯤꯅꯤ꯫ ꯑꯗꯨꯅ ꯄꯆꯥꯒꯤꯁꯤ ꯐꯥꯎꯗꯅꯤ ꯑꯣꯖꯥꯅ, ꯑꯩꯈꯣꯏꯒꯤ ꯀꯩꯅꯣꯅ ꯏꯔꯝꯃꯤꯕꯁꯦ, ꯑꯩꯈꯣꯏꯒꯤ ꯑꯣꯖꯥ ꯆꯣꯡꯊꯥꯝꯒꯤ ꯃꯅꯤꯍꯥꯔꯅ ꯏꯔꯝꯃꯤꯕꯁꯤ ꯀꯩꯅꯣꯗꯅ, ꯑꯩꯈꯣꯏꯒꯤ ꯅꯣꯚꯦꯜꯗꯅ ꯑꯁꯤꯁꯤꯒꯤ ꯃꯈꯥꯗꯤ ꯆꯠꯊꯗ꯭ꯔꯤ꯫ ꯑꯅꯧꯕ ꯃꯌꯥꯝ ꯑꯃ ꯂꯩꯔꯤꯑꯕ ꯃꯇꯝꯁꯤꯗ꯫ ꯑꯗꯣ ꯍꯧꯖꯤꯛ ꯑꯅꯧꯕ ꯃꯌꯥꯝ ꯑꯃ ꯃꯁꯤꯡ ꯈꯪꯗꯅ ꯃꯌꯥꯝ ꯑꯩꯅ ꯄꯟꯗ꯭ꯔꯒꯁꯨ ꯃꯌꯥꯝꯅ ꯈꯪꯕꯤꯔꯤꯕ ꯑꯗꯨꯅꯤ꯫ ꯃꯅꯤꯄꯨꯔꯤ ꯁꯩꯔꯦꯡꯒꯤ ꯈꯣꯡꯆꯠꯁꯨ ꯑꯣꯖꯥ ꯅꯤꯜꯀꯥꯟꯇ, ꯁꯃꯔꯦꯟꯗ꯭ꯔꯒꯤ ꯃꯊꯪꯗ ꯃꯌꯥꯝ ꯑꯃ ꯂꯥꯛꯏ, ꯃꯌꯥꯝꯅ ꯈꯪꯕꯤꯔꯤꯕ ꯑꯗꯨꯅꯤ꯫ ꯑꯅꯧ ꯑꯅꯧꯕ ꯃꯌꯥꯝ ꯑꯃ ꯀꯟꯇ꯭ꯔꯤꯕ꯭ꯌꯨꯁꯟ ꯄꯤꯔꯒ ꯂꯥꯛꯏ꯫ ꯁꯣꯔꯠ ꯁ꯭ꯇꯣꯔꯤꯁꯨ ꯗꯤꯅꯃꯅꯤ ꯍꯣꯏ ꯀꯔꯤ ꯍꯣꯏ, ꯑꯗꯒꯤ ꯃꯌꯥꯝꯁꯤꯒꯤ ꯃꯊꯪꯗ ꯄ꯭ꯔꯀꯥꯁ ꯍꯣꯏ ꯀꯔꯤ ꯍꯣꯏ ꯂꯩꯔꯤꯕ, ꯆꯤꯇ꯭ꯔꯦꯁꯣꯔ ꯍꯣꯏ ꯀꯔꯤ ꯍꯣꯏ, ꯁꯤꯒꯤ ꯃꯊꯪꯗ ꯃꯌꯥꯝ ꯑꯃ ꯂꯥꯛꯏ꯫ ꯁꯣꯔꯠ ꯁ꯭ꯇꯣꯔꯤꯒꯤ ꯈꯣꯡꯆꯠꯁꯨ ꯍꯧꯖꯤꯛ ꯐꯥꯎꯕ ꯂꯦꯡꯗꯅ, ꯂꯦꯞꯄ ꯅꯥꯏꯗꯅ ꯑꯩꯈꯣꯏ ꯆꯠꯊꯔꯤ꯫ ꯅꯣꯚꯦꯜꯁꯨ ꯄꯆꯥꯒꯤ ꯃꯇꯨꯡꯗ ꯑꯅꯧ ꯑꯅꯧꯕ ꯅꯍꯥꯔꯣꯜ ꯃꯌꯥꯝ ꯑꯃ, ꯑꯍꯜ ꯃꯌꯥꯝ ꯑꯃ ꯐꯥꯎꯕ ꯊꯣꯔꯛꯑꯦ ꯍꯥꯏꯔꯒ ꯑꯆꯧꯕ ꯀꯟꯇ꯭ꯔꯤꯕ꯭ꯌꯨꯁꯟ ꯄꯤꯗꯅ ꯑꯩꯈꯣꯏꯒꯤ ꯀꯩꯅꯣꯁꯤ ꯇꯧꯏ꯫ ꯑꯗꯨꯕꯨ ꯑꯩꯈꯣꯏ ꯃꯁꯤꯒꯤ ꯂꯣꯏꯍꯧꯗꯕ ꯁꯔꯨꯛꯁꯦ, ꯃꯁꯤ ꯑꯩꯈꯣꯏꯒꯤ ꯅꯧꯅ ꯍꯧꯒꯠꯂꯛꯏꯕ ꯏꯕꯨꯡꯉꯣ ꯏꯕꯦꯝꯃꯁꯤꯡꯅ ꯃꯁꯤꯗ ꯑꯦꯇꯦꯟꯁꯟ ꯄꯤꯕꯤꯌꯨ꯫ ꯑꯗꯨꯅ ꯑꯩꯅ ꯁꯨꯝ ꯈꯟꯖꯕꯗ, ꯂꯩꯔꯤꯕ ꯑꯅꯧꯕ ꯊꯣꯛꯂꯛꯏꯕ ꯀ꯭ꯔꯤꯇꯤꯁꯤꯖꯝꯗ ꯏꯕꯨꯡꯉꯣ ꯀꯩꯅꯣꯁꯨ, ꯃꯦꯃꯣꯁꯨ ꯌꯥꯝ ꯀꯟꯅ ꯈꯨꯠ ꯊꯥꯕꯤꯔꯤꯕꯅꯤ꯫ ꯑꯗꯒꯤ ꯏꯕꯦꯝꯃ ꯀꯩꯅꯣꯁꯨ, ꯀꯨꯃꯥꯔꯤ ꯂꯩꯔꯤ, ꯑꯇꯩ ꯅꯍꯥ ꯃꯌꯥꯝ ꯑꯃ ꯊꯣꯛꯂꯛꯏꯁꯦ, ꯏꯕꯨꯡꯉꯣ ꯅꯟꯗꯣ ꯈꯪꯗꯦ꯫ ꯑꯩꯅ ꯃꯃꯤꯡ ꯑꯩ ꯉꯁꯤꯒꯤ ꯑꯣꯏꯅ ꯄꯟꯖꯕꯩ ꯋꯥꯅꯤ, ꯃꯌꯥꯝ ꯑꯃ ꯂꯩꯔꯤꯕꯁꯤꯡꯁꯦ, ꯃꯁꯤꯁꯦ ꯃꯤꯠꯌꯦꯡ ꯆꯪꯕꯤꯔꯦ ꯍꯥꯏꯔꯒ ꯑꯩꯈꯣꯏꯒꯤ ꯑꯍꯟꯁꯤꯡꯅ ꯆꯤꯊꯔꯝꯕ ꯋꯥꯠꯍꯧꯕꯁꯦ, ꯃꯁꯤ ꯁꯝꯖꯤꯟꯅꯕ ꯑꯩꯈꯣꯏ ꯇꯧꯁꯤ꯫ ꯒꯣꯜꯗꯟ ꯄꯦꯔꯠ, ꯃꯅꯤꯄꯨꯔꯤ ꯂꯤꯇꯔꯦꯆꯔꯒꯤ ꯒꯣꯜꯗꯟ ꯄꯦꯔꯠꯁꯦ, ꯃꯁꯤ ꯑꯩꯈꯣꯏ ꯑꯃꯨꯛꯇꯪ ꯃꯄꯨꯡ ꯐꯥꯍꯜꯂꯦ ꯍꯥꯏꯔꯒ ꯍꯦꯟꯅ ꯐꯕ ꯍꯤꯁꯇ꯭ꯔꯤ ꯑꯣꯐ ꯃꯅꯤꯄꯨꯔꯤ ꯂꯤꯇꯔꯦꯆꯔ ꯑꯃ, ꯑꯅꯧꯕ ꯄꯦꯔꯠꯀꯤ ꯑꯩꯈꯣꯏ ꯄꯨꯊꯣꯛꯄ ꯌꯥꯝ ꯇꯉꯥꯏ ꯐꯗ꯭ꯔꯦꯅ ꯑꯩꯈꯣꯏꯁꯨ ꯋꯥꯈꯜꯁꯤ ꯈꯟꯅ ꯈꯟꯅ ꯑꯗꯨꯝ ꯆꯍꯤꯅ ꯌꯥꯔꯛꯇꯗꯅ ꯑꯃꯈꯛꯇꯪꯗꯤ ꯑꯩꯅ ꯑꯦꯇꯦꯝ ꯇꯧꯖꯈꯤ꯫ ꯑꯗꯨꯅ ꯑꯩꯈꯣꯏꯒꯤ ꯉꯁꯤꯗꯒꯤ ꯑꯗꯨꯁꯨ ꯆꯍꯤ 10ꯒꯤ ꯃꯃꯥꯡꯗ ꯐꯣꯡꯈꯤꯕꯅꯤ, ꯗ ꯑꯗꯔ ꯃꯅꯤꯄꯨꯔ ꯍꯥꯏꯅ ꯑꯣꯖꯥ ꯙꯤꯔꯖ ꯁꯦꯈꯣꯔꯅ ꯏꯗꯤꯠ ꯇꯧꯕ, ꯑꯀꯥꯟꯁꯥ ꯗꯤꯜꯂꯤꯅ ꯐꯣꯡꯕ, ꯚꯣꯂꯨꯝ 6ꯇ ꯐꯣꯡꯕꯅꯤ꯫ ꯑꯗꯩꯗ ꯆꯦꯞꯇꯔ ꯑꯃꯈꯛ, The Golden Period of Manipuri Literature, ꯑꯗꯨꯗ ꯑꯩꯅ ꯄꯦꯖ 100ꯃꯨꯛ ꯑꯩ ꯀꯟꯇ꯭ꯔꯤꯕ꯭ꯌꯨꯠ ꯇꯧꯏ꯫ ꯑꯩꯅ ꯃꯗꯨꯗ ꯍꯧꯖꯤꯛ ꯄꯟꯍꯧꯗꯕ ꯃꯌꯥꯝꯁꯦ, ꯃꯁꯤ ꯑꯩꯅ ꯂꯣꯏꯅ ꯄꯟꯖꯕꯅꯦ꯫ ꯃꯗꯨ ꯄꯥꯕꯤꯔꯝꯕ ꯌꯥꯎꯔꯝꯕ ꯌꯥꯏ, ꯄꯥꯕꯤꯔꯝꯗꯕ ꯌꯥꯎꯔꯝꯕ ꯌꯥꯏ꯫ ꯗ ꯑꯗꯔ ꯃꯅꯤꯄꯨꯔ ꯍꯥꯏꯅ ꯑꯇꯩ ꯑꯀꯥꯟꯁꯥꯅ ꯐꯣꯡꯕꯅꯤ꯫ ꯑꯗꯨ ꯚꯣꯂꯨꯝ 6ꯇ ꯃꯣꯏ ꯀꯩꯅꯣ ꯇꯧꯕꯅꯤ꯫ ꯑꯗꯨ ꯚꯣꯂꯨꯝ ꯑꯃꯗꯤ ꯑꯌꯥꯝꯕ ꯑꯩ ꯄꯦꯖ 100꯫ ꯑꯩꯈꯣꯏꯅ ꯍꯧꯖꯤꯛ ꯃꯅꯤꯄꯨꯔꯤ ꯂꯤꯇꯔꯦꯆꯔꯒꯤ ꯌꯦꯡꯉꯛꯄ ꯃꯇꯝꯗ ꯑꯩꯈꯣꯏ ꯉꯥꯛꯇ ꯏꯝꯐꯥꯜꯗ ꯉꯥꯛꯇ ꯃꯤꯠꯌꯦꯡ ꯊꯝꯕ ꯌꯥꯔꯣꯏ꯫ ꯏꯝꯐꯥꯜꯗꯒꯤ ꯍꯥꯏꯗꯣꯛꯑꯒ ꯀꯛꯆꯤꯡ ꯈꯪꯗꯦ, ꯑꯩꯈꯣꯏꯒꯤ ꯀꯩꯅꯣ ꯈꯪꯗꯦ, ꯑꯇꯩꯗ ꯑꯩꯈꯣꯏꯅ ꯂꯩꯔꯤꯕ ꯃꯌꯥꯝꯁꯤꯗ ꯑꯩꯈꯣꯏꯅ ꯃꯤꯠꯌꯦꯡ ꯊꯝꯕ ꯌꯥꯔꯣꯏ꯫ ꯑꯣꯖꯥ ꯅꯕꯀꯤꯁꯣꯔꯁꯨ ꯂꯦꯡꯁꯤꯜꯂꯦ ꯍꯥꯏꯕ ꯇꯥꯖꯩ, ꯑꯩ ꯎꯖꯗ꯭ꯔꯤ꯫ ꯑꯗꯨ ꯃꯌꯥꯝꯁꯤꯅ ꯑꯆꯧꯕ ꯀꯟꯇ꯭ꯔꯤꯕ꯭ꯌꯨꯁꯟ ꯄꯤꯔꯤꯕ, ꯑꯗꯒꯤ ꯀꯩꯅꯣꯗ ꯑꯩꯈꯣꯏꯒꯤ ꯃꯣꯏꯔꯥꯡꯒꯤ ꯍꯥꯏꯇꯥꯔꯦꯀꯣ, ꯑꯁꯣꯏꯗ ꯇꯤꯗꯤꯝ ꯔꯣꯗꯀꯤ ꯃꯥꯏꯀꯩ ꯁꯤꯗꯒꯤ ꯔꯥꯏꯇꯔ ꯃꯌꯥꯝ ꯑꯃ ꯂꯩꯗꯅ, ꯑꯆꯧꯕ ꯀꯟꯇ꯭ꯔꯤꯕ꯭ꯌꯨꯁꯟ ꯄꯤꯔꯤꯕ ꯃꯌꯥꯝ, ꯑꯗꯨꯒ ꯂꯣꯏꯅꯅ ꯃꯅꯤꯄꯨꯔꯒꯤ ꯃꯄꯥꯟꯗ ꯂꯩꯔꯤꯕ ꯑꯩꯈꯣꯏ ꯏꯆꯤꯜ ꯏꯅꯥꯎꯁꯤꯡꯒꯤ ꯀꯟꯇ꯭ꯔꯤꯕ꯭ꯌꯨꯁꯟꯁꯦ ꯑꯩꯈꯣꯏ ꯇꯨꯃꯤꯟꯅ ꯑꯩꯈꯣꯏ ꯌꯦꯡꯁꯤꯟꯅꯗꯅ ꯑꯩꯈꯣꯏ ꯂꯩꯕ ꯌꯥꯔꯣꯏ꯫ ꯀꯁꯥꯔꯗ ꯍꯧꯔꯤꯕ ꯃꯅꯤꯄꯨꯔꯤ ꯂꯤꯇꯔꯦꯆꯔꯒꯤ ꯏꯍꯧ, ꯇ꯭ꯔꯤꯄꯨꯔꯥꯗ ꯍꯧꯔꯤꯕ ꯃꯅꯤꯄꯨꯔꯤ ꯂꯤꯇꯔꯦꯆꯔꯒꯤ ꯏꯍꯧ, ꯏꯚꯟ ꯕꯪꯒ꯭ꯂꯥꯗꯦꯁꯇ ꯂꯩꯔꯤꯕ ꯏꯆꯤꯜ ꯏꯅꯥꯎꯁꯤꯡꯅ ꯇꯧꯔꯤꯕ ꯃꯅꯤꯄꯨꯔꯤ ꯂꯤꯇꯔꯦꯆꯔꯒꯤ ꯏꯍꯧ ꯄꯨꯝꯅꯃꯛ, ꯑꯗꯒꯤ ꯑꯁꯥꯝꯒꯤ ꯇꯣꯉꯥꯟ ꯇꯣꯉꯥꯟꯕ ꯍꯣꯖꯥꯏ ꯈꯪꯗꯦ, ꯀꯔꯤ ꯈꯪꯗꯦ, ꯃꯌꯥꯝ ꯂꯦꯡꯕꯤꯕ ꯌꯥꯎꯔꯝꯒꯅꯤ꯫ ꯑꯩꯈꯣꯏꯗꯤ ꯊꯧ ꯂꯩꯇꯕꯅꯤꯅ ꯑꯗꯨꯒꯨꯝꯕꯗꯨ ꯆꯠꯆꯕ ꯃꯇꯝꯗ ꯑꯩꯈꯣꯏꯅ ꯊꯕꯛ ꯑꯣꯏꯅ ꯄꯥꯡꯊꯣꯛꯄ ꯉꯝꯖꯗ꯭ꯔꯒꯁꯨ, ꯃꯈꯣꯏꯒꯤ ꯑꯋꯥꯕꯒꯤ ꯃꯄꯥꯎ ꯀꯌꯥ, ꯃꯈꯣꯏꯒꯤ ꯄꯦꯟꯗꯕꯒꯤ ꯃꯄꯥꯎ ꯀꯌꯥꯁꯦ ꯑꯩꯈꯣꯏ ꯐꯪꯗꯕ ꯅꯠꯇꯦ꯫ ꯑꯗꯨꯅ ꯃꯅꯤꯄꯨꯔꯤ ꯂꯤꯇꯔꯦꯆꯔꯒꯤ ꯍꯤꯁꯇ꯭ꯔꯤ ꯑꯃ ꯑꯣꯏꯕ ꯇꯥꯔꯒꯗꯤ ꯍꯥꯏꯔꯤꯕꯁꯤꯡꯁꯦ ꯑꯩꯈꯣꯏ ꯍꯨꯟꯗꯣꯛꯄ ꯁꯨꯡꯌꯥ ꯌꯥꯔꯣꯏ꯫ ꯑꯗꯨꯅ ꯍꯥꯏꯔꯤꯕ ꯃꯌꯥꯝꯁꯦ ꯑꯍꯟꯁꯤꯡꯅ ꯃꯅꯤꯄꯨꯔꯤ ꯂꯤꯇꯔꯦꯆꯔꯒꯤ ꯍꯤꯁꯇ꯭ꯔꯤ ꯏꯔꯝꯕ ꯃꯇꯝꯗ ꯑꯩꯈꯣꯏꯒꯤ ꯆꯤꯊꯍꯧꯕ ꯍꯥꯏꯅ ꯍꯥꯏꯕ ꯇꯥꯏ, ꯋꯥꯠꯍꯧꯔꯤꯕ ꯄꯟꯗꯨꯞꯁꯦ ꯃꯁꯤ ꯑꯩꯈꯣꯏ ꯅꯍꯥꯔꯣꯟꯅ ꯃꯦꯟꯁꯤꯟꯗ꯭ꯔꯗꯤ, ꯍꯧꯖꯤꯛꯀꯤ ꯍꯧꯒꯠꯂꯛꯏꯕ ꯏꯕꯨꯡꯉꯣ ꯏꯕꯦꯝꯃꯁꯤꯡꯅ ꯃꯦꯟꯁꯤꯟꯗ꯭ꯔꯒꯗꯤ ꯃꯁꯤ ꯀꯅꯥꯅ ꯃꯦꯟꯁꯤꯟꯕꯤꯒꯗꯣꯏꯅꯣ? ꯑꯗꯨꯅ ꯁꯨꯞꯆꯤꯟꯕ ꯃꯅꯤꯄꯨꯔꯤ ꯂꯤꯇꯔꯦꯆꯔꯒꯤ ꯃꯁꯛ ꯑꯃ ꯑꯩꯈꯣꯏ ꯍꯧꯖꯤꯛ ꯎꯕ ꯄꯥꯝꯃꯦ꯫ ꯃꯁꯤ ꯑꯩꯈꯣꯏ ꯃꯁꯤꯗ ꯃꯤꯠꯌꯦꯡ ꯆꯪꯒꯗꯕꯅꯤ꯫ ꯁꯥꯍꯤꯇ꯭ꯌ ꯑꯦꯀꯥꯗꯃꯤꯅ ꯐꯣꯡꯈ꯭ꯔꯤꯕ ꯍꯤꯁꯇ꯭ꯔꯤ ꯑꯣꯐ ꯃꯅꯤꯄꯨꯔꯤ ꯂꯤꯇꯔꯦꯆꯔꯗ ꯑꯩꯈꯣꯏꯒꯤ ꯃꯥꯏꯒꯤ ꯑꯣꯏꯔꯤꯕꯅꯤ ꯃꯗꯣ꯫ ꯑꯇꯩ ꯖꯥꯇꯤꯁꯤꯡꯅ, ꯑꯇꯩ ꯂꯣꯟꯁꯤꯡꯅ ꯅꯣꯏꯒꯤ ꯍꯤꯁꯇ꯭ꯔꯤ ꯂꯩꯔꯕ꯭ꯔꯅꯦ ꯂꯤꯇꯔꯦꯆꯔꯒꯤ ꯍꯥꯏꯅ ꯍꯪꯉꯛꯄ ꯃꯇꯝꯗ ꯑꯩꯈꯣꯏꯒꯤ ꯍꯤꯁꯇ꯭ꯔꯤꯗꯤ ꯁꯤꯗ ꯂꯩꯔꯦ ꯍꯥꯏꯗꯅ ꯑꯩꯈꯣꯏꯅ ꯄꯨꯊꯣꯛꯆꯕꯒꯤ, ꯆꯥꯎꯊꯣꯛꯆꯕꯒꯤ ꯀꯩꯅꯣ ꯑꯃꯗꯤ ꯑꯩꯈꯣꯏ ꯂꯩꯖꯔꯤ꯫ ꯑꯗꯨꯕꯨ ꯑꯩꯈꯣꯏ ꯏꯁꯥꯅ ꯏꯁꯥꯕꯨ ꯔꯤꯚ꯭ꯌꯨ ꯇꯧꯖꯕ ꯃꯇꯝꯗ, ꯑꯦꯁꯦꯁ ꯇꯧꯖꯕ ꯃꯇꯝꯗ ꯋꯥꯠꯂꯤꯕ ꯈꯔꯁꯦ ꯃꯁꯤ ꯑꯩꯈꯣꯏ ꯍꯧꯒꯠꯂꯛꯂꯤꯕ ꯏꯕꯨꯡꯉꯣ ꯏꯕꯦꯝꯃꯁꯤꯡ, ꯑꯩꯈꯣꯏ ꯅꯍꯥꯁꯤꯡꯗ ꯑꯩꯈꯣꯏ ꯏꯟꯁꯤꯟꯖꯕꯒꯤ ꯅꯠꯇꯦ, ꯑꯩꯈꯣꯏ ꯆꯍꯤꯒꯤ ꯀꯔꯤꯒꯤ ꯄ꯭ꯔꯣꯕ꯭ꯂꯦꯝꯁꯤ ꯑꯩꯈꯣꯏ ꯂꯥꯛꯄꯅꯤꯅ ꯍꯧꯒꯠꯂꯛꯏꯕꯁꯤꯡꯁꯤꯗ ꯑꯩ ꯃꯤꯠꯌꯦꯡꯁꯤ ꯊꯝꯖꯕꯅꯤ꯫ ꯃꯗꯨꯒꯤ ꯁꯔꯨꯛ ꯑꯃꯠꯇ ꯑꯣꯏꯔꯁꯨ ꯏꯕꯨꯡꯉꯣ ꯅꯟꯗꯣꯅ ꯊꯋꯥꯏ ꯌꯥꯎꯅ ꯆꯪꯁꯤꯟꯕꯤꯔꯕ, ꯏꯕꯨꯡꯉꯣ ꯅꯟꯗꯣꯒꯨꯝꯕ ꯑꯇꯩ ꯊꯋꯥꯏ ꯌꯥꯎꯕ ꯏꯕꯨꯡꯉꯣ ꯏꯕꯦꯝꯃꯁꯤꯡꯅ ꯆꯪꯁꯤꯟꯕꯤꯔꯕꯗꯤ ꯃꯁꯤ ꯑꯩ ꯁꯣꯏꯗꯅ ꯑꯩ ꯑꯣꯏꯒꯅꯤꯅ ꯑꯩ ꯈꯜꯂꯤ꯫ ꯑꯗꯨꯒ ꯃꯁꯤꯒꯤ ꯋꯥꯠꯂꯤꯕ ꯁꯔꯨꯛꯁꯦ ꯃꯌꯥꯝ ꯌꯦꯡꯕꯤꯌꯨ, History of Manipuri Literature national levelꯗ ꯔꯤꯀꯣꯛꯅꯥꯏꯖ ꯇꯧꯗꯅ ꯃꯈꯣꯏꯅ ꯄꯕ꯭ꯂꯤꯁ ꯇꯧꯗꯅ ꯇꯧꯔꯕꯅꯤ꯫ ꯑꯗꯨꯕꯨ ꯌꯥꯝꯅ ꯀꯝꯄ꯭ꯂꯤꯠ ꯑꯅꯧꯕ ꯖꯦꯅꯦꯔꯦꯁꯟꯁꯤ ꯀꯣꯚꯔ ꯇꯧꯕ ꯑꯗꯨꯒꯨꯝꯕ ꯍꯤꯁꯇ꯭ꯔꯤꯁꯤ ꯃꯁꯤ ꯑꯣꯏꯗꯕꯅꯤꯅ ꯋꯥꯠꯍꯧꯔꯤꯕꯁꯤꯗꯤ ꯑꯩꯈꯣꯏꯅ ꯍꯥꯞꯆꯤꯟꯗ꯭ꯔꯗꯤ ꯀꯅꯥꯅ ꯍꯥꯞꯆꯤꯟꯕꯤꯔꯒꯗꯣꯏꯅꯣ? ꯑꯩꯈꯣꯏ ꯃꯅꯤꯄꯨꯔꯤꯗ ꯂꯩꯔꯤꯕ ꯑꯩꯈꯣꯏꯅ ꯇꯧꯗ꯭ꯔꯒꯗꯤ, ꯑꯗꯒꯤ ꯀꯁꯥꯔꯗ ꯂꯩꯔꯤꯕ ꯑꯩ ꯉꯁꯥꯏ ꯄꯟꯖꯈ꯭ꯔꯤꯗꯣ, ꯃꯅꯤꯄꯨꯔꯤ ꯂꯤꯇꯔꯦꯆꯔꯗ ꯊꯋꯥꯏ ꯂꯨꯞꯆꯔꯤꯕ, ꯀꯟꯇ꯭ꯔꯤꯕ꯭ꯌꯨꯁꯟ ꯇꯧꯖꯔꯤꯕ ꯏꯕꯨꯡꯉꯣ ꯏꯕꯦꯝꯃ ꯃꯌꯥꯝꯁꯤꯒꯤ ꯑꯆꯧ ꯑꯆꯧꯕ ꯑꯩꯈꯣꯏꯒꯤ ꯑꯏꯕ ꯃꯌꯥꯝꯁꯦ ꯑꯩꯈꯣꯏꯅ ꯈꯣꯝꯖꯤꯜꯂꯦ ꯍꯥꯏꯔꯒ, ꯇꯥꯁꯤꯜꯂꯦ ꯍꯥꯏꯔꯒ, ꯑꯄꯨꯟꯕ ꯃꯅꯤꯄꯨꯔꯤ ꯂꯤꯇꯔꯦꯆꯔꯒꯤ ꯃꯁꯛ ꯑꯃ ꯑꯩꯈꯣꯏꯅ ꯄꯤꯗ꯭ꯔꯒꯗꯤ, ꯏꯝꯐꯥꯜꯁꯤꯗꯩꯁꯤꯗ ꯑꯩꯈꯣꯏꯅ ꯌꯦꯡꯉꯦ ꯍꯥꯏꯔꯒ, ꯃꯤ ꯈꯔꯒꯤ ꯆꯤꯟꯐꯥ ꯄꯨꯕ ꯃꯤ ꯈꯔꯒꯤ ꯃꯔꯝꯗ ꯑꯩꯈꯣꯏꯅ ꯉꯥꯡꯉꯦ ꯍꯥꯏꯔꯒ ꯃꯗꯨꯅ ꯑꯣꯏꯕ ꯌꯥꯔꯣꯏ꯫ ꯃꯁꯤ ꯑꯩꯅ ꯀꯁꯥꯔꯗ ꯆꯠꯆꯕ ꯃꯇꯝꯗ, ꯇ꯭ꯔꯤꯄꯨꯔꯥꯗ ꯆꯠꯆꯕ ꯃꯇꯝꯗ, ꯑꯗꯨꯒ ꯑꯁꯥꯝꯗ ꯆꯠꯆꯕ ꯃꯇꯝꯗ, ꯃꯁꯤꯒꯤ ꯋꯥꯐꯝꯁꯤ ꯃꯈꯣꯏꯒꯤ ꯄꯦꯟꯗꯕ ꯃꯌꯥꯝꯗꯣ ꯑꯗꯨꯒꯤ ꯇꯥꯖꯔꯦ ꯍꯥꯏꯔꯒ ꯃꯁꯤ ꯑꯩꯅ ꯏꯁꯝ ꯁꯝꯅ ꯊꯝꯖꯕꯅꯤ꯫ ꯑꯩ ꯂꯣꯏꯁꯤꯟꯖꯒꯦ꯫ ꯑꯗꯨꯅ ꯑꯔꯣꯏꯕꯗ ꯑꯩꯅ ꯏꯕꯨꯡꯉꯣ ꯅꯟꯗꯣꯗ, ꯃꯥ ꯀꯩꯁꯨ ꯁꯥꯎꯔꯣꯏ, ꯑꯩꯈꯣꯏꯒꯤ, ꯃꯥꯅ ꯑꯩꯈꯣꯏ ꯄꯥꯕꯨꯡ ꯍꯥꯏꯅ ꯑꯩꯉꯣꯟꯗꯁꯨ ꯅꯨꯡꯁꯤꯅ ꯀꯧꯕꯤꯕꯅꯤ, ꯑꯩꯒꯤ ꯏꯆꯥꯒꯨꯝꯕꯅꯤ, ꯏꯅꯥꯎꯒꯨꯝꯕꯅꯤ, ꯑꯩ ꯀꯩꯁꯨ ꯁꯥꯎꯔꯣꯏ꯫ ꯏꯕꯨꯡꯉꯣꯅ ꯏꯔꯤꯕ ꯑꯩꯈꯣꯏꯒꯤ ꯀꯩꯅꯣꯁꯦ ꯑꯩ ꯄꯥꯖꯔꯦ ꯍꯥꯟꯅ ꯌꯨꯝꯗ ꯃꯥꯅ ꯄꯤꯕꯤꯔꯛꯄꯗꯒꯤ꯫ ꯑꯗ ꯑꯩꯅ ꯍꯥꯏꯕꯅꯤ, ꯉꯁꯤꯗꯤ ꯅꯪꯒꯤ ꯑꯏꯕꯁꯦ, ꯅꯪꯒꯤ ꯂꯥꯏꯔꯤꯛꯁꯦ ꯑꯩꯉꯣꯟꯗ ꯈꯨꯗꯣꯜ ꯇꯧꯒꯅꯨ꯫ ꯃꯔꯝꯗꯤ ꯑꯩ ꯀꯅꯥꯅ ꯄꯥꯗꯣꯏꯅꯣ? ꯅꯪꯅ ꯍꯥꯟꯅ ꯄꯤꯔꯛꯄ ꯂꯥꯏꯔꯤꯛꯇꯣ ꯑꯗꯨ ꯑꯗꯨꯝ ꯑꯩ, ꯑꯗꯨꯅ ꯑꯩ ꯁꯐꯤꯁꯤꯌꯦꯟ ꯑꯣꯏꯔꯦ꯫ ꯑꯩꯅ ꯑꯗꯨꯗꯒꯤ ꯑꯅꯧꯕ ꯀꯣꯄꯤ ꯑꯃ ꯑꯃꯨꯛ ꯑꯩ ꯅꯉꯣꯟꯗꯒꯤ ꯄꯥꯔꯒ ꯑꯩ ꯀꯩꯗꯧꯅꯤ ꯍꯥꯏꯗꯅ ꯑꯩ ꯃꯉꯣꯟꯗ ꯍꯥꯏꯖꯕꯅꯤ꯫ ꯑꯗꯨ ꯃꯥꯒꯤ ꯐꯣꯔꯃꯦꯂꯤꯇꯤꯒꯤ ꯑꯣꯏꯅ ꯂꯥꯏꯔꯤꯛꯁꯤ ꯃꯥ ꯉꯁꯤ ꯄꯤꯕꯤꯕꯤꯌꯣꯅ ꯑꯩ ꯃꯉꯣꯟꯗ, ꯑꯩ ꯂꯣꯏꯁꯤꯟꯖꯒꯦ꯫ ꯑꯩ ꯃꯉꯣꯟꯗ ꯍꯥꯏꯖꯅꯤꯡꯕ ꯋꯥꯐꯝꯗꯤ, ꯃꯥꯅ ꯏꯔꯤꯕꯁꯤꯡꯁꯦ ꯑꯩ ꯁꯤꯁꯇꯦꯃꯦꯇꯤꯛ ꯈꯔ ꯑꯣꯏꯍꯟꯅꯤꯡꯉꯤ꯫ ꯃꯁꯤꯃꯗꯤ ꯑꯩ ꯏꯆꯥ ꯑꯃ ꯑꯣꯏꯅ, ꯏꯅꯥꯎ ꯑꯃ ꯑꯣꯏꯅ ꯑꯩ ꯍꯥꯏꯖꯩ꯫ ꯑꯩꯅ ꯁꯤꯁꯇꯦꯃꯦꯇꯤꯛ ꯍꯥꯏꯅ ꯄꯟꯖꯔꯤꯁꯦ ꯑꯇꯩ ꯅꯠꯇꯦ꯫ ꯃꯥꯅ ꯂꯩꯈꯤꯗꯕ ꯔꯥꯏꯇꯔ, ꯑꯥꯔꯇꯤꯁ ꯃꯔꯤ ꯃꯉꯥꯒꯤ ꯍꯥꯞꯄꯤ꯫ ꯑꯗꯨ ꯃꯉꯣꯟꯗ ꯁ꯭ꯇ꯭ꯔꯥꯏꯛ ꯇꯧꯕ, ꯃꯉꯣꯟꯗ ꯑꯩꯈꯣꯏꯒꯤ ꯃꯥꯅ ꯅꯨꯡꯁꯤꯔꯨꯕ ꯍꯥꯏꯕ ꯇꯥꯏ, ꯑꯗꯨꯒꯨꯝꯕ ꯑꯣꯖꯥꯁꯤꯡꯕꯨ ꯁꯣꯏꯗꯅ ꯑꯣꯏꯔꯝꯒꯅꯤ꯫ ꯑꯗꯨ ꯅꯠꯇꯕ, ꯑꯩꯈꯣꯏꯅ ꯃꯅꯤꯄꯨꯔꯒꯤ ꯍꯧꯖꯤꯛ ꯍꯧꯖꯤꯛ ꯍꯤꯡꯉꯤꯕꯁꯤꯡꯁꯤꯗ ꯂꯧꯈꯠꯀꯦꯅ ꯍꯥꯏꯔꯒꯁꯨ, ꯑꯩꯈꯣꯏꯅ ꯄꯦꯟꯇꯤꯡꯒꯤ ꯃꯥꯏꯀꯩꯗ ꯀꯅꯥ ꯀꯅꯥ ꯂꯩꯔꯤ ꯈꯔꯗꯤ ꯌꯦꯡ ꯇꯥꯔꯦ꯫ ꯃꯥ ꯀꯩꯅꯣ, ꯑꯣꯖꯥ ꯇꯣꯝꯕꯤꯒꯤ ꯌꯥꯎꯏ, ꯌꯥꯝ ꯐꯩ, ꯃꯇꯤꯛ ꯌꯥꯝ ꯆꯥꯕ ꯃꯤꯅꯤ꯫ ꯃꯥ ꯃꯊꯟꯇꯅ ꯂꯣꯏꯔꯕ꯭ꯔꯥ? ꯃꯅꯤꯄꯨꯔꯤ ꯂꯤꯇꯔꯦꯆꯔ, ꯃꯅꯤꯄꯨꯔꯤ ꯄꯦꯟꯇꯤꯡꯒꯤ ꯑꯥꯔꯇꯤꯁꯀꯤ ꯔꯤꯄ꯭ꯔꯖꯦꯟ, ꯑꯥꯔꯠꯀꯤ ꯔꯤꯄ꯭ꯔꯖꯦꯟ ꯇꯧꯗꯣꯏꯁꯤ ꯊꯣꯏꯗꯝ ꯇꯣꯝꯕꯤ ꯈꯛꯀꯤ ꯃꯊꯛꯇ ꯑꯩꯈꯣꯏ RKCS ꯈꯪꯗꯦ, ꯑꯗꯒꯤ ꯁꯝꯄꯥꯛꯄꯤ ꯔꯣꯕꯔꯠꯇ ꯈꯪꯗꯦ, ꯃꯌꯥꯝ ꯑꯃ ꯂꯩꯔꯤ ꯃꯉꯣꯟ꯫ ꯑꯗꯨꯕꯨ ꯃꯉꯣꯟꯗ ꯁ꯭ꯇ꯭ꯔꯥꯏꯛ ꯇꯧꯔꯨꯕ ꯑꯣꯏꯔꯝꯒꯅꯤ꯫ ꯅꯣꯚꯦꯜ, ꯑꯗꯨꯃꯥꯏꯅ ꯂꯤꯇꯔꯦꯆꯔꯒꯤ ꯃꯥꯒꯤ ꯀꯦꯇꯦꯒꯣꯔꯤꯁꯦ ꯑꯩꯈꯣꯏꯅ ꯈꯥꯏꯗꯣꯛꯏ ꯍꯥꯏꯔꯒ ꯀꯅꯥ ꯆꯤꯊꯔꯤꯒꯦ ꯁꯦ, ꯃꯁꯤꯗꯁꯨ ꯏꯕꯨꯡꯉꯣꯒꯤ ꯃꯤꯠꯌꯦꯡ ꯆꯪꯍꯟꯅꯤꯡꯉꯤ꯫ ꯑꯗꯨꯒ ꯑꯩꯅ ꯏꯕꯨꯡꯉꯣꯗ ꯑꯦꯄ꯭ꯔꯤꯁꯤꯌꯦꯠ ꯇꯧꯖꯅꯤꯡꯕꯗꯤ, ꯑꯩꯅ ꯍꯥꯏꯔꯤꯕꯁꯤ ꯑꯩꯅ ꯑꯍꯜ ꯑꯃꯒꯤ ꯃꯤꯠꯌꯦꯡꯗꯒꯤ ꯍꯥꯏꯖꯕ ꯋꯥꯅꯤ꯫ ꯑꯗꯣ ꯃꯥꯅ ꯈꯜꯂꯤꯕꯁꯤꯅ ꯑꯩ ꯅꯍꯥꯁꯤꯡꯗ ꯍꯦꯟꯅ ꯏꯝꯐꯦꯁꯤꯁ ꯄꯤꯕꯅꯦꯅ ꯑꯩ ꯈꯟꯖꯩ꯫ ꯃꯗꯨꯁꯨ ꯀꯔꯤꯁꯨ ꯀꯥꯏꯗꯦ, ꯃꯗꯨꯗꯁꯨ ꯑꯗꯨꯝ ꯇꯧꯕꯤꯌꯨ꯫ ꯑꯗꯨꯒ ꯂꯥꯏꯔꯤꯛꯀꯤ ꯀꯔꯤꯒꯤ ꯅꯩꯅꯕ ꯁꯤꯗꯁꯨ ꯑꯩꯈꯣꯏꯒꯤ ꯂꯥꯏꯔꯤꯛ ꯈꯔ ꯑꯩꯈꯣꯏ ꯃꯥꯅ ꯌꯥꯝ ꯐꯖꯅ ꯅꯩꯅꯔꯤ꯫ ꯑꯗꯨꯕꯨ ꯃꯌꯥꯝ ꯄꯥꯕꯤꯔꯤꯕꯁꯤꯡꯅꯗꯤ ꯈꯪꯕꯅꯤ, this is not the last꯫ ꯑꯩꯈꯣꯏꯒꯤ ꯃꯅꯤꯄꯨꯔꯤ ꯂꯤꯇꯔꯦꯆꯔꯁꯤ ꯍꯧꯖꯤꯛꯇꯤ ꯌꯥꯝꯅ ꯆꯥꯎꯔꯕꯅꯤ, ꯌꯥꯝꯅ ꯀꯩꯅꯣ ꯇꯧꯔꯕꯅꯤ꯫ ꯑꯩꯅ ꯉꯁꯥꯏ ꯍꯥꯏꯖꯔꯤꯗꯨꯅꯤ, ꯃꯄꯥꯟꯒꯤ ꯀꯔꯤꯒꯤ ꯃꯌꯥꯝ ꯑꯃ ꯀꯟꯇ꯭ꯔꯤꯕ꯭ꯌꯨꯁꯟ ꯁꯥꯏꯟꯁꯅ ꯇꯧꯕ ꯌꯥꯝ ꯂꯩꯔꯕꯅꯤ꯫ ꯇ꯭ꯔꯤꯄꯨꯔꯥꯗ ꯈꯪꯗꯦ, ꯀꯩꯅꯣꯗ ꯈꯪꯗꯦ, ꯀꯁꯥꯔꯗ ꯈꯪꯗꯦ, ꯑꯗꯒꯤ ꯑꯁꯥꯝꯒꯤ ꯇꯣꯉꯥꯟ ꯇꯣꯉꯥꯟ ꯈꯪꯗꯦ, ꯕꯪꯒ꯭ꯂꯥꯗꯦꯁꯇ ꯈꯪꯗꯦ, ꯑꯆꯧ ꯑꯆꯧꯕ ꯀꯟꯇ꯭ꯔꯤꯕ꯭ꯌꯨꯁꯟ ꯇꯧꯕ ꯔꯥꯏꯇꯔ ꯃꯌꯥꯝ ꯑꯃꯁꯨ ꯌꯥꯎꯔꯕꯅꯤ꯫ ꯃꯣꯏ ꯈꯔꯁꯨ ꯑꯩꯈꯣꯏ ꯀꯣꯜꯂꯒꯗꯤ ꯑꯩꯈꯣꯏ ꯑꯄꯨꯟꯕ ꯃꯅꯤꯄꯨꯔꯤ ꯂꯤꯇꯔꯦꯆꯔꯒꯤ ꯃꯁꯛꯁꯦ ꯃꯁꯤ ꯑꯩꯈꯣꯏ ꯄꯤꯕ ꯉꯝꯒꯅꯤ꯫ ꯑꯗꯨꯕꯨ this is the beginning꯫ ꯑꯩꯈꯣꯏꯒꯤ ꯅꯟꯗꯣꯒꯤ ꯑꯍꯧꯕꯗꯅꯤ꯫ ꯑꯗꯨ ꯃꯥꯅ ꯂꯝꯕꯤ ꯆꯠꯀꯗꯕ ꯌꯥꯝꯅ ꯋꯥꯠꯂꯤ꯫ ꯑꯗꯨꯒ ꯃꯁꯤ ꯃꯥꯅ ꯇꯧꯔꯤꯕ ꯈꯔꯁꯤꯗꯤ ꯑꯩꯈꯣꯏ ꯊꯃꯣꯏ ꯁꯦꯡꯅ ꯑꯩ ꯑꯦꯄ꯭ꯔꯤꯁꯤꯌꯦꯠ ꯇꯧꯖꯅꯤꯡꯉꯤ꯫ ꯑꯗꯨꯒ ꯑꯩ ꯑꯦꯄ꯭ꯔꯤꯁꯤꯌꯦꯠꯁꯨ ꯇꯧꯖꯔꯤ꯫ ꯑꯗꯨꯒ ꯑꯩꯅ ꯑꯔꯣꯏꯕꯗ ꯑꯃꯨꯛꯀꯁꯨ ꯍꯥꯏꯖꯔꯤ, ꯑꯩꯈꯣꯏ ꯑꯍꯟꯁꯤꯡꯅ ꯊꯝꯃꯝꯕ ꯃꯅꯤꯄꯨꯔꯤ ꯂꯤꯇꯔꯦꯆꯔꯒꯤ ꯍꯤꯁꯇ꯭ꯔꯤꯁꯦ, ꯃꯁꯦ ꯀꯅꯥꯒꯨꯝꯕ ꯊꯋꯥꯏ ꯌꯥꯎꯕ ꯏꯕꯨꯡꯉꯣ ꯏꯕꯦꯝꯃꯁꯤꯡꯅ ꯃꯈꯥ ꯆꯠꯊꯕꯤꯔꯦ ꯍꯥꯏꯔꯒ, ꯋꯥꯠꯍꯧꯔꯤꯕ ꯔꯥꯏꯇꯔꯁꯤꯡꯁꯦ ꯍꯥꯞꯆꯤꯟꯕꯤꯔꯒ, ꯋꯥꯠꯍꯧꯔꯤꯕ ꯆꯦꯞꯇꯔꯁꯤꯡ ꯑꯁꯦ ꯍꯥꯞꯆꯤꯟꯕꯤꯔꯒ ꯌꯥꯝꯅ ꯃꯄꯨꯡ ꯐꯥꯕ ꯍꯤꯁꯇ꯭ꯔꯤ ꯑꯣꯐ ꯃꯅꯤꯄꯨꯔꯤ ꯂꯤꯇꯔꯦꯆꯔ ꯑꯃ ꯑꯩꯈꯣꯏ ꯃꯌꯥꯝ ꯄꯨꯟꯅ ꯁꯥꯒꯠꯃꯤꯟꯅꯁꯤ꯫ ꯑꯩꯈꯣꯏꯒꯤ ꯃꯇꯦꯡꯁꯨ, ꯑꯗꯨꯒ ꯑꯇꯩ ꯑꯍꯜ ꯂꯃꯟꯁꯤꯡ, ꯁꯦꯅꯤꯌꯔꯁꯤꯡꯒꯤ ꯃꯇꯦꯡꯁꯨ ꯁꯣꯏꯗꯅ ꯐꯪꯒꯅꯤ ꯍꯥꯏꯕ ꯋꯥꯐꯝꯁꯦ ꯑꯩ ꯊꯝꯖꯕꯒ ꯂꯣꯏꯅꯅ, ꯉꯁꯤ ꯐꯣꯡꯉꯤꯕ ꯂꯥꯏꯔꯤꯛꯁꯦ ꯑꯁꯤꯁꯨ ꯃꯗꯨꯒꯤ ꯁꯔꯨꯛ ꯑꯃꯗ ꯑꯆꯧꯕ ꯃꯇꯦꯡ ꯁꯣꯏꯗꯅ ꯑꯣꯏꯕ ꯑꯣꯏꯁꯅꯨ ꯍꯥꯏꯕ ꯋꯥꯐꯝꯁꯤ ꯊꯝꯖꯔꯒ ꯑꯩ ꯄꯨꯝꯅꯃꯛꯄꯨ ꯈꯨꯔꯨꯝꯖꯔꯤ꯫ ꯊꯥꯒꯠꯆꯔꯤ ꯑꯣꯖꯥ ꯅꯣꯡꯕꯣꯝ ꯖꯣꯏꯆꯟꯗ꯭ꯔ, ꯌꯥꯝꯅ ꯑꯆꯨꯝꯕ ꯋꯥꯐꯝ ꯀꯌꯥ ꯊꯝꯕꯤꯔꯛꯄꯒꯤꯗꯃꯛꯇ ꯑꯃꯨꯛ ꯍꯟꯅ ꯊꯥꯒꯠꯆꯔꯤ꯫ ꯂꯣꯏꯁꯤꯜꯂꯛꯄꯁꯤꯗꯤ ꯉꯁꯤꯒꯤ ꯊꯧꯔꯝꯒꯤ ꯊꯧꯔꯝ ꯃꯄꯨꯒꯤ ꯋꯥꯔꯣꯜ ꯊꯝꯕꯤꯅꯕ ꯊꯥꯒꯠꯆꯔꯤ ꯕꯣꯙꯤꯆꯟꯗ꯭ꯔ ꯍꯩꯁꯅꯥꯝꯕ꯫ ꯑꯍꯥꯟꯕꯃꯛꯇꯗ ꯉꯁꯤꯒꯤ ꯅꯤꯉꯣꯝꯕꯝ ꯅꯟꯗꯣ ꯁꯤꯡꯍꯅ ꯏꯕ ꯂꯥꯏꯔꯤꯛ ꯑꯅꯤ ꯐꯣꯡꯗꯣꯛꯄꯒꯤ ꯅꯨꯡꯉꯥꯏꯔꯕ ꯊꯧꯔꯝ ꯑꯁꯤꯒꯤ ꯑꯔꯣꯏꯕ ꯇꯥꯡꯀꯛ ꯍꯥꯏꯖꯕ ꯇꯥꯔꯦ꯫ ꯉꯁꯤꯒꯤ ꯊꯧꯔꯝ ꯑꯁꯤꯗ ꯃꯔꯨꯑꯣꯏꯅ ꯆꯤꯐ ꯒꯦꯁꯀꯤ ꯐꯝꯐꯝ ꯃꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯅꯣꯡꯖꯝ ꯖꯣꯏꯆꯟꯗ꯭ꯔ, ꯄ꯭ꯔꯁꯤꯗꯦꯟꯠ, ꯃꯅꯤꯄꯨꯔ ꯁꯥꯍꯤꯇ꯭ꯌ ꯄꯔꯤꯁꯠ ꯏꯝꯐꯥꯜ, ꯂꯣꯏꯅꯅ ꯉꯁꯤꯒꯤ ꯊꯧꯔꯝ ꯑꯁꯤꯗ ꯒꯦꯁ ꯑꯣꯐ ꯑꯣꯅꯔꯒꯤ ꯐꯝꯐꯝ ꯃꯥꯡꯗ ꯂꯦꯡꯁꯤꯟꯕꯤꯔꯤꯕ ꯑꯩꯈꯣꯏ ꯈ꯭ꯋꯥꯏꯗꯒꯤ ꯏꯀꯥꯏ ꯈꯨꯝꯅꯖꯔꯤꯕ ꯑꯣꯖꯥ ꯌꯨꯝꯕ꯭ꯔꯦꯝꯕꯝ ꯏꯕꯣꯝꯆꯥ, ꯁꯥꯍꯤꯇ꯭ꯌ ꯑꯦꯀꯥꯗꯃꯤ ꯑꯦꯋꯥꯔꯗꯤ, ꯂꯣꯏꯅꯅ ꯑꯣꯖꯥ ꯄ꯭ꯔꯣꯐꯦꯁꯔ ꯅꯍꯥꯛꯄꯝ ꯑꯔꯨꯅꯥ, former Dean, School of Humanities, Manipur University, ꯂꯣꯏꯅꯅ ꯗꯥꯛꯇꯔ ꯋꯥꯍꯦꯡꯕꯝ ꯀꯨꯃꯥꯔꯤ ꯁꯅꯨ, Associate Professor, Manipur Department, Manipur University, ꯑꯃꯁꯨꯡ ꯏꯀꯥꯏ ꯈꯨꯝꯅꯖꯔꯤꯕ ꯑꯣꯖꯥ ꯂꯥꯏꯁ꯭ꯔꯝ ꯃꯦꯃꯣ, eminent critic and translator, ꯑꯃꯁꯨꯡ ꯃꯥꯡꯗ ꯂꯦꯡꯁꯤꯟꯕꯤꯔꯤꯕ ꯉꯁꯤꯒꯤ ꯊꯧꯔꯝ ꯑꯁꯤ ꯍꯧꯕꯗꯒꯤꯅ ꯍꯧꯖꯤꯛ ꯐꯥꯎꯕ ꯃꯐꯝ ꯑꯩꯈꯣꯏꯒꯤ ꯍꯣꯜ ꯑꯁꯤꯗ ꯂꯦꯡꯁꯤꯟꯕꯤꯗꯨꯅ ꯊꯧꯔꯝ ꯑꯁꯤꯕꯨ ꯃꯄꯨꯡ ꯐꯥꯍꯟꯕꯤꯕꯗ ꯑꯆꯧꯕ ꯊꯧꯗꯥꯡ ꯂꯧꯕꯤꯔꯤꯕ ꯂꯝꯗꯝ ꯑꯁꯤꯒꯤ ꯁꯛꯅꯥꯏꯔꯕ ꯑꯍꯜ ꯂꯃꯟ ꯂꯥꯏ ꯒꯨꯔꯨ, ꯂꯣꯏꯅꯅ ꯁꯛꯅꯥꯏꯔꯕ ꯑꯏꯕ ꯑꯏꯕꯤꯁꯤꯡ ꯑꯃꯗꯤ ꯕꯥꯔꯇꯣꯟ ꯐꯪꯗꯨꯅ ꯂꯦꯡꯕꯤꯔꯛꯄ ꯃꯔꯨꯞ ꯃꯄꯥꯡꯁꯤꯡ ꯑꯃꯗꯤ ꯃꯦꯗꯤꯌꯥꯒꯤ ꯏꯆꯤꯜ ꯏꯅꯥꯎꯁꯤꯡ ꯈ꯭ꯋꯥꯏ ꯊꯤꯕꯤꯔꯛꯄ ꯑꯩꯍꯥꯛꯅ ꯏꯀꯥꯏ ꯈꯨꯝꯅꯕ ꯎꯠꯆꯔꯤ꯫ ꯑꯩꯍꯥꯛ ꯊꯣꯏꯗꯣꯛꯅ ꯌꯥꯝ ꯁꯥꯡꯅ ꯉꯥꯡꯅꯕꯒꯤ ꯇꯥꯟꯖꯥꯗꯨ ꯂꯧꯖꯔꯣꯏ꯫ ꯉꯁꯤꯒꯤ ꯊꯧꯔꯝ ꯑꯁꯤꯒꯤ ꯑꯩꯈꯣꯏꯒꯤ ꯍꯣꯁ ꯌꯨꯝꯕꯨ ꯑꯣꯏꯖꯔꯨꯕ, ꯂꯣꯏꯅꯅ ꯀ꯭ꯂꯕ ꯑꯁꯤꯒꯤ ꯄ꯭ꯔꯁꯤꯗꯦꯟꯠ ꯑꯣꯏꯖꯔꯨꯕ ꯃꯤꯁꯛ ꯑꯃ ꯑꯣꯏꯅ ꯑꯩꯈꯣꯏꯒꯤ ꯐꯪꯁꯟꯁꯤꯒꯤ ꯇꯧꯐꯝ ꯊꯣꯛꯄ ꯃꯥꯒꯤ ꯄ꯭ꯔꯣꯇꯣꯀꯣꯜ ꯐꯣꯔꯃꯦꯂꯤꯇꯤꯗꯨ ꯑꯗꯨ ꯈꯛꯇꯪ ꯉꯥꯛꯆꯕꯅꯤ꯫ ꯑꯗꯨꯅ ꯉꯁꯤꯒꯤ ꯑꯩꯈꯣꯏꯒꯤ ꯐꯣꯡꯈ꯭ꯔꯤꯕ ꯂꯥꯏꯔꯤꯛ ꯑꯅꯤꯁꯤꯒꯤ ꯑꯏꯕ ꯑꯣꯏꯕꯤꯔꯤꯕ ꯑꯩꯈꯣꯏꯒꯤ ꯏꯅꯥꯎ ꯅꯟꯗꯣ ꯅꯤꯉꯣꯝꯕꯝ, ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯀꯤ ꯑꯩꯈꯣꯏꯒꯤ ꯀꯣꯂꯤꯛꯅꯤ꯫ ꯑꯗꯨꯅ ꯑꯩꯈꯣꯏ ꯏꯅꯥꯎ ꯑꯁꯤ ꯉꯁꯥꯏ ꯃꯍꯥꯛꯅꯁꯨ ꯃꯍꯥꯛꯀꯤ ꯑꯏꯕꯒꯤ ꯋꯥꯔꯣꯜ ꯑꯃꯁꯨꯡ ꯑꯣꯖꯥꯁꯤꯡꯅ ꯊꯝꯕꯤꯔꯝꯕꯗꯁꯨ ꯄꯟꯕꯤꯔꯝꯃꯤ꯫ ꯃꯍꯥꯛꯁꯤ ꯃꯅꯤꯄꯨꯔ ꯌꯨꯅꯤꯚꯔꯁꯤꯇꯤꯒꯤ ꯃꯅꯤꯄꯨꯔ ꯗꯤꯄꯥꯔꯠꯃꯦꯟꯗ ꯌꯥꯝꯅ ꯃꯈꯣꯡ ꯁꯦꯡꯕ ꯁꯥꯇ꯭ꯔ ꯑꯃ ꯑꯣꯏꯅ ꯍꯧꯔꯛꯈꯤꯕꯅꯤ꯫ ꯃꯍꯥꯛꯁꯤ MA ꯂꯣꯏꯔꯕ ꯃꯇꯨꯡꯗ ꯃꯍꯥꯛꯀꯤ ꯍꯤꯡꯕꯒꯤ ꯁꯔꯚꯥꯏꯚꯦꯜꯁꯤꯅ ꯍꯦꯟꯅ ꯂꯨꯝꯈꯤꯕꯗꯒꯤ ꯃꯍꯥꯛꯁꯤ ꯃꯥꯒꯤ ꯂꯥꯏꯐꯀꯤ ꯂꯝꯕꯦꯜ ꯑꯁꯤ ꯃꯇꯝ ꯈꯔ, ꯆꯍꯤ ꯈꯔ ꯃꯍꯥꯛ ꯅꯥꯊꯩꯔꯨꯔꯦ꯫ ꯑꯩꯈꯣꯏꯒꯤ ꯍꯤꯡꯅꯕꯒꯤꯗꯃꯛꯇ ꯃꯍꯥꯛ ꯌꯨꯝ ꯄꯥꯜꯂꯦ, ꯃꯍꯥꯛ ꯐꯦꯃꯤꯂꯤ ꯂꯩꯔꯦ ꯑꯃꯁꯨꯡ ꯍꯤꯡꯗꯕ ꯌꯥꯗꯕꯅꯤꯅ ꯃꯍꯥꯛꯀꯤ ꯂꯥꯏꯐꯀꯤ ꯑꯆꯧꯕ ꯊꯧꯗꯥꯡ ꯑꯃ ꯂꯧꯅꯕ ꯍꯣꯠꯅꯕꯗ ꯃꯍꯥꯛꯀꯤ ꯐꯔꯗꯔ ꯁ꯭ꯇꯗꯤꯁꯦ ꯃꯇꯝ ꯈꯔ ꯕ꯭ꯔꯦꯛ ꯂꯧꯈ꯭ꯔꯦ꯫ ꯑꯗꯨꯕꯨ ꯃꯉꯣꯟꯗ ꯑꯣꯖꯥꯁꯤꯡ, ꯂꯣꯏꯅꯕ ꯃꯔꯨꯞ ꯃꯄꯥꯡꯁꯤꯡꯅ ꯊꯝꯈꯤꯕ ꯊꯥꯖꯕ, ꯃꯉꯣꯟꯗ ꯊꯝꯈꯤꯕ ꯑꯦꯛꯁꯄꯦꯛ ꯇꯧꯈꯤꯕ ꯃꯌꯥꯝ ꯑꯗꯣ, ꯃꯗꯨ ꯉꯁꯤꯗꯤ ꯃꯍꯥꯛꯅ ꯃꯗꯨ ꯐꯨꯜꯐꯤꯜ ꯑꯣꯏꯅꯕꯒꯤꯗꯃꯛꯇ ꯑꯩꯈꯣꯏꯒꯤ ꯇꯦꯜꯂꯕ ꯃꯇꯝꯁꯤꯗ ꯌꯥꯝ ꯁꯦꯔꯤꯌꯁꯂꯤ ꯑꯩꯈꯣꯏꯒꯤ ꯋꯥꯔꯛ ꯇꯧꯔꯛꯏ, ꯌꯥꯝ ꯀꯟꯅ ꯍꯣꯠꯅꯔꯤ, ꯃꯍꯥꯛꯀꯤ ꯇꯨꯝꯕ ꯆꯥꯕ ꯈꯪꯗꯅ꯫ ꯑꯗꯨꯕꯨ ꯃꯍꯥꯛꯅ ꯃꯉꯣꯟꯗ ꯌꯥꯎꯔꯤꯕ ꯃꯥꯒꯤ ꯄꯣꯇꯦꯟꯁꯤꯌꯦꯂꯤꯇꯤꯁꯤꯡ ꯑꯁꯤ ꯌꯥꯎꯗ꯭ꯔꯒꯗꯤ ꯃꯥꯅ ꯍꯣꯠꯅꯩ ꯍꯥꯏꯗꯨꯅꯁꯨ ꯃꯗꯨ ꯃꯥ ꯐꯨꯜꯐꯤꯜ ꯑꯣꯏꯕ ꯉꯝꯃꯣꯏ꯫ ꯑꯗꯨ ꯃꯉꯣꯟꯗ ꯌꯥꯎꯖꯔꯤꯕ ꯑꯣꯖꯥꯁꯤꯡꯅ ꯑꯁꯥ ꯇꯧꯈꯤꯕ, ꯑꯦꯛꯁꯄꯦꯛ ꯇꯧꯈꯤꯕ ꯃꯍꯥꯛꯀꯤ ꯀ꯭ꯋꯥꯂꯤꯇꯤꯁꯤꯡ ꯑꯗꯣ ꯃꯗꯨꯃꯛꯅ ꯃꯍꯥꯛ ꯉꯁꯤꯒꯤ ꯇꯥꯡꯀꯛ ꯑꯁꯤ ꯌꯧꯔꯛꯄꯅꯤ ꯍꯥꯏꯅ ꯑꯩ ꯊꯥꯖꯩ꯫ ꯃꯁꯤ ꯑꯩꯒꯤ ꯄꯔꯁꯣꯅꯦꯜ ꯂꯥꯏꯐꯇꯁꯨ ꯊꯣꯛꯈꯤꯗꯕ ꯅꯠꯇꯦ꯫ ꯑꯩꯍꯥꯛꯁꯤ 2000 ꯍꯥꯏꯔꯤꯕ ꯆꯍꯤꯁꯤꯗ MA ꯂꯣꯏꯔꯕ ꯃꯇꯨꯡꯗ ꯃꯈꯥ ꯇꯥꯅ ꯐꯔꯗꯔ ꯁ꯭ꯇꯗꯤ ꯇꯧꯗꯅ ꯁꯥꯏꯠ ꯑꯃꯗ ꯑꯩꯈꯣꯏꯒꯤ ꯃꯇꯝꯁꯤ ꯐꯅꯌꯥꯝ ꯁꯥꯡꯅ ꯀꯣꯏꯅ ꯆꯠꯂꯨꯔꯦ꯫ ꯑꯥꯐꯇꯔ ꯑꯩꯈꯣꯏ 15 ꯌꯔꯁ ꯂꯦꯇꯔ, ꯃꯗꯨ ꯑꯩꯁꯦ ꯑꯗꯨꯗ ꯑꯃꯨꯛ ꯑꯩꯈꯣꯏꯒꯤ PhD ꯇꯧꯔꯤꯉꯩꯗ ꯑꯃꯨꯛ ꯃꯅꯤꯄꯨꯔ ꯌꯨꯅꯤꯚꯔꯁꯤꯇꯤꯗ ꯑꯃꯨꯛ ꯆꯦꯟꯁꯤꯜꯂꯦ꯫ ꯃꯇꯝꯗꯨꯗ ꯑꯩꯈꯣꯏꯅ MA ꯂꯣꯏꯔꯛꯄ ꯃꯇꯝꯗꯨꯗꯗꯤ ꯑꯩꯈꯣꯏꯕꯨ ꯇꯥꯛꯄꯤ ꯇꯝꯕꯤꯔꯛꯄ ꯑꯣꯖꯥꯁꯤꯡꯗꯨꯗ "ꯂꯥꯛꯑꯣ, ꯅꯪ ꯇꯧꯁꯤ ꯂꯥꯛꯑꯣ, ꯋꯥꯔꯛ ꯇꯧꯁꯤ ꯂꯥꯛꯑꯣ, ꯀꯔꯤꯒꯤꯅꯣ?" ꯍꯥꯏꯗꯅ ꯑꯩꯈꯣꯏ ꯔꯤꯁꯔꯆ ꯄ꯭ꯔꯄꯣꯖꯦꯜ ꯑꯃꯈꯛ ꯁꯕꯃꯤꯠ ꯇꯧꯔꯒ ꯑꯗꯨꯝ ꯔꯤꯁꯔꯆꯀꯤ ꯋꯥꯔꯛꯁꯤ ꯑꯗꯨꯝ ꯃꯇꯝꯗꯨꯗ ꯍꯧꯅꯔꯝꯕꯒꯤ ꯇ꯭ꯔꯦꯗꯤꯁꯟ ꯑꯃ ꯂꯩꯔꯝꯃꯤ꯫ ꯑꯗꯨꯕꯨ ꯍꯥꯏꯔꯤꯕ ꯆꯍꯤ 15ꯒꯤ ꯃꯇꯨꯡꯗ ꯑꯃꯨꯛ ꯆꯪꯁꯤꯜꯂꯨꯕ ꯃꯇꯝꯗꯗꯤ ꯑꯅꯧꯕ UGCꯒꯤ RR ꯃꯌꯥꯝ ꯑꯃ ꯄꯨꯜꯂꯒ ꯑꯩꯈꯣꯏꯒꯤ ꯐꯣꯂꯣ ꯇꯧꯗ ꯌꯥꯗꯕꯒꯤ ꯑꯀꯛꯅ ꯑꯊꯤꯡꯕ ꯃꯌꯥꯝ ꯂꯩꯔꯝꯃꯦ꯫ ꯑꯦꯟꯇ꯭ꯔꯥꯟꯁ ꯑꯦꯛꯖꯥꯝ ꯑꯃ ꯐꯦꯁ ꯇꯧꯕ ꯇꯥꯔꯦ ꯑꯩꯍꯥꯛ PhD ꯇꯧꯒꯦ ꯍꯥꯏꯔꯒꯗꯤ꯫ ꯃꯗꯨꯗ ꯐ꯭ꯔꯦꯁꯔ ꯃꯌꯥꯝꯗꯨꯒ ꯑꯩꯈꯣꯏꯒꯤ ꯂꯥꯏꯔꯤꯛ ꯀꯟꯅ ꯄꯥꯔꯒ MA ꯂꯣꯏꯗ ꯉꯥꯏꯔꯤꯕ, ꯅꯦꯠ ꯀ꯭ꯂꯤꯌꯥꯔ ꯇꯧꯔꯕ ꯑꯉꯥꯡ ꯖꯨꯅꯤꯌꯔ ꯃꯌꯥꯝꯗꯨꯒ ꯑꯃꯨꯛ ꯀꯝꯄꯤꯠ ꯇꯧꯅꯔꯒ ꯑꯃꯨꯛ ꯑꯦꯟꯇ꯭ꯔꯥꯟꯁ ꯑꯦꯛꯖꯥꯝꯗꯨ ꯑꯃꯨꯛ ꯊꯥꯅꯕ ꯍꯣꯠꯅꯕꯗ ꯂꯩꯔꯤꯕ ꯄ꯭ꯔꯦꯁꯔ ꯃꯌꯥꯝ, ꯃꯗꯨꯒꯤ ꯇꯦꯟꯁꯟ, ꯁ꯭ꯇ꯭ꯔꯦꯁ ꯃꯌꯥꯝꯁꯦ, ꯃꯁꯤ ꯑꯩꯈꯣꯏ ꯅꯟꯗꯣ ꯃꯁꯥꯃꯛꯇꯁꯨ ꯊꯣꯛꯑꯝꯒꯅꯤ ꯈꯜꯂꯤ ꯑꯩꯅ ꯈꯟꯖꯕꯗ꯫ ꯑꯗꯨ ꯃꯁꯤ ꯆꯦꯂꯦꯟꯖ ꯃꯌꯥꯝ ꯑꯃ ꯑꯗꯨꯗ ꯐꯦꯁ ꯇꯧꯋꯦꯕ ꯑꯩꯈꯣꯏ, ꯑꯩ ꯏꯁꯥꯃꯛꯇꯁꯨ ꯊꯦꯡꯅꯖꯈꯤ꯫ ꯑꯗꯨꯕꯨ ꯑꯩꯈꯣꯏꯒꯤ ꯃꯁꯤꯁꯨ ꯄꯨꯟꯁꯤꯒꯤ ꯂꯥꯏꯐꯀꯤ ꯇꯣꯉꯥꯟꯕ ꯑꯦꯛꯁꯄꯤꯔꯤꯌꯦꯟꯁ ꯑꯃꯅꯤꯅ ꯑꯩꯅ ꯈꯟꯖꯩ꯫ ꯑꯗꯨꯅ ꯑꯩꯈꯣꯏ ꯏꯅꯥꯎ ꯅꯟꯗꯣꯅ ꯃꯗꯨꯒꯤ ꯆꯍꯤ ꯈꯔ ꯃꯍꯥꯛꯁꯤ ꯃꯥꯒꯤ ꯂꯥꯏꯐꯁꯤ ꯈꯔ ꯊꯩꯗꯣꯛꯅ ꯆꯠꯂꯨꯔꯒ ꯍꯧꯖꯤꯛ ꯑꯃꯨꯛ ꯍꯟꯖꯤꯜꯂꯛꯑꯒ ꯃꯍꯥꯛꯀꯤ ꯑꯦꯀꯥꯗꯃꯤꯛ ꯀꯦꯔꯤꯌꯔꯁꯦ ꯍꯦꯟꯅ ꯃꯄꯨꯡ ꯐꯥꯅꯕ, ꯐꯨꯜꯐꯤꯜ ꯑꯣꯏꯅꯕ ꯍꯣꯠꯅꯔꯛꯄꯁꯤꯃꯛ ꯌꯥꯝꯅ ꯑꯩꯅꯁꯨ ꯑꯩꯒꯤ ꯀꯂꯤꯛ ꯑꯃ ꯑꯣꯏꯅ ꯌꯥꯝꯅ ꯑꯦꯄ꯭ꯔꯤꯁꯤꯌꯦꯠ ꯇꯧꯖꯅꯤꯡꯉꯤ꯫ ꯑꯗꯨꯒ ꯉꯁꯥꯏ ꯑꯩꯈꯣꯏꯒꯤ ꯑꯣꯖꯥ ꯏꯕꯣꯝꯆꯥꯅ ꯍꯥꯏꯕꯤꯔꯝꯕꯗ ꯑꯩꯉꯣꯟꯗ ꯌꯥꯝ ꯁ꯭ꯇ꯭ꯔꯥꯏꯛ ꯇꯧꯕ ꯋꯥꯐꯝ ꯈꯔꯒ ꯑꯩꯅ ꯁꯨꯝ ꯅꯤꯡꯁꯤꯡꯖꯕ ꯍꯥꯏꯇꯥꯔꯦ꯫ ꯑꯗ ꯑꯩꯈꯣꯏꯒꯤ ꯂꯤꯇꯔꯦꯆꯔ ꯇꯧꯔꯤꯕ ꯑꯩꯈꯣꯏꯅ ꯈꯨꯔꯤꯔꯣꯜꯕꯨ ꯄꯥꯝꯖꯕ, ꯅꯨꯡꯁꯤꯖꯕꯗꯒꯤ ꯑꯩꯈꯣꯏꯅ ꯋꯥꯛ ꯇꯧꯔꯤꯕ, ꯂꯥꯏꯔꯤꯛ ꯏꯕ ꯑꯩꯈꯣꯏꯒꯤ ꯔꯥꯏꯇꯔꯁ ꯀꯝꯃꯨꯅꯤꯇꯤꯗ ꯂꯩꯔꯤꯕ ꯑꯩꯈꯣꯏꯁꯤ, ꯑꯩꯈꯣꯏꯅ ꯍꯣꯠꯅꯖꯔꯤꯕ ꯋꯥꯛ, ꯑꯩꯈꯣꯏꯅ ꯏꯔꯤꯕ ꯂꯥꯏꯔꯤꯛꯁꯤꯡ ꯑꯁꯤꯒꯤ ꯃꯍꯩ, ꯃꯁꯤꯒꯤ ꯀꯩꯅꯣ ꯐꯤꯗꯕꯦꯛꯁꯤ, ꯃꯁꯤꯒꯤ ꯃꯃꯜ, ꯚꯦꯂꯨꯁꯤ ꯑꯦꯁꯦꯁ ꯇꯧꯕꯁꯤ ꯑꯩꯈꯣꯏꯅ ꯍꯤꯡꯉꯤ ꯃꯇꯝ, ꯑꯩꯈꯣꯏꯒꯤ ꯂꯥꯏꯐ ꯇꯥꯏꯝꯁꯤꯗ ꯑꯩꯈꯣꯏꯅ ꯃꯤꯌꯥꯝꯅ ꯑꯩꯅ ꯍꯣꯠꯅꯖꯔꯤꯕ ꯋꯥꯛꯇꯨꯒꯤ ꯑꯦꯄ꯭ꯔꯤꯁꯤꯌꯦꯠ ꯇꯧꯕꯤꯕ, ꯔꯤꯀꯣꯒꯅꯤꯁꯟ ꯄꯤꯕꯤꯕ, ꯃꯁꯤ ꯈꯛꯇꯅ ꯂꯣꯏꯗꯦ꯫ ꯑꯩꯈꯣꯏꯅ ꯍꯌꯦꯡ ꯁꯤꯈ꯭ꯔꯕ, ꯂꯩꯈꯤꯗ꯭ꯔꯕ ꯃꯇꯨꯡꯗ ꯑꯩꯈꯣꯏꯅ ꯇꯧꯔꯤꯕ ꯋꯥꯛꯁꯤꯡꯁꯦ ꯃꯇꯝ ꯃꯇꯝꯗꯨꯒꯤ ꯂꯥꯛꯄ ꯃꯤꯔꯣꯟ ꯃꯤꯔꯣꯟ ꯈꯨꯗꯤꯡꯃꯛꯇ ꯑꯩꯈꯣꯏꯒꯤ ꯐꯖꯕꯒꯤ ꯂꯣꯏꯕ ꯅꯥꯏꯗꯕ ꯇꯥꯏꯝꯂꯦꯁ ꯕ꯭ꯌꯨꯇꯤ ꯑꯣꯏꯅ ꯃꯇꯝ ꯃꯇꯝꯗꯨꯒꯤ ꯃꯤꯔꯣꯜꯗꯨꯗ ꯑꯗꯨꯝ ꯆꯪꯉꯒ ꯑꯗꯨꯝ ꯃꯤꯔꯣꯜꯗꯨꯒ ꯁꯥꯒꯣꯟꯅꯔ ꯍꯤꯡꯍꯧꯒꯗꯕ ꯃꯃꯜ ꯋꯥꯡꯕ ꯀ꯭ꯋꯥꯂꯤꯇꯤ ꯂꯩꯕ ꯁꯥꯍꯤꯇ꯭ꯌꯒꯤ ꯄꯣꯠꯊꯣꯛ ꯄꯨꯊꯣꯛꯄꯒꯤ ꯇꯉꯥꯏ ꯐꯗꯦ ꯍꯥꯏꯗꯅ ꯑꯗꯨꯃꯥꯏꯅ ꯍꯥꯏꯕꯤꯕꯅꯦꯅ ꯑꯩꯅ ꯈꯟꯖꯩ ꯑꯩ ꯄꯨꯛꯅꯤꯡꯗ꯫ ꯃꯁꯤꯃꯛ ꯑꯩꯈꯣꯏ ꯂꯥꯏꯔꯤꯛ ꯏꯕ ꯔꯥꯏꯇꯔꯁ ꯀꯝꯃꯨꯅꯤꯇꯤꯗ ꯂꯩꯔꯤꯕ ꯑꯩꯈꯣꯏꯅ ꯌꯥꯝꯅ ꯈꯟꯅꯅꯤꯡꯉꯥꯏ ꯋꯥꯐꯝ ꯑꯃꯅꯤ꯫ ꯍꯥꯏꯗꯤ ꯑꯩꯈꯣꯏꯅ ꯍꯧꯖꯤꯛ ꯍꯧꯖꯤꯛ ꯑꯦꯋꯥꯔꯗ ꯐꯪꯉꯕ ꯂꯥꯏꯔꯤꯛꯇꯅ ꯍꯦꯛꯇ ꯑꯩꯈꯣꯏꯒꯤ ꯑꯋꯥꯡꯕ ꯊꯥꯛꯇ ꯃꯃꯜ ꯂꯩꯕ ꯂꯥꯏꯔꯤꯛꯅꯦꯅ ꯍꯦꯛꯇ ꯂꯧꯕꯁꯨ ꯌꯥꯗꯕ ꯋꯥꯐꯝ, ꯑꯩꯈꯣꯏꯒꯤ ꯋꯥꯐꯝ ꯑꯃ ꯂꯥꯛꯑꯦꯕ ꯃꯁꯤꯗꯗꯤ꯫ ꯑꯗꯨꯅ ꯑꯐꯕ ꯂꯥꯏꯔꯤꯛ, ꯁꯥꯍꯤꯇ꯭ꯌꯒꯤ ꯃꯒꯨꯟ ꯂꯩꯕ ꯂꯥꯏꯔꯤꯛ, ꯀ꯭ꯋꯥꯂꯤꯇꯤ ꯂꯩꯕ ꯂꯥꯏꯔꯤꯛ ꯍꯥꯏꯕꯁꯤꯗꯤ ꯑꯩꯈꯣꯏꯒꯤ ꯍꯧꯖꯤꯛꯀꯤ ꯃꯤꯔꯣꯜꯁꯤꯗ ꯃꯗꯨ ꯎꯔꯝꯗꯅ ꯑꯩꯈꯣꯏꯒꯤ ꯁꯥꯏꯗꯂꯥꯏꯟ ꯇꯧꯔꯒ ꯊꯝꯃꯝꯃ ꯆꯠꯈ꯭ꯔꯦ ꯈꯜꯂꯁꯨ, ꯍꯌꯦꯡ ꯇꯨꯡꯗ ꯂꯥꯛꯄ ꯃꯤꯔꯣꯜ ꯑꯃꯅ ꯃꯗꯨꯒꯤ ꯈꯣꯡꯒꯨꯜ ꯁꯣꯏꯗꯅ ꯂꯤꯍꯧꯒꯅꯦꯕ꯫ ꯃꯁꯤꯅꯦꯕ꯫ ꯑꯗꯨꯅ ꯑꯩꯈꯣꯏꯅ ꯀꯂꯥ ꯇꯧꯕꯁꯤꯡꯒꯤ ꯃꯅꯨꯡꯗ ꯑꯩꯈꯣꯏ ꯂꯤꯇꯔꯦꯆꯔ, ꯁꯥꯍꯤꯇ꯭ꯌ ꯀꯂꯥ ꯇꯧꯕꯁꯤ ꯌꯥꯝꯅ ꯂꯨꯕ ꯑꯃꯅꯤ꯫ ꯑꯩꯉꯣꯟꯗ ꯈꯟꯖꯕꯒꯤ ꯋꯥꯅꯤ꯫ ꯃꯔꯝꯗꯤ ꯀꯩꯅꯣꯗ, ꯏꯁꯩ ꯁꯛꯄ ꯑꯥꯔꯇꯤꯁ ꯑꯃ, ꯃꯍꯥꯛꯀꯤ ꯏꯁꯩ ꯑꯃꯅ ꯃꯍꯥꯛꯀꯤ ꯄꯣꯄꯨꯂꯥꯔꯤꯇꯤꯁꯤ ꯌꯥꯝꯅ ꯋꯥꯡꯍꯜꯂꯤ꯫ ꯃꯥꯁꯦ ꯍꯦꯛꯇ ꯑꯩꯈꯣꯏꯒꯤ ꯃꯦꯗꯤꯌꯥꯒꯤ ꯄ꯭ꯂꯦꯠꯐꯣꯝꯗ ꯃꯥꯁꯦ ꯊꯛ ꯆꯤꯡꯈꯠꯂꯒ ꯃꯥꯁꯦ ꯍꯦꯛꯇ ꯁꯦꯂꯦꯕ꯭ꯔꯤꯇꯤꯗꯨ ꯑꯣꯏ꯫ ꯑꯗꯒꯤ ꯐꯤꯂꯝꯒꯨꯝꯕ ꯑꯥꯔꯇꯤꯁ ꯑꯃꯁꯨ ꯑꯦꯜꯕꯝ ꯑꯃꯗ, ꯐꯤꯂꯝꯒꯤ ꯏꯁꯩ ꯑꯃꯗ, ꯐꯤꯂꯝꯒꯤ ꯑꯦꯛꯇꯤꯡ ꯑꯃꯗ ꯃꯥꯁꯦ ꯍꯦꯛꯇ ꯁꯦꯠ ꯍꯦꯛꯇ ꯀꯥꯏ꯫ ꯑꯗꯨꯕꯨ ꯂꯥꯏꯔꯤꯛ ꯏꯖꯔꯤꯕ, ꯁꯥꯍꯤꯇ꯭ꯌ ꯇꯧꯖꯔꯤꯕ ꯑꯩꯈꯣꯏꯗꯗꯤ ꯑꯩꯈꯣꯏꯅ ꯏꯖꯔꯤꯕ ꯂꯥꯏꯔꯤꯛꯁꯤꯒꯤ ꯃꯒꯨꯟꯁꯦ ꯔꯤꯗꯔꯁꯤꯡꯅ ꯄꯥꯔꯕ ꯃꯇꯨꯡꯗ ꯂꯥꯏꯔꯤꯛꯀꯤ ꯃꯒꯨꯟꯁꯦ ꯂꯦꯞꯄꯛꯀꯗꯣꯏꯅꯦ, ꯊꯥꯛꯁꯦ, ꯀ꯭ꯋꯥꯂꯤꯇꯤꯁꯦ ꯂꯦꯞꯄꯛꯀꯗꯣꯏꯅꯤꯅ, ꯃꯁꯤꯗꯗꯤ ꯑꯩꯈꯣꯏꯒꯤ ꯑꯄꯥꯕ ꯔꯤꯗꯔꯁꯤꯡꯒꯤ, ꯃꯤꯌꯥꯝꯒꯤ ꯑꯩꯈꯣꯏꯒꯤ ꯌꯥꯝꯅ ꯃꯔꯦꯞ ꯂꯩꯕ ꯋꯥꯈꯜ ꯃꯤꯠꯌꯦꯡ, ꯃꯥꯒꯤ ꯗꯦꯞ ꯂꯩꯕ ꯃꯤꯠꯌꯦꯡ ꯑꯃ, ꯔꯥꯏꯇꯔꯁꯤꯡꯒꯤ ꯋꯥꯈꯜꯒꯤ, ꯔꯤꯗꯔꯁꯤꯡꯗꯨꯅ ꯑꯦꯁꯦꯁꯃꯦꯟ ꯄꯤꯔꯛꯀꯗꯣꯏꯅꯦꯕ꯫ ꯃꯁꯤ ꯑꯐꯕ ꯂꯥꯏꯔꯤꯛꯅꯤ, ꯊꯥꯛ ꯋꯥꯡꯕ ꯂꯥꯏꯔꯤꯛꯅꯤ, ꯁꯥꯍꯤꯇ꯭ꯌꯒꯤ ꯀ꯭ꯋꯥꯂꯤꯇꯤ ꯂꯩꯕ ꯂꯥꯏꯔꯤꯛꯅꯤ ꯍꯥꯏꯁꯦ ꯃꯤꯌꯥꯝꯅ ꯃꯗꯨꯗꯤ ꯆꯦꯛ ꯇꯧꯕ ꯁꯨꯡꯌꯥ ꯌꯥꯔꯣꯏ ꯃꯤꯌꯥꯝꯗꯗꯤ꯫ ꯑꯗꯨꯅ ꯃꯇꯝꯗꯨꯗ ꯑꯩꯈꯣꯏꯅ ꯉꯁꯤꯗꯤ ꯑꯩꯈꯣꯏꯁꯤ ꯍꯤꯡꯉꯤ, ꯑꯗꯨꯅ ꯑꯩꯈꯣꯏꯁꯤ ꯍꯤꯡꯉꯤꯉꯩ ꯂꯥꯏꯐ ꯇꯥꯏꯝꯗꯗꯤ ꯑꯩꯈꯣꯏꯁꯤ ꯃꯤꯑꯣꯏꯕꯁꯤ ꯁꯤꯕ ꯅꯥꯏ, ꯑꯩꯈꯣꯏꯁꯤ ꯋꯥꯟ ꯗꯦ ꯑꯩꯈꯣꯏꯁꯤ ꯁꯤꯈꯤꯒꯅꯤ꯫ ꯑꯩꯈꯣꯏ ꯂꯣꯏꯅ ꯂꯤꯚꯤꯡ ꯑꯣꯔꯒꯥꯅꯤꯖꯝꯒꯤ ꯃꯅꯨꯡ ꯆꯟꯕ ꯑꯩꯈꯣꯏꯒꯤ ꯊꯋꯥꯏ ꯄꯥꯟꯕ ꯖꯤꯕ ꯉꯥꯛꯇꯅꯤ ꯑꯩꯈꯣꯏꯁꯦ꯫ ꯑꯗꯨꯕꯨ ꯃꯤꯑꯣꯏꯕꯒꯤ ꯋꯥꯈꯜꯗꯒꯤ ꯄꯨꯊꯣꯛꯈꯤꯕ ꯑꯥꯏꯗꯤꯌꯥ, ꯐꯖꯔꯕ ꯐꯤꯗꯝ, ꯃꯗꯨꯒꯤ ꯃꯌꯥꯝꯗꯨꯗꯤ ꯂꯥꯏꯔꯤꯛꯇ ꯑꯩꯈꯣꯏꯅ ꯔꯤꯐ꯭ꯂꯦꯛ ꯇꯧꯔꯝꯗꯣꯏ, ꯂꯥꯏꯔꯤꯛꯇ ꯊꯝꯂꯝꯗꯣꯏ ꯄꯣꯠꯁꯦ ꯑꯗꯨꯅꯦ꯫ ꯑꯗꯨꯅ ꯐꯖꯈ꯭ꯔꯕ ꯑꯥꯏꯗꯤꯌꯥ ꯑꯃꯅ ꯑꯩꯈꯣꯏꯒꯤ ꯃꯤ ꯑꯃꯒꯤ ꯄꯨꯟꯁꯤ ꯑꯆꯨꯝꯕ ꯃꯥꯏꯀꯩꯗ ꯄꯨꯔꯛꯈꯤ, ꯁꯣꯁꯥꯏꯇꯤ ꯑꯃ, ꯁꯃꯥꯖ ꯑꯃ ꯑꯐꯕ ꯃꯥꯏꯀꯩꯗ ꯄꯨꯔꯛꯄ ꯍꯣꯠꯅꯕꯗ, ꯂꯩꯕꯥꯛ ꯑꯃ ꯑꯩꯈꯣꯏꯒꯤ ꯆꯥꯎꯈꯠꯄ ꯂꯝꯕꯤꯗ ꯄꯨꯔꯛꯄ ꯃꯇꯝꯗ ꯑꯩꯈꯣꯏꯒꯤ ꯑꯥꯏꯗꯤꯌꯥ ꯑꯃꯅꯁꯨ ꯃꯤꯒꯤ ꯂꯥꯏꯐꯁꯦ ꯆꯦꯟꯖ ꯇꯧꯍꯜꯂꯤꯅꯦ꯫ ꯑꯗꯨꯅ ꯑꯗꯨꯒꯤ ꯑꯥꯏꯗꯤꯌꯥ, ꯐꯖꯕ ꯋꯥꯍꯩ, ꯐꯖꯕ ꯂꯣꯜ ꯑꯃꯁꯨꯡ ꯐꯤꯗꯝꯗ ꯉꯥꯎꯖꯕ ꯑꯗꯨꯒꯨꯝꯕ ꯀꯝꯃꯨꯅꯤꯇꯤ ꯑꯃꯈꯛꯅꯤ ꯍꯥꯏꯅ ꯈꯟꯖꯩ ꯑꯩꯈꯣꯏꯒꯤ ꯔꯥꯏꯇꯔꯁꯤꯡꯗꯤ꯫ ꯑꯗꯨꯅ ꯑꯩꯈꯣꯏꯒꯤ ꯃꯃꯜ, ꯑꯩꯈꯣꯏꯅ ꯇꯧꯖꯔꯤꯕ ꯋꯥꯛꯁꯤꯒꯤ ꯃꯃꯜ ꯂꯦꯞꯄ ꯍꯥꯏꯕꯁꯤ ꯑꯩꯈꯣꯏꯅ ꯍꯤꯡꯉꯤ ꯃꯇꯝ, ꯑꯩꯈꯣꯏꯒꯤ ꯂꯥꯏꯐ ꯇꯥꯏꯝꯁꯤ ꯈꯛꯇꯅ ꯑꯩꯈꯣꯏꯒꯤ ꯃꯄꯨꯡ ꯐꯥꯗꯦ ꯍꯥꯏꯕꯁꯤ ꯑꯣꯖꯥꯅ ꯊꯝꯕꯤꯔꯝꯕ ꯋꯥꯐꯝꯗꯨꯗꯤ ꯑꯩꯅ ꯌꯥꯝ ꯑꯗꯨꯝ ꯑꯩꯉꯣꯟꯗ ꯐꯤꯜ ꯇꯧꯖꯕ ꯍꯥꯏꯇꯥꯔꯦ꯫ ꯑꯗꯨꯅ ꯁꯤꯒꯤ ꯋꯥꯈꯜꯂꯣꯟꯁꯤꯗꯅꯦ ꯑꯩꯈꯣꯏꯅ ꯆꯪꯁꯤꯟꯖꯔꯒ ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯅ ꯉꯁꯤ ꯃꯌꯥꯝꯅ ꯆꯩꯕ ꯊꯥꯡꯕꯈꯩ ꯇꯥꯗꯕꯤ, ꯉꯥꯡꯕꯒ ꯇꯥꯗꯕꯤ, ꯑꯩꯈꯣꯏ ꯊꯣꯛꯄ ꯑꯃ ꯑꯗꯨꯝ ꯍꯦꯛꯇ ꯑꯩꯈꯣꯏ ꯅꯣꯡꯂꯩ ꯅꯨꯡꯁꯤꯠꯀꯤ ꯇꯥꯏꯞꯇ ꯑꯩꯈꯣꯏꯅ ꯍꯨꯠꯆꯠꯂꯤꯕꯁꯦ ꯁꯥꯍꯤꯇ꯭ꯌꯒꯤ ꯈꯣꯡꯆꯠꯁꯤꯗ꯫ ꯑꯗꯨꯅ ꯑꯩꯈꯣꯏꯒꯤ ꯋꯥꯈꯜꯂꯣꯟ ꯃꯥꯟꯅꯕ ꯈꯔ ꯑꯩꯈꯣꯏꯅ ꯄꯨꯟꯁꯤꯟꯖꯔꯒ ꯑꯩꯈꯣꯏꯁꯦ ꯑꯩꯈꯣꯏꯒꯤ ꯔꯨꯇꯤꯟ ꯋꯥꯛ ꯑꯃꯗ ꯑꯗꯨꯝ ꯀꯟꯐꯥꯏꯟ ꯇꯧꯔ ꯂꯩꯖꯕ ꯀꯥꯡꯕꯨꯅꯤ꯫ ꯑꯗꯨꯅ ꯑꯩꯈꯣꯏꯒꯤ ꯀ꯭ꯂꯕꯁꯤꯒꯤ ꯕꯦꯅꯔ ꯃꯈꯥꯗ ꯄꯨꯊꯣꯔꯛꯄ ꯆꯍꯤ ꯆꯍꯤꯒꯤ ꯐꯤꯛꯁꯟꯒꯤ ꯏꯁꯨ, ꯑꯗꯒꯤ ꯁꯩꯔꯦꯡꯒꯤ ꯏꯁꯨ ꯑꯃꯁꯨꯡ ꯀ꯭ꯂꯕꯁꯤꯒꯤ ꯃꯈꯥꯗ ꯐꯣꯡꯉꯤꯕ ꯂꯥꯏꯔꯤꯛꯁꯤꯡ ꯑꯁꯤ ꯑꯩꯈꯣꯏ ꯃꯥꯒꯤ ꯏꯁꯨꯁꯤ ꯈꯔ ꯌꯥꯝꯃꯦ ꯍꯧꯖꯤꯛꯁꯦ꯫ ꯑꯗꯨꯕꯨ ꯑꯩꯈꯣꯏꯅ ꯇꯣꯉꯥꯟ ꯇꯣꯉꯥꯟꯕ ꯗꯤꯐ꯭ꯔꯦꯟ ꯑꯣꯄꯤꯅꯤꯌꯟ, ꯗꯤꯐ꯭ꯔꯦꯟ ꯑꯩꯈꯣꯏ ꯀꯃꯦꯟ ꯃꯌꯥꯝ ꯑꯃ ꯑꯩꯈꯣꯏ ꯐꯪꯖꯩ꯫ ꯑꯩꯈꯣꯏꯒꯤ ꯐꯖꯕ ꯁꯔꯨꯛꯇꯨꯗ ꯐꯖꯩ ꯍꯥꯏꯅ ꯄꯨꯛꯆꯦꯜ ꯁꯦꯡꯅ ꯊꯥꯒꯠꯄꯤꯔꯛꯄꯁꯨ ꯌꯥꯎꯏ꯫ ꯑꯗꯒꯤ ꯐꯖꯅ ꯑꯩꯈꯣꯏꯒꯤ ꯑꯁꯣꯟꯕ ꯑꯦꯔꯤꯌꯥ, ꯋꯤꯛ ꯄꯣꯏꯟ ꯑꯦꯔꯤꯌꯥꯗꯨꯗꯁꯨ ꯇꯥꯛꯄꯤꯔꯒ ꯃꯗꯨ ꯃꯦꯟꯈꯠꯅꯕ ꯐꯖꯅ ꯅꯨꯡꯁꯤꯅ ꯍꯥꯏꯕꯤꯔꯛꯄꯁꯨ ꯌꯥꯎꯏ꯫ ꯑꯗꯨꯒ ꯃꯣꯏꯒꯤ ꯀ꯭ꯂꯕꯁꯤꯒꯤ ꯃꯁꯤꯒꯤ ꯒꯦꯡ ꯈꯨꯄꯨꯁꯤꯅꯕꯨ ꯇꯧꯔꯛꯑꯒꯗꯤ ꯑꯐꯕ ꯑꯣꯏꯔꯁꯨ ꯁꯨꯡꯍꯥꯏ ꯍꯥꯏꯔꯔꯣꯏ, ꯅꯦꯒꯦꯇꯤꯚ ꯀꯃꯦꯟꯇ ꯄꯤꯔꯒꯦꯅ ꯂꯩꯕ ꯃꯤꯁꯨ ꯌꯥꯎꯗꯕ ꯅꯠꯇꯦ꯫ ꯑꯗꯨꯅ ꯑꯩꯈꯣꯏꯗꯤ ꯃꯁꯦ ꯂꯣꯏꯅ welcome ꯇꯧꯖꯔꯦ꯫ ꯍꯥꯏꯗꯤ ꯃꯗꯨꯃꯛꯁꯨ ꯑꯩꯈꯣꯏꯗꯤ ꯃꯗꯨꯒꯨꯝꯕ ꯗꯤꯐꯤꯀꯜꯇꯤꯁ ꯃꯌꯥꯝꯗꯣ ꯑꯩꯈꯣꯏ ꯑꯣꯄꯣꯔꯆꯨꯅꯤꯇꯤ ꯑꯣꯟꯊꯣꯛꯅꯕ ꯑꯩꯈꯣꯏ ꯍꯣꯠꯅꯖꯩ꯫ ꯃꯗꯨꯃꯛꯅ ꯑꯩꯈꯣꯏꯅ ꯃꯗꯨꯗ ꯅꯦꯒꯦꯇꯤꯚ ꯑꯣꯏꯕ ꯑꯩꯈꯣꯏꯅ ꯔꯦꯁꯄꯣꯟꯁ ꯑꯃ ꯄꯤꯔꯨꯕꯒꯤ ꯃꯍꯨꯠꯇ, ꯃꯊꯪꯗꯤ ꯑꯩꯈꯣꯏ ꯁꯦꯛꯁꯟꯗ ꯌꯥꯗꯦ, ꯁꯤ ꯖꯒꯥꯁꯤꯗ ꯑꯩꯈꯣꯏꯒꯤ ꯋꯤꯛ ꯄꯣꯏꯟꯠ ꯂꯩꯔꯦ, ꯃꯊꯪꯗꯤ ꯑꯩꯈꯣꯏ ꯃꯁꯤ ꯄ꯭ꯔꯤꯀꯣꯁꯟ ꯂꯧꯕ ꯌꯥꯗꯦ, ꯍꯦꯟꯅ ꯀ꯭ꯋꯥꯂꯤꯇꯤꯔꯣꯝꯗ ꯑꯩꯈꯣꯏꯁꯦ ꯐꯣꯀꯁ ꯇꯧꯕ ꯌꯥꯗꯦ ꯍꯥꯏꯕ ꯑꯗꯣꯝꯗ ꯑꯣꯏꯅ ꯀꯟꯁꯇ꯭ꯔꯛꯇꯤꯚ ꯑꯣꯏꯕ ꯋꯥꯈꯜꯂꯣꯟꯗ ꯑꯩꯈꯣꯏ ꯆꯪꯁꯤꯟꯖꯔꯛꯇꯧꯔꯤ꯫ ꯉꯁꯤꯐꯥꯎ ꯁ꯭ꯇꯤꯜ ꯑꯩꯈꯣꯏ ꯍꯣꯠꯅꯖꯔꯤ꯫ ꯑꯗꯨꯒꯤ ꯈꯣꯡꯆꯠꯇꯨꯒꯤ ꯇꯥꯡꯀꯛ ꯑꯃꯗ ꯉꯁꯤ ꯑꯩꯈꯣꯏ ꯏꯅꯥꯎ ꯅꯟꯗꯣꯒꯤ ꯇꯔꯟꯗ ꯉꯁꯤ ꯊꯣꯛꯑꯦ꯫ ꯑꯗꯨꯅ ꯃꯃꯥꯡꯒꯤ ꯗꯤꯁꯦꯝꯕꯔꯒꯤ ꯂꯥꯁ ꯗꯦꯗ ꯑꯩꯈꯣꯏꯒꯤ ꯃꯔꯨꯞ ꯀꯕꯤ ꯅꯦꯇ꯭ꯔꯖꯤꯠꯀ ꯑꯩꯒ ꯑꯩꯈꯣꯏ ꯑꯅꯤꯒꯤ ꯂꯥꯏꯔꯤꯛ ꯑꯅꯤ ꯐꯣꯡꯈ꯭ꯔꯕ ꯃꯇꯨꯡꯗ ꯉꯁꯤ 2024ꯒꯤ ꯁꯔꯨꯛ, ꯑꯍꯥꯟꯕ ꯁꯔꯨꯛ ꯍꯥꯏꯇꯥꯔꯦ, ꯁꯤꯗ ꯉꯁꯤ ꯑꯩꯈꯣꯏꯒꯤ ꯏꯅꯥꯎ ꯅꯟꯗꯣꯒꯤ ꯂꯥꯏꯔꯤꯛ ꯑꯅꯤꯁꯤ ꯌꯥꯝꯅ ꯃꯥꯏ ꯄꯥꯛꯅ ꯐꯣꯡꯗꯣꯛꯄꯒꯤ ꯈꯨꯗꯣꯡꯆꯥꯕ ꯑꯃ ꯃꯤꯌꯥꯝꯅ ꯄꯤꯕꯤꯈ꯭ꯔꯦ꯫ ꯑꯗꯨꯅ ꯃꯁꯤ ꯑꯩꯈꯣꯏꯒꯤꯗꯤ ꯊꯣꯏꯗꯣꯛ ꯍꯦꯟꯗꯣꯛꯅ ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯇ ꯂꯩꯃꯤꯟꯅꯖꯔꯤꯕ, ꯃꯁꯤꯗꯩꯗ ꯆꯦꯟ ꯆꯣꯡꯖꯔꯤꯕ ꯑꯩꯈꯣꯏꯒꯤꯗꯤ ꯊꯣꯏꯗꯣꯛꯅ ꯃꯥꯏ ꯄꯥꯛꯄ ꯑꯃꯅꯤ꯫ ꯃꯤꯌꯥꯝꯅ ꯄꯤꯕꯤꯕ ꯃꯤꯅꯨꯡꯁꯤ, ꯁꯥꯖꯣꯛ ꯄꯨꯝꯅꯃꯛ ꯑꯩꯈꯣꯏꯅ ꯐꯤꯒꯥꯎ ꯁꯥꯅ ꯑꯩꯈꯣꯏꯅ ꯂꯧꯖꯔꯤ꯫ ꯑꯗꯨꯒ ꯃꯇꯨꯡꯗꯁꯨ ꯑꯩꯈꯣꯏꯒꯤ ꯅꯍꯥꯁꯤꯡ ꯑꯁꯤꯅ ꯍꯣꯠꯅꯖꯔꯛꯄ ꯈꯨꯗꯤꯡꯃꯛꯇꯁꯨ ꯃꯄꯨꯡ ꯐꯥꯅ ꯁꯥꯖꯣꯛ ꯄꯤꯕꯒꯤꯅꯤ ꯍꯥꯏꯕꯒꯤ ꯊꯥꯖꯕ ꯊꯝꯖꯔꯤ꯫ ꯑꯗꯨꯅ ꯂꯣꯏꯁꯤꯜꯂꯛꯄꯗ ꯉꯁꯤ ꯀ꯭ꯂꯕ ꯑꯁꯤꯒꯤ ꯄ꯭ꯔꯁꯤꯗꯦꯟ ꯑꯣꯏꯖꯔꯨꯕꯅꯤꯅ ꯗꯥꯏꯁꯇ ꯐꯝꯕꯒꯤ ꯈꯨꯗꯣꯡꯆꯥꯕ ꯂꯧꯖꯔꯒ ꯑꯈꯪ ꯑꯍꯩ ꯈꯔꯁꯨ ꯁꯥꯖꯈ꯭ꯔꯦ, ꯁꯣꯏꯈꯤꯕ ꯌꯥꯎꯔꯝꯕꯁꯨ ꯉꯥꯛꯄꯤꯒꯅꯤ꯫ ꯑꯗꯨꯅ ꯋꯥꯍꯩ ꯈꯔꯁꯤ ꯍꯥꯏꯖꯔꯒ ꯃꯇꯥꯡ ꯑꯁꯤꯗ ꯇꯦꯟꯁꯤꯟꯖꯒꯦ꯫ ꯄꯨꯝꯅꯃꯛꯄꯨ ꯏꯀꯥꯏ ꯈꯨꯝꯅꯕ ꯎꯠꯆꯕ ꯂꯣꯏꯅꯅ ꯑꯃꯨꯛ ꯍꯟꯅ ꯊꯥꯒꯠꯆꯔꯤ꯫ ꯑꯣꯖꯥ ꯏꯁꯥꯝ ꯕꯣꯙꯤꯆꯟꯗ꯭ꯔ ꯉꯁꯤꯒꯤ ꯊꯧꯔꯝ ꯃꯄꯨꯡ ꯂꯥꯎꯅ ꯊꯝꯕꯤꯔꯝꯕꯒꯤꯗꯃꯛꯇ ꯑꯃꯨꯛ ꯍꯟꯅ ꯊꯥꯒꯠꯆꯔꯤ꯫ ꯂꯣꯏꯁꯤꯜꯂꯛꯄꯁꯤꯗꯤ ꯂꯦꯡꯕꯤꯔꯛꯂꯤꯕ ꯈ꯭ꯋꯥꯏ ꯈꯨꯗꯤꯡꯃꯛꯄꯨ ꯊꯥꯒꯠ ꯋꯥꯍꯩ ꯊꯝꯕꯤꯅꯕꯒꯤꯗꯃꯛꯇ ꯔꯟꯗꯤꯈꯝ ꯌꯥꯝꯗꯦꯝꯕꯝ ꯀꯧꯁꯤꯟꯖꯔꯤ꯫ ꯑꯍꯥꯟꯕꯃꯛꯇꯗ ꯃꯌꯥꯝ ꯄꯨꯝꯅꯃꯛꯄꯨ ꯊꯥꯒꯠꯄ ꯐꯣꯡꯗꯣꯛꯆꯔꯤ꯫ ꯊꯥꯒꯠꯂ ꯂꯣꯏꯔꯦ, ꯊꯥꯒꯠꯄ ꯃꯤꯗꯤ ꯃꯤꯅ ꯑꯗꯨꯝ ꯅꯨꯡꯁꯤꯔꯗꯧꯕꯅꯤ꯫ ꯌꯥꯏ, ꯑꯩꯈꯣꯏꯒꯤ ꯗꯥꯛꯇꯔ ꯕꯣꯙꯤꯆꯟꯗ꯭ꯔꯅ ꯍꯥꯏꯕꯤꯔꯝꯕ ꯁꯥꯏꯠꯇ ꯑꯩꯈꯣꯏ ꯃꯤꯁꯦ ꯑꯁꯤꯕ ꯃꯆꯥ ꯉꯥꯛꯇꯅꯤ, ꯑꯗꯨꯒ ꯑꯩꯈꯣꯏꯅ ꯏꯔꯝꯃꯒ ꯊꯅꯝꯒꯗꯣꯏꯅꯤ ꯍꯥꯏꯕꯁꯦ ꯉꯁꯤꯗꯒꯤ 2060ꯗꯗꯤ ꯑꯩꯈꯣꯏ ꯁꯤꯗ ꯐꯝꯃꯤꯕ ꯂꯣꯏꯅꯃꯛ ꯗꯥꯏꯁꯇꯁꯨ ꯃꯈꯥꯗꯁꯨ ꯐꯅꯌꯥꯝꯗꯤ ꯂꯩꯔꯔꯣꯏꯅ ꯈꯜꯂꯤ, 2060 ꯌꯧꯔꯒꯗꯤ꯫ ꯑꯗꯣ ꯊꯅꯝꯕ ꯇꯥꯕꯅꯤ ꯑꯩꯈꯣꯏ ꯏꯔꯒ ꯐꯖ ꯐꯖꯕ꯫ ꯉꯁꯤ ꯅꯟꯗꯣ ꯏꯅꯥꯎ ꯑꯁꯤ ꯅꯤꯉꯣꯝꯕꯝ ꯅꯟꯗꯣ ꯁꯤꯡꯍ, ꯃꯥꯅ ꯏꯕꯤꯕ ꯑꯩꯈꯣꯏꯒꯤ ꯃꯅꯤꯄꯨꯔꯤ ꯈꯣꯔꯤꯂꯣꯜꯗ ꯂꯅꯥꯏ ꯃꯤꯠꯌꯦꯡ ꯑꯃꯗꯤ ꯈꯣꯡꯒꯨꯜ ꯑꯃꯁꯨꯡ ꯃꯩ ꯍꯥꯏꯕ ꯂꯥꯏꯔꯤꯛ ꯐꯣꯡꯕ ꯊꯧꯔꯝ ꯑꯁꯤꯗ ꯉꯁꯤꯒꯤ ꯆꯤꯐ ꯒꯦꯁ ꯑꯣꯏꯅ ꯂꯦꯡꯕꯤꯔꯛꯄ ꯑꯣꯖꯥ ꯂꯣꯡꯖꯝ ꯖꯣꯏꯆꯟꯗ꯭ꯔ, ꯄ꯭ꯔꯁꯤꯗꯦꯟ, ꯃꯅꯤꯄꯨꯔꯤ ꯁꯥꯍꯤꯇ꯭ꯌ ꯄꯔꯤꯁꯠ, ꯃꯍꯥꯛꯄꯨ ꯉꯁꯤꯒꯤ ꯊꯧꯔꯝ ꯑꯁꯤ ꯑꯍꯜꯒꯤ ꯃꯇꯝ ꯑꯣꯏꯔꯕꯁꯨ ꯌꯥꯝ ꯋꯥꯅ ꯑꯩꯈꯣꯏꯒꯤ ꯍꯛꯆꯥꯡ ꯋꯥꯅꯁꯨ ꯐꯝꯕꯤꯗꯨꯅ ꯑꯩꯈꯣꯏꯒꯤ ꯂꯦꯡꯁꯤꯟꯕꯤꯕ ꯑꯁꯤꯒꯤꯗꯃꯛꯇ ꯊꯥꯒꯠꯆꯕ ꯐꯣꯡꯗꯣꯛꯆꯔꯤ꯫ ꯉꯁꯤꯒꯤ ꯊꯧꯔꯝꯁꯤꯗ ꯒꯦꯁ ꯑꯣꯐ ꯑꯣꯅꯔ ꯑꯣꯏꯅ ꯂꯦꯡꯕꯤꯔꯛꯄ ꯑꯣꯖꯥ ꯌꯨꯝꯂꯦꯝꯕ ꯏꯕꯣꯝꯆꯥ, ꯁꯥꯍꯤꯇ꯭ꯌ ꯑꯀꯥꯗꯃꯤ ꯑꯦꯋꯥꯔꯗꯤ, ꯑꯣꯖꯥꯅ ꯉꯁꯤꯒꯤ ꯊꯧꯔꯝꯁꯤꯗ ꯃꯃꯜ ꯌꯥꯝꯂꯕ ꯋꯥꯐꯝ ꯀꯌꯥ ꯑꯃꯁꯨ ꯐꯣꯡꯗꯣꯛꯄꯤꯔꯝꯕ ꯃꯗꯨꯒꯤꯗꯃꯛꯇꯁꯨ ꯊꯥꯒꯠꯄ ꯐꯣꯡꯗꯣꯛꯆꯩ꯫ ꯅꯍꯥꯁꯤꯡ ꯑꯁꯤꯒꯤ, ꯌꯪ, 70 ꯌꯔꯁ ꯌꯪ꯫ ꯃꯊꯪꯗ ꯑꯩꯈꯣꯏꯒꯤ ꯄ꯭ꯔꯣꯐꯦꯁꯔ ꯅꯍꯥꯛꯄꯝ ꯑꯔꯨꯅꯥ, former Dean, School of Humanities, Manipur University, ꯑꯣꯖꯥꯕꯨꯁꯨ ꯉꯁꯤꯒꯤ ꯊꯧꯔꯝ ꯑꯁꯤꯗ ꯌꯦꯡꯁꯤꯟꯕꯤꯗꯨꯅ ꯃꯃꯜ ꯌꯥꯝꯂꯕ ꯋꯥꯐꯝꯁꯤꯡ ꯐꯣꯡꯗꯣꯛꯄꯤꯔꯝꯕ ꯃꯌꯥꯝ ꯄꯨꯝꯅꯃꯛꯄꯨ, ꯑꯩꯈꯣꯏꯒꯤ ꯂꯣꯏꯅꯕꯤꯔꯝꯕ ꯃꯤꯇꯤꯡ ꯑꯣꯏꯔꯤꯕ ꯁꯚꯥꯒꯤ ꯑꯩꯍꯥꯛꯄꯨꯁꯨ ꯊꯥꯒꯠꯄ ꯐꯣꯡꯗꯣꯛꯆꯔꯤ꯫ ꯃꯊꯪꯗ ꯑꯩꯈꯣꯏꯒꯤ ꯏꯆꯟ ꯗꯥꯛꯇꯔ ꯋꯥꯍꯦꯡꯕꯝ ꯀꯨꯃꯥꯔꯤ ꯆꯅꯨ, ꯑꯦꯁꯣꯁꯤꯌꯦꯠ ꯄ꯭ꯔꯣꯐꯦꯁꯔ, ꯃꯅꯤꯄꯨꯔꯤ ꯗꯤꯄꯥꯔꯠꯃꯦꯟ, ꯃꯅꯤꯄꯨꯔꯤ ꯌꯨꯅꯤꯚꯔꯁꯤꯇꯤꯕꯨꯁꯨ ꯅꯨꯡꯉꯥꯏꯕ ꯐꯣꯡꯗꯣꯛꯆꯔꯤ, ꯊꯥꯒꯠꯆꯔꯤ ꯉꯁꯤꯒꯤ ꯊꯧꯔꯝ ꯑꯁꯤꯗ ꯂꯦꯡꯕꯤꯔꯛꯄ, ꯌꯥꯎꯕꯤꯕ, ꯋꯥꯐꯝ ꯈꯔ ꯊꯝꯕꯤꯕ, ꯂꯣꯏꯅꯅ ꯂꯥꯏꯁ꯭ꯔꯝ ꯃꯦꯃꯣ ꯑꯣꯖꯥꯅ ꯑꯩꯈꯣꯏꯒꯤ ꯋꯥ ꯉꯥꯡꯕꯤꯕ ꯑꯁꯤꯒꯤ ꯊꯧꯔꯝ ꯑꯁꯤꯗ ꯌꯥꯝꯅ ꯃꯔꯤꯛ ꯆꯨꯝꯅ ꯊꯝꯕꯤꯈꯤꯕ ꯅꯨꯡꯉꯥꯏꯖꯩ꯫ ꯑꯗꯨꯒ ꯉꯁꯤꯒꯤ ꯊꯧꯔꯝ ꯑꯁꯤꯒꯤ ꯔꯤꯐ꯭ꯔꯦꯁꯃꯦꯟꯒꯤ ꯑꯣꯏꯅ ꯗꯥꯛꯇꯔ ꯑꯦꯟ ꯑꯍꯟ ꯆꯥꯎꯅ ꯌꯥꯝꯅ ꯆꯥꯎꯅ ꯑꯩꯈꯣꯏꯒꯤ ꯊꯧꯔꯝ ꯑꯁꯤꯒꯤ ꯃꯇꯦꯡ ꯄꯥꯡꯕꯤ꯫ ꯃꯁꯤꯃꯁꯨ ꯑꯣꯖꯥꯕꯨ ꯊꯥꯒꯠꯆꯕ ꯐꯣꯡꯗꯣꯛꯆꯩ꯫ ꯑꯗꯨꯒ ꯂꯩꯕꯥꯛ ꯃꯆꯥ ꯈꯨꯃꯟ, ꯃꯥꯅ ꯂꯦꯡꯕꯤꯔꯛꯄꯁꯤꯡꯒꯤ ꯃꯇꯦꯡ ꯄꯥꯡꯕꯤꯔꯤ꯫ ꯈꯨꯗꯣꯜ ꯈꯔ ꯇꯝꯕꯤꯅꯕꯒꯤꯗꯃꯛꯇ, ꯈꯨꯗꯣꯜꯒꯤꯗꯃꯛꯇ ꯃꯍꯥꯛꯄꯨꯁꯨ, ꯑꯣꯖꯥ ꯑꯁꯤꯕꯨꯁꯨ ꯑꯩꯈꯣꯏꯅ ꯊꯥꯒꯠꯆꯔꯤ꯫ ꯂꯣꯏꯅꯅ ꯂꯦꯡꯕꯤꯔꯛꯂꯤꯕ ꯃꯌꯥꯝ ꯄꯨꯝꯅꯃꯛꯄꯨ ꯇꯦꯛꯇ ꯀꯥꯏꯗꯅ ꯌꯨꯝ ꯌꯧꯕꯤꯕ ꯑꯣꯏꯔꯁꯅꯨ ꯍꯥꯏꯗꯅ ꯍꯥꯏꯖꯔꯤ꯫ ꯅꯨꯡꯉꯥꯏꯖꯩ꯫ ꯄꯨꯝꯅꯃꯛꯄꯨ ꯊꯥꯒꯠꯆꯔꯤ꯫ Thank you. ꯊꯥꯒꯠꯆꯔꯤ꯫ ꯇꯦꯛꯇ ꯀꯥꯏꯗꯅ ꯌꯨꯝꯗ ꯌꯧꯕ ꯉꯝꯅꯅꯕ ꯃꯄꯥꯟꯗꯒꯤ ꯆꯥ ꯑꯃꯒ ꯑꯆꯥꯄꯣꯠꯁꯤꯡꯒ ꯇꯧꯕꯤꯅꯕ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯉꯁꯤꯒꯤ ꯄ꯭ꯔꯁꯤꯗꯦꯟꯠꯀꯤ ꯑꯌꯥꯕ ꯂꯧꯖꯔꯒ ꯉꯁꯤꯒꯤ ꯂꯥꯏꯔꯤꯛ ꯐꯣꯡꯕꯒꯤ ꯊꯧꯔꯝ ꯑꯁꯤ ꯃꯇꯥꯡ ꯁ꯭ꯋꯥꯏꯗ ꯇꯦꯟꯁꯤꯟꯖꯅꯕ ꯌꯥꯊꯪ ꯅꯤꯖꯔꯤ꯫